ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯀꯣꯛꯅꯣꯅ ꯈꯨꯔꯨꯝꯖꯔꯤ꯫ ꯉꯁꯤꯒꯤ ꯁꯤꯖꯤꯟꯅꯖꯔꯤꯕ ꯅꯝꯕꯔ ꯑꯁꯤ 9077282001, ꯁ꯭ꯀ꯭ꯔꯤꯟꯗ ꯂꯩꯔꯤꯕ ꯅꯝꯕꯔ ꯑꯁꯤꯅꯤ꯫ ꯑꯗꯨꯒ ꯚꯤꯗꯤꯑꯣ ꯀꯣꯜꯒꯤꯗꯃꯛ ꯑꯗꯣꯝꯅ ꯁꯔꯨꯛ ꯌꯥꯕꯤꯅꯤꯡꯂꯕꯗꯤ ꯑꯩꯈꯣꯏꯒꯤ ꯅꯝꯕꯔ 7005707, ꯍꯥꯏꯔꯤꯕ ꯅꯝꯕꯔ ꯑꯁꯤꯗ ꯚꯤꯗꯤꯑꯣ ꯀꯣꯜꯗ ꯊꯧꯔꯝ ꯑꯁꯤꯗ ꯀꯣꯜ ꯇꯧꯕꯤꯗꯨꯅ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯕ ꯌꯥꯒꯅꯤ꯫ ꯂꯣꯏꯅꯅ ꯉꯁꯤꯒꯤ ꯊꯧꯔꯝ ꯑꯁꯤꯒꯤꯗꯃꯛ ꯇꯣꯉꯥꯟ ꯇꯣꯉꯥꯟꯕ ꯄ꯭ꯂꯦꯠꯐꯣꯔꯝ, ꯗꯥꯏꯃꯟ ꯇꯤꯚꯤꯒꯤ ꯐꯦꯁꯕꯨꯛ ꯑꯃꯗꯤ ꯌꯨꯇ꯭ꯌꯨꯕꯇ ꯂꯥꯏꯚ ꯊꯧꯔꯝ ꯑꯁꯤ ꯊꯥꯖꯔꯤ꯫ ꯂꯣꯏꯅꯅ ISCOM cable ꯅꯦꯠꯋꯥꯛꯇ ꯌꯥꯎꯔꯤꯕ ꯗꯥꯏꯃꯟ ꯇꯤꯚꯤ, ꯂꯣꯏꯅꯅ GTPL cable ꯅꯦꯠꯋꯥꯛꯇ ꯌꯥꯎꯔꯤꯕ ꯆꯦꯅꯦꯜ ꯑꯅꯤꯃꯛꯁꯤꯗꯁꯨ ꯃꯤꯌꯥꯝꯒꯤ ꯊꯧꯒꯜ ꯇꯧꯖꯔꯤ꯫ ꯄꯨꯝꯅꯃꯛ ꯇꯔꯥꯝꯅ ꯑꯣꯛꯆꯔꯤ꯫ ꯂꯣꯏꯅꯅ ꯉꯁꯤꯒꯤ ꯊꯧꯔꯝ ꯑꯁꯤ ꯈꯨꯠꯁꯦꯝ ꯂꯥꯏꯚ ꯍꯥꯏꯔꯤꯕ ꯑꯦꯞ ꯑꯁꯤꯗꯁꯨ ꯆꯪꯕꯤꯗꯨꯅ ꯈꯣꯟꯖꯦꯜ ꯑꯣꯏꯅ ꯊꯧꯔꯝ ꯑꯁꯤ ꯑꯗꯣꯝꯅ ꯇꯥꯕ ꯐꯪꯕꯤꯒꯅꯤ꯫ ꯂꯣꯏꯅꯅ ꯉꯁꯤꯒꯤ ꯑꯍꯥꯟꯕꯃꯛꯇꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯑꯍꯥꯟꯕ ꯄꯨꯖꯔꯛꯂꯒ ꯉꯁꯤꯒꯤꯗꯃꯛ ꯀꯗꯥꯏꯗ ꯀꯔꯤ ꯊꯣꯛꯈ꯭ꯔꯕꯒꯦ ꯍꯥꯏꯕꯗꯨ ꯆꯞ ꯆꯥꯅ ꯑꯩꯈꯣꯏ ꯈꯪꯃꯤꯟꯅꯁꯤ꯫ ꯂꯣꯏꯅꯅ ꯑꯗꯣꯝ ꯑꯗꯣꯝꯒꯤ ꯄꯨꯛꯅꯤꯡꯗ ꯐꯥꯎꯔꯛꯄ ꯋꯥꯈꯜꯂꯣꯟꯁꯤꯡ ꯑꯗꯨ ꯁꯤꯌꯥꯔ ꯇꯧꯕꯤꯗꯨꯅ ꯃꯊꯪ ꯃꯊꯪ ꯐꯣꯡꯗꯣꯛꯄꯤꯌꯨ꯫ ꯉꯁꯤꯒꯤ ꯑꯍꯥꯟꯕꯃꯛꯇꯗ ꯂꯧꯈꯠꯆꯔꯤ ꯁꯅꯥ ꯂꯩꯄꯥꯛ꯫ ꯁꯅꯥ ꯂꯩꯄꯥꯛ ꯄꯥꯎꯆꯦꯒꯤ ꯆꯍꯤ 50 ꯁꯨꯔꯛꯄꯒꯤ ꯃꯄꯨꯡ ꯐꯥꯔꯛꯄꯒꯤ ꯊꯧꯔꯝ ꯄꯥꯡꯊꯣꯛꯈꯤ꯫ ꯂꯣꯏꯅꯅ ꯁꯤꯑꯦꯝꯅ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄ ꯄꯨꯝꯅꯃꯛ ꯊꯦꯡꯅꯃꯤꯟꯅꯁꯤ ꯍꯥꯏꯕ ꯋꯥꯔꯣꯜ ꯐꯣꯡꯗꯣꯛꯈꯤ꯫ ꯄꯣꯄꯤ ꯀꯌꯥ ꯌꯥꯟꯊꯠꯈ꯭ꯔꯦ꯫ ꯂꯣꯏꯅꯅ KB versus ꯁꯣꯚꯥꯆꯟꯗ꯭ꯔ ꯏꯂꯦꯛꯁꯟ ꯄꯤꯇꯤꯁꯟꯒꯤ ꯐꯥꯏꯅꯦꯜ ꯍꯤꯌꯔꯤꯡ ꯗꯤꯁꯦꯝꯕꯔꯒꯤ 5ꯗ ꯂꯦꯞꯈ꯭ꯔꯦ꯫ ꯃꯦ 3ꯒꯤ ꯃꯇꯨꯡꯗ ꯃꯅꯤꯄꯨꯔ ꯊꯨꯒꯥꯏꯅꯅꯕ ꯀꯨꯀꯤꯁꯤꯡꯅ ꯑꯃꯨꯛꯀꯁꯨ ꯔꯦꯂꯤ ꯆꯠꯀꯗꯧꯔꯤ꯫ ꯅꯥꯒꯥ ꯑꯦꯔꯤꯌꯥꯗ ꯃꯅꯤꯄꯨꯔꯒꯤ ꯏꯔꯥꯡꯒ ꯃꯔꯤ ꯂꯩꯅꯕ ꯔꯦꯂꯤ ꯑꯃꯠꯇ ꯆꯠꯄ ꯌꯥꯔꯣꯏ ꯍꯥꯏꯅ ꯅꯥꯒꯥꯒꯤ ꯃꯥꯏꯀꯩꯗꯒꯤ ꯑꯀꯟꯕ ꯋꯥꯐꯝꯁꯤꯡ ꯊꯝꯂꯛꯂꯤ꯫ INS ꯏꯝꯐꯥꯜꯒꯤ ꯇ꯭ꯔꯁ ꯔꯥꯖꯅꯥꯊ ꯃꯥꯏꯈꯨꯝ ꯍꯥꯡꯗꯣꯛꯈ꯭ꯔꯦ꯫ ꯂꯣꯏꯅꯅ ꯆꯤꯡꯀꯥꯏꯗ ꯀꯥꯞꯅꯕꯒꯤ ꯊꯧꯗꯣꯛ ꯑꯃꯗ ꯀꯨꯀꯤ ꯑꯅꯤ ꯁꯤꯔꯦ ꯍꯥꯏꯔꯤ꯫ ꯀꯦꯝꯞ ꯊꯨꯒꯥꯏꯈꯤꯕ ꯂꯩꯇꯦ ꯍꯥꯏꯅ RPFꯅ ꯐꯣꯡꯗꯣꯔꯛꯂꯤ꯫ ꯂꯩꯇꯥꯟꯄꯣꯛꯄꯤꯗ SFꯅ ꯉꯥꯛꯂꯒ, ꯁꯦꯀ꯭ꯌꯨꯔꯤꯇꯤ ꯐꯣꯔꯁꯅ ꯉꯥꯛꯂꯒ ꯂꯧ ꯀꯌꯥ ꯌꯩꯈ꯭ꯔꯦ꯫ ꯀꯥꯝꯖꯣꯡꯗ ꯃ꯭ꯌꯥꯟꯃꯥꯔꯒꯤ ꯃꯤꯑꯣꯏ 900 ꯆꯦꯟꯁꯤꯜꯂꯛꯂꯦ ꯍꯥꯏꯔꯤ꯫ ꯁꯛꯈꯪꯗꯕꯁꯤꯡꯅ ꯌꯨꯝꯗꯒꯤ ꯐꯥꯈꯤꯕ ꯃꯤꯑꯣꯏ ꯑꯃ ꯂꯥꯏꯀꯠꯅꯕ ꯉꯝꯗꯅ ꯂꯩꯈꯤꯗꯕꯒꯤ ꯊꯧꯗꯣꯛ ꯑꯃ ꯊꯣꯛꯈ꯭ꯔꯦ꯫ ꯀꯣꯟꯁꯇꯤꯇ꯭ꯌꯨꯁꯟ ꯗꯦꯒꯤ ꯊꯧꯔꯝꯗ ꯃꯩꯇꯩ ꯃꯌꯦꯛꯇ ꯏꯕ ꯏꯟꯗꯤꯌꯥꯟ ꯀꯣꯟꯁꯇꯤꯇ꯭ꯌꯨꯁꯟ ꯐꯣꯡꯈ꯭ꯔꯦ꯫ ꯇꯝꯄꯥꯛꯀꯤ ꯑꯆꯧꯕ ꯂꯥꯜꯍꯧꯂꯨꯞ ꯑꯃꯒ ꯄꯤꯁ ꯑꯦꯀꯣꯔꯗ ꯁꯥꯏꯟ ꯇꯧꯅꯒꯗꯧꯔꯦ ꯍꯥꯏꯅ ꯃꯅꯤꯄꯨꯔꯒꯤ ꯁꯤꯑꯦꯝꯅ ꯐꯣꯡꯗꯣꯛꯈꯤꯕ ꯋꯥꯐꯝꯗ ꯀꯣꯠ ꯇꯧꯗꯨꯅ ꯐꯣꯡꯂꯤ꯫ ꯂꯣꯏꯅꯅ ꯀꯪꯂꯩꯄꯥꯛꯀꯤ ꯃꯩꯔꯥꯒꯤ ꯍꯦꯗꯂꯥꯏꯟꯁꯇ ꯁꯤꯑꯦꯝ ꯕꯤꯔꯦꯟ ꯗꯦꯜꯂꯤꯗ ꯄꯥꯏꯁꯤꯟꯈ꯭ꯔꯕ ꯃꯇꯨꯡꯗ ꯏꯟꯗꯤꯌꯥ ꯂꯩꯉꯥꯛꯀ ꯁꯥꯟꯇꯤꯒꯤ ꯋꯥꯔꯤ ꯁꯥꯟꯅꯅꯕ ꯂꯥꯜꯍꯧꯂꯨꯞ ꯑꯃꯒꯤ ꯂꯨꯆꯤꯡꯕꯁꯤꯡ ꯗꯦꯜꯂꯤꯗ ꯄꯥꯏꯁꯤꯟꯈ꯭ꯔꯦ ꯍꯥꯏꯔꯤ꯫ ꯔꯤꯂꯤꯐ ꯀꯦꯝꯞꯇ ꯆꯪꯖꯐꯝ ꯂꯧꯗꯨꯅ ꯂꯩꯔꯕ ꯃꯤꯑꯣꯏ ꯑꯃ ꯑꯃꯗꯤ ꯃꯁꯥ ꯂꯥꯌꯦꯡꯕ ꯉꯝꯗꯕꯗꯒꯤ ꯕ꯭ꯂꯦꯛ ꯑꯣꯏꯜ ꯊꯛꯇꯨꯅ ꯁꯤꯖꯈ꯭ꯔꯦ ꯍꯥꯏꯔꯤ꯫ ꯌꯥꯝ ꯅꯨꯡꯉꯥꯏꯇꯕ ꯄꯥꯎꯅꯤ꯫ ꯂꯣꯏꯅꯅ ꯖꯤꯔꯤꯕꯥꯝꯒ ꯂꯣꯟꯅꯕ ꯃꯐꯝꯁꯤꯡꯗ ꯀꯨꯀꯤ ꯃꯤꯂꯤꯇꯦꯟꯠꯁꯤꯡꯅ ꯁꯥꯔꯝꯕ ꯕꯪꯀꯔ ꯑꯍꯨꯝ ꯀꯝꯕꯥꯏꯟ ꯐꯣꯔꯁꯁꯤꯡꯅ ꯊꯨꯒꯥꯏꯗꯨꯅ ꯃꯩ ꯊꯥꯗꯣꯛꯈ꯭ꯔꯦ ꯍꯥꯏꯔꯤ꯫ ꯁꯤꯕꯤꯑꯥꯏꯒꯤ SIT team ꯑꯃꯅ ꯐꯧꯕꯥꯛꯆꯥꯎ ꯄꯨꯂꯤꯁ ꯁ꯭ꯇꯦꯁꯟꯗ ꯆꯠꯀꯗꯧꯔꯤ ꯍꯥꯏꯔꯤ꯫ ꯃꯤꯂꯥꯟꯅ ꯂꯨꯆꯤꯡꯗꯨꯅ ꯏꯃꯥꯂꯣꯟꯗ ꯂꯦꯟ ꯅꯝꯕꯔ ꯍꯥꯏꯅ ꯊꯥꯕ ꯑꯁꯤ ꯁꯦꯝꯗꯣꯛꯄꯒꯤ ꯊꯥꯒꯤ ꯈꯣꯡꯖꯪ ꯆꯪꯁꯤꯟꯈ꯭ꯔꯦ ꯍꯥꯏꯔꯤ꯫ ꯅꯥꯒꯥ ꯇꯥꯕ ꯃꯐꯝꯁꯤꯡꯗ ꯔꯦꯂꯤ ꯆꯠꯄ ꯌꯥꯔꯣꯏ ꯍꯥꯏꯕ ꯑꯊꯤꯡꯕ ꯊꯝꯈ꯭ꯔꯦ꯫ ꯂꯣꯏꯅꯅ ꯃꯌꯨꯝꯗꯒꯤ ꯐꯥꯗꯨꯅ ꯄꯨꯈ꯭ꯔꯒ ꯔꯤꯍꯦꯕ ꯁꯦꯟꯇꯔꯗ ꯊꯝꯈꯤꯕ ꯃꯤꯑꯣꯏ ꯑꯃ ꯔꯤꯝꯁꯇ ꯑꯣꯛꯁꯤꯖꯦꯟ ꯊꯥꯖꯤꯜꯂꯒ ꯂꯩꯔꯝꯂꯦ ꯍꯥꯏꯕ, ꯃꯌꯨꯝꯗ ꯄꯨꯊꯔꯛꯄꯗ ꯂꯩꯈꯤꯗ꯭ꯔꯦ ꯍꯥꯏꯕ ꯄꯥꯎ ꯑꯁꯤꯁꯨ ꯄꯥꯎꯆꯦ ꯑꯁꯤꯒꯤ ꯑꯣꯏꯅ ꯆꯞ ꯃꯥꯟꯅꯅ ꯌꯥꯎꯔꯤ꯫ ꯂꯣꯏꯅꯅ ꯄꯥꯟꯗꯝꯒꯤ ꯍꯦꯗꯂꯥꯏꯟꯁꯇꯁꯨ ꯏꯔꯥꯡ ꯑꯁꯤ ꯂꯥꯛꯁꯤꯟꯅꯅꯕ ꯐꯨꯔꯨꯞ ꯈꯨꯗꯤꯡꯃꯛ ꯑꯃꯠꯇ ꯑꯣꯏꯅ ꯂꯩꯃꯤꯟꯅꯁꯦ ꯍꯥꯏꯕ ꯋꯥꯐꯝ ꯌꯥꯎꯔꯤ꯫ ꯂꯣꯏꯅꯅ ꯆꯤꯐ ꯃꯤꯅꯤꯁꯇꯔꯅ ꯐꯣꯡꯗꯣꯛꯈꯤꯕ ꯋꯥꯐꯝꯗ ꯇꯝꯄꯥꯛꯀꯤ ꯂꯥꯜꯍꯧꯂꯨꯞ ꯑꯃꯒ ꯁꯥꯟꯇꯤꯒꯤ ꯋꯥꯔꯤ ꯆꯠꯊꯕ ꯍꯧꯔꯦ ꯍꯥꯏꯕ ꯋꯥꯔꯣꯜ, ꯏꯟꯗꯤꯌꯥꯟ ꯀꯣꯟꯁꯇꯤꯇ꯭ꯌꯨꯁꯟ ꯃꯩꯇꯩ ꯃꯌꯦꯛꯇ ꯏꯗꯤꯁꯟ ꯄꯨꯊꯣꯛꯈ꯭ꯔꯦ ꯍꯥꯏꯕ ꯋꯥꯔꯣꯜ, ꯂꯣꯏꯅꯅ ꯖꯧꯄꯤꯗ ꯀꯥꯞꯅꯕꯗ ꯀꯨꯀꯤ ꯃꯤꯂꯤꯇꯦꯟꯠ ꯑꯃ ꯂꯩꯈꯤꯗ꯭ꯔꯦ, ꯂꯣꯏꯅꯅ ꯃꯣꯔꯒꯇ ꯂꯩꯔꯤꯕ ꯍꯛꯆꯥꯡꯁꯤꯡ ꯗꯤꯁꯄꯣꯖ ꯇꯧꯗꯕꯗꯒꯤ ꯃꯇꯥꯡꯗ ꯁꯨꯄ꯭ꯔꯤꯝ ꯀꯣꯔꯠꯇ ꯔꯤꯄꯣꯔꯠ ꯂꯥꯟꯈꯠꯈ꯭ꯔꯦ꯫ ꯈꯨꯟꯅꯥꯏ ꯑꯁꯤꯗ ꯂꯩꯔꯤꯕ ꯂꯥꯏꯅꯤꯡ ꯂꯥꯏꯁꯣꯟꯁꯤꯡ ꯄꯨꯟꯅ ꯈꯪꯃꯤꯟꯅꯕꯒꯤ ꯃꯊꯧ ꯇꯥꯏ ꯍꯥꯏꯅ ꯄꯤ ꯒꯣꯅꯤꯟꯗ꯭ꯔꯣꯅ ꯐꯣꯡꯗꯣꯛꯈꯤꯕ ꯋꯥꯐꯝ ꯀꯣꯠ ꯇꯧꯗꯨꯅ ꯐꯣꯡꯂꯤ꯫ ꯅꯥꯒꯥ ꯇꯥꯡꯈꯨꯜ ꯑꯦꯔꯤꯌꯥꯗ ꯀꯔꯤꯒꯨꯝꯕ ꯑꯌꯥꯕ ꯑꯃꯠꯇ ꯌꯥꯎꯗꯅ ꯔꯦꯂꯤꯅꯆꯤꯡꯕ ꯑꯃꯠꯇ ꯆꯠꯄ ꯌꯥꯔꯣꯏ, ꯏꯔꯥꯡ ꯑꯁꯤꯒ ꯃꯔꯤ ꯂꯩꯅꯕ ꯔꯦꯂꯤ ꯆꯠꯄ ꯌꯥꯔꯣꯏ ꯍꯥꯏꯕ ꯑꯀꯟꯕ ꯋꯥꯐꯝ ꯄꯥꯎꯆꯦ ꯑꯁꯤꯒꯤꯁꯨ ꯌꯥꯎꯔꯤ꯫ ꯂꯣꯏꯅꯅ ꯏꯝꯐꯥꯜ ꯋꯥꯔꯁꯤꯞꯀꯤ ꯑꯦꯜꯕꯝ ꯃꯥꯏꯈꯨꯝ ꯍꯥꯡꯗꯣꯛꯈ꯭ꯔꯦ꯫ ꯃꯇꯝ ꯀꯛꯊꯕ ꯏꯀꯣꯅꯣꯃꯤꯛ ꯕ꯭ꯂꯣꯀꯦꯠ ꯀꯣꯇꯨꯅ ꯀꯧꯔꯝꯕ ꯑꯗꯨ ꯍꯟꯗꯣꯛꯈ꯭ꯔꯦ꯫ ꯂꯣꯏꯅꯅ ꯄꯨꯂꯤꯁꯅ ꯈꯨꯠꯁꯨ ꯈꯨꯠꯂꯥꯏ ꯀꯌꯥ ꯐꯥꯒꯠꯈ꯭ꯔꯦ ꯍꯥꯏꯕ ꯋꯥꯐꯝ ꯑꯁꯤꯒ ꯂꯣꯏꯅꯅ ꯃꯣꯕꯥꯏꯜ ꯃꯤꯁ ꯀꯣꯜꯒꯤ ꯀꯦꯝꯄꯦꯟ ꯃꯤꯌꯥꯝꯅ ꯁꯧꯒꯠꯄꯤꯌꯨ, STD ꯁꯤꯑꯦꯝꯅ ꯐꯣꯡꯗꯣꯔꯛꯄ ꯋꯥꯔꯣꯜ ꯌꯥꯎꯔꯤ꯫ ꯂꯣꯏꯅꯅ ꯁꯤꯑꯦꯝ ꯕꯤꯔꯦꯟꯅ ꯆꯤꯌꯥꯔ ꯂꯧꯗꯨꯅ ꯂꯧꯐꯝ ꯀꯟꯅꯅꯕꯒꯤ ꯃꯇꯥꯡꯗ ꯈꯟꯅ ꯅꯩꯅꯈ꯭ꯔꯦ ꯍꯥꯏꯕ ꯋꯥꯐꯝ ꯑꯁꯤ ꯌꯥꯎꯔꯤ꯫ ꯂꯣꯏꯅꯅ ꯃꯤ ꯂꯥꯈ 1 ꯍꯦꯟꯕꯅ ꯁꯧꯒꯠꯂꯛꯂꯤ꯫ WMCꯅ ꯐꯣꯡꯗꯣꯔꯛꯄ ꯋꯥꯈꯜꯂꯣꯟ, WMCꯅ ꯐꯣꯡꯗꯣꯔꯛꯄ ꯋꯥꯔꯣꯜ ꯌꯥꯎꯔꯤ꯫ ꯂꯣꯏꯅꯅ ꯃꯁꯤ ꯈꯛꯇ ꯅꯠꯇꯅ ꯅꯍꯥꯔꯣꯜꯒꯤ ꯊꯧꯗꯥꯡꯒꯤ ꯍꯦꯗꯂꯥꯏꯟꯗꯁꯨ ꯃꯅꯤꯄꯨꯔꯤ ꯂꯣꯟꯗ ꯍꯟꯗꯣꯛꯄ ꯏꯟꯗꯤꯌꯥꯟ ꯀꯣꯟꯁꯇꯤꯇ꯭ꯌꯨꯁꯟ ꯑꯦꯗꯤꯁꯟ ꯄꯨꯊꯣꯛꯈ꯭ꯔꯦ ꯍꯥꯏꯕ ꯋꯥꯔꯣꯜꯁꯤꯒ ꯂꯣꯏꯅꯅ ꯁꯨꯄ꯭ꯔꯤꯝ ꯀꯣꯔꯠꯅ ꯏꯔꯥꯡ ꯑꯁꯤꯗ ꯁꯤꯈ꯭ꯔꯕꯁꯤꯡ ꯍꯛꯆꯥꯡꯁꯤꯡ ꯑꯔꯣꯏꯕ ꯃꯊꯧ ꯃꯉꯝ ꯄꯥꯡꯊꯣꯛꯅꯅꯕ ꯌꯥꯊꯪ ꯇꯥꯊꯣꯔꯛꯈ꯭ꯔꯦ ꯍꯥꯏꯕ ꯋꯥꯔꯣꯜꯁꯤꯡ ꯌꯥꯎꯔꯦ꯫ ꯂꯣꯏꯅꯅ ꯆꯞ ꯃꯥꯟꯅꯕ ꯄꯥꯎꯗ ꯃꯅꯤꯄꯨꯔ ꯊꯨꯒꯥꯏꯅꯕ ꯀꯨꯀꯤ ꯔꯦꯂꯤ ꯅꯥꯒꯥ ꯇꯥꯕ ꯃꯐꯝꯗ ꯆꯠꯄ ꯌꯥꯔꯣꯏ ꯑꯊꯤꯡꯕ ꯊꯝꯈ꯭ꯔꯦ꯫ ꯂꯣꯏꯅꯅ ꯇꯥꯛꯃꯨ ꯐꯤꯁ ꯐꯥꯔꯝꯒꯤ ꯑꯀꯣꯏꯕꯗ ꯂꯝ ꯈꯣꯞꯄꯁꯤꯡ ꯇꯛꯊꯣꯛꯂꯒꯅꯤ ꯍꯥꯏꯔꯤ꯫ ꯖꯤꯂꯤꯌꯥꯡꯔꯣꯡ ꯑꯦꯔꯤꯌꯥꯗ ꯈꯨꯠ ꯊꯣꯛꯅꯕ ꯂꯦꯞꯄꯤꯌꯨ ꯍꯥꯏꯕ ꯋꯥꯔꯣꯜ ꯌꯥꯎꯔꯤ꯫ ꯂꯣꯏꯅꯅ ꯀꯣꯔꯠꯅ ꯕꯥꯔꯤꯁ ꯁꯔꯃꯒꯤ ꯕꯦꯜ ꯑꯦꯄ꯭ꯂꯤꯀꯦꯁꯟ ꯀꯛꯊꯠꯈ꯭ꯔꯦ꯫ ꯖꯧꯄꯤ ꯈꯨꯜꯗ ꯈꯨꯠ ꯊꯣꯛꯅꯕꯗ ꯀꯨꯀꯤ ꯃꯤꯂꯤꯇꯦꯟꯠ ꯇꯔꯦꯠ ꯁꯤꯔꯦ꯫ ꯃꯩꯇꯩꯁꯤꯡꯗ ꯂꯥꯟꯗꯥꯅꯕ ꯍꯣꯠꯅꯕꯗ ꯄꯥꯎ ꯐꯥꯎꯅꯗꯕꯗꯒꯤ ꯑꯃꯁꯨ ꯁꯤꯔꯦ ꯍꯥꯏꯔꯤ꯫ ꯑꯁꯨꯝꯅ ꯉꯝꯈꯩꯒꯤ ꯁꯃꯜ ꯈꯥꯕꯗ ꯈꯨꯃꯥꯡ ꯆꯥꯎꯁꯤꯟꯅꯅꯕ ꯁꯦꯀ꯭ꯌꯨꯔꯤꯇꯤ ꯐꯣꯔꯁꯅ ꯑꯀꯟꯕ ꯊꯕꯛ ꯆꯠꯊꯔꯤ ꯍꯥꯏꯕ ꯋꯥꯔꯣꯜꯁꯤꯒ ꯂꯣꯏꯅꯅ ꯍꯨꯏꯌꯦꯟ ꯂꯥꯟꯄꯥꯎꯒꯤ ꯍꯦꯗꯂꯥꯏꯟꯁꯇ ꯃꯤꯔꯦꯜ ꯁꯪꯗ ꯊꯝꯂꯛꯂꯤꯕ ꯇ꯭ꯔꯥꯏꯕꯦꯜꯁꯤꯡꯒꯤ ꯍꯛꯆꯥꯡ 170ꯒꯤ ꯃꯅꯨꯡꯗ 169 ꯃꯁꯛ ꯈꯪꯗꯣꯛꯂꯦ꯫ ꯃꯅꯤꯄꯨꯔ ꯂꯩꯉꯥꯛꯅ ꯂꯩꯔꯣꯟ ꯆꯟꯐꯝ ꯃꯥꯄꯟ ꯈꯟꯗꯣꯛꯂꯝꯂꯦ꯫ ꯂꯣꯏꯅꯅ ꯅꯤꯡꯊꯧꯀꯥꯕ ꯐꯥꯎꯕꯗ ꯂꯩꯔꯣꯟ ꯆꯟꯅꯅꯕ ꯁꯨꯄ꯭ꯔꯤꯝ ꯀꯣꯔꯠꯅ ꯈꯪꯍꯜꯂꯛꯂꯦ ꯍꯥꯏꯕ, ꯍꯛꯆꯥꯡ ꯄꯨꯝꯅꯃꯛ ꯄꯣꯁꯠꯃꯣꯔꯇꯦꯝ ꯑꯦꯛꯖꯥꯃꯤꯅꯦꯁꯟ ꯇꯧꯕꯗ DNA sample ꯂꯧꯍꯧꯗ꯭ꯔꯒꯗꯤ ꯑꯃꯨꯛ ꯍꯟꯅ ꯂꯧꯒꯗꯕꯅꯤ꯫ ꯑꯥꯏꯗꯦꯟꯇꯤꯐꯥꯏ ꯇꯧꯔꯕ ꯇ꯭ꯔꯥꯏꯕꯦꯜ ꯍꯛꯆꯥꯡ 169ꯒꯤ ꯃꯅꯨꯡꯗ 81 ꯀ꯭ꯂꯦꯝ ꯇꯧꯔꯛꯂꯦ, 48ꯗꯤ ꯀ꯭ꯂꯦꯝ ꯇꯧꯔꯛꯇ꯭ꯔꯤ꯫ ꯁ꯭ꯇꯦꯠ ꯇꯔꯨꯛꯇ ꯉꯁꯤ ꯄꯥꯡꯊꯣꯛꯀꯅꯤ ꯊꯧꯔꯥꯡꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯔꯦꯂꯤ ꯀꯔꯝ ꯊꯣꯛꯂꯒꯗꯕ? ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯌꯥꯕ ꯌꯥꯎꯗ꯭ꯔꯗꯤ ꯄꯨꯂꯤꯁꯅ ꯆꯠꯍꯜꯂꯣꯏ ꯍꯥꯏꯔꯤ꯫ ꯁꯦꯄꯔꯦꯠ ꯑꯦꯗꯃꯤꯅꯤꯁꯇ꯭ꯔꯦꯁꯟꯒꯤ ꯂꯥꯏꯅꯤꯡ ꯑꯣꯏꯔꯤꯕ ꯆꯤꯟ ꯀꯨꯀꯤ ꯃꯤꯖꯣ ꯐꯨꯔꯨꯞꯀꯤ ꯈꯣꯡꯖꯪ ꯃꯁꯤ ꯀꯔꯤ ꯑꯣꯏꯒꯗꯧꯔꯤ ꯍꯥꯏꯕ ꯋꯥꯐꯝꯁꯤꯒꯤ ꯃꯇꯥꯡꯗꯁꯨ ꯌꯥꯎꯔꯤ꯫ ꯂꯣꯏꯅꯅ ꯗꯤꯐꯦꯟꯁ ꯃꯤꯅꯤꯁꯇꯔꯅ ꯅꯦꯚꯤꯒꯤ ꯋꯥꯔꯁꯤꯞ INS Imphal ꯃꯥꯏꯈꯨꯝ ꯍꯥꯡꯗꯣꯛꯈ꯭ꯔꯦ꯫ ꯂꯣꯏꯅꯅ ꯃꯣꯕꯥꯏꯜ ꯏꯟꯇꯔꯅꯦꯠ ꯗꯇꯥ ꯅꯨꯃꯤꯠ 5ꯅꯤ ꯑꯃꯒ ꯑꯃꯨꯛ ꯁꯥꯡꯗꯣꯛꯈ꯭ꯔꯦ꯫ ꯃꯤꯅꯤꯁꯇꯔ ꯑꯅꯤ, MLA ꯃꯉꯥ ꯒꯧꯍꯥꯇꯤꯒꯤꯗꯃꯛ ꯏꯝꯐꯥꯜ ꯊꯥꯗꯣꯛꯈ꯭ꯔꯦ ꯍꯥꯏꯕ ꯋꯥꯐꯝ ꯌꯥꯎꯔꯤ꯫ ZUFꯅ IMꯒꯤ ꯀꯥꯗꯔ ꯑꯃ ꯐꯥꯈ꯭ꯔꯦ ꯍꯥꯏꯕ ꯄꯥꯎꯁꯨ ꯌꯥꯎꯔꯤ꯫ ꯂꯣꯏꯅꯅ ꯏꯊꯝ ꯇꯥꯡꯈꯨꯜ ꯚꯤꯂꯦꯖꯇ ꯊꯥꯔꯝꯕ ꯄꯣꯄꯤ ꯄꯥꯝꯕꯤꯁꯤꯡ ꯀꯝꯕꯥꯏꯟ ꯐꯣꯔꯁꯅ ꯄꯥꯛꯇꯛꯅꯅ ꯌꯥꯟꯊꯠꯈ꯭ꯔꯦ꯫ ꯅꯣꯔꯊ AOCꯗꯒꯤ ꯄꯨꯂꯤꯁꯅ ꯕ꯭ꯔꯥꯎꯟ ꯁꯨꯒꯔ ꯒ꯭ꯔꯥꯝ 830 ꯐꯥꯔꯦ꯫ ꯔꯤꯂꯤꯐ ꯀꯦꯝꯞꯇ ꯂꯩꯔꯛꯈꯤꯕ ꯅꯍꯥ ꯑꯃ ꯂꯥꯌꯦꯡꯅꯕ ꯁꯦꯜ ꯂꯩꯇꯕꯗꯒꯤ ꯍꯨ ꯊꯛꯇꯨꯅ ꯁꯤꯖꯈ꯭ꯔꯦ꯫ ꯔꯤꯂꯤꯐ ꯀꯦꯝꯞꯇ ꯆꯪꯖꯐꯝ ꯂꯧꯔꯤꯕ ꯃꯤꯑꯣꯏꯁꯤꯡꯗ ꯁꯦꯜ ꯊꯧꯕꯤꯒꯅꯨ ꯍꯥꯏꯅ ꯀꯟꯚꯤꯅꯔꯅ ꯐꯣꯡꯗꯣꯛꯈ꯭ꯔꯦ꯫ ꯂꯣꯏꯅꯅ ꯀ꯭ꯂꯥꯁ 4ꯒꯤ ꯅꯨꯄꯤ ꯃꯆꯥ ꯃꯍꯩꯔꯣꯏ ꯃꯥꯄꯟꯅ ꯁꯦꯜ ꯈꯥꯏꯅꯗꯨꯅ ꯔꯤꯂꯤꯐ ꯀꯦꯝꯞꯇꯒꯤ ꯁ꯭ꯀꯨꯜ ꯀꯥꯔꯛꯈꯤꯕ ꯃꯃꯥꯟꯅꯕ ꯑꯃꯗ ꯁ꯭ꯀꯨꯜ ꯌꯨꯅꯤꯐꯣꯔꯝ ꯑꯣꯏꯅꯅꯕ ꯇꯦꯛꯁꯕꯨꯛ ꯂꯩꯕꯤꯔꯒ ꯄꯤꯔꯝꯂꯦ ꯍꯥꯏꯕ ꯋꯥꯔꯣꯜ ꯑꯁꯤꯒ ꯑꯉꯥꯡꯁꯤꯡꯅ ꯐꯥꯎꯔꯤꯕ ꯃꯤꯅꯨꯡꯁꯤ ꯑꯁꯤ ꯂꯝꯗꯝ ꯑꯁꯤꯒꯤ ꯃꯤꯌꯥꯝꯗꯁꯨ ꯁꯟꯗꯣꯛꯇꯨꯅ ꯇꯪꯗꯨ ꯂꯩꯇꯥꯕ ꯄꯨꯔꯛꯂꯁꯅꯨ ꯍꯥꯏꯅ ꯖꯤꯇꯦꯟꯅ ꯐꯣꯡꯗꯣꯔꯛꯄ ꯋꯥꯔꯣꯜ ꯌꯥꯎꯔꯤ꯫ ꯏꯪꯅ ꯆꯤꯛꯅ ꯂꯩꯃꯤꯟꯅꯕ ꯄꯥꯟꯗꯝꯗ ꯀꯨꯀꯤ ꯔꯦꯐ꯭ꯌꯨꯖꯤꯁꯤꯡ ꯂꯩꯉꯥꯛꯅ ꯑꯊꯨꯕ ꯃꯇꯝꯗ ꯃꯁꯥꯒꯤ ꯃꯔꯝꯗ ꯍꯜꯍꯟꯈꯤꯒꯗꯕꯅꯤ꯫ ꯑꯦꯜ ꯁꯨꯃꯇꯤ ꯁꯨꯒꯨꯅꯨ ꯋꯥꯄꯣꯛꯄꯤꯗꯒꯤ ꯈꯨꯟꯖꯥ ꯑꯃꯅ ꯐꯣꯡꯗꯣꯛꯄ ꯋꯥꯐꯝꯗ ꯉꯁꯤ ꯍꯨꯏꯌꯦꯟ ꯂꯥꯟꯄꯥꯎꯒꯤ ꯍꯛꯊꯦꯡꯅꯕ ꯄꯥꯎꯗꯝꯗ ꯌꯥꯎꯔꯤ꯫ ꯉꯁꯤꯒꯤ ꯑꯔꯣꯏꯕ ꯄꯥꯎꯆꯦ ꯄꯣꯛꯅꯐꯝꯒꯤ ꯃꯅꯤꯄꯨꯔꯒꯤ ꯏꯔꯥꯡꯗ ꯂꯩꯈꯤꯗ꯭ꯔꯕ ꯑꯔꯣꯏꯕ ꯃꯊꯧ ꯃꯉꯝ ꯄꯥꯡꯊꯣꯛꯅꯅꯕ ꯄꯥꯎꯇꯥꯛ ꯄꯤꯈ꯭ꯔꯦ꯫ ꯂꯣꯏꯅꯅ ꯁꯦꯀ꯭ꯌꯨꯔꯤꯇꯤꯅ ꯄꯣꯄꯤ ꯄꯥꯝꯕꯤꯁꯤꯡ ꯌꯥꯟꯊꯠꯂꯒ ꯃꯥꯡꯍꯟꯈ꯭ꯔꯦ꯫ ꯏꯟꯗꯤꯌꯥꯟ ꯀꯣꯟꯁꯇꯤꯇ꯭ꯌꯨꯁꯟ ꯃꯩꯇꯩ ꯃꯌꯦꯛꯇ ꯐꯣꯡꯈ꯭ꯔꯦ꯫ ꯂꯥꯜꯍꯧꯂꯨꯞ ꯑꯃꯒ ꯋꯥꯔꯤ ꯁꯥꯟꯅꯕꯒꯤ ꯊꯧꯔꯥꯡ ꯂꯩꯔꯦ ꯍꯥꯏꯕ ꯋꯥꯐꯝ ꯑꯁꯤꯒ ꯂꯣꯏꯅꯅ ꯖꯧꯄꯤꯗ ꯈꯨꯠ ꯊꯣꯛꯅꯕꯗ ꯀꯨꯀꯤ ꯂꯥꯜꯍꯧꯕ ꯑꯃ, ꯂꯣꯏꯅꯅ ꯇꯤꯡꯈꯥꯏꯗ ꯃꯁꯦꯜ ꯀꯥꯞꯅꯕꯗ ꯑꯃ ꯁꯤꯔꯦ ꯍꯥꯏꯕ ꯋꯥꯐꯝꯁꯤꯡ, ꯈꯨꯟ ꯉꯥꯛꯄꯁꯤꯡꯗ ꯄꯥꯔꯇꯤ 10ꯅ ꯃꯇꯦꯡ ꯄꯥꯡꯈ꯭ꯔꯦ, ꯁꯛꯈꯪꯗꯕꯁꯤꯡꯅ ꯐꯥꯔꯒ ꯄꯨꯔꯨꯕ ꯑꯃ ꯂꯩꯈꯤꯗ꯭ꯔꯦ ꯍꯥꯏꯕ ꯋꯥꯔꯣꯜ ꯑꯁꯤꯒ ꯂꯣꯏꯅ ꯃꯐꯝ ꯀꯌꯥꯗ ꯑꯣꯄꯔꯦꯁꯟ ꯆꯠꯊꯕꯗ ꯕꯣꯝ ꯌꯥꯎꯅ ꯈꯨꯠꯁꯨ ꯈꯨꯠꯂꯥꯏ ꯀꯌꯥ ꯃꯔꯨꯝ ꯐꯥꯒꯠꯈ꯭ꯔꯦ ꯑꯃꯗꯤ ꯕꯪꯀꯔ ꯀꯌꯥꯁꯨ ꯊꯨꯒꯥꯏꯈꯤ ꯍꯥꯏꯕ ꯋꯥꯐꯝ ꯑꯁꯤꯒ ꯂꯣꯏꯅꯅ RPFꯅ ꯁꯦꯡꯗꯣꯔꯛꯄ ꯋꯥꯔꯣꯜ ꯑꯃꯁꯨ ꯌꯥꯎꯔꯤ꯫ ꯂꯣꯏꯅꯅ ꯃꯁꯤꯅꯤ꯫ ꯃꯈꯥ ꯇꯥꯅ ꯂꯥꯟꯐꯥ ꯊꯥꯗꯣꯛꯅꯅꯕ ꯏꯖꯔꯦꯜꯒꯤ ꯑꯃꯁꯨꯡ ꯍꯃꯥꯁꯀꯤ ꯁꯤꯁꯐꯥꯌꯔ ꯃꯇꯝ ꯑꯃꯨꯛ ꯍꯟꯅ ꯁꯥꯡꯗꯣꯛꯈ꯭ꯔꯦ꯫ ꯅꯣꯔꯠ ꯀꯣꯔꯤꯌꯥꯒꯤ ꯁꯦꯇꯦꯂꯥꯏꯠꯅ ꯋꯥꯏꯠ ꯍꯥꯎꯁꯀꯤ ꯐꯣꯇꯣ ꯂꯧꯈ꯭ꯔꯦ꯫ ꯐꯤꯟꯂꯦꯟꯗ ꯔꯁꯤꯌꯥꯒ ꯂꯣꯟꯅꯕ ꯄꯔꯤꯡ ꯄꯨꯝꯅꯃꯛ ꯊꯤꯡꯖꯤꯟꯒꯗꯧꯔꯤ꯫ ꯂꯥꯟ ꯃꯔꯛꯇ ꯄꯣꯂꯦꯟꯒꯤ ꯑꯅꯧꯕ ꯁꯔꯀꯥꯔ ꯋꯥꯁꯛꯈ꯭ꯔꯦ ꯍꯥꯏꯕ ꯋꯥꯔꯣꯜ ꯑꯁꯤꯒ ꯂꯣꯏꯅꯅ ꯉꯁꯤꯒꯤꯗꯃꯛꯇꯗꯤ ꯃꯇꯥꯡ ꯑꯁꯤꯗ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯄꯤꯖꯕ ꯂꯣꯏꯖꯔꯦ꯫ ꯑꯗꯣꯝ ꯑꯗꯣꯝꯒꯤ ꯄꯨꯛꯅꯤꯡꯗ ꯀꯔꯤ ꯐꯥꯎꯕꯤꯕꯒꯦ? ꯇꯥꯕꯤꯔꯤꯕ ꯄꯥꯎꯁꯤꯡꯒꯤ ꯃꯄꯨꯡ ꯑꯣꯏꯕ ꯄꯥꯎꯁꯤꯡ ꯇꯥꯕꯤꯅꯤꯡꯂꯕꯁꯨ ꯑꯩꯈꯣꯏꯗ ꯑꯗꯣꯝꯅ ꯇꯥꯛꯄꯤꯔꯛꯇꯨꯅ ꯑꯩꯈꯣꯏꯅ ꯃꯗꯨ ꯂꯧꯈꯠꯆꯒꯦ ꯍꯥꯏꯕ ꯋꯥꯔꯣꯜ ꯑꯁꯤꯒ ꯂꯣꯏꯅꯅ ꯉꯁꯤꯒꯤ ꯄꯨꯛꯅꯤꯡꯒꯤ ꯋꯥꯔꯣꯜꯗ ꯂꯦꯡꯁꯤꯟꯕꯤꯔꯛꯂꯤꯕ ꯃꯤꯑꯣꯏ 144 ꯂꯥꯏꯚꯇ ꯂꯦꯡꯁꯤꯟꯕꯤꯔꯛꯄ ꯍꯧꯕꯃꯛꯇꯗ ꯇꯔꯥꯝꯅ ꯑꯣꯛꯆꯔꯤ꯫ ꯐꯦꯁꯕꯨꯛꯇ ꯂꯩꯕꯤꯔꯤꯕ ꯂꯥꯛꯄꯤꯔꯤꯕ ꯄꯨꯝꯅꯃꯛ ꯃꯤꯑꯣꯏ 26, ꯂꯣꯏꯅꯅ ꯑꯥꯏꯁꯀꯣꯝ ꯑꯃꯗꯤ GTPLꯗ ꯃꯤꯠꯌꯦꯡ ꯇꯥꯕꯤꯔꯤꯕꯁꯤꯡꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯐꯣꯡꯗꯣꯛꯄꯤꯌꯨ ꯑꯗꯣꯝ ꯑꯗꯣꯝꯒꯤ ꯊꯃꯣꯏꯗ ꯐꯥꯎꯔꯛꯄ ꯋꯥꯈꯜꯂꯣꯟꯁꯤꯡ꯫ ꯂꯣꯏꯅꯅ ꯉꯁꯤꯒꯤ ꯁꯤꯖꯤꯟꯅꯖꯔꯤꯕ ꯅꯝꯕꯔꯁꯤ ꯍꯥꯡꯗꯣꯛꯇꯨꯅ ꯊꯝꯖꯔꯦ꯫ ꯏꯟꯇꯔꯅꯦꯠ ꯊꯤꯡꯕꯒꯤ ꯋꯥꯐꯝꯗꯤ ꯃꯇꯝ ꯑꯗꯨꯃꯛ ꯁꯥꯡꯗꯣꯛꯇꯨꯅ ꯂꯩꯈ꯭ꯔꯦ꯫ ꯏꯟꯇꯔꯅꯦꯠ ꯑꯅꯗꯔ 5 ꯗꯦꯖ ꯑꯃꯒ ꯁꯥꯡꯗꯣꯛꯈ꯭ꯔꯦ꯫ ꯇꯔꯥꯝꯅ ꯑꯣꯛꯆꯔꯤ ꯄꯨꯝꯅꯃꯛ ꯉꯁꯤꯒꯤ ꯊꯧꯔꯝ ꯑꯁꯤꯗ ꯌꯥꯎꯕꯤꯔꯤꯕꯁꯤꯡ꯫ ꯊꯥꯒꯠꯆꯔꯤ ꯃꯉꯥꯡ ꯅꯣꯡꯁꯥ, ꯔꯣꯕꯔꯠ ꯌꯨꯝꯅꯥꯝ, ꯏꯅꯥꯎ ꯑꯃꯨꯖꯥꯎ ꯀꯥꯝꯕꯝ, ꯏꯟꯇꯔꯅꯦꯠ ꯌꯥꯕꯤꯔꯕ ꯃꯥꯜꯂꯦ꯫ ꯏꯅꯥꯎꯒꯤ ꯂꯥꯏꯚ ꯉꯁꯤꯒꯤ ꯑꯅꯤꯔꯛ ꯁꯨꯔꯦ ꯎꯖꯕ꯫ ꯊꯥꯒꯠꯆꯔꯤ ꯌꯥꯎꯕꯤꯔꯛꯄ ꯏꯅꯥꯎꯕꯨꯁꯨ꯫ ꯃꯌꯥꯝ, ꯏꯃꯥ ꯑꯃꯨꯕꯤꯒꯤ ꯀꯦꯕꯜ ꯁꯝꯃꯨꯔꯦ, ꯑꯥꯏꯁꯀꯣꯝ ꯁꯝꯕꯤꯔꯨꯔꯦ꯫ ꯑꯗꯨꯒ ꯑꯩꯈꯣꯏ ꯃꯁꯤꯒꯤ ꯃꯄꯨꯡ ꯐꯥꯅꯕ ꯍꯣꯠꯅꯕꯗ ꯍꯔꯤꯁꯟ ꯐꯣꯇꯣ ꯚꯤꯗꯤꯑꯣꯒꯤ ꯑꯩꯈꯣꯏꯒꯤ ꯁꯥꯔ ꯑꯅꯟ ꯊꯥꯒꯠꯆꯔꯤ꯫ ꯇꯤꯚꯤꯁꯤ ꯁꯥꯔ ꯑꯅꯟꯅ ꯑꯩꯈꯣꯏꯗ ꯇꯦꯡꯕꯥꯡ ꯄꯤꯔꯛꯄꯅꯤ꯫ ꯑꯗꯨꯒ ꯑꯩꯈꯣꯏꯗ ꯂꯩꯖꯕ ꯇꯤꯚꯤ ꯑꯗꯨ ꯑꯩꯈꯣꯏꯅ ꯄꯤꯖꯕꯅꯤ꯫ ꯑꯗꯨꯒ ꯀꯦꯕꯜ ꯅꯦꯠꯋꯥꯛ ꯑꯁꯤ ꯀꯣꯠꯅꯅꯕ ꯍꯣꯠꯅꯕꯗ ꯃꯦꯗꯥꯝ ꯁꯣꯔꯣꯕꯂꯥꯅ ꯂꯥꯏꯟꯁꯤꯒꯤ ꯑꯆꯪꯕ ꯍꯥꯏꯕ ꯇꯥꯔꯦ, ꯁꯦꯟꯐꯝ ꯂꯨꯄꯥ 5,000 ꯑꯃ ꯄꯨꯊꯣꯛꯄꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯇꯦꯡꯕꯥꯡ ꯄꯤꯔꯛꯄ ꯄꯨꯝꯅꯃꯛ ꯍꯥꯏꯕ ꯇꯥꯔꯦ꯫ ꯑꯗꯨꯒ ꯑꯩꯈꯣꯏꯒꯤ ꯏꯅꯥꯎ ꯅꯔꯁꯤꯡ ꯍꯥꯏꯕ ꯇꯥꯔꯦ, LCO ꯑꯥꯏꯁꯀꯣꯝꯒꯤ ꯏꯅꯥꯎꯅꯁꯨ ꯌꯥꯝꯅ ꯇꯦꯡꯕꯥꯡ ꯄꯤꯔꯛꯏ, ꯌꯥꯝ ꯅꯨꯡꯉꯥꯏꯖꯩ꯫ ꯏꯅꯥꯎꯅ ꯃꯇꯦꯡ ꯌꯥꯝꯅ ꯄꯥꯡꯕꯤꯕ ꯂꯧꯐꯝ ꯊꯣꯛꯄꯗꯒꯤ ꯍꯥꯏꯇꯥꯔꯦ, ꯑꯗꯒꯤ ꯌꯥꯝ ꯅꯨꯡꯉꯥꯏꯖꯩ ꯏꯅꯥꯎꯅ ꯃꯇꯦꯡ ꯄꯥꯡꯕꯤꯔꯛꯄꯁꯨ꯫ ꯂꯣꯏꯅꯅ ꯏꯃꯥꯁꯤꯒꯤ ꯃꯥꯒꯤ ꯀꯦꯕꯜ ꯀꯩꯅꯣꯁꯦ, ꯕꯤꯜ ꯍꯥꯏꯕ ꯇꯥꯔꯦ, ꯊꯥ ꯑꯃꯈꯛ ꯅꯠꯇ꯭ꯔꯦ, ꯉꯔꯥꯡꯗꯒꯤ ꯑꯗꯨꯝ ꯕꯤꯜꯁꯤ ꯊꯤꯔꯒ ꯃꯊꯪꯒꯤ ꯆꯍꯤꯒꯤ ꯅꯣꯕꯦꯝꯕꯔ ꯐꯥꯎꯕꯒꯤ ꯑꯗꯨꯝ ꯕꯤꯜ ꯊꯤꯗꯣꯛꯑꯝꯃꯦ ꯍꯥꯏꯇꯥꯔꯦ꯫ ꯏꯃꯥ ꯑꯃꯨꯕꯤꯒꯤ ꯅꯥꯀꯟꯗ ꯌꯨꯝꯊꯪꯅꯕꯗ ꯍꯧꯕ ꯌꯣꯡꯆꯥꯛ ꯄꯥꯝꯕꯤꯅꯤ꯫ ꯌꯣꯡꯆꯥꯛ ꯄꯥꯝꯕꯤꯁꯦ ꯃꯣꯏ ꯊꯪꯅꯕ ꯌꯨꯝꯗꯨꯗ ꯍꯧꯕꯅꯤ꯫ ꯑꯗ ꯇꯪꯈꯥꯏ ꯑꯃꯅ ꯏꯃꯥ ꯑꯃꯨꯕꯤꯒꯤ ꯁꯨꯃꯥꯡꯗ ꯄꯥꯟꯕ ꯍꯥꯏꯇꯥꯔꯦ꯫ ꯑꯗꯨꯅ ꯌꯣꯡꯆꯥꯛꯁꯦ ꯍꯌꯦꯡ ꯀꯔꯝꯍꯥꯏꯅ ꯇꯧꯗꯣꯏꯅꯣ, ꯀꯃꯥꯏꯅ ꯌꯦꯟꯅꯗꯣꯏꯅꯣꯅ ꯍꯥꯏꯕꯗ, ꯇꯨꯡꯗꯒꯤꯁꯦ ꯑꯩꯈꯣꯏ ꯊꯪꯅꯕ ꯌꯨꯝꯊꯪꯅꯕ ꯀꯀꯥꯗꯨꯅꯤ꯫ ꯑꯗꯨꯝ ꯌꯣꯡꯆꯥꯛ ꯍꯦꯛꯄꯗ ꯑꯗꯨꯝ ꯈꯔ ꯈꯔ ꯌꯦꯟꯅꯩ ꯍꯥꯏ꯫ ꯑꯗ SP ꯏꯉꯣꯆꯥꯒꯤ, ꯑꯩꯈꯣꯏ ꯇꯥꯏꯉꯣꯆꯥꯒꯤ ꯃꯥꯏ ꯁꯨꯃꯥꯡꯗꯁꯨ ꯌꯣꯡꯆꯥꯛ ꯑꯃ ꯁꯨꯃꯥꯏꯅ ꯍꯧꯍꯧꯋꯦꯕ꯫ ꯀꯃꯥꯏꯅ ꯌꯦꯟꯅꯗꯣꯏꯅꯣ ꯌꯣꯡꯆꯥꯛꯇꯨꯕꯣ? ꯌꯨꯝꯊꯪꯅꯕꯗ ꯍꯧꯕ ꯊꯥꯕ ꯄꯥꯝꯕꯤ, ꯑꯩꯈꯣꯏꯒꯤ ꯌꯨꯝꯊꯪꯅꯔꯝꯅꯤ ꯅꯥꯀꯟꯗꯨꯗ ꯄꯥꯟꯁꯤꯜꯂꯛꯄ ꯍꯥꯏꯇꯥꯔꯦꯅꯦ꯫ ꯁꯤ ꯃꯌꯥꯝꯁꯨ ꯌꯥꯎꯕꯤꯔꯝꯒꯅꯤ꯫ ꯑꯁ, ꯑꯗꯨꯒ ꯌꯨꯝꯊꯪꯅꯕ ꯑꯅꯤ ꯌꯥꯝ ꯅꯨꯡꯁꯤꯅꯗꯕꯁꯨ ꯂꯩꯗꯅꯀꯣ꯫ ꯌꯥꯝ ꯊꯤꯅ ꯅꯨꯡꯁꯤꯅꯗꯕ ꯌꯨꯝꯊꯪꯅꯕꯗꯣ꯫ ꯑꯗꯣ ꯁꯣꯝꯗꯗꯤ ꯂꯣꯟꯁꯤꯜꯂꯕ ꯍꯥꯏꯇꯥꯔꯦ, ꯍꯩꯅꯧꯒꯥꯏꯗꯣ ꯂꯣꯟꯁꯤꯜꯂꯕ ꯄꯥꯟꯁꯤꯜꯂꯛꯄꯁꯨ ꯂꯩꯌꯦꯕ꯫ ꯌꯥꯝ ꯅꯣꯛꯅꯤꯡꯕꯅꯦ ꯁꯤꯁꯦ꯫ ꯑꯗꯩ ꯑꯃꯗꯨꯅꯁꯨ ꯁꯨꯡꯊꯦꯡꯒ ꯊꯦꯡꯗꯕꯅꯤ, ꯁꯨꯡꯆꯥꯒ ꯆꯥꯗ ꯄꯠꯍꯜꯂꯒ ꯇꯥꯔꯒ꯫ Thank you so much, ꯇꯦꯡꯕꯥꯡꯕꯤꯔꯛꯄꯁꯤꯡ꯫ ꯑꯩꯈꯣꯏ ꯑꯣꯂꯦꯅ ꯇꯤꯚꯤ ꯊꯥꯡꯉꯤ꯫ ꯑꯗꯨꯒ ꯅꯥꯎ ꯅꯔꯁꯤꯡ, ꯑꯩꯈꯣꯏꯒꯤ ꯅꯔꯁꯤꯡ ꯀꯧꯏ, ꯑꯩꯈꯣꯏꯒꯤ ꯀꯩꯅꯣ ꯇꯧꯕꯤꯔꯤꯕꯁꯦ ꯍꯥꯏꯇꯥꯔꯦ, ꯀꯦꯕꯜ ꯇꯧꯕꯤꯔꯤꯕ ꯏꯅꯥꯎꯁꯤ ꯀꯃꯟ ꯁꯔꯚꯤꯁ ꯑꯃꯁꯨ ꯆꯂꯥꯏꯕ, ꯁ꯭ꯃꯣꯜ ꯕꯦꯡꯀꯤꯡ ꯑꯃꯁꯨ ꯇꯧꯕ ꯍꯥꯏꯕ ꯇꯥꯔꯦ ꯊꯣꯡꯖꯥꯎꯗ꯫ ꯑꯗꯣ ꯏꯃꯥꯁꯤꯒꯤ ꯌꯨꯝꯗ ꯑꯥꯏꯁ ꯀꯣꯝ ꯁꯝꯖꯔꯝꯃꯦ꯫ ꯏꯃꯥꯗꯨ ꯌꯦꯡꯍꯧꯔꯦ꯫ ꯊꯧꯔꯝꯁꯤ ꯍꯧꯖꯤꯛ ꯌꯦꯡꯕꯤꯔꯝꯒꯗ꯭ꯔꯥ? ꯑꯗꯨꯅ ꯌꯦꯡꯉꯝꯕ ꯌꯥꯏ, ꯌꯥꯍꯧꯔꯕꯅꯤꯅꯀꯣ꯫ ꯏꯃꯥꯁꯤ ꯃꯥꯏ ꯃꯈꯨꯠ ꯇꯦꯛꯄꯗꯨꯗꯤ ꯐꯠꯇ꯭ꯔꯦ, ꯃꯈꯨꯠꯇꯨ ꯁꯝꯖꯜꯂꯨ ꯌꯥꯗ꯭ꯔꯦ꯫ ꯑꯗꯣ ꯃꯥꯏꯁꯤ ꯑꯣꯄꯔꯦꯁꯟ ꯑꯃ ꯇꯧꯔꯒ ꯑꯩꯈꯣꯏꯒꯤ ꯁꯔꯨꯗꯨ ꯅꯠ ꯄꯥꯟꯖꯜꯂ ꯂꯩꯁꯟꯕꯤꯕ ꯂꯩꯗꯥꯏꯅꯦ, ꯑꯗꯨꯃꯥꯏꯅ ꯇꯧꯔꯗꯤ ꯏꯃꯥꯁꯤ ꯃꯥꯒꯤ ꯃꯈꯨꯠꯁꯤ ꯁꯝꯗꯧꯅꯤ꯫ ꯑꯗꯣ ꯃꯈꯨꯠ ꯁꯝꯗ꯭ꯔꯦ꯫ ꯃꯈꯨꯠꯁꯤ ꯑꯗ ꯆꯍꯤ 100 ꯁꯨꯔꯕ, ꯊꯣꯡꯖꯥꯎꯒꯤꯗꯤ ꯈ꯭ꯋꯥꯏꯗꯒꯤ ꯆꯍꯤ ꯑꯣꯏꯔꯕ, ꯑꯣꯜꯗꯦꯁ ꯋꯨꯃꯟ ꯍꯥꯏꯇꯥꯔꯦ, ꯑꯩꯈꯣꯏꯒꯤ ꯊꯣꯡꯖꯥꯎꯒꯤ ꯑꯣꯏꯅ ꯏꯃꯥꯁꯤꯅ ꯈ꯭ꯋꯥꯏꯗꯒꯤ ꯆꯍꯤ ꯌꯥꯝꯕ ꯍꯥꯏꯗꯨ ꯑꯣꯏꯔꯦ꯫ ꯏꯃꯥꯁꯤ ꯈ꯭ꯋꯥꯏ ꯉꯛꯄꯁꯦ ꯃꯥꯒꯤ ꯃꯁꯝꯁꯦ ꯄꯣꯛ ꯑꯃ ꯍꯧꯗꯦꯕ꯫ ꯑꯗꯣ ꯃꯥꯁꯤ ꯂꯣꯛ ꯊꯨꯡꯕ, ꯂꯥꯏꯍꯧ ꯇꯧꯕ, ꯅꯣꯡꯃꯇ ꯃꯥꯁꯤ ꯄꯥꯛ ꯀꯥ ꯍꯦꯟꯅ ꯑꯗꯨꯒꯨꯝꯕ ꯑꯅꯥꯕ ꯍꯥꯏꯕ ꯇꯥꯔꯦ, ꯕꯤꯄꯤ ꯂꯩꯇꯦ, ꯗꯥꯏꯕꯤꯇꯤꯁ ꯂꯩꯇꯦ ꯍꯥꯏꯕ ꯇꯥꯔꯦ꯫ ꯑꯗ ꯑꯩꯈꯣꯏꯅ ꯀꯔꯤꯒꯤꯅꯣ ꯏꯃꯥꯁꯤ ꯂꯨꯅ ꯇꯧꯖꯔꯤꯁꯦ ꯍꯥꯏ ꯀꯥꯟꯗ, ꯏꯃꯥꯁꯤ ꯆꯐꯨ ꯁꯥꯔꯀꯥꯟꯗ ꯃꯥꯅ ꯉꯝꯃꯤꯉꯩꯗ ꯍꯥꯏꯕ ꯇꯥꯔꯦ, ꯑꯩꯈꯣꯏꯗ ꯃꯇꯦꯡ ꯄꯥꯡꯉꯝꯕ ꯂꯩꯕ, ꯂꯨꯄꯥ 2000ꯁꯦ ꯇꯥꯝ ꯑꯅꯤꯔꯛ ꯃꯥꯅ ꯄꯤꯔꯝꯃꯤ ꯑꯩꯈꯣꯏꯗ꯫ ꯑꯗ ꯏꯃꯥꯗꯨꯁꯨ ꯑꯩꯈꯣꯏꯅ ꯅꯨꯡꯁꯤꯖꯗꯅ ꯇꯧꯖꯕꯅꯤ꯫ ꯑꯗ ꯏꯃꯥꯒꯨꯝꯕ ꯀꯌꯥ ꯁꯣꯜꯂꯕ ꯇꯣꯜꯂ ꯇꯥꯔꯕ ꯀꯌꯥ ꯑꯃꯔꯣꯝꯁꯨ ꯑꯗꯨꯝ ꯂꯩꯔꯝꯒꯅꯤ꯫ ꯑꯗꯨꯒ ꯑꯇꯩ ꯑꯇꯩꯒꯤ ꯀꯔꯤꯝꯇ ꯅꯠꯇꯦ꯫ ꯑꯗꯨꯅ ꯑꯩꯈꯣꯏꯒ ꯃꯔꯤ ꯑꯃꯈꯛ ꯂꯩꯔꯛꯄ, ꯗꯥꯏꯃꯟꯒ ꯃꯔꯤ ꯑꯃꯈꯛ ꯂꯩꯅꯕꯗꯨꯅ ꯗꯥꯏꯃꯟꯒ ꯃꯔꯤ ꯂꯩꯅꯕ ꯄꯨꯝꯅꯃꯛꯅ ꯉꯝꯖꯕ ꯈꯖꯤꯛꯇꯪ ꯃꯇꯦꯡ ꯄꯥꯡꯖꯕꯅꯤ ꯍꯥꯏꯕ ꯇꯥꯏ꯫ ꯑꯗ ꯏꯃꯥꯒꯨꯝꯂꯕ ꯀꯌꯥ ꯂꯩꯕꯗꯁꯨ ꯑꯩꯈꯣꯏꯅ ꯄꯥꯡꯕ ꯉꯝꯖꯕꯕꯨꯗꯤ ꯅꯠꯇꯦ꯫ ꯑꯗꯨꯕꯨ ꯁꯤꯅꯤ, ꯂꯣꯏꯅꯔꯨꯔꯒꯗꯤ, ꯇꯤꯟꯅꯔꯨꯔꯒꯗꯤ, ꯑꯩꯈꯣꯏ ꯁꯤꯗꯁꯨ ꯂꯥꯏꯚꯇ ꯌꯥꯎꯕꯤꯔꯤꯕꯁꯤꯡ, ꯃꯤꯡ ꯍꯦꯛ ꯄꯟꯖꯔꯛꯄꯗ ꯍꯥꯏꯇꯥꯔꯦ, ꯍꯦꯛ ꯀꯅꯥꯅꯣꯝ ꯍꯦꯛꯇ ꯍꯥꯏꯁꯦ, ꯃꯃꯤꯡ ꯊꯣꯛꯑꯦꯗ ꯄꯟꯕꯗ, ꯑꯩꯈꯣꯏꯁꯦ ꯏꯅꯥꯎ ꯑꯃꯨꯖꯥꯎ ꯍꯥꯏꯔꯁꯦ꯫ ꯑꯃꯨꯖꯥꯎ ꯑꯗꯨꯝ ꯂꯥꯏꯚꯇ ꯈꯔ ꯈꯔ ꯌꯥꯎꯔꯦ, ꯑꯗꯨ ꯈꯔ ꯈꯔ ꯌꯥꯎꯗꯦ, ꯈꯔ ꯈꯔ ꯌꯥꯎꯏ꯫ ꯑꯗꯨ ꯑꯩꯈꯣꯏ ꯑꯃꯨꯖꯥꯎ ꯏꯅꯥꯎ ꯈꯪꯕꯁꯨ ꯑꯗꯨꯝ ꯌꯥꯎꯔꯝꯒꯅꯤ, ꯑꯩꯈꯣꯏꯒꯤ ꯗꯥꯏꯃꯟ ꯗꯣꯅꯔꯁꯅꯗꯤ ꯈꯪꯉꯤ꯫ ꯑꯗꯨ ꯁꯤꯗꯩꯗ ꯑꯩꯈꯣꯏ ꯃꯦꯗꯥꯝ ꯁꯥꯟꯇꯤ ꯍꯥꯏꯔꯁꯤ꯫ ꯃꯦꯗꯥꯝ ꯁꯥꯟꯇꯤꯁꯤ ꯄꯜꯂꯛꯄꯗ ꯃꯌꯥꯝ ꯂꯣꯏ ꯈꯪꯅꯦꯕ꯫ ꯀꯩꯅꯣ ꯍꯥꯏꯀꯥꯟꯗ, ꯗꯥꯏꯃꯟꯒꯤ ꯄ꯭ꯔꯣꯒꯥꯝ ꯇꯣꯏꯅ ꯌꯥꯎꯕ, ꯊꯧꯔꯝꯗ ꯇꯣꯏꯅ ꯂꯥꯎꯊꯣꯛꯄ, ꯑꯗꯒꯤ ꯀꯣꯃꯦꯟ ꯄꯤꯔꯛꯄ, ꯌꯥꯎꯔꯛꯄ ꯃꯌꯥꯝꯁꯤꯅ ꯈꯪꯗꯣꯏꯅꯤ꯫ ꯑꯗꯨꯅ ꯇꯥꯗꯕꯗꯤ ꯑꯣꯏꯁꯅꯨ, ꯈꯨꯗꯣꯡꯊꯤꯕꯗꯤꯀꯣ, ꯃꯦꯗꯥꯝ ꯁꯥꯟꯇꯤ ꯍꯣꯏꯁꯨ꯫ ꯑꯗ ꯑꯩꯈꯣꯏ ꯃꯌꯥꯝ ꯃꯔꯛꯇ ꯀꯅꯥꯅꯣꯃ ꯁꯨꯝ ꯃꯃꯤꯡ ꯇꯣꯏꯅ ꯄꯟꯕ ꯌꯥꯎꯕ, ꯁꯤꯗ ꯌꯥꯎꯔꯤꯁꯤꯡꯁꯦ ꯑꯩꯈꯣꯏ ꯃꯁꯛ ꯎꯗ꯭ꯔꯁꯨ ꯍꯥꯏꯇꯥꯔꯦꯀꯣ, ꯑꯇꯣꯟ ꯍꯥꯏꯗꯅ ꯏꯆꯟꯅꯨꯄꯤ ꯑꯃ ꯌꯥꯎꯔꯝꯃꯤ, ꯃꯥꯒꯤ ꯅꯨꯡꯉꯥꯏꯇꯕ ꯊꯧꯗꯣꯛ ꯑꯃꯁꯨ ꯂꯩꯈ꯭ꯔꯦꯀꯣ꯫ ꯃꯌꯥꯝ ꯀꯣꯜ ꯇꯧꯔꯛꯇꯦ, ꯑꯗꯨꯅ ꯑꯩꯅ ꯑꯩꯈꯣꯏꯒꯤ ꯗꯥꯏꯃꯟꯒꯤ ꯑꯣꯏꯕ ꯋꯥ ꯑꯣꯏꯅ ꯉꯥꯡ ꯂꯩꯖꯔꯦ꯫ ꯀꯣꯜ ꯇꯧꯕꯤꯔꯛꯁꯦ꯫ ꯏꯅꯥꯎ ꯍꯦꯝꯕ ꯒꯨꯔꯨꯃꯌꯨꯝ ꯀꯣꯜ ꯇꯧꯕꯤꯔꯛꯑꯝꯃꯤ, ꯑꯗꯨ ꯀꯣꯜꯁꯤ ꯇꯠꯈꯤ, ꯑꯃꯨꯛ ꯍꯟꯅ ꯇꯧꯕꯤꯔꯛꯁꯦ꯫ ꯑꯗꯨꯅ ꯁꯤꯗꯩꯗ ꯑꯩꯈꯣꯏꯅ ꯃꯃꯤꯡ ꯍꯦꯛ ꯍꯦꯛ ꯄꯜꯂꯛꯄ ꯃꯇꯝꯗ ꯑꯩꯈꯣꯏꯅ ꯈꯪꯉꯤꯗꯅꯀꯣ꯫ ꯑꯗꯨꯃꯥꯏꯅ ꯇꯧꯔꯀꯥꯟꯗ ꯇꯣꯞꯄꯝ ꯑꯇꯣꯟ ꯑꯅ ꯍꯦꯛ ꯍꯦꯛ ꯑꯩ ꯀꯣꯃꯦꯟ ꯄꯤꯕꯗ ꯌꯥꯎꯖꯕꯅ, ꯏꯆꯜꯁꯦ ꯑꯩ ꯄꯨꯟꯁꯤꯒꯤ ꯃꯥꯒ ꯊꯦꯡꯅꯖꯍꯧꯗꯦ, ꯑꯩꯒꯤ ꯂꯥꯏꯕꯛ ꯊꯤꯕ ꯍꯥꯏꯕ ꯇꯥꯏ꯫ ꯑꯗꯣ ꯏꯆꯜꯁꯤ ꯈꯪꯗꯕ, ꯃꯥꯕꯨ ꯈꯪꯗꯕꯗꯤ ꯂꯩꯔꯝꯗꯦ꯫ ꯃꯔꯝꯗꯤ ꯀꯩꯅꯣ ꯍꯥꯏꯀꯥꯟꯗ, ꯃꯥꯒꯤ ꯃꯔꯨꯞ ꯃꯄꯥꯡꯁꯤꯡꯁꯤꯗ ꯗꯥꯏꯃꯟ ꯐꯦꯃꯤꯂꯤꯗ ꯌꯥꯎꯔꯤꯕ ꯃꯌꯥꯝꯗꯨꯅ ꯃꯥꯒꯤ ꯃꯃꯤꯡ ꯄꯜꯂꯛꯄꯗ ꯁꯨꯝ ꯈꯪꯅꯕꯗꯤ ꯃꯈꯣꯏꯗꯤ ꯃꯌꯨꯝꯗꯒ ꯆꯠꯇꯅ ꯈꯣꯠꯇꯅ ꯈꯪꯅ ꯆꯥꯟꯅꯗꯅ ꯂꯩꯔꯝꯃꯦ꯫ ꯑꯗꯨꯕꯨ ꯂꯥꯏꯕꯛ ꯊꯤꯕꯗꯒꯤ ꯏꯆꯜꯁꯤ ꯀꯣꯔꯣꯅꯥ ꯃꯅꯨꯡꯗ ꯃꯥꯒꯤ ꯅꯨꯡ ꯂꯩꯕ ꯍꯥꯏꯕ ꯇꯥꯔꯦ꯫ ꯅꯨꯡ ꯂꯩꯕꯗꯨꯅ ꯃꯔꯝ ꯑꯣꯏꯔꯀꯥꯟꯗ ꯒꯣꯜ ꯕ꯭ꯂꯦꯗꯔꯗ ꯅꯨꯡ ꯂꯩꯕꯁꯤ ꯂꯧꯊꯣꯛꯍꯧꯕ ꯃꯇꯝꯁꯤ ꯈꯤꯇꯪ ꯊꯦꯡꯊꯕ ꯍꯥꯏꯒꯗ꯭ꯔꯥ, ꯃꯥꯅ ꯈꯪꯍꯧꯗꯕ ꯍꯥꯏꯒꯗ꯭ꯔꯥ ꯇꯧꯕ꯫ ꯑꯗꯨꯅ ꯃꯌꯥꯝ ꯒꯣꯜ ꯕ꯭ꯂꯦꯗꯔꯗ ꯅꯨꯡ ꯂꯩꯕꯁꯦ ꯌꯥꯝ ꯀꯨꯏꯅ ꯈꯥꯡꯖꯤꯟꯅꯕꯤꯒꯅꯨ, ꯃꯁꯤ ꯐꯠꯇꯦ ꯍꯥꯏꯕ ꯇꯥꯏ꯫ ꯑꯗꯨꯅ ꯃꯗꯨꯗꯒꯤ ꯀꯦꯟꯁꯔ ꯂꯥꯛꯄ ꯍꯥꯏꯇꯥꯔꯦ, ꯄꯣꯝꯃꯒ ꯑꯄꯣꯝꯕꯗꯨꯗꯤ ꯂꯣꯡꯊꯣꯔꯀꯥꯟꯗ ꯀꯦꯟꯁꯔ ꯇꯥꯁꯜꯂꯛꯄ꯫ ꯑꯗꯨꯅ ꯀꯦꯟꯁꯔ ꯇꯥꯕꯅ ꯀꯣꯔꯣꯅꯥ ꯃꯅꯨꯡ ꯑꯣꯏꯈꯤꯕꯅꯦ ꯀꯔꯤꯅꯦ, ꯃꯥꯁꯤ ꯌꯥꯝ ꯋꯥꯖꯕ ꯖꯥꯠꯅꯤ꯫ ꯇꯁꯦꯡꯅ ꯍꯥꯏꯗꯣꯛꯇꯕ, ꯑꯗꯨꯅ ꯃꯥꯅ ꯈꯪꯉꯛꯄ ꯏꯃꯨꯡ ꯃꯅꯨꯡꯒ ꯃꯣꯏ ꯃꯕꯨꯡꯁꯤꯡꯒ ꯇꯧꯔ ꯈꯪꯉꯛꯄ ꯃꯇꯝꯗꯗꯤ ꯃꯥꯒꯤ ꯁ꯭ꯇꯦꯖꯁꯤ ꯊꯥꯔꯠ ꯁ꯭ꯇꯦꯖ ꯌꯧꯔꯝꯕ ꯍꯥꯏꯕ ꯇꯥꯔꯦ꯫ ꯑꯗꯨꯕꯨ ꯏꯆꯜꯗꯨꯒ ꯑꯩꯈꯣꯏ ꯈꯪꯅꯍꯧꯗ꯭ꯔꯒꯁꯨ ꯁꯤ ꯑꯗꯨꯝ ꯌꯥꯎꯕꯗꯤ ꯈꯪꯉꯦ꯫ ꯑꯗꯣ ꯑꯩꯈꯣꯏ ꯃꯌꯥꯝ ꯄꯨꯝꯅꯃꯛꯇꯤ ꯐꯦꯃꯤꯂꯤ ꯃꯌꯥꯝꯒꯗꯤ ꯎꯅꯔꯝꯃꯅꯤ, ꯑꯩꯈꯣꯏ ꯎꯅꯍꯧꯗ꯭ꯔꯦ꯫ ꯑꯗꯨꯕꯨ ꯑꯩꯈꯣꯏ ꯁꯤꯗ ꯂꯩꯔꯤꯕ ꯃꯌꯥꯝ ꯄꯨꯝꯅꯃꯛꯁꯤꯅ ꯑꯋꯥꯕ ꯑꯅꯥꯕ ꯇꯥꯔꯛꯄ ꯃꯇꯝꯗ ꯑꯩꯈꯣꯏꯅ ꯃꯥꯒꯤ ꯑꯋꯥꯕꯗꯤ ꯀꯣꯛꯍꯟꯕ ꯂꯣꯏꯅꯃꯛꯇꯤ ꯉꯝꯗꯕ ꯌꯥꯏ, ꯑꯗꯨꯕꯨ ꯃꯥꯒꯤꯗꯃꯛꯇ ꯑꯩꯈꯣꯏ ꯂꯩ ꯍꯥꯏꯅ ꯂꯦꯞꯄꯗꯣ ꯃꯗꯨ ꯈꯛꯇꯅꯤ꯫ ꯑꯗꯨ ꯏꯆꯜꯗꯨ ꯆꯠꯈ꯭ꯔꯦ꯫ ꯃꯥꯒꯤ ꯃꯌꯨꯝꯗ ꯆꯠꯆꯔꯨꯏ, ꯁꯣꯔꯥꯠ ꯃꯃꯥꯡꯗ, ꯑꯗꯨꯒ ꯑꯩꯈꯣꯏ ꯗꯥꯏꯃꯟꯒꯤ ꯃꯤꯑꯣꯏ ꯈꯔꯁꯨ ꯑꯗꯨꯝ ꯆꯠꯆꯩ, ꯃꯥꯅ ꯃꯥꯅ ꯇꯤꯟꯅꯖꯔꯨꯕ ꯈꯪꯅꯖꯔꯨꯕ ꯃꯌꯥꯝ ꯄꯨꯝꯅꯃꯛ ꯍꯥꯏꯕ ꯇꯥꯏ꯫ ꯑꯗꯨꯅ ꯑꯩꯈꯣꯏ ꯃꯌꯥꯝ ꯄꯨꯝꯅꯃꯛꯁꯤꯗ ꯌꯥꯎꯕꯤꯔꯤꯕ, ꯂꯩꯔꯤꯕ ꯃꯌꯥꯝ ꯄꯨꯝꯅꯃꯛ ꯁꯛ ꯈꯪꯅꯗꯕꯁꯨ ꯑꯗꯨꯝ ꯈꯪꯅꯕ ꯐꯩꯌꯦ꯫ ꯑꯗ ꯉꯁꯤ ꯐꯥꯎꯕ ꯎꯅꯗꯕꯁꯤꯡꯁꯤꯁꯨ ꯑꯗꯨꯝ ꯎꯅꯕ ꯅꯣꯡ ꯐꯥꯗꯣꯛ ꯑꯗꯨꯝ ꯐꯩ꯫ ꯑꯗꯨꯅꯅꯦ ꯑꯩꯈꯣꯏꯅ ꯌꯥꯝ ꯀꯣꯏꯗꯅꯕꯅꯦ ꯑꯩꯅ ꯗꯥꯏꯃꯟꯗ ꯑꯩꯈꯣꯏ ꯁꯨꯃꯥꯏꯅ ꯂꯥꯛꯄ ꯌꯥꯏ, ꯃꯗꯨ ꯆꯥꯛ ꯆꯔꯥ ꯑꯃ ꯆꯥꯕ ꯌꯥꯏꯒ ꯇꯧꯔꯤꯁꯦ ꯑꯇꯩ ꯑꯃꯨꯛ ꯅꯠꯇꯦꯕ꯫ ꯃꯌꯥꯝꯒ ꯑꯩꯈꯣꯏꯒ ꯇꯤꯟꯅꯕ, ꯂꯣꯏꯅꯕ, ꯑꯗꯨꯒ ꯑꯩꯈꯣꯏꯒꯤ ꯅꯨꯡꯁꯤꯕꯗꯨꯅꯦꯕ꯫ ꯅꯨꯡꯁꯤꯕ ꯍꯥꯏꯕꯁꯤꯗ ꯉꯁꯥꯏꯒꯤ ꯑꯄꯥꯝꯕ, ꯀꯜꯂꯛꯄ, ꯃꯤꯍꯧꯕ, ꯑꯗꯨ ꯈꯛꯇꯅ ꯅꯨꯡꯁꯤꯕ ꯀꯧꯗꯦꯕ꯫ ꯃꯔꯨꯞ ꯃꯄꯥꯡꯒꯤ ꯅꯨꯡꯁꯤꯕꯁꯨ ꯅꯨꯡꯁꯤꯕ ꯀꯧꯏ꯫ ꯑꯗꯨꯅ ꯏꯆꯤꯜ ꯏꯅꯥꯎꯒꯤ ꯅꯨꯡꯁꯤꯕꯁꯨ ꯅꯨꯡꯁꯤꯕ ꯀꯧꯏ꯫ ꯗꯥꯏꯃꯟꯒꯤ ꯑꯩꯈꯣꯏ ꯂꯣꯏꯅꯔꯤꯕ ꯃꯌꯥꯝ ꯅꯨꯡꯁꯤꯕꯁꯤꯁꯨ ꯅꯨꯡꯁꯤꯕ ꯀꯧꯏ꯫ ꯑꯗꯨꯅ ꯑꯣꯏꯖꯕꯒꯤ ꯅꯨꯡꯁꯤꯕꯗꯨ ꯅꯠꯇꯕ, ꯃꯔꯨꯞ ꯃꯄꯥꯡꯒꯤ ꯑꯣꯏꯕ ꯅꯨꯡꯁꯤꯕꯗꯣ꯫ ꯑꯗꯨꯅ ꯏꯃꯥ ꯑꯃꯨꯕꯤꯒꯤꯗꯃꯛ ꯑꯩꯈꯣꯏꯅ ꯃꯇꯦꯡ ꯄꯥꯡꯖꯔꯤꯕꯁꯦ ꯅꯨꯡꯁꯤꯕ ꯑꯗꯨꯒꯤꯗꯃꯛꯇꯅꯤ, ꯑꯇꯣꯞꯄ ꯀꯔꯤꯒꯨꯝꯕ ꯑꯃꯠꯇꯒꯤ ꯅꯠꯇꯦ ꯍꯥꯏꯕ ꯋꯥꯐꯝꯁꯤꯒ ꯂꯣꯏꯅꯅ ꯀꯣꯜ ꯂꯥꯛꯑꯦ꯫ ꯀꯣꯜ ꯂꯥꯛꯄ ꯍꯧꯔꯕꯅꯤꯅ ꯑꯩ ꯑꯃꯨꯛ ꯀꯣꯜ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯁꯥꯔ, ꯑꯩ ꯊꯣꯡꯖꯥꯎꯗꯒꯤ ꯏꯕꯦꯝꯃ꯫ ꯇꯔꯥꯝꯅ ꯑꯣꯛꯆꯔꯤ꯫ ꯄꯥꯎ ꯍꯥꯏꯐꯦꯠ ꯄꯥꯊꯣꯛꯄꯗ ꯈꯤꯇꯪ ꯇꯥꯖꯍꯧꯕꯗ, ꯔꯤꯂꯤꯐ ꯀꯦꯝꯗ ꯂꯩꯕ ꯑꯃ ꯂꯩꯅꯉꯥꯏ ꯂꯩꯇ꯭ꯔꯦ, ꯂꯩꯇꯗꯅ ꯁꯤꯔꯦ ꯍꯥꯏꯕꯗꯣ꯫ ꯍꯣꯏ꯫ ꯃꯗꯨꯃꯨꯛ ꯅꯨꯡꯉꯥꯏꯇꯕꯁꯦ ꯂꯩꯇ꯭ꯔꯦ, ꯁꯥꯔ꯫ ꯑꯁ, ꯀꯔꯤ ꯍꯥꯏꯒꯗꯕꯅꯣ ꯈꯪꯗꯦ꯫ ꯃꯁꯤ ꯄꯥꯎꯁꯤꯁꯨ ꯑꯩꯁꯨ ꯑꯩꯈꯣꯏ ꯉꯔꯥꯡ ꯇꯥꯖꯩ ꯍꯥꯏꯇꯥꯔꯦ꯫ ꯑꯗꯣ ꯇꯁꯦꯡꯅ ꯏꯅꯥꯎ ꯍꯥꯏꯇꯥꯔꯦꯅꯦꯀꯣ, ꯃꯥꯒ ꯑꯩꯈꯣꯏꯒꯁꯨ ꯊꯦꯡꯅꯍꯧꯗꯦ, ꯈꯪꯁꯨ ꯈꯪꯅꯍꯧꯗꯦ꯫ ꯑꯗꯨꯒ ꯃꯥꯅ ꯀꯌꯥꯃꯨꯛ ꯌꯥꯝꯅ ꯄꯩꯁꯥ ꯂꯥꯌꯦꯡꯕꯒꯤ ꯇꯉꯥꯏ ꯐꯗꯕꯗꯨ ꯂꯩꯈꯤꯕꯖꯥꯠꯅꯣ, ꯑꯩꯈꯣꯏꯒꯁꯨ ꯈꯪꯅꯍꯧꯗ꯭ꯔꯦ ꯍꯥꯏꯇꯥꯔꯦ꯫ ꯑꯩꯅ ꯑꯣꯟꯊꯣꯛꯄꯅꯤꯗ, ꯊꯦꯡꯅꯖꯔꯝꯃꯗꯤ ꯈꯖꯤꯛꯇꯪ ꯃꯇꯦꯡ ꯄꯥꯡꯉ ꯃꯥꯒꯤ ꯂꯥꯌꯦꯡꯕꯗ ꯃꯇꯦꯡ ꯄꯥꯡꯉꯝꯗꯧꯅꯤ ꯀꯥꯏꯅ ꯈꯟꯕ ꯌꯥꯎꯏ꯫ ꯑꯩꯈꯣꯏꯗꯤ ꯈꯪꯁꯨ ꯈꯪꯍꯧꯗ꯭ꯔꯦ ꯍꯥꯏꯇꯥꯔꯦꯀꯣ꯫ ꯇꯥꯛꯄꯤꯌꯨ ꯃꯈꯥ ꯀꯔꯤ ꯀꯔꯤ ꯑꯇꯩ ꯍꯥꯏꯕꯤꯅꯤꯡꯕ? ꯂꯥꯏꯔꯕ ꯂꯩꯇꯕ ꯍꯥꯏꯕꯁꯦ ꯁꯤ ꯉꯥꯛꯇꯅꯤ ꯁꯥꯔ, ꯋꯥꯈꯜꯁꯦ꯫ ꯍꯣꯏ, ꯍꯣꯏ꯫ ꯆꯥꯕ ꯉꯝꯃꯛꯇꯕ, ꯑꯩꯒꯤꯗꯁꯨ ꯃꯌꯥꯝ ꯑꯃ ꯊꯣꯛꯑꯦ, ꯑꯗꯨꯕꯨ ꯑꯩꯈꯣꯏꯗꯤ ꯑꯗꯨꯃꯛꯇꯤ ꯈꯟꯗ꯭ꯔꯦ꯫ ꯏꯆꯥꯁꯤꯡ ꯈꯜꯂꯒ ꯍꯤꯡꯗꯕ ꯌꯥꯗꯦ, ꯁꯨꯗꯕ ꯌꯥꯗꯦꯅ ꯑꯗꯨꯝ ꯂꯩ꯫ ꯃꯥꯒꯤ ꯋꯥꯈꯜꯗꯣ ꯈꯪꯗꯦ, ꯌꯥꯝ ꯅꯨꯡꯉꯥꯏꯇꯦ ꯁꯥꯔ꯫ ꯑꯗꯣ ꯏꯕꯣꯛ ꯑꯃꯨꯕꯤꯒꯤ ꯇꯤꯚꯤ ꯁꯝꯕꯩꯁꯨ ꯎꯖꯔꯦ ꯍꯧꯖꯤꯛ꯫ ꯂꯥꯛꯄꯕꯨꯗꯤ ꯉꯝꯖꯍꯧꯗ꯭ꯔꯦ꯫ ꯍꯣꯏ, ꯍꯣꯏ, ꯍꯣꯏ꯫ ꯑꯗꯨꯒ ꯉꯔꯥꯡꯒꯤ ꯑꯩ ꯔꯤꯄꯤꯠꯇ ꯇꯥꯖꯩꯑꯕ ꯅꯨꯡꯗꯥꯡꯁꯦ ꯉꯔꯥꯡ꯫ ꯀꯩꯅꯣꯒꯤ ꯏꯁꯩ ꯈꯟꯕꯗꯣ, ꯍꯣꯏ꯫ ꯏꯕꯣꯆꯧꯕ ꯍꯥꯏꯗꯣ, ꯍꯣꯏ꯫ ꯑꯩꯅ ꯔꯦꯗꯤꯑꯣ ꯆꯦꯅꯦꯜ ꯈꯨꯗꯤꯡꯒꯤ ꯈꯟꯕ, ꯇꯥꯖꯕꯗꯀꯣ꯫ ꯑꯩꯁꯨ ꯔꯦꯗꯤꯑꯣꯕꯨꯗꯤ ꯑꯗꯨꯝ ꯇꯥꯖꯩ, ꯑꯗꯣ ꯃꯥꯗꯤ ꯕꯤꯁꯦꯁꯣꯔꯤꯒꯤ ꯏꯁꯩꯁꯤꯗꯤ ꯑꯗꯨꯝ ꯈꯜꯂꯦꯕ꯫ ꯍꯣꯏ꯫ ꯃꯥꯅꯕꯨ, ꯃꯥꯅꯦ ꯍꯥꯏꯔꯛꯑꯗꯤ ꯕꯤꯁꯦꯁꯣꯔꯤ ꯈꯜꯂꯛꯑꯅꯤ, ꯏꯁꯥꯅ ꯑꯗꯨꯝ ꯐꯥꯎꯋꯦꯕ꯫ ꯈꯜꯂꯦ ꯃꯥꯗꯤ ꯕꯤꯁꯦꯁꯣꯔꯤꯒꯤ꯫ ꯑꯗꯨꯅꯤ ꯃꯥꯅ ꯕꯤꯁꯦꯁꯣꯔꯤ ꯈꯛ ꯁꯨꯝ ꯈꯟꯕꯗꯨꯗ ꯑꯩꯅ, ꯀꯔꯤꯒꯤꯅꯣ ꯕꯤꯁꯦꯁꯣꯔꯤ ꯅꯠꯇꯕ ꯑꯇꯩꯗꯤ ꯈꯟꯕ ꯌꯥꯗꯕ꯭ꯔꯥ? ꯀꯔꯤꯒꯤꯅꯣꯅ ꯁꯨꯝ ꯑꯩꯅ ꯈꯟꯕ ꯍꯥꯏꯇꯥꯔꯦ ꯑꯩ ꯄꯨꯛꯅꯤꯡꯗꯀꯣ꯫ ꯑꯩꯈꯣꯏꯅ ꯕꯤꯁꯦꯁꯣꯔꯤꯕꯨ ꯅꯨꯡꯁꯤꯗꯕꯩ ꯅꯠꯇꯦꯀꯣ, ꯑꯗ ꯁꯨꯝ ꯑꯩ ꯄꯨꯛꯅꯤꯡꯗ ꯈꯟꯕ ꯍꯥꯏꯇꯥꯔꯦ, ꯑꯇꯩ ꯁꯩꯁꯛꯄꯁꯤꯡꯁꯤ ꯈꯟꯗ꯭ꯔꯤꯁꯤ ꯀꯔꯤꯒꯤꯅꯣ, ꯃꯥ ꯈꯛ ꯈꯜꯂꯤꯁꯤ ꯀꯔꯤꯒꯤꯅꯣꯅ ꯁꯨꯝ ꯈꯟꯕ ꯍꯥꯏꯇꯥꯔꯦ꯫ ꯑꯗ ꯑꯩꯅ ꯕꯤꯁꯦꯁꯣꯔꯤ ꯑꯣꯏꯔꯝ ꯇꯥꯔꯗꯤ ꯑꯣꯖꯥ ꯏꯕꯣꯆꯧꯁꯤ ꯃꯅꯥ ꯑꯃ ꯄꯤꯔꯗꯧꯅꯦꯅ ꯍꯥꯏꯖꯔꯤꯗꯣ, ꯑꯩꯅ ꯀꯣꯏꯔꯒ ꯉꯔꯥꯡ ꯍꯥꯏꯖꯔꯤꯗꯣ, ꯑꯩꯁꯨ ꯃꯔꯤ ꯊꯣꯛꯅ ꯏꯁꯩ ꯈꯜꯂꯛꯄꯁꯤꯡꯗꯣ ꯃꯁꯛꯇꯤ ꯈꯪꯗꯦ, ꯌꯥꯝ ꯅꯨꯡꯁꯤꯕ, ꯑꯁ, ꯑꯩ ꯏꯁꯩ ꯈꯟꯕꯤꯕꯒꯤꯅꯦ ꯌꯥꯝ ꯅꯨꯡꯁꯤꯕꯗꯣ꯫ ꯃꯥꯅꯕꯨ ꯈꯜꯂꯛꯑꯗꯤ ꯕꯤꯁꯦꯁꯣꯔꯤ ꯈꯜꯂꯛꯑꯅꯤꯗꯤ ꯑꯩꯅ ꯑꯗꯨꯝ ꯍꯥꯟꯅ ꯍꯥꯏꯔꯕꯅꯤ, ꯑꯣꯀꯦ, ꯆꯤꯟꯅ ꯑꯣꯀꯦ꯫ ꯔꯦꯗꯤꯑꯣ ꯇꯥꯕꯗ꯫ ꯑꯣ, ꯑꯣꯀꯦ꯫ ꯂꯥꯏꯔꯕ ꯂꯩꯇꯕꯁꯤ ꯅꯨꯡꯉꯥꯏꯇꯦ, ꯑꯃ ꯂꯩꯈꯤꯗꯕꯁꯤꯀꯣ, ꯋꯥꯈꯜꯁꯦ꯫ ꯋꯥꯈꯜꯗ ꯍꯣꯏ꯫ ꯈꯪꯗꯦ꯫ ꯁꯥꯔ, ꯊꯝꯖꯔꯒꯦ꯫ ꯌꯥꯝ ꯅꯨꯡꯉꯥꯏꯔꯦ, ꯏꯕꯣꯛ ꯑꯃꯨꯕꯤꯒꯤ ꯁꯝꯕꯤꯕ ꯈꯣꯠꯄꯤꯕꯗꯨꯁꯨ꯫ ꯌꯥꯝ ꯅꯨꯡꯉꯥꯏꯔꯦ꯫ ꯊꯝꯖꯔꯦ, ꯁꯥꯔ꯫ ꯊꯥꯒꯠꯆꯔꯤ, ꯊꯥꯒꯠꯆꯔꯤ꯫ ꯑꯗꯨꯅꯤꯗ, ꯑꯩꯈꯣꯏ ꯃꯌꯥꯝ ꯃꯔꯤ ꯊꯣꯛꯅꯕ ꯍꯥꯏꯁꯦ ꯁꯨꯃꯥꯏꯅ ꯑꯗꯨꯝ ꯃꯔꯤ ꯊꯣꯛꯅꯕ ꯌꯥꯏ꯫ ꯑꯩꯈꯣꯏꯁꯦ ꯑꯃꯒ ꯑꯃꯒ ꯑꯋꯥꯠ ꯑꯄꯥ ꯍꯪꯅꯗꯅ ꯅꯨꯡꯁꯤ ꯆꯥꯟꯅꯅ ꯂꯩꯔꯒ ꯑꯔꯩ ꯑꯔꯩꯕ ꯆꯥꯃꯤꯟꯅꯕ ꯀꯔꯤꯝꯇ ꯌꯥꯗꯦ꯫ ꯑꯃ ꯂꯣꯏꯅꯃꯛ ꯌꯥꯏ, ꯑꯗꯨꯒ ꯑꯃꯅ ꯑꯃ ꯏꯀꯥꯏ ꯈꯨꯝꯅꯔ ꯂꯣꯏꯔꯦ꯫ ꯁꯤ ꯋꯥꯅꯤ ꯍꯥꯏꯇꯥꯔꯦ ꯑꯩꯈꯣꯏ ꯗꯥꯏꯃꯟꯒꯤ ꯑꯩꯈꯣꯏ ꯃꯑꯣꯡ ꯃꯇꯧ ꯍꯥꯏꯇꯥꯔꯦꯀꯣ꯫ ꯇꯔꯥꯝꯅ ꯑꯣꯛꯆꯔꯤ ꯃꯦꯗꯥꯝ, ꯉꯁꯤꯒꯤ ꯊꯧꯔꯝ ꯁꯔꯨꯛ ꯌꯥꯕꯤꯔꯛꯄ꯫ Good afternoon, sir. Good afternoon. ꯁꯥꯔꯕꯨ ꯑꯍꯥꯟꯕꯃꯛꯇꯗ ꯊꯥꯒꯠꯄ ꯐꯣꯡꯗꯣꯛꯆꯔꯤ꯫ ꯊꯥꯒꯠꯆꯔꯤ, ꯅꯨꯡꯉꯥꯏꯕꯁꯨ ꯃꯦꯗꯥꯝ ꯐꯥꯎꯏ꯫ ꯁꯥꯔꯅ ꯇꯧꯕꯤꯔꯤꯕ ꯃꯌꯥꯝꯁꯦ ꯑꯩꯈꯣꯏꯅ ꯃꯌꯥꯝꯅ ꯊꯥꯒꯠꯄꯅꯗꯤ ꯋꯥꯍꯩꯅꯗꯤ ꯋꯥꯠꯂꯅꯤ, ꯁꯥꯔ꯫ ꯑꯗꯨꯒ ꯁꯥꯔꯅ ꯏꯃꯥ ꯑꯃꯨꯕꯤꯒꯤ ꯀꯩꯅꯣ, ꯇꯤꯚꯤ ꯁꯝꯕꯤꯕ ꯈꯣꯠꯄꯤꯕꯁꯦ, ꯑꯗꯒꯤ ꯏꯃꯥ ꯑꯃꯨꯕꯤꯁꯦ ꯃꯥꯅ ꯍꯧꯒꯠꯂꯒ ꯆꯠꯄ ꯈꯣꯠꯄ ꯁꯤ ꯎꯕꯁꯤꯁꯨ ꯄꯨꯛꯅꯤꯡꯗ ꯌꯥꯝ ꯍꯔꯥꯎꯋꯦ꯫ ꯍꯥꯏꯗꯤ ꯅꯍꯥꯟꯃꯨꯛ ꯃꯃꯥꯡꯗ ꯎꯈꯤꯕꯗꯨꯅ ꯐꯃꯨꯡꯗ ꯍꯤꯞꯄꯒ ꯂꯩꯈꯤꯀꯣ꯫ ꯃꯥꯅꯤ, ꯃꯥꯅꯤ꯫ ꯑꯗꯣ ꯁꯨꯃꯥꯏꯅ ꯐꯖꯅ ꯀꯟꯅ ꯂꯩꯔꯝꯕꯁꯤꯗꯁꯨ ꯄꯨꯛꯅꯤꯡ ꯌꯥꯝ ꯅꯨꯡꯁꯤꯕ, ꯅꯨꯡꯉꯥꯏꯕ ꯑꯃꯁꯨ ꯐꯥꯎꯔꯦ꯫ ꯑꯗꯨꯒ ꯃꯦꯗꯥꯝ ꯁꯣꯔꯣꯕꯂꯥꯕꯨꯁꯨ ꯊꯥꯒꯠꯆꯔꯤ, ꯍꯥꯏꯗꯤ ꯃꯥꯅ ꯏꯃꯥ ꯑꯃꯨꯕꯤꯒꯤ ꯇꯤꯚꯤ ꯁꯝꯕꯁꯤꯗꯁꯨ ꯆꯥꯎꯅ ꯃꯇꯦꯡ ꯄꯥꯡꯕꯤꯔꯦꯀꯣ꯫ ꯑꯗꯣ ꯃꯌꯥꯝꯅ ꯇꯔꯥꯒꯤ ꯆꯩꯁꯨꯅ ꯂꯦꯡꯊꯣꯟ ꯐꯥꯏ ꯍꯥꯏꯗꯅ ꯑꯃꯅ ꯑꯃꯅ ꯁꯨꯝ ꯃꯇꯦꯡ ꯄꯥꯡꯅꯕꯗꯨꯅ ꯀꯩꯅꯣ ꯇꯧꯕꯁꯦ ꯁꯨꯝ ꯅꯨꯡꯉꯥꯏꯕ꯫ ꯑꯗꯣ ꯈꯨꯗꯤꯡꯃꯛꯁꯤꯒꯤ ꯀ꯭ꯔꯦꯗꯤꯠꯇꯤ ꯁꯥꯔꯅ ꯑꯗꯨꯝ ꯑꯣꯏꯔꯦ, ꯍꯥꯏꯕꯗꯤ ꯁꯥꯔꯅ ꯄꯥꯎꯁꯤ, ꯖꯒꯥ ꯖꯒꯥꯒꯤ ꯄꯥꯎꯁꯤ ꯃꯌꯥꯝꯁꯤꯗꯩꯁꯤꯗ ꯌꯦꯡꯕꯤꯔꯤꯕ, ꯇꯥꯕꯤꯔꯤꯕ ꯃꯌꯥꯝꯁꯤꯗ ꯈꯪꯍꯟꯕꯤꯕꯅꯤꯀꯣ꯫ ꯑꯗꯩꯗ ꯃꯁꯤꯗ ꯄꯨꯛꯅꯤꯡ ꯋꯥꯈꯜ ꯃꯥꯟꯅꯕ ꯃꯌꯥꯝꯅ ꯍꯣꯠꯆꯜꯂꯒ ꯃꯥꯒꯤ ꯃꯥꯒꯤ ꯑꯉꯝꯕ, ꯌꯥꯝꯕ ꯌꯥꯝꯗꯕ ꯑꯗꯨ ꯊꯤꯅꯗꯅ, ꯃꯥꯒꯤ ꯃꯥꯒꯤ ꯂꯦꯚꯦꯜꯗ ꯂꯩꯖꯕ ꯃꯑꯣꯡꯗ ꯃꯇꯦꯡ ꯄꯥꯡꯉꯛꯄ꯫ ꯁꯤꯁꯨ ꯅꯨꯡꯉꯥꯏ ꯁꯥꯔꯅ ꯇꯧꯕꯤꯔꯤꯁꯦ꯫ ꯑꯗꯣ ꯃꯇꯝ ꯈꯨꯗꯤꯡꯃꯛꯇ ꯑꯩꯈꯣꯏꯅ ꯏꯁꯣꯔꯗ ꯅꯤꯖꯕꯗꯤ ꯁꯥꯔꯅ ꯍꯣꯠꯅꯖꯔꯤꯕ, ꯅꯤꯡꯖꯔꯤꯕ ꯃꯌꯥꯝꯁꯤꯗ ꯇꯥꯏꯕꯪ ꯃꯄꯨꯅꯁꯨ ꯄꯤꯅꯕꯤꯕ ꯑꯣꯏꯁꯅꯨ, ꯀꯨꯏꯅ ꯄꯨꯟꯁꯤ ꯅꯨꯡꯁꯥꯡꯅ ꯂꯩꯕꯥꯛ ꯃꯌꯥꯝꯒꯤ ꯁꯦꯕꯥ ꯇꯧꯗꯅ ꯑꯣꯏꯕ ꯉꯝꯕꯤꯌꯣꯅ ꯑꯩꯅ ꯁꯥꯔꯗ ꯊꯝꯖꯔꯤ꯫ Thank you. Madam ꯍꯣꯏ ꯃꯌꯥꯝ ꯂꯩꯕꯒꯤꯅꯤꯗ ꯑꯩꯈꯣꯏꯅ ꯉꯝꯖꯔꯤꯁꯦ꯫ ꯌꯥꯝ ꯅꯨꯡꯉꯥꯏꯖꯩ꯫ ꯃꯤꯌꯥꯝ ꯄꯨꯝꯅꯃꯛ ꯂꯩꯕꯒꯤ ꯍꯥꯏꯕ ꯇꯥꯔꯦꯀꯣ꯫ Thank you, madam. ꯌꯥꯝ ꯅꯨꯡꯉꯥꯏꯖꯩ꯫ ꯌꯥꯝ ꯅꯨꯡꯉꯥꯏꯌꯦ ꯁꯥꯔꯅ ꯁꯨꯃꯥꯏꯅ ꯈꯪꯍꯧꯗꯅ ꯏꯃꯥ ꯑꯃꯨꯕꯤꯒꯤ ꯇꯤꯚꯤ ꯁꯝꯃꯨꯔꯦꯅ ꯎꯠꯂꯛꯄꯁꯤꯗꯩꯁꯤꯗ ꯑꯩꯁꯦ, ꯃꯁꯤꯗꯤ ꯑꯩ ꯐꯣꯟ ꯑꯝꯇ ꯇꯧꯍꯧꯒꯦ, ꯉꯥꯏꯍꯥꯛ ꯂꯩꯔꯗꯤ ꯐꯣꯟꯁꯦ ꯆꯤꯟꯈꯤꯕꯁꯨ ꯌꯥꯏ, ꯐꯪꯗꯕꯁꯨ ꯌꯥꯏ꯫ ꯍꯣꯏ꯫ ꯉꯔꯥꯡꯁꯨ ꯍꯦꯛ ꯄꯨꯛꯅꯤꯡꯒꯤ ꯋꯥꯔꯣꯜ ꯂꯣꯏꯕꯒ ꯑꯩ ꯑꯗꯨꯝ ꯆꯠꯁꯜꯂꯕ ꯍꯥꯏꯇꯥꯔꯦ꯫ ꯊꯦꯡꯉꯁꯨ ꯊꯦꯡꯅ ꯑꯗꯨꯝ ꯆꯠꯂꯒꯦꯅ ꯑꯗꯨꯝ ꯆꯠꯂꯕꯅꯤ꯫ ꯍꯣꯏ, ꯁꯥꯔ꯫ ꯑꯗꯨꯒ ꯃꯐꯝꯗꯨ ꯌꯧꯕꯒ, ꯑꯗꯨꯒ ꯑꯩꯅ ꯑꯃꯨꯛ ꯉꯁꯤ ꯇꯨꯡꯗ ꯎꯅꯖꯔꯤꯕ ꯑꯉꯥꯡꯁꯤꯅ ꯕꯤꯗ꯭ꯌꯥꯂꯛꯁꯃꯤ ꯍꯥꯏꯕ ꯑꯉꯥꯡꯗꯨꯅꯤ꯫ ꯃꯥꯁꯤ ꯉꯁꯤ ꯐ꯭ꯂꯥꯏꯠ ꯇꯤꯀꯦꯠ ꯀꯛꯈ꯭ꯔꯦ ꯗꯦꯜꯂꯤꯗ ꯆꯠꯅꯅꯕ, ꯃꯥꯒꯤ ꯈꯨ ꯀꯥꯏꯕꯗꯨꯒꯤ ꯍꯥꯏꯕ ꯇꯥꯔꯦ꯫ ꯈꯨ ꯀꯥꯏꯕꯗꯨꯒꯤ ꯃꯥ ꯏꯃꯨꯡꯗꯁꯨ ꯆꯪꯖꯔꯝꯃꯦ꯫ ꯏꯃꯥ ꯑꯃꯨꯕꯤꯒꯤ ꯍꯦꯛ ꯃꯊꯪꯗ ꯑꯃꯨꯛ ꯂꯥꯛꯑꯀꯥꯟꯗ ꯃꯣꯏꯗ ꯑꯃꯨꯛ ꯆꯪꯖꯔꯝꯃꯦ꯫ ꯑꯗꯨꯒ ꯃꯣꯏꯁꯤ ꯏꯃꯥ ꯑꯃꯨꯕꯤꯒꯤ ꯑꯗꯨꯝ ꯃꯣꯏ ꯔꯤꯂꯦꯇꯤꯞꯁꯨ ꯑꯣꯏꯔꯝꯃꯦ ꯃꯥꯁꯦ꯫ ꯑꯗꯨꯅ ꯃꯥꯒꯤꯁꯨ ꯃꯈꯨ ꯀꯥꯡ ꯀꯥꯏꯕꯁꯤꯅ ꯁ꯭ꯀꯨꯜꯒꯤ, ꯌꯥꯝ ꯅꯨꯡꯉꯥꯏꯕꯗꯤ ꯊꯣꯡꯖꯥꯎ ꯑꯗꯣꯝꯗ ꯂꯩꯕ, ꯑꯗꯒꯤ ꯌꯦꯂꯥꯡ ꯈꯥꯡꯄꯣꯛꯄꯤ, ꯑꯇꯩ ꯑꯇꯩ ꯂꯩꯕ ꯁ꯭ꯀꯨꯜꯁꯤꯡꯕꯨꯁꯨ ꯍꯦꯠꯁ ꯑꯣꯐ ꯇꯧꯖꯔꯤ꯫ ꯌꯥꯝ ꯅꯨꯡꯉꯥꯏꯖꯩ ꯑꯉꯥꯡꯁꯤꯒꯤꯗꯃꯛ꯫ ꯁ꯭ꯀꯨꯜꯒꯤ ꯃꯥꯏꯀꯩꯗꯒꯤ ꯇꯦꯡꯕꯥꯡꯕꯤꯕ ꯂꯥꯛꯄꯗꯤ ꯑꯣꯖꯥ ꯈꯔꯁꯨ ꯂꯥꯛꯍꯧꯋꯦ꯫ ꯃꯥꯒꯤꯗꯃꯛꯇ ꯂꯥꯏꯌꯦꯡꯅꯕꯒꯤꯅꯤ ꯀꯥꯏꯅ ꯈꯔ ꯈꯔ ꯑꯉꯝꯕ ꯍꯥꯏꯕ ꯇꯥꯏꯀꯣ, ꯃꯌꯥꯝ ꯃꯇꯦꯡ ꯄꯤꯔꯛꯄꯗ ꯂꯨꯄꯥ ꯂꯥꯈ 1ꯗꯤ ꯁꯨꯍꯧꯔꯦ꯫ ꯑꯗꯨꯒ ꯏꯃꯨꯡ ꯃꯅꯨꯡꯅ ꯃꯤꯉꯣꯟꯗꯒꯤ 50,000-60,000 ꯑꯃ ꯄꯨꯍꯧꯔꯦ꯫ ꯑꯗꯨꯒ ꯃꯌꯥꯝꯁꯨ ꯑꯗꯨꯝ ꯈꯔ ꯈꯔ, ꯑꯩꯈꯣꯏ ꯅꯠꯇ꯭ꯔꯁꯨ ꯃꯐꯝꯗꯨꯗꯒ ꯆꯠꯄꯤꯗꯅꯒ ꯇꯧꯔꯝꯕꯗꯨ ꯌꯥꯝ ꯅꯨꯡꯉꯥꯏꯕ ꯐꯥꯎꯋꯦ꯫ ꯑꯗꯨꯅ ꯑꯩꯈꯣꯏ ꯗꯥꯏꯃꯟ ꯗꯣꯅꯔꯁꯅꯁꯨ ꯃꯥꯒꯤ ꯉꯝꯖꯕ ꯍꯥꯏꯕ ꯇꯥꯔꯦ, ꯃꯥꯒꯤ ꯂꯥꯏꯌꯦꯡ ꯑꯁꯤ, ꯂꯥꯏꯌꯦꯡꯕ ꯃꯥ ꯉꯁꯤ ꯆꯠꯆꯈ꯭ꯔꯒꯁꯨ ꯑꯩꯈꯣꯏꯅ ꯃꯔꯛꯁꯤꯗ ꯈꯥꯏꯅꯔꯒ ꯉꯝꯖꯕ ꯈꯔꯁꯨ ꯑꯩꯈꯣꯏꯅ ꯄꯤꯅꯅꯕ ꯊꯧꯔꯥꯡ ꯇꯧꯔꯤ ꯍꯥꯏꯕ ꯇꯥꯔꯦ, ꯃꯦꯗꯥꯝ꯫ ꯌꯥꯏ, ꯌꯥꯏ, ꯁꯥꯔ꯫ ꯌꯥꯝ ꯐꯖꯕ ꯁꯥꯔꯒꯤ ꯋꯥꯈꯜꯂꯣꯟꯅꯤ꯫ ꯀꯩꯅꯣ ꯍꯥꯏꯕ ꯃꯇꯝꯗ ꯁꯥꯟꯅꯔꯣꯏ ꯑꯃꯅ ꯃꯦꯗꯜ ꯑꯃ ꯄꯣꯔꯛꯅꯕ ꯍꯣꯠꯅꯕꯗ ꯃꯥꯅ ꯃꯥꯒꯤ ꯂꯩꯖꯕ ꯃꯄꯥꯡꯒꯜ ꯂꯣꯏꯅ ꯐꯨꯗꯣꯛꯑꯒ ꯏꯔꯝꯗꯝꯁꯤꯒꯤ ꯃꯤꯡꯆꯠ ꯄꯣꯔꯛꯅꯕ ꯍꯣꯠꯅꯕ, ꯑꯗꯨꯕꯨ ꯁꯥꯟꯅꯕ ꯍꯥꯏꯕꯁꯤꯗꯤ ꯇꯝꯕ ꯉꯝꯕ ꯅꯠꯇꯦ꯫ ꯏꯟꯖꯨꯔꯤ ꯑꯣꯏꯕ, ꯑꯃ ꯑꯃ ꯑꯣꯏꯕ ꯍꯥꯏꯕꯁꯤꯗꯤ ꯁꯥꯟꯅꯔꯣꯏ ꯈꯨꯗꯤꯡꯃꯛꯇ ꯊꯣꯛꯑꯦ꯫ ꯑꯗꯨꯕꯨ ꯁꯨꯞꯅꯇꯪꯒꯤ ꯁꯥꯟꯅꯔꯣꯏ ꯈꯨꯗꯤꯡꯃꯛꯅ, ꯑꯩꯈꯣꯏꯁꯨ ꯁꯥꯟꯅꯔꯣꯏ ꯑꯃ ꯑꯣꯏꯅ ꯍꯧꯔꯛꯄ ꯃꯇꯝꯗ, ꯁꯥꯟꯅꯔꯣꯏ ꯑꯃꯅ ꯃꯦꯗꯜ ꯑꯃ ꯐꯪꯅꯕ ꯍꯣꯠꯅꯕꯗ ꯀꯌꯥꯝ ꯋꯥꯕ ꯁ꯭ꯇ꯭ꯔꯒꯜ ꯇꯧꯔꯛꯀꯦ ꯍꯥꯏꯕꯁꯦ, ꯁꯥꯟꯅꯔꯣꯏ ꯑꯣꯏꯕ ꯈꯛꯇꯅ, ꯍꯣꯏ, ꯃꯥꯒꯤ ꯑꯥꯁꯄꯥꯁ ꯃꯤꯅ ꯈꯪꯕꯤꯗꯦ ꯍꯥꯏꯕ ꯅꯠꯇꯦꯀꯣ꯫ ꯑꯗꯨꯕꯨ ꯄ꯭ꯂꯦꯌꯥꯔ ꯃꯁꯥꯃꯛꯅ ꯃꯉꯣꯟꯗ ꯐꯥꯎꯔꯤꯕ ꯏꯊꯤꯜ, ꯃꯉꯣꯟꯗ ꯐꯥꯎꯖꯔꯤꯕ ꯍꯥꯏꯇꯥꯔꯦꯀꯣ, ꯏꯍꯨꯜ, ꯃꯥꯅ ꯐꯅ ꯋꯥꯔꯨꯔꯒꯁꯨ ꯃꯦꯗꯜꯗꯨꯃ ꯂꯧꯕ ꯃꯇꯝꯗ ꯃꯥꯅ ꯂꯥꯛꯈꯤꯕ ꯏꯁꯇ꯭ꯔꯒꯜ ꯃꯌꯥꯝꯗꯣ ꯂꯣꯏ ꯀꯥꯎꯅꯔꯤꯅꯦꯕ꯫ ꯁꯨꯞꯅꯇꯪꯒꯤ ꯚꯤꯛꯇꯣꯔꯤ ꯁ꯭ꯇꯦꯟꯗꯨꯗ ꯂꯦꯞꯄꯒ ꯃꯦꯗꯜꯗꯨ ꯁꯤꯕ ꯃꯇꯝꯗ, ꯏꯔꯝꯗꯝꯒꯤ ꯐꯤꯔꯥꯟꯁꯦ ꯍꯥꯏꯔꯛꯄ ꯃꯇꯝꯗ, ꯑꯩꯅ ꯆꯍꯤ ꯑꯃ ꯋꯥꯈꯤꯕꯗꯣ ꯂꯣꯏꯅ ꯅꯨꯃꯤꯠꯇꯨꯗ ꯀꯥꯎꯊꯣꯛꯅꯔꯤꯅꯦꯕ, ꯁꯥꯔ꯫ ꯍꯣꯏ, ꯑꯩꯈꯣꯏ ꯃꯌꯥꯝꯒꯤꯁꯨ ꯊꯧꯗꯥꯡꯅꯤ꯫ ꯁꯥꯟꯅꯔꯣꯏ ꯑꯃ ꯁꯨꯃꯥꯏꯅ ꯁꯣꯛꯄ ꯃꯇꯝꯗ ꯂꯩꯕꯥꯛ ꯄ꯭ꯔꯖꯥꯅ, ꯁꯔꯀꯥꯔꯅ ꯌꯦꯡꯕꯤꯕ ꯌꯦꯡꯕꯤꯗꯕ ꯑꯗꯨꯅ ꯇꯣꯉꯥꯟꯅ ꯊꯝꯈ꯭ꯔꯒꯀꯣ, ꯂꯩꯕꯥꯛ ꯄ꯭ꯔꯖꯥ ꯑꯩꯈꯣꯏꯒꯤꯁꯨ ꯌꯥꯝ ꯆꯥꯎꯕ ꯊꯧꯗꯥꯡꯅꯤ꯫ ꯍꯥꯏꯕꯗꯤ ꯏꯔꯝꯗꯝꯒꯤ ꯃꯤꯡꯆꯠ ꯄꯣꯔꯛꯄꯅꯤꯅ ꯌꯥꯝꯕ ꯌꯥꯝꯗꯕ ꯃꯌꯥꯝꯅ ꯈꯔ ꯁꯞꯄꯣꯔꯠ ꯇꯧꯔꯒ ꯃꯥꯕꯨ ꯏꯟ ꯐ꯭ꯌꯨꯆꯔ ꯃꯇꯨꯡꯗ ꯁꯥꯟꯅꯕ ꯉꯝꯅꯅꯕ ꯃꯇꯦꯡ ꯄꯥꯡꯕꯤꯕ ꯍꯥꯏꯕꯁꯦ ꯑꯩꯈꯣꯏ ꯈꯨꯗꯤꯡꯃꯛꯀꯤ ꯄꯥꯟꯗꯝ ꯑꯣꯏꯍꯟꯅꯤꯡꯉꯤ, ꯁꯥꯔ꯫ Thank you, madam. ꯃꯗꯨꯃꯛ ꯑꯩꯈꯣꯏ ꯉꯝꯖꯕ ꯈꯔ ꯍꯥꯏꯕ ꯇꯥꯔꯦ, ꯁꯥꯟꯅꯔꯣꯏ ꯑꯃꯅ ꯍꯧꯖꯤꯛ ꯋꯥꯔꯛꯄꯁꯤ꯫ ꯍꯧꯖꯤꯛꯁꯤ ꯃꯥꯁꯨ ꯌꯥꯝ ꯊꯨꯅ ꯌꯥꯡꯅ ꯐꯒꯠꯄꯁꯨ ꯑꯣꯏꯔꯁꯅꯨ ꯍꯥꯏꯗꯨꯅ ꯇꯥꯏꯕꯪ ꯃꯄꯨꯗ ꯅꯤꯖꯔꯤ꯫ ꯋꯥꯍꯩ ꯈꯔꯁꯤ ꯍꯥꯏꯔꯒ ꯇꯦꯟꯁꯤꯟꯖꯔꯒꯦ, ꯁꯥꯔ꯫ Thank you, thank you, madam. ꯌꯥꯝ ꯅꯨꯡꯉꯥꯏꯖꯩ꯫ ꯑꯗꯨꯅ ꯃꯁꯤꯃꯛꯅ ꯑꯩꯈꯣꯏꯒꯤ ꯀꯦꯝꯄꯦꯟ ꯃꯈꯥꯗ ꯍꯥꯏꯇꯥꯔꯦ, ꯃꯩꯇꯩ ꯅꯣꯡꯁꯥꯒꯤ ꯇꯤꯝꯗꯁꯨ ꯃꯇꯦꯡ ꯄꯥꯡꯕꯤꯒꯅꯦꯅ ꯍꯥꯏꯔꯛꯑꯦ, ꯅꯨꯡꯉꯥꯏꯖꯔꯦ꯫ ꯑꯗꯨ USAꯒꯤ ꯇꯤꯝ ꯂꯩꯕꯤꯔꯤꯕ ꯑꯩꯈꯣꯏ ꯃꯦꯗꯥꯝ ꯁꯨꯅꯤꯇꯤ ꯍꯣꯏ ꯇꯤꯝꯗꯁꯨ ꯑꯩꯅ ꯍꯥꯏꯐꯦꯠ ꯆꯥꯎꯔꯥꯛꯄ ꯍꯥꯏꯕꯗꯁꯨ ꯍꯥꯏꯇꯥꯔꯦ, ꯁꯥꯔ ꯖꯦꯝꯁꯅ ꯐꯒꯗꯕ ꯃꯐꯝꯗ ꯑꯗꯨꯝ ꯇꯧꯕꯤꯌꯣ ꯑꯅ ꯇꯥꯛꯄꯤꯔꯛꯑꯦ꯫ Thank you so much, USꯀꯤ team. ꯑꯗꯨꯒ ꯂꯩꯖꯕ ꯉꯝꯖꯕ ꯈꯔ ꯃꯌꯥꯝꯅ ꯄꯤꯔꯛꯄ ꯈꯔꯗꯨꯒ ꯍꯥꯏꯖꯕ ꯇꯥꯏ꯫ ꯈꯔ ꯑꯗꯨꯃꯛ ꯍꯣꯠꯅꯖꯒꯦ꯫ ꯑꯋꯥ ꯑꯅꯥꯗꯤ ꯄꯤꯛ ꯊꯟꯅ ꯂꯩꯔꯤ, ꯃꯔꯤ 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 ꯆꯠꯀꯗꯕꯁꯨ ꯀꯌꯥ ꯑꯃ ꯂꯩꯔꯤ꯫ ꯄꯨꯝꯅꯃꯛꯁꯤꯡ ꯑꯁꯤ ꯑꯗꯨꯝ ꯇꯞꯅ ꯇꯞꯅ ꯑꯗꯨꯝ ꯍꯣꯠꯅꯖꯔꯛꯀꯦ ꯍꯥꯏꯖꯕ ꯇꯥꯔꯦ꯫ ꯍꯜꯂꯣ, ꯃꯤꯡ ꯑꯃꯗꯤ ꯂꯩꯐꯝ ꯇꯥꯛꯄꯤꯁꯤ꯫ ꯑꯧ, ꯁꯥꯔ, ꯐꯣꯟ ꯇꯧꯖꯔꯛꯏꯕ ꯑꯩ ꯀꯩꯁꯥꯝꯊꯣꯡꯗꯒꯤ ꯄꯥꯅꯦꯁꯣꯔꯤ꯫ ꯇꯥꯛꯄꯤꯌꯨ, ꯃꯦꯗꯥꯝ, ꯀꯔꯤ ꯋꯥꯐꯝ ꯊꯝꯕꯤꯅꯤꯡꯉꯤ, ꯀꯔꯤ ꯍꯥꯏꯕꯤꯅꯤꯡꯉꯤ? ꯁꯥꯔ, ꯌꯥꯝ ꯅꯨꯡꯉꯥꯏꯕ ꯍꯥꯏꯕꯕꯨ ꯍꯧꯖꯤꯛ ꯑꯕꯣꯛ ꯑꯃꯨꯕꯤꯒꯤ ꯇꯤꯚꯤ ꯄꯨꯁꯟꯕꯤꯗꯅ, ꯀꯦꯕꯜ ꯁꯝꯕꯤꯗꯅ, ꯁꯥꯔꯅ ꯑꯕꯣꯛ ꯑꯃꯨꯕꯤꯒꯤ ꯄꯨꯟꯁꯤ ꯂꯝꯕꯤꯗ ꯅꯨꯡꯉꯥꯏꯅꯕ ꯍꯣꯠꯅꯕꯤꯕ ꯍꯥꯏꯕꯁꯦ, ꯑꯕꯣꯛ ꯑꯃꯨꯕꯤꯅꯁꯨ ꯈꯔ ꯇꯧꯖꯔꯝꯕ ꯈꯔꯗꯨꯅ ꯉꯁꯤ ꯁꯥꯔꯅ ꯃꯥꯒꯤ ꯇꯧꯔꯝꯕ ꯊꯕꯛꯇꯨꯅ ꯄꯦꯟꯕꯤꯗꯅ, ꯔꯤꯂꯦꯁꯟꯁꯦ ꯅꯛꯁꯤꯟꯅꯅ ꯂꯩꯅ ꯃꯥꯕꯨ ꯅꯨꯡꯉꯥꯏꯅꯕ ꯂꯝꯕꯤ ꯁꯦꯝꯕꯤꯕ ꯍꯥꯏꯕꯁꯦ ꯑꯗꯨꯛꯀꯤ ꯃꯇꯤꯛ ꯁꯥꯔꯕꯨ ꯊꯥꯒꯠꯆꯔꯤ꯫ ꯊꯥꯒꯠꯆꯕ ꯍꯥꯏꯕꯗꯤ, ꯊꯥꯒꯠꯄꯁꯤꯗꯤ ꯑꯩꯈꯣꯏꯅ ꯁꯥꯔꯅ ꯅꯨꯡꯁꯤꯁꯅꯨ ꯀꯩꯗꯧꯁꯅꯨ ꯍꯥꯏꯅ ꯊꯥꯒꯠꯄ ꯅꯠꯇꯦ, ꯁꯥꯔꯅ ꯇꯧꯔꯨꯕ ꯈꯔꯗꯣ ꯑꯩꯈꯣꯏꯅ ꯈꯪꯖꯩ ꯍꯥꯏꯖꯕꯅꯤꯀꯣ꯫ ꯊꯥꯒꯠꯆꯔꯤ꯫ ꯌꯥꯝ ꯅꯨꯡꯉꯥꯏꯖꯩ꯫ ꯑꯕꯣꯛ ꯑꯃꯨꯕꯤꯒꯤ ꯃꯊ꯭ꯋꯥꯏꯗ ꯑꯗꯨꯛꯀꯤ ꯃꯇꯤꯛ ꯃꯊꯟꯇ ꯂꯩꯖꯔꯁꯨ ꯑꯗꯨꯛꯀꯤ ꯃꯇꯤꯛ ꯃꯥꯒꯤ ꯋꯥꯈꯜ ꯅꯨꯡꯉꯥꯏꯅ, "ꯑꯣ, ꯑꯩ ꯏꯆꯥ ꯃꯌꯥꯝ ꯂꯩꯔꯤ" ꯈꯜꯂꯒ ꯃꯥꯅ ꯄꯦꯟꯖꯔꯝꯒꯗꯕ ꯃꯥꯒꯤ ꯃꯥꯏꯊꯣꯡꯁꯤꯗ ꯅꯨꯡꯉꯥꯏꯕꯒꯤ ꯃꯥꯏꯊꯣꯡ ꯑꯁꯤ ꯎꯕꯗ ꯑꯗꯨꯛꯀꯤ ꯃꯇꯤꯛ ꯍꯔꯥꯎꯖꯩ ꯍꯥꯏꯇꯥꯔꯦ ꯁꯥꯔ꯫ ꯑꯗꯨꯒ ꯉꯁꯥꯏꯒꯤ ꯑꯉꯥꯡ ꯅꯨꯄꯤ ꯃꯆꯥ ꯀꯔꯤ ꯁꯥꯟꯅꯕꯗ ꯃꯈꯣꯡ ꯀꯩꯅꯣ ꯇꯧꯕꯗꯣ꯫ ꯕꯤꯗ꯭ꯌꯥꯂꯛꯁꯃꯤ꯫ ꯃꯥꯁꯤ ꯊꯣꯡꯖꯥꯎꯗꯒꯤꯔ ꯁꯥꯔ? ꯑꯧ, ꯃꯥ ꯊꯣꯡꯖꯥꯎꯗꯒꯤꯅꯤ꯫ ꯑꯣ, ꯑꯗꯨꯕꯨ ꯃꯥꯅ ꯑꯅꯥꯕ ꯌꯦꯡꯕ ꯆꯠꯇ꯭ꯔꯤꯉꯩ ꯃꯃꯥꯡꯗ ꯁꯥꯔꯅ ꯎꯅꯕꯤꯕꯒꯤ ꯐꯣꯇꯣꯁꯨ ꯎꯖꯔꯦ꯫ ꯅꯨꯡꯉꯥꯏ ꯌꯥꯝꯅ꯫ ꯁꯥꯔꯅ ꯎꯅꯕꯤꯕꯗꯨ ꯃꯥꯁꯨ ꯑꯗꯨꯛꯀꯤ ꯃꯇꯤꯛ ꯅꯨꯡꯉꯥꯏꯖꯔꯝꯒꯅꯤ꯫ ꯑꯩꯈꯣꯏꯁꯨ ꯌꯥꯝꯂꯁꯨ ꯌꯥꯝꯗ꯭ꯔꯁꯨ ꯃꯥꯒꯤꯗꯃꯛꯁꯨ ꯑꯩꯈꯣꯏ ꯈꯤꯇꯪ ꯀꯥꯞꯆꯔꯛꯀꯅꯤ꯫ ꯇꯥꯏꯃꯤꯡ ꯆꯥꯗꯕꯒꯤꯅꯤ ꯁꯥꯔ꯫ ꯑꯗꯨꯒ ꯌꯥꯝ ꯅꯨꯡꯉꯥꯏꯇꯕ ꯑꯃꯅ ꯔꯤꯂꯤꯐ ꯀꯦꯝꯗ ꯂꯥꯌꯦꯡꯅꯕ ꯄꯩꯁꯥ ꯂꯩꯇꯦꯅ ꯄꯨꯊꯛꯑꯦ ꯀꯥꯏꯕꯁꯦ ꯇꯥꯕꯗ ꯌꯥꯝ ꯊꯤꯅ ꯅꯨꯡꯉꯥꯏꯖꯗꯦ꯫ ꯑꯗꯨꯕꯨ ꯅꯨꯡꯉꯥꯏꯇ꯭ꯔꯁꯨ ꯀꯩꯁꯨ ꯇꯧꯕꯗꯤ ꯉꯝꯗꯦ ꯍꯥꯏꯕꯕꯨ ꯃꯥꯒꯤ ꯊꯃꯣꯏꯗꯨꯅ ꯀꯥꯏꯔꯒ ꯁꯤꯈꯤꯕꯗꯣ ꯌꯥꯝ ꯊꯤꯅ ꯅꯨꯡꯉꯥꯏꯇꯦ꯫ ꯑꯗꯨꯕꯨ ꯃꯥ ꯑꯃꯕꯨ ꯑꯣꯏꯔꯁꯨ ꯑꯃꯕꯨ ꯑꯣꯏꯔꯁꯨ ꯃꯥ ꯑꯋꯥꯕ ꯀꯌꯥ ꯃꯥꯌꯣꯛꯅꯈ꯭ꯔꯁꯨ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯕꯤꯌꯨ ꯍꯥꯏꯕꯁꯦ ꯍꯥꯏꯖꯔꯒ ꯃꯥꯒꯤꯗꯃꯛ ꯀꯩꯁꯨ ꯇꯧꯕ ꯉꯝꯖꯗ꯭ꯔꯒꯁꯨ ꯋꯥꯍꯩꯁꯤꯃꯗꯤ ꯍꯥꯏꯖꯒꯦ ꯇꯧꯕꯅꯤ ꯁꯥꯔ꯫ ꯊꯥꯒꯠꯆꯔꯤ, ꯊꯥꯒꯠꯆꯔꯤ ꯃꯦꯗꯥꯝ꯫ ꯍꯣꯏ, ꯔꯤꯂꯤꯐ ꯀꯦꯝꯗ ꯂꯩꯔꯒ, ꯑꯗ ꯃꯌꯥꯝꯅꯁꯨ ꯍꯧꯖꯤꯛ ꯀꯟꯅ ꯍꯥꯏꯅꯔꯤ, ꯔꯤꯂꯤꯐ ꯀꯦꯝꯗ ꯂꯩꯔꯤꯕ ꯃꯤꯁꯤꯡꯗ ꯄꯩꯁꯥ ꯊꯧꯕꯤꯒꯅꯨ ꯍꯥꯏꯕ ꯋꯥꯔꯣꯜꯁꯨ ꯊꯣꯛꯅꯔꯤ꯫ ꯅꯨꯡꯉꯥꯏꯇꯦ ꯍꯥꯏꯕ ꯇꯥꯏ꯫ ꯑꯗꯨꯒ ꯂꯨꯄꯥ 1000 ꯌꯦꯟꯕꯗꯨ ꯃꯣꯏ ꯏꯃꯨꯡ ꯃꯅꯨꯡꯒꯤ ꯐꯪꯕ 4000ꯗꯨ ꯄꯥꯏꯔꯒ ꯂꯥꯏꯌꯦꯡꯉꯛꯄꯅꯦ ꯍꯥꯏ꯫ ꯊꯥꯡꯉꯩ ꯁꯦꯡꯅ ꯃꯥꯁꯨ ꯁꯤꯕꯒꯤ ꯈꯣꯡꯊꯥꯡꯗꯨꯗꯤ ꯊꯥꯡꯍꯟꯅꯤꯡꯗꯕꯅꯤ ꯍꯥꯏꯕ ꯇꯥꯏꯀꯣ꯫ ꯍꯧꯖꯤꯛ ꯁꯣꯁꯤꯌꯦꯜ ꯃꯦꯗꯤꯌꯥꯒꯤ ꯃꯇꯝꯅꯤ, ꯑꯗꯨꯝ ꯃꯣꯕꯥꯏꯜ ꯐꯣꯟ ꯑꯃꯗ ꯑꯩ ꯁꯨꯃꯥꯏꯅ ꯂꯥꯏꯌꯦꯡꯕꯗ ꯈꯤꯇꯪ ꯈꯨꯗꯣꯡ ꯆꯥꯖꯗ꯭ꯔꯦ, ꯑꯩ ꯔꯤꯂꯤꯐ ꯀꯦꯝꯗ ꯂꯩꯕꯅꯤ, ꯑꯩ ꯁꯨꯃꯥꯏꯅ ꯅꯥꯕꯅꯤ, ꯃꯌꯥꯝ ꯈꯖꯤꯛꯇꯪ ꯃꯇꯦꯡ ꯄꯥꯡꯕꯤꯌꯨ ꯀꯥꯏꯅ ꯚꯤꯗꯤꯑꯣ ꯑꯃꯇꯪ ꯅꯝꯃꯒ ꯋꯥꯏꯐꯥꯏ ꯂꯩꯕ ꯃꯐꯝ ꯑꯃꯗ ꯃꯣꯏꯒꯤ ꯂꯩꯔꯤꯕ ꯃꯌꯥꯝꯗꯨꯒꯤ ꯍꯥꯏꯕ ꯇꯥꯔꯦ, ꯑꯩꯈꯣꯏꯒꯤ ꯁꯤꯜ ꯂꯥꯡꯉꯤꯕꯁꯤꯡꯗꯨ ꯇꯧꯔ ꯃꯣꯏꯅ ꯀꯗꯥꯏꯗꯅꯣ ꯍꯧꯖꯤꯛ ꯋꯥꯏꯐꯥꯏ ꯁꯝꯗꯕ ꯈꯨꯟ ꯂꯩꯀꯥꯏ ꯂꯩꯇꯦꯕ꯫ ꯑꯗꯨꯅ ꯑꯩꯈꯣꯏꯗꯤ ꯃꯁꯤ ꯍꯧꯖꯤꯛꯀꯥꯟꯁꯦ, ꯀꯔꯤ ꯍꯥꯏꯖꯕ ꯇꯥꯏ, ꯋꯥꯏꯐꯥꯏ ꯀꯩꯅꯣ ꯇꯧꯔꯤꯕꯁꯤꯡ ꯃꯌꯥꯝꯁꯤ, ꯔꯤꯂꯤꯐ ꯀꯦꯝ ꯁ꯭ꯋꯥꯏꯗ ꯏꯟꯇꯔꯅꯦꯠ ꯐꯪꯉꯗꯤꯀꯣ, ꯋꯥꯏꯐꯥꯏ ꯑꯃꯃꯝ ꯇꯧꯔ ꯔꯤꯂꯤꯐ ꯀꯦꯝꯗ ꯂꯩꯔꯤꯁꯤꯡꯗꯨꯁꯨ ꯏ ꯄꯥꯎ ꯈꯪꯖꯅꯕ, ꯁꯤꯒꯨꯝꯕꯁꯤꯁꯨ ꯑꯗꯨꯝ ꯇꯧꯕꯁꯨ ꯑꯗꯨꯝ ꯐꯕꯖꯥꯠꯅꯤ꯫ ꯁꯥꯔ꯫ ꯍꯜꯂꯣ꯫ ꯁꯥꯔ, ꯂꯥꯏꯚ ꯇꯧꯔꯝꯒꯅꯤꯗꯅ ꯁꯨꯝ ꯐꯣꯟ ꯇꯧꯔꯛꯄꯅꯦ, ꯑꯗꯨꯒ ꯐꯠ ꯂꯥꯎꯅ ꯆꯠꯈꯤꯕꯩ ꯋꯥꯅꯤꯗ꯫ ꯁꯥꯔꯕꯨ ꯑꯍꯥꯟꯕꯗ ꯏꯀꯥꯏ ꯈꯨꯝꯅꯖꯔꯤ, ꯇꯥꯕꯤꯔꯤꯕ ꯃꯌꯥꯝꯗꯨꯁꯨ ꯄꯨꯝꯅꯃꯛꯄꯨꯁꯨ ꯈꯨꯔꯨꯝꯖꯔꯤ꯫ ꯋꯥꯏꯈꯣꯡꯗꯒꯤ ꯇꯥꯃꯨꯕꯤ ꯆꯤꯔꯣꯝꯅꯦ, ꯁꯥꯔ꯫ ꯊꯥꯒꯠꯆꯔꯤ꯫ ꯑꯗꯣ ꯁꯥꯔ, ꯏꯊꯛꯇ ꯑꯃꯨꯛ ꯈꯛꯇꯪ ꯃꯦꯠꯄꯗ ꯐꯠ ꯂꯥꯎ ꯆꯠꯈꯤꯗꯅ ꯏꯊꯛꯇ ꯊꯥꯒꯠꯈꯔꯦꯅꯦ꯫ ꯀꯩꯁꯨ ꯀꯥꯏꯗꯦ, ꯀꯩꯁꯨ ꯀꯥꯏꯗꯦ, ꯑꯗꯨꯝ ꯍꯥꯏꯕꯤꯌꯨ꯫ ꯁꯥꯔ, ꯅꯦꯠꯁꯦ ꯁꯨꯝ ꯊꯤꯡꯕꯁꯦ ꯀꯨꯏꯃꯜꯂꯛꯇꯅ ꯍꯩꯅꯕ ꯑꯃꯁꯨ ꯌꯥꯎꯈꯠꯂꯛꯂꯦꯕꯀꯣ, ꯁꯥꯔ꯫ ꯍꯣꯏ꯫ ꯑꯗꯨꯒ ꯇꯥꯗꯕ꯭ꯔꯥ ꯍꯥꯏꯕꯗꯤ ꯂꯣꯏꯅ ꯁꯥꯔꯒꯤ ꯊꯧꯔꯝ ꯀꯔꯤ ꯀꯔꯥ ꯂꯣꯏꯅ ꯗꯥꯎꯟꯂꯣꯗ ꯇꯧꯕꯒꯤ ꯈꯨꯗꯣꯡꯆꯥꯕꯁꯨ ꯑꯗꯨꯝ ꯐꯪꯖꯕꯅꯤꯅ ꯑꯗꯨꯝ ꯇꯥꯕꯗꯤ ꯑꯗꯨꯝ ꯇꯥꯏꯌꯦꯕ ꯂꯣꯏ ꯈꯣꯠꯄ꯫ ꯑꯗꯨꯒ ꯁꯨꯝꯁꯨ ꯍꯥꯏꯒꯦꯅ ꯇꯧꯕ, ꯁꯥꯔ, ꯁꯥꯔꯅ ꯊꯣꯡꯖꯥꯎꯒꯤ ꯏꯃꯥ ꯑꯃꯨꯕꯤꯒꯤꯗꯃꯛꯇ ꯍꯣꯠꯅꯕꯤꯕꯗꯣ, ꯑꯗꯨꯁꯨ ꯁꯨꯝ ꯇꯥꯕꯗ ꯌꯥꯝꯅ ꯍꯔꯥꯎꯖꯕ ꯍꯥꯏꯇꯥꯔꯦ꯫ ꯍꯔꯥꯎꯃꯟꯗꯅ ꯐꯣꯟ ꯇꯧꯔꯛꯏꯅꯦ꯫ ꯑꯗꯩꯗ ꯋꯥꯏꯈꯣꯡꯒ ꯊꯣꯡꯖꯥꯎꯒꯗꯤ ꯁꯥꯔ ꯊꯣꯡ ꯃꯆꯥ ꯑꯃꯈꯛꯇꯅ ꯈꯜꯂꯒ ꯇꯞ ꯅꯞꯅꯔꯒ ꯂꯩꯕꯅꯤꯅ, ꯊꯣꯡꯖꯥꯎꯔꯣꯝꯗ ꯁꯥꯔꯅꯒ ꯃꯇꯦꯡ ꯄꯥꯡꯕꯤꯕ, ꯑꯗꯒꯤ ꯀꯔꯤ ꯀꯔꯤ ꯁꯨꯝ ꯇꯧꯕꯤꯕꯁꯦ, ꯍꯥꯏꯗꯤ ꯋꯥꯏꯈꯣꯡꯗꯃꯛ ꯅꯠꯇ꯭ꯔꯒꯁꯨ ꯊꯣꯡꯖꯥꯎꯗ ꯇꯧꯕꯤꯔꯒꯁꯨ ꯌꯥꯝꯅ ꯏꯁꯥꯁꯤꯗ ꯆꯥꯎꯊꯣꯛꯆꯕ ꯑꯃ ꯁꯨꯝ ꯐꯥꯎꯖꯕꯗꯣ ꯁꯥꯔ, ꯍꯔꯥꯎꯖꯕꯗꯣ꯫ ꯍꯣꯏ, ꯍꯣꯏ꯫ ꯍꯥꯏꯗꯤ ꯃꯈꯥꯔꯣꯝꯗ, ꯍꯥꯏꯗꯤ ꯌꯨꯝꯊꯪꯅꯕ ꯈꯨꯜ ꯑꯃꯗ ꯁꯥꯔꯅ ꯂꯥꯛꯑꯒ ꯑꯩꯈꯣꯏꯒꯤ ꯇꯥꯏꯃꯟ ꯇꯤꯚꯤꯒꯤ ꯀꯩꯅꯣ, ꯁꯥꯔꯅꯒ ꯆꯠꯂꯒ ꯇꯦꯡꯕꯥꯡꯕꯤꯒꯗꯕ, ꯑꯗꯒꯤ ꯃꯥꯃꯦꯂꯩꯒꯤ ꯃꯁꯨ ꯈꯔ ꯁꯨꯝ ꯇꯦꯡꯕꯥꯡꯒꯅꯤꯒ ꯍꯥꯏꯕꯁꯦ ꯑꯗꯨꯝ ꯇꯥꯖꯩꯌꯦꯕꯀꯣ ꯁꯥꯔ꯫ ꯑꯗꯨꯒꯁꯤꯡꯗꯨꯁꯨ ꯌꯥꯝ ꯊꯥꯒꯠꯆꯩ ꯁꯥꯔ꯫ ꯑꯗꯨꯁꯨ ꯁꯨꯝ ꯍꯥꯏꯖꯒꯦꯅ ꯇꯧꯕ꯫ ꯑꯗꯨꯒ ꯃꯦꯗꯥꯝ ꯅꯟꯗꯤꯅꯤꯅ ꯂꯩꯕꯤꯕ ꯐꯣꯟ ꯑꯃ ꯏꯃꯥ ꯑꯃꯨꯕꯤꯒꯤ ꯍꯨꯔꯥꯟꯕꯤꯕꯗꯣ ꯁꯥꯔ, ꯌꯥꯝ ꯅꯨꯡꯉꯥꯏꯇꯦꯕ꯫ ꯃꯣꯏ ꯑꯉꯥꯡꯁꯤꯡꯅ ꯄꯥꯏꯁꯟꯅꯕ ꯑꯣꯏꯔꯝꯃꯦ, ꯍꯨꯔꯥꯟꯕ ꯑꯣꯏꯔꯝꯗ꯭ꯔꯦ꯫ ꯑꯗꯨꯝ ꯑꯉꯥꯡꯈꯩꯅ ꯑꯗꯨꯝ ꯄꯥꯏꯅꯔꯝꯃꯦ, ꯑꯗꯨꯝ ꯂꯩꯔꯝꯃꯦ, ꯏꯃꯥꯅ ꯄꯥꯏꯕ ꯍꯩꯇꯕꯒꯤ ꯍꯥꯏꯇꯥꯔꯦ꯫ ꯑꯣ, ꯑꯣ, ꯑꯗꯨꯝ ꯐꯔꯦ, ꯐꯣꯟꯗꯣ ꯑꯗꯨꯝ ꯂꯩꯔꯝꯃꯦ, ꯀꯩꯁꯨ ꯑꯗꯨꯒꯤ ꯄ꯭ꯔꯣꯕ꯭ꯂꯦꯝ ꯂꯩꯇꯦ꯫ ꯃꯣꯏ ꯃꯁꯨꯁꯤꯡ ꯑꯃꯁꯨ, ꯃꯣꯏꯒꯤ ꯃꯆꯥ ꯃꯁꯨ ꯃꯣꯏꯒꯤ ꯍꯥꯏꯕ ꯇꯥꯔꯦ, ꯁꯥꯒꯩꯒꯤ ꯑꯃꯒꯁꯨ ꯑꯍꯟ ꯅꯨꯄꯥ ꯃꯆꯥ ꯑꯃꯁꯨ ꯌꯨꯝꯗ ꯂꯩꯔꯝꯃꯦ꯫ ꯅꯍꯥꯟ ꯃꯈꯩ ꯑꯩꯈꯣꯏꯅ ꯆꯠꯄꯗ ꯂꯩꯔꯝꯗꯕꯅꯤ, ꯍꯧꯖꯤꯛꯇꯤ ꯅꯨꯄꯥ ꯃꯆꯥ ꯑꯃꯁꯨ ꯂꯩꯔꯝꯃꯦ꯫ ꯃꯣꯏ ꯑꯗꯨꯝ ꯌꯦꯡꯁꯤꯟꯅꯕ ꯍꯥꯏꯕ ꯇꯥꯔꯦꯀꯣ, ꯑꯗꯨꯃꯥꯏꯅ ꯂꯩꯔꯝꯃꯦ꯫ ꯌꯥꯝ ꯅꯨꯡꯉꯥꯏ꯫ ꯑꯉꯥꯡꯗꯨꯗꯁꯨ ꯑꯩꯅ ꯁꯨꯃꯥꯏ ꯁꯨꯃꯥꯏꯅ ꯇꯧꯅ ꯇꯤꯚꯤ ꯊꯥꯕ ꯍꯩꯇ꯭ꯔꯁꯨ ꯅꯣꯏꯅ ꯈꯔ ꯁꯦꯟꯅꯧꯀꯣ ꯍꯥꯏꯕꯗ, "ꯍꯣꯏ", ꯅ ꯃꯥ ꯂꯩꯍꯧꯋꯤ꯫ ꯑꯉꯥꯡꯁꯨ "ꯍꯣꯏ ꯀꯀꯥ" ꯀꯥꯏꯅ ꯂꯩꯍꯧꯋꯤ꯫ ꯌꯨꯝꯊꯪꯅꯔꯤꯕ ꯃꯌꯥꯝ ꯄꯨꯝꯅꯃꯛꯀꯁꯨ ꯑꯩꯈꯣꯏꯅ ꯈꯔ ꯌꯨꯝꯊꯪꯅꯕꯁꯨ ꯃꯌꯥꯝꯁꯨ ꯑꯗꯨꯝ ꯌꯦꯡꯕꯤꯔꯣ, ꯅꯨꯡꯉꯥꯏꯅ ꯏꯃꯥꯒꯤ ꯃꯅꯥꯛꯇ ꯐꯝꯗꯅ ꯋꯥ ꯋꯥ ꯅꯣꯛꯇꯅ ꯌꯦꯡꯉꯣ ꯍꯥꯏꯗꯅ ꯇꯧꯔꯝꯃꯕꯅꯦ꯫ ꯍꯔꯥꯎꯋꯦ ꯁꯥꯔ, ꯃꯥꯡꯉꯝꯗꯕꯗꯨꯒꯤꯗꯃꯛꯇꯁꯨ ꯄꯥꯎꯗꯨ ꯁꯨꯝ ꯇꯥꯖꯕꯗꯁꯨ ꯅꯨꯡꯉꯥꯏꯖꯔꯦꯀꯣ ꯁꯥꯔ꯫ ꯍꯣꯏ, ꯍꯣꯏ꯫ ꯑꯗꯨꯒ ꯃꯦꯗꯥꯝ ꯁꯣꯔꯣꯕꯂꯥꯅ ꯈꯔ ꯄꯥꯡꯕꯤꯔꯒ ꯑꯗꯨꯗ ꯆꯪꯕ ꯄꯩꯁꯥ ꯅꯨꯡꯁꯥ ꯈꯔ ꯄꯨꯊꯣꯛꯄꯤ ꯍꯥꯏꯕꯗꯨꯁꯨ ꯇꯥꯕꯗꯁꯨ ꯅꯨꯡꯉꯥꯏ, ꯍꯔꯥꯎꯋꯦ ꯁꯥꯔ꯫ ꯑꯗꯨꯁꯨ ꯑꯗꯨ ꯁꯨꯝ ꯈꯪꯗꯦ, ꯌꯥꯝ ꯊꯥꯒꯠꯆꯩ ꯁꯥꯔꯁꯦ꯫ ꯁꯦꯝꯕꯤꯕ ꯃꯄꯨꯅ ꯂꯩꯇ ꯂꯥꯏꯔꯕ ꯇꯣꯜꯂ ꯇꯥꯔꯕꯒꯤ ꯏꯁꯣꯔ ꯑꯣꯏꯅ, ꯏꯁꯣꯔꯃꯛ ꯂꯥꯛꯇ꯭ꯔꯒꯁꯨ ꯏꯁꯣꯔ ꯀꯗꯥꯏꯗꯩꯅꯣ, ꯀꯗꯥꯏꯗꯩꯅꯣ? ꯏꯁꯣꯔꯃꯛ ꯍꯥꯏꯗꯅ ꯀꯗꯥꯏ? ꯊꯝꯖꯔꯦ ꯁꯥꯔ ꯑꯩꯗꯤ꯫ ꯃꯌꯥꯝꯅꯅꯦ, ꯃꯌꯥꯝꯅꯅꯦ꯫ ꯇꯥꯔꯕꯁꯤꯡꯒꯤꯗꯃꯛꯇ ꯍꯣꯏ, ꯍꯣꯏ꯫ ꯁꯦꯝꯕꯤꯕ ꯃꯄꯨꯅ ꯊꯥꯕꯤꯔꯛꯄꯅꯦ ꯍꯥꯏꯗꯅ ꯑꯗꯨꯝ ꯈꯟꯖꯩ ꯁꯥꯔ꯫ ꯍꯦꯟꯅ ꯍꯦꯟꯅ ꯇꯧꯕ ꯉꯝꯕꯁꯨ ꯑꯣꯏꯔꯤ, ꯑꯗꯨꯒ ꯍꯦꯟꯅ ꯍꯦꯟꯅꯁꯨ ꯃꯇꯨꯡ ꯇꯥꯔꯛꯄꯗꯁꯨ ꯇꯧꯕ ꯉꯝꯕ ꯑꯣꯏꯕꯤꯌꯨ꯫ ꯑꯅꯥ ꯑꯌꯦꯛ ꯌꯥꯎꯔꯒꯁꯨ ꯊꯨꯅ ꯊꯨꯅ ꯐꯕ ꯑꯣꯏꯍꯟꯕꯤꯌꯨ ꯁꯤꯅ ꯈꯜꯂꯦ ꯁꯥꯔ꯫ ꯍꯣꯏ, ꯍꯣꯏ, ꯍꯣꯏ꯫ Thank you, thank you, madam ꯑꯃꯨꯕꯤ꯫ ꯍꯣꯏ, ꯁꯥꯔ꯫ ꯀꯩꯁꯨ ꯀꯥꯏꯕ ꯂꯩꯇꯦ꯫ ꯑꯩꯈꯣꯏ ꯁꯤꯅꯤ, ꯁꯤꯗꯤ ꯍꯧꯕꯗ ꯉꯥꯏꯔꯤ ꯍꯥꯏꯕ ꯇꯥꯔꯦ꯫ ꯑꯩꯈꯣꯏ ꯆꯍꯤ 4-5 ꯁꯨꯃꯥꯏꯅ ꯑꯗꯨꯝ ꯇꯧ ꯂꯥꯛꯑꯕꯅꯤ, ꯑꯗꯨꯒ ꯑꯗꯨꯝ ꯇꯧꯈꯤꯒꯅꯤ, ꯑꯗꯨꯝ ꯆꯠꯈꯤꯒꯅꯤ꯫ ꯑꯗꯣ ꯄꯨꯟꯁꯤꯒꯤ ꯈꯣꯡꯊꯥꯡ ꯍꯥꯏꯕ ꯇꯥꯏ, ꯄꯨꯟꯁꯤ ꯈꯣꯡꯊꯥꯡꯗꯤ ꯂꯣꯏꯕ ꯅꯥꯏꯔꯣꯏ꯫ ꯑꯃꯨꯛ ꯍꯥꯏꯕ ꯇꯥꯔꯦ, ꯑꯃꯨꯛ ꯁꯣꯟꯊꯒꯅꯤ, ꯑꯃꯨꯛ ꯀꯟꯈꯠꯀꯅꯤ, ꯑꯃꯨꯛ ꯇꯥꯒꯅꯤ꯫ ꯇꯥꯏꯕꯪ ꯃꯤꯑꯣꯏꯕꯒꯤ ꯈꯣꯡꯆꯠꯅꯤ ꯍꯥꯏꯕ ꯇꯥꯏ꯫ ꯃꯇꯝ ꯄꯨꯝꯅꯃꯛꯇ ꯃꯤꯑꯣꯏꯕꯅ ꯑꯗꯨꯃꯛ ꯐꯤꯔꯥꯟ ꯃꯃꯥꯏ ꯆꯨꯝꯃꯒ ꯑꯗꯨꯝ ꯂꯩꯇꯦ꯫ ꯐꯤꯔꯥꯟ ꯑꯃꯨꯛ ꯍꯥꯏꯊꯒꯅꯤ, ꯑꯗꯨꯕꯨ ꯐꯤꯔꯥꯟ ꯑꯃꯨꯛ ꯃꯃꯥꯏ ꯆꯨꯝꯅꯕ ꯍꯣꯠꯅꯒꯅꯤ꯫ ꯄꯨꯟꯁꯤꯒꯤ ꯈꯣꯡꯆꯠꯅꯤ ꯍꯥꯏꯕ ꯇꯥꯏ꯫ ꯑꯩꯈꯣꯏꯁꯨ ꯃꯉꯥꯏ ꯑꯅꯥ ꯑꯌꯦꯛ ꯑꯗꯨꯝ ꯌꯥꯎꯔꯤꯁꯤꯅꯤ, ꯑꯗꯨꯝ ꯊꯣꯛꯏ꯫ ꯌꯥꯎꯁꯅꯨ, ꯇꯧꯁꯅꯨ, ꯑꯗꯨꯝ ꯃꯌꯥꯝ ꯂꯩꯕꯤꯔꯤꯕ, ꯗꯥꯏꯃꯟꯗ ꯂꯩꯕꯤꯔꯤꯕ ꯃꯌꯥꯝꯁꯤꯅ ꯑꯩꯈꯣꯏꯗ, ꯐꯦꯃꯤꯂꯤ ꯃꯌꯥꯝꯁꯤꯅ ꯍꯪꯕꯗꯇ ꯍꯥꯏꯕ ꯇꯥꯔꯦ, ꯏꯁꯥꯁꯤ ꯁꯣꯜꯂꯝꯕ ꯐꯥꯎꯕꯗ ꯀꯟꯈꯠꯂꯦ ꯍꯥꯏꯕ ꯇꯥꯔꯦ꯫ ꯊꯧꯔꯝ ꯇꯧꯗꯅ ꯇꯨꯃꯤꯟꯅ ꯂꯩꯕꯒ, ꯊꯧꯔꯝꯗꯨ ꯉꯝꯗ ꯉꯝꯗ ꯇꯧꯔꯀꯥꯟꯗ ꯃꯌꯥꯝꯒ ꯋꯥꯔꯤ ꯁꯥꯟꯅꯖꯔꯒ, ꯏꯟꯇꯔꯦꯛꯁꯟ ꯄ꯭ꯔꯣꯒ꯭ꯔꯥꯝ ꯇꯧꯔꯀꯥꯟꯗ ꯏꯁꯥ ꯀꯟꯈꯠꯄ ꯐꯥꯎꯏ꯫ ꯃꯁꯤ ꯄꯨꯝꯅꯃꯛꯁꯨ ꯑꯉꯛꯄꯅꯤ ꯍꯥꯏꯕ ꯇꯥꯏ꯫ ꯃꯁꯤ ꯃꯉꯥꯏꯔꯦ, ꯁꯤꯗꯒꯤ ꯍꯦꯟꯕ ꯀꯩꯁꯨ ꯂꯩꯇꯦ꯫ ꯅꯨꯡꯁꯤꯕꯤꯗꯅ ꯏꯃꯥ ꯏꯕꯦꯜꯁꯤꯡꯅꯀꯣ, ꯑꯩꯈꯣꯏꯅ ꯍꯣꯠꯅꯖꯕ ꯊꯕꯛ ꯊꯧꯔꯝꯗ ꯃꯌꯨꯝꯗ ꯍꯪꯒꯥꯝ ꯄꯥꯝꯕꯤ ꯍꯧꯕꯗꯣ ꯍꯪꯒꯥꯝꯗꯣ ꯍꯧꯕ ꯉꯝꯗꯦ, ꯐꯨꯛꯇꯠꯂꯤꯕ ꯑꯩꯈꯣꯏ ꯏꯅꯥꯛꯇ ꯊꯤꯜꯂꯛꯅꯕ ꯍꯣꯠꯅꯕꯗ꯫ ꯃꯌꯥꯝ ꯑꯗꯨꯝ ꯈꯪꯕꯤꯔꯦꯗꯅ, ꯑꯩꯅ ꯍꯪꯒꯥꯝ ꯄꯨꯔꯛꯄ, ꯐꯗꯤꯒꯣꯝ ꯄꯨꯔꯛꯄꯗ ꯑꯩꯅ ꯎꯠꯆꯔꯤꯗꯣ ꯑꯇꯩ ꯑꯃꯨꯛ ꯅꯠꯇꯦꯕ, ꯑꯩꯈꯣꯏꯒꯤ ꯅꯨꯡꯁꯤꯅꯕꯒꯤ ꯂꯤꯄꯨꯟ ꯑꯃꯈꯛ ꯍꯥꯏꯕ ꯇꯥꯏ, ꯑꯗꯨ ꯈꯛꯇꯪ ꯎꯠꯆꯕꯅꯦ꯫ ꯑꯗꯣ ꯑꯩꯈꯣꯏꯅ ꯇꯧꯖꯕ ꯀꯥꯟꯗꯨꯗ ꯍꯥꯏꯕ ꯇꯥꯔꯦ, ꯁꯣꯏꯕ ꯂꯥꯟꯕ ꯂꯩꯔꯁꯨ ꯃꯌꯥꯝ ꯑꯗꯨꯝ ꯉꯥꯛꯄꯤꯌꯨ꯫ ꯃꯤꯑꯣꯏꯕꯅꯤ, ꯁꯣꯏꯕ ꯂꯥꯟꯕ ꯑꯗꯨꯝ ꯌꯥꯎꯔꯛꯀꯅꯤ꯫ ꯕꯠ ꯑꯗꯨꯕꯨ ꯍ꯭ꯌꯨꯃꯦꯅꯤꯇꯦꯔꯤꯌꯟ ꯇꯤꯚꯤ ꯆꯦꯅꯦꯜ ꯑꯅ ꯃꯤꯑꯣꯏꯕꯅ ꯃꯤꯑꯣꯏꯕꯒꯤꯗꯃꯛ, ꯃꯤꯅ ꯃꯤꯒꯤꯗꯃꯛ ꯍꯥꯏꯕ ꯑꯋꯥ ꯑꯅꯥꯗ ꯇꯦꯡꯕꯥꯡꯕꯒꯤ ꯋꯥꯈꯜ ꯑꯃꯒ ꯂꯣꯏꯅꯅ ꯑꯩꯈꯣꯏꯅ ꯇꯧꯖꯔꯤꯕꯁꯤꯅꯤ꯫ ꯑꯗꯨꯝ ꯇꯧꯖꯈꯤꯒꯦ꯫ ꯃꯁꯤ ꯄꯨꯝꯅꯃꯛꯁꯤ ꯃꯌꯥꯝꯅ ꯉꯝꯍꯟꯕꯤꯕꯅꯤ꯫ ꯃꯌꯥꯝ ꯄꯨꯝꯅꯃꯛꯄꯨ ꯊꯥꯒꯠꯆꯩ꯫ Thank you so much. ꯊꯥꯒꯠꯆꯔꯤ꯫ ꯁꯤꯗ ꯍꯦꯟꯕ ꯀꯔꯤꯝ ꯂꯩꯇꯦ꯫ ꯑꯗꯨꯒ ꯁꯤꯒꯤ ꯅꯨꯡꯉꯥꯏꯕꯁꯨ ꯑꯗꯨꯝ ꯂꯩ ꯍꯥꯏꯇꯥꯔꯦꯀꯣ꯫ ꯃꯤꯒꯤ ꯃꯇꯦꯡ ꯄꯥꯡꯕ, ꯑꯗꯩ ꯍꯣꯠꯅꯖꯕ ꯇꯧꯖꯕꯁꯦ꯫ ꯍꯣꯏ, ꯇꯔꯥꯗꯨ ꯌꯥꯝ ꯁꯥꯡꯅ ꯇꯤꯡꯉꯦ꯫ ꯇꯔꯥꯗꯨ ꯈꯛ ꯇꯤꯡꯕꯗ ꯐꯥꯏꯕꯔꯗꯨ 500 ꯃꯤꯇꯔ ꯇꯤꯡꯉꯦ꯫ ꯐꯥꯏꯕꯔꯅꯦ, ꯑꯗꯨꯝ ꯐꯥꯏꯕꯔ ꯇꯤꯡꯉꯒ ꯁꯦꯝꯕꯅꯤ꯫ ꯃꯗꯨꯒꯤ ꯄꯩꯁꯥ ꯍꯥꯏꯇꯥꯔꯦ, 5000 ꯑꯃꯁꯨ ꯃꯦꯗꯥꯝ ꯁꯣꯔꯣꯕꯂꯥꯅ ꯄꯨꯊꯣꯛꯄꯤꯔꯦ꯫ ꯑꯗꯨꯒ ꯑꯇꯩ ꯑꯇꯩ ꯃꯌꯥꯝ ꯉꯝꯖꯕ ꯑꯩꯈꯣꯏꯅ ꯑꯗꯨꯝ ꯈꯔ ꯍꯣꯠꯅꯖꯔꯦ ꯏꯃꯥ ꯑꯃꯨꯕꯤꯒꯤꯗꯃꯛ꯫ ꯑꯗꯨ ꯀꯔꯤꯒꯤꯅꯣ ꯍꯥꯏꯔꯒꯗꯤ ꯏꯃꯥ ꯑꯃꯨꯕꯤꯁꯦ ꯑꯦꯁ ꯑꯦ ꯄꯥꯔꯠ ꯑꯣꯐ ꯗꯥꯏꯃꯟꯒꯤ ꯐꯦꯃꯤꯂꯤ ꯑꯣꯏꯔꯝꯕ, ꯃꯥꯅ ꯀꯜꯂꯤꯉꯩ ꯃꯇꯝꯗ ꯑꯩꯈꯣꯏꯒꯤ ꯃꯇꯦꯡ ꯄꯥꯡꯉꯝꯕꯗꯨꯅ ꯑꯩꯈꯣꯏꯅ ꯑꯃꯨꯛ ꯑꯣꯟꯈꯠꯂꯒ ꯏꯃꯥꯗ ꯃꯇꯦꯡ ꯄꯥꯡꯕꯅꯦ꯫ ꯀꯔꯤꯝꯇ ꯀꯥꯏꯕ ꯂꯩꯇꯦ꯫ ꯁꯣ, ꯃꯊꯪꯒꯤ ꯀꯣꯂꯔ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯏꯌꯥꯝꯕ, ꯑꯩ ꯀꯩꯅꯣ, ꯒꯋꯥꯗ ꯑꯩ ꯄ꯭ꯔꯦꯝꯆꯥꯟꯅꯤ, ꯏꯌꯥꯝꯕ꯫ ꯇꯔꯥꯝꯅ ꯑꯣꯛꯆꯔꯤ, ꯒꯋꯥꯗꯒꯤ ꯄ꯭ꯔꯦꯝꯆꯥꯟ꯫ ꯇꯥꯛꯄꯤꯌꯨ, ꯀꯔꯤ ꯀꯔꯤ ꯋꯥꯐꯝ ꯍꯥꯏꯕꯤꯅꯤꯡꯉꯤ? ꯏꯌꯥꯝꯕꯅ ꯇꯧꯕꯤꯕ ꯗꯥꯏꯃꯟꯒꯤꯁꯦ ꯑꯩ ꯇꯥꯕꯗ ꯌꯥꯝ ꯅꯨꯡꯉꯥꯏ꯫ ꯑꯣꯐꯤꯁꯇ ꯐꯝ ꯇꯥꯔꯤꯅꯦ꯫ ꯍꯣꯏ, ꯍꯣꯏ, ꯌꯥꯝ ꯅꯨꯡꯉꯥꯏꯖꯩ꯫ ꯑꯣꯐꯤꯁꯇ ꯐꯝ ꯇꯥꯔꯤꯅꯦ꯫ ꯑꯗꯨꯗ ꯑꯩꯅ ꯈꯪꯖꯅꯤꯡꯕ ꯑꯃꯗꯤ ꯂꯩꯕ꯫ ꯑꯩꯈꯣꯏꯒꯤ ꯃꯦꯝꯕꯔꯁꯤꯞꯁꯦ ꯑꯩꯁꯨ ꯌꯥꯎꯅꯤꯡꯕ, ꯁꯤꯗ ꯗꯣꯀꯨꯃꯦꯟ ꯀꯩꯀꯩ ꯆꯪꯕ ꯈꯣꯠꯄ ꯑꯗꯨ ꯈꯤꯇꯪ ꯇꯥꯛꯄꯤꯌꯨ꯫ ꯀꯔꯤꯝꯇ ꯂꯩꯇꯦ꯫ ꯃꯁꯤꯒꯤ ꯅꯝꯕꯔꯁꯤꯗ ꯃꯤꯡꯅꯦ, ꯑꯦꯗ꯭ꯔꯦꯁꯅꯦ, ꯑꯗꯨꯒ ꯑꯩꯈꯣꯏꯒꯤ ꯋꯥꯆꯞ ꯅꯝꯕꯔ ꯍꯥꯏꯇꯥꯔꯦ꯫ ꯑꯩꯈꯣꯏ ꯋꯥꯆꯞ ꯃꯈꯜ ꯑꯍꯨꯝ ꯂꯩ꯫ ꯋꯥꯆꯞꯁꯦ ꯀꯔꯤꯅꯣ ꯍꯥꯏ ꯀꯥꯟꯗ ꯑꯩꯈꯣꯏꯁꯤ ꯃꯦꯝꯕꯔꯁꯤ ꯃꯤ 700ꯃꯨꯛ ꯁꯨꯔꯛꯄꯅꯤꯅ ꯅꯍꯥ ꯉꯥꯛꯇꯒꯤ, ꯑꯍꯜ ꯉꯥꯛꯇꯒꯤ ꯈꯔ ꯂꯩ꯫ ꯈꯔꯅ ꯑꯗꯨꯝ ꯃꯦꯁꯦꯖꯁꯦ, "ꯃꯌꯥꯝ ꯆꯥꯛ ꯆꯥꯔꯕ꯭ꯔꯣ? ꯀꯩꯗꯧꯔꯤꯒꯦ? ꯑꯗꯨ ꯇꯧꯔꯤꯒꯦ?" ꯍꯥꯏꯕꯗ ꯀꯔꯤꯝꯇ ꯁꯥꯎꯅꯗꯕ, ꯍꯥꯏꯗꯤ ꯅꯣꯡꯃꯗ ꯃꯦꯁꯦꯖ 100 ꯂꯥꯛꯑꯁꯨ, 200 ꯂꯥꯛꯑꯁꯨ ꯁꯨꯡꯁꯥꯎ ꯁꯥꯎꯅꯗꯕ ꯒ꯭ꯔꯨꯞ ꯑꯃ ꯂꯩ꯫ ꯑꯗꯒꯤ ꯒ꯭ꯔꯨꯞ ꯑꯃꯅ ꯃꯌꯥꯏ ꯑꯣꯏꯔꯞ ꯇꯧꯕ, ꯑꯗꯨꯗ ꯑꯗꯨ ꯊꯣꯛꯈꯤꯌꯦ, ꯑꯗꯨ ꯇꯧꯈꯤ ꯀꯥꯏꯅ ꯄꯥꯎꯒꯥꯏꯁꯨ ꯈꯔ ꯊꯥꯒꯠꯄ ꯌꯥꯕ, ꯑꯗꯨꯒ ꯀꯥꯕꯣꯛ ꯀꯥꯕꯣꯛ ꯁꯨꯃꯥꯏꯅ ꯂꯩꯕ ꯑꯃ꯫ ꯑꯃꯅ ꯃꯦꯁꯦꯖꯁꯤ ꯁꯨꯡꯊꯥ ꯊꯥꯗꯕ ꯍꯥꯏꯇꯥꯔꯦ, ꯈꯔ ꯂꯦꯝꯅ ꯑꯗꯨꯝ ꯂꯩꯕ ꯑꯍꯟꯁꯤꯡꯒꯤ ꯍꯥꯏꯇꯥꯔꯦꯀꯣ꯫ ꯁꯤꯗꯅ ꯑꯩꯈꯣꯏꯅ ꯀꯩꯗꯧꯒꯦꯗ, ꯍꯌꯦꯡ ꯑꯗꯨ ꯆꯠꯆꯒꯗꯧꯔꯤꯌꯦ, ꯑꯗꯨꯗ ꯑꯗꯨ ꯃꯇꯦꯡ ꯄꯥꯡꯖꯗꯧꯔꯤꯌꯦ, ꯑꯩꯈꯣꯏ ꯁꯨꯃꯥꯏꯅ ꯄꯥꯡꯉꯨꯔꯦ, ꯑꯗ ꯁꯨꯃꯥꯏꯅ ꯇꯧꯔꯦ, ꯑꯗ ꯍꯧꯖꯤꯛ ꯍꯧꯖꯤꯛ ꯇꯌꯥꯔꯤ ꯍꯧꯔꯦ, ꯍꯧꯖꯤꯛ ꯄꯨꯛꯅꯤꯡ ꯋꯥꯔꯣꯟ ꯍꯧꯔꯦ ꯀꯥꯏꯅ ꯍꯥꯏꯕ, ꯁꯤꯗꯒꯤ ꯍꯦꯟꯅ ꯃꯦꯁꯦꯖ ꯑꯃꯅꯤꯗ ꯍꯦꯟꯅ ꯂꯥꯛꯇꯕ ꯒ꯭ꯔꯨꯞ ꯑꯃꯒ, ꯒ꯭ꯔꯨꯞ ꯑꯍꯨꯝ ꯑꯃ ꯂꯩ꯫ ꯑꯗꯨ ꯃꯁꯤ ꯒ꯭ꯔꯨꯞ ꯑꯍꯨꯝꯁꯦ ꯁꯨꯡꯅꯠ ꯅꯠꯇꯕ, ꯃꯤꯡꯗꯪ ꯆꯟꯁꯤꯜꯂꯒ ꯋꯥꯆꯞ ꯁꯨꯡꯌꯥꯎ ꯌꯥꯎꯗꯕ, ꯑꯗꯨꯒ ꯃꯥꯒꯤ ꯊꯥꯒꯤ ꯂꯨꯄꯥ 100 100ꯗꯨ ꯈꯛ ꯄꯤꯕ, ꯑꯗꯨꯒ ꯍꯦꯛ ꯄꯤꯈꯤꯕꯗꯣ ꯑꯩꯈꯣꯏꯗ ꯁ꯭ꯀ꯭ꯔꯤꯟꯁꯣꯠ ꯑꯃ, ꯀꯥꯞꯄꯤꯔꯛꯑꯒ ꯑꯗꯨꯝ ꯂꯣꯏꯔꯦ꯫ ꯑꯩꯒꯤ ꯁꯤꯅꯤ ꯍꯥꯏꯔꯒꯗꯤ ꯑꯩꯈꯣꯏꯅ ꯁꯦꯔꯤꯌꯦꯜ ꯅꯝꯕꯔ ꯑꯃ ꯄꯤꯔꯛꯑꯅꯤ꯫ ꯑꯗꯨꯒꯤ ꯂꯥꯛꯏꯕ ꯁꯦꯟꯐꯝꯁꯤꯡꯗꯣ ꯑꯩꯈꯣꯏꯅ ꯄꯨꯟꯁꯤꯜꯂꯀꯥꯟꯗ ꯑꯩꯈꯣꯏꯅ ꯃꯤꯌꯥꯝꯒꯤ ꯑꯋꯥ ꯑꯅꯥꯗ ꯁꯤꯖꯤꯟꯅꯕ, ꯄ꯭ꯂꯁ ꯆꯍꯤ ꯑꯃꯒꯤ ꯃꯅꯨꯡꯗ ꯗꯥꯏꯃꯟ ꯇꯤꯚꯤꯒꯤꯅꯤ ꯍꯥꯏꯕ ꯃꯐꯝ ꯈꯪꯕ ꯀꯔꯤꯒꯨꯝꯕ ꯑꯃꯗꯤ ꯐꯟꯗꯨꯗꯒꯤ ꯈꯤꯇꯪ ꯈꯥꯏꯗꯣꯛꯑꯒ ꯑꯩꯈꯣꯏꯅ ꯁꯦꯝ ꯁꯥꯕ ꯍꯥꯏꯇꯥꯔꯦ꯫ ꯁꯤ ꯅꯠꯇꯅ ꯑꯇꯣꯞꯄ ꯑꯝꯇ ꯂꯩꯇꯦ꯫ ꯑꯗꯨꯒ ꯌꯥꯎꯔꯤꯕ ꯃꯦꯝꯕꯔꯁꯤꯡꯁꯤꯅ ꯑꯋꯥ ꯑꯅꯥ ꯇꯥꯔꯛꯄ ꯃꯇꯝꯗ ꯃꯦꯝꯕꯔꯗꯨꯁꯨ ꯑꯣꯟꯁꯤꯜꯂꯒ ꯃꯇꯦꯡ ꯄꯥꯡꯕ ꯍꯥꯏꯕ ꯇꯥꯔꯦ꯫ ꯃꯁꯤꯅꯤ ꯂꯩꯔꯤꯕ ꯋꯥꯐꯝꯁꯤ꯫ ꯑꯗꯨꯗ ꯑꯩꯈꯣꯏ ꯍꯧꯖꯤꯛ ꯏꯌꯥꯝꯕꯗ ꯑꯩꯅ ꯐꯣꯟ ꯇꯧꯖꯕ ꯅꯝꯕꯔꯁꯦ ꯁꯤꯗ ꯑꯗꯨꯝ ꯑꯩꯒꯤ ꯗꯤꯇꯦꯜꯁꯦ ꯊꯥꯔꯛꯄ ꯌꯥꯒꯗ꯭ꯔꯣ? ꯂꯣꯏ ꯌꯥꯔꯦ, ꯑꯦꯕ꯭ꯔꯤꯊꯤꯡ꯫ ꯑꯗꯨꯗꯤ ꯋꯥꯠꯁꯑꯞ ꯒ꯭ꯔꯨꯞꯁꯦ ꯏꯌꯥꯝꯕ ꯑꯩꯈꯣꯏꯗꯤ ꯑꯩꯒꯤꯗꯤ ꯀꯔꯝꯕ ꯒ꯭ꯔꯨꯞꯇ ꯑꯣꯏꯅ ꯆꯜꯂꯅꯤ ꯑꯗꯨꯗꯤ? ꯑꯗꯨꯗꯤ 1, 2, 3ꯗꯨꯗ ꯕ꯭ꯔꯗꯔꯅ ꯄꯥꯝꯕ ꯑꯃꯗ ꯑꯗꯨꯝ ꯌꯥꯎꯕꯤꯕ ꯌꯥꯔꯦ꯫ ꯃꯦꯁꯦꯖ ꯈꯔ ꯂꯥꯛꯇꯕ, ꯈꯔ ꯂꯥꯛꯄ, ꯑꯗꯒꯤ ꯌꯥꯎꯅꯤꯡꯕ ꯑꯃꯗ ꯑꯗꯨꯝ ꯌꯥꯎꯕ ꯌꯥꯔꯦ꯫ ꯑꯠꯆꯥ, ꯑꯠꯆꯥ꯫ ꯑꯗꯣ ꯐꯔꯦ, ꯑꯩ ꯏꯌꯥꯝꯕ ꯃꯁꯤ ꯑꯩ ꯁꯣꯏꯗꯅ ꯑꯩ ꯇꯧꯖꯔꯒꯦ꯫ ꯌꯥꯝ ꯅꯨꯡꯉꯥꯏ ꯏꯌꯥꯝꯕꯅ ꯇꯧꯕꯤꯔꯤꯕ ꯊꯕꯛꯁꯦ ꯂꯩꯕꯥꯛꯀꯤ꯫ ꯍꯣꯏ, ꯍꯣꯏ꯫ ꯑꯩꯈꯣꯏ ꯂꯝ ꯂꯥꯞꯅ ꯂꯩꯖꯔꯁꯨ ꯑꯗꯨꯝ ꯏꯌꯥꯝꯕꯒꯤ ꯄ꯭ꯔꯣꯒ꯭ꯔꯥꯝꯁꯦ ꯉꯥꯏꯔꯤꯃꯤ ꯑꯗꯨꯝ꯫ Thank you, thank you, ꯌꯥꯝ ꯅꯨꯡꯉꯥꯏꯖꯩ꯫ ꯀꯔꯤ ꯇꯧꯔꯒ ꯂꯩꯕꯤꯕꯅꯣ ꯍꯧꯖꯤꯛꯁꯦ? ꯒꯣꯋꯥꯗ ꯀꯔꯤ ꯀꯔꯤ ꯊꯕꯛ ꯇꯧꯕꯤꯔꯤ? ꯏꯌꯥꯝꯕ, ꯑꯩ ꯗꯤꯐꯦꯟꯁꯇ ꯂꯩꯖꯕꯅꯤ, ꯏꯌꯥꯝꯕ꯫ ꯑꯣꯀꯦ, ꯑꯣꯀꯦ, ꯌꯥꯝ ꯅꯨꯡꯉꯥꯏ, ꯌꯥꯝ ꯅꯨꯡꯉꯥꯏ꯫ ꯑꯗꯨꯝ ꯇꯦꯛꯇ ꯀꯥꯏꯗꯕ, ꯑꯁꯣꯏ ꯑꯉꯥꯝ ꯌꯥꯎꯗꯕ ꯑꯗꯨꯝ ꯑꯣꯏꯕꯤꯌꯨ꯫ ꯑꯗꯨꯒ ꯁꯨꯇꯤ ꯊꯣꯛꯂꯛꯄ ꯃꯇꯝꯗꯁꯨ ꯍꯥꯏꯇꯥꯔꯦ, ꯑꯗꯨꯝ ꯗꯥꯏꯃꯟꯗꯁꯨ ꯅꯣꯡꯃ ꯐꯦꯃꯤꯂꯤ ꯄꯨꯔꯒ ꯑꯗꯨꯝ ꯂꯥꯛꯄꯤꯌꯨ ꯅꯣꯡꯃ꯫ ꯂꯥꯛꯆꯒꯦ ꯏꯌꯥꯝꯕ, ꯑꯩ ꯌꯥꯏꯔꯤꯄꯣꯛꯇꯒꯤꯅꯦ꯫ ꯑꯣꯀꯦ, ꯑꯣꯀꯦ, ꯌꯥꯝ ꯅꯨꯡꯉꯥꯏꯖꯔꯦ ꯇꯥꯖꯕꯗꯀꯣ꯫ ꯊꯝꯖꯔꯒꯦ ꯏꯌꯥꯝꯕ꯫ ꯌꯦꯁ, ꯊꯥꯒꯠꯆꯔꯤ꯫ ꯁꯤꯅꯤ꯫ ꯑꯗꯨꯅ ꯅꯣꯡꯃ ꯅꯣꯡꯃꯒꯤ ꯁꯨꯃꯥꯏꯅ ꯑꯩꯈꯣꯏ ꯐꯦꯃꯤꯂꯤꯁ ꯃꯁꯤꯡ ꯍꯦꯟꯒꯠꯂꯛꯄꯗ ꯃꯤ 700ꯀꯤ ꯃꯌꯥ ꯑꯗꯨꯝ ꯂꯥꯛꯁꯤꯜꯂꯛꯄ꯫ ꯑꯗꯨꯅ ꯃꯁꯤ ꯂꯩꯕꯁꯤꯅ ꯀꯔꯤ ꯍꯥꯏꯕ ꯇꯥꯏ? ꯈꯨꯠꯇꯁꯨ ꯑꯩꯈꯣꯏꯅ ꯂꯨꯄꯥ 20,000 ꯑꯃ, 30 ꯑꯃ ꯑꯗꯨꯝ ꯂꯩꯔꯒꯗꯤ, ꯑꯩꯈꯣꯏꯅ ꯈꯨꯗꯛꯇ ꯀꯅꯥꯒꯨꯝꯕ ꯑꯃ ꯑꯋꯥ ꯑꯅꯥ ꯇꯥꯔꯛꯄ ꯃꯇꯝꯗ ꯑꯩꯈꯣꯏꯅ ꯃꯇꯦꯡ ꯄꯥꯡꯕ ꯉꯝꯖꯔꯤꯁꯦ ꯁꯤꯅꯅꯦ꯫ ꯑꯗꯨ ꯃꯌꯥꯝꯅ ꯖꯦꯝꯁ ꯄꯩꯁꯥ ꯄꯥꯏꯕ ꯅꯠꯇꯦ, ꯖꯦꯝꯁ ꯀꯔꯤꯝ ꯑꯣꯏꯗꯦ, ꯃꯌꯥꯝꯒꯤ ꯀꯩꯅꯣꯅ ꯇꯧꯖꯕꯅꯦ, ꯑꯩ ꯀꯨꯕꯦꯔꯁꯨ ꯑꯣꯏꯖꯗꯦ, ꯀꯔꯤꯝ ꯑꯣꯏꯗꯦ꯫ ꯑꯗꯨꯅ ꯇꯧꯕꯗꯗꯤ ꯑꯩꯈꯣꯏꯒꯤ ꯇꯨꯡꯗ ꯃꯥꯡꯗ ꯂꯦꯞꯄꯤꯔꯤꯕ ꯃꯌꯥꯝ ꯄꯨꯝꯅꯃꯛꯁꯤꯡ ꯑꯁꯦ ꯁꯤꯅ ꯉꯝꯃꯤꯅꯦꯕ꯫ ꯑꯗꯨꯅ ꯃꯁꯤ ꯄꯨꯝꯅꯃꯛ ꯗꯥꯏꯃꯟ ꯗꯣꯅꯔꯁ ꯌꯥꯎꯗꯕ, ꯑꯗꯨꯒ ꯌꯥꯎꯗ꯭ꯔꯒꯁꯨ ꯑꯩꯈꯣꯏꯕꯨ ꯅꯨꯡꯁꯤꯕꯤꯕ ꯃꯌꯥꯝ ꯇꯦꯡꯕꯥꯡꯕꯤꯔꯤꯕꯁꯤꯡ ꯍꯥꯏꯕ ꯇꯥꯔꯦ, ꯃꯁꯤꯅꯅꯦ꯫ ꯑꯗꯨꯅ thank you so much, ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯑꯃ ꯀꯅꯥꯅꯣꯃ ꯍꯥꯏꯈꯤꯕꯅꯦ꯫ ꯅꯥꯎꯕꯤꯆꯥ, ꯇꯤꯚꯤ ꯁꯝꯃꯨꯔꯦ꯫ ꯅꯥꯎꯕꯤꯆꯥ, ꯏꯃꯥꯗꯣ ꯇꯤꯚꯤ ꯌꯦꯡꯍꯧꯔꯦ, ꯑꯗꯨꯅꯅꯦ ꯑꯩ ꯁ꯭ꯀ꯭ꯔꯤꯟꯗ ꯍꯟꯖꯟ ꯍꯟꯖꯟ ꯎꯠꯂꯤꯁꯦ ꯃꯌꯥꯝ ꯁꯨꯝ ꯎꯅꯕ꯫ ꯑꯇꯩꯒꯤ ꯑꯃꯨꯛ ꯅꯠꯇꯦ, ꯃꯁꯤ ꯄꯨꯝꯅꯃꯛꯁꯤ ꯀꯅꯥꯅ ꯉꯝꯍꯜꯂꯤꯅꯣ ꯍꯥꯏ ꯀꯥꯟꯗ ꯑꯩꯈꯣꯏ ꯃꯌꯥꯝꯅꯅꯦꯕ꯫ ꯑꯗꯨꯅ ꯁꯤ ꯇꯦꯡꯕꯥꯡꯕꯤꯔꯤꯕꯁꯤꯡ ꯃꯌꯥꯝꯁꯦ꯫ ꯅꯨꯃꯤꯗꯥꯡ ꯋꯥꯏꯔꯝꯗꯤ ꯑꯣꯏꯕꯅꯦ, ꯑꯗꯣ ꯑꯩꯁꯨ ꯄꯔꯞ ꯄꯔꯞ ꯑꯗꯨꯝ ꯆꯠꯂꯦ ꯄꯨꯛꯅꯤꯡ ꯋꯥꯔꯣꯜ ꯂꯣꯏꯕꯒ꯫ ꯑꯗꯨꯒ ꯏꯃꯥ ꯑꯃꯨꯕꯤꯒꯤ ꯂꯝꯗ ꯆꯠꯂꯒ, ꯑꯗꯒꯤ ꯃꯊꯪꯗ ꯑꯩꯅ ꯎꯅꯖꯔꯤꯁꯤꯅ ꯑꯃꯨꯛ ꯕꯤꯗ꯭ꯌꯥꯂꯛꯁꯃꯤ, ꯑꯩꯈꯣꯏꯅ ꯑꯃꯨꯛ ꯃꯊꯪꯗ ꯃꯇꯦꯡ ꯄꯥꯡꯖꯒꯗꯕ ꯍꯥꯏꯇꯥꯔꯦ꯫ ꯃꯥ ꯉꯁꯤꯗꯒꯤ ꯗꯦꯜꯂꯤꯗ ꯇ꯭ꯔꯤꯠꯃꯦꯟ ꯆꯠꯈ꯭ꯔꯅꯤ꯫ ꯃꯈꯣꯡ ꯈꯨꯔꯨꯁꯤ ꯌꯥꯅꯅꯕꯒꯤ ꯑꯣꯄꯔꯦꯁꯟ ꯑꯃ ꯈꯨꯔꯨꯁꯤ ꯇꯧꯒꯗꯕ꯫ ꯑꯗꯣ ꯈꯨꯔꯨꯒꯤ ꯑꯣꯄꯔꯦꯁꯟꯁꯤ ꯂꯣꯏꯔꯕ ꯃꯇꯨꯡꯗ ꯑꯃꯨꯛ ꯍꯟꯅ ꯁꯥꯟꯅꯔꯛꯇꯅ ꯃꯅꯤꯄꯨꯔꯒꯤ ꯃꯥꯏ ꯄꯨꯔꯛꯄ ꯑꯣꯏꯁꯅꯨ꯫ ꯑꯗꯨꯅ ꯁꯥꯟꯅꯔꯣꯏꯁꯤꯡꯅ ꯑꯋꯥꯕ ꯌꯥꯝꯅ ꯊꯦꯡꯅꯩ꯫ ꯑꯗꯨꯅ ꯍꯧꯖꯤꯛ ꯍꯧꯖꯤꯛꯀꯤꯗꯤ ꯃꯥ ꯃꯈꯨ ꯀꯥꯡꯁꯤꯗ ꯃꯥ ꯂꯤꯒꯥꯃꯦꯟ ꯑꯃ ꯇꯠꯂ ꯂꯩꯕꯁꯤꯅ ꯃꯔꯝ ꯑꯣꯏꯔꯒ ꯃꯈꯥ ꯇꯥꯅ ꯁꯥꯟꯅꯕ ꯌꯥꯔꯣꯏꯗꯧꯕꯅꯤꯅ ꯍꯥꯏꯕ ꯇꯥꯏ꯫ ꯇꯁꯦꯡꯅꯃꯛꯇꯤ ꯃꯥ ꯀ꯭ꯋꯥꯇꯔ ꯐꯥꯏꯅꯦꯜꯐꯥꯎ ꯆꯪꯉꯒ ꯐꯥꯏꯅꯦꯜ ꯁꯥꯟꯅꯕ ꯉꯝꯈꯤꯗꯕꯅꯦ꯫ ꯀ꯭ꯋꯥꯇꯔ ꯐꯥꯏꯅꯦꯜꯒꯤ ꯃꯥꯒꯤ ꯄꯣꯏꯟꯗꯨꯅ, ꯃꯗꯨꯅꯅꯦꯕ ꯃꯥꯅ ꯕ꯭ꯔꯣꯟꯖ ꯂꯧꯔꯛꯏꯁꯦ꯫ ꯑꯃꯨꯛꯀ ꯁꯥꯟꯅꯁꯜꯂꯝ ꯇꯥꯔꯒꯗꯤ ꯑꯗꯨꯒꯤ ꯄꯣꯏꯟꯗꯨꯗꯤ ꯍꯦꯜꯂꯒꯗꯤ ꯒꯣꯜ ꯃꯦꯗꯜ ꯂꯧꯒꯗꯕꯅꯤ꯫ ꯑꯗꯣ ꯃꯅꯤꯄꯨꯔꯒꯤ ꯃꯥꯏ ꯄꯨꯔꯛꯈꯤꯕꯅꯤ꯫ ꯑꯗꯣ ꯅꯦꯁꯅꯦꯜ ꯒꯦꯝꯁꯇ ꯍꯟꯗꯛ ꯈꯛꯇ ꯌꯥꯎꯔꯛꯈꯤꯕ ꯄꯦꯟꯀꯥꯛ ꯁꯤꯂꯦꯠ ꯀꯥꯏꯅ ꯍꯥꯏꯅꯕ ꯃꯁꯥꯟꯅꯗꯨꯒꯤ ꯍꯥꯏꯕ ꯇꯥꯔꯦ꯫ ꯍꯥꯟꯅ ꯃꯥꯁꯦ ꯋꯨꯁꯨ ꯄ꯭ꯂꯦꯌꯥꯔꯅꯤ, ꯋꯨꯁꯨꯁꯨ ꯁꯥꯟꯅꯔꯝꯃꯤ, ꯑꯇꯩ ꯑꯇꯩ ꯁꯥꯟꯅꯔꯝꯃꯤ꯫ ꯑꯩ ꯃꯥꯒ ꯃꯤꯅꯤꯠ ꯌꯥꯝ ꯁꯥꯡꯅ ꯎꯅꯔꯛꯇꯦ, ꯉꯥꯏꯍꯥꯛꯇꯪ ꯎꯔꯦ, ꯅꯨꯃꯤꯗꯥꯡꯒ ꯑꯣꯏꯕꯅꯤꯅ, ꯑꯗꯨꯒ ꯆꯠꯂꯝꯗꯥꯏꯁꯨ ꯑꯣꯏꯕꯅꯤꯅ ꯍꯌꯦꯡꯒꯤ꯫ ꯉꯥꯏꯍꯥꯛꯇꯪ ꯎꯅꯖꯔꯦ꯫ ꯁꯤꯒꯤ ꯚꯤꯗꯤꯑꯣꯁꯨ ꯃꯇꯦꯛ ꯑꯃ ꯑꯩ ꯊꯥꯒꯠꯆꯔꯛꯀꯦ, ꯃꯥ ꯋꯥꯔꯤ ꯁꯥꯟꯅꯕꯁꯨ, ꯑꯗꯨꯒ ꯃꯄꯨꯝ ꯑꯣꯏꯅ ꯃꯇꯦꯡ ꯑꯩꯈꯣꯏꯅꯁꯨ ꯄꯥꯡꯂꯒꯅꯤ ꯃꯔꯤ ꯂꯩꯅꯕꯁꯤꯡꯒ ꯂꯣꯏꯅꯅ ꯍꯥꯏꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ, ꯁꯥꯔ꯫ ꯇꯔꯥꯝꯅ ꯑꯣꯛꯆꯔꯤ꯫ ꯁꯥꯔ꯫ ꯇꯥꯛꯄꯤꯌꯨ꯫ ꯀꯔꯤ ꯀꯔꯤ ꯋꯥꯐꯝ ꯊꯝꯕꯤꯅꯤ? ꯁꯥꯔ, ꯍꯧꯖꯤꯛ ꯒꯋꯥꯗꯒꯤ ꯑꯃ ꯍꯥꯏꯔꯛꯄꯗꯣ꯫ ꯍꯣꯏ, ꯍꯣꯏ꯫ ꯃꯗꯨ ꯑꯩ ꯍꯪꯒꯦꯅ ꯅꯤꯡꯕꯒꯤ, ꯑꯁ, ꯇꯠꯈ꯭ꯔꯦ꯫ ꯍꯥꯏꯕꯤꯌꯨ, ꯍꯥꯏꯕꯤꯌꯨ꯫ ꯁꯣꯝꯗ ꯑꯩꯒꯤ ꯇꯤꯚꯤꯁꯤ ꯁꯤꯒꯅꯦꯜ ꯇꯠꯈ꯭ꯔꯕ, ꯇꯥꯗꯤ ꯇꯥꯏ ꯑꯗꯨꯝ꯫ ꯑꯣ, ꯑꯣ, ꯁꯤꯒꯅꯦꯜꯗꯣ ꯃꯄꯥꯗꯨꯗ ꯐꯠ ꯍꯥꯏꯅ ꯅꯥꯟꯊꯣꯛꯈꯤꯕ? ꯃꯄꯥꯟ ꯅꯠꯇꯦ, ꯃꯤ ꯂꯥꯏꯟ ꯌꯥꯗꯕ ꯀꯩꯅꯣꯝꯇ ꯇꯧꯔꯦꯕꯀꯣ꯫ ꯍꯧꯖꯤꯛꯁꯨ ꯇꯧꯕ꯭ꯔꯣ? ꯇꯧꯔꯤ꯫ ꯑꯩꯈꯣꯏꯁꯤ ꯃꯁꯤꯗ 7 ꯏꯟꯅꯔ ꯍꯥꯏꯅ ꯊꯥꯔꯗꯤ ꯂꯥꯏꯟꯁꯤ ꯌꯥꯗꯕ꯫ ꯑꯣ, ꯃꯗꯨ ꯑꯩꯈꯣꯏꯒꯤ ꯇ꯭ꯔꯥꯟꯁꯃꯤꯇꯔꯗ ꯃꯩ ꯆꯪꯗꯕ ꯍꯥꯏꯕ ꯇꯥꯔꯦꯀꯣ꯫ ꯑꯗꯨꯃꯥꯏꯅ ꯇꯧꯕ ꯍꯦꯛ ꯇꯧꯕ ꯌꯥꯎꯕꯅꯤ꯫ ꯁꯥꯔꯒ ꯁꯣꯝ ꯀꯩꯅꯣꯒꯤ, ꯑꯩꯒꯤꯁꯦ ꯑꯥꯏꯁꯀꯣꯝꯅꯦꯕ꯫ ꯑꯧ, ꯑꯧ꯫ ꯑꯗꯨꯗꯤ ꯁꯥꯔꯅ ꯉꯥꯡꯕ ꯈꯣꯠꯄ ꯑꯇꯩꯗꯤ ꯂꯣꯏ ꯇꯥꯏꯌꯦꯕ꯫ ꯑꯗꯨ ꯀꯩꯅꯣꯅꯦ ꯁꯥꯔ꯫ ꯍꯣꯏ꯫ ꯑꯩꯈꯣꯏ ꯍꯧꯖꯤꯛꯀꯤ ꯒꯣꯋꯥꯗꯒꯤ ꯑꯃ ꯍꯥꯏꯕꯗꯣ꯫ ꯑꯗꯨ ꯁꯥꯔꯒꯤ ꯗꯥꯏꯃꯟ ꯇꯤꯚꯤꯁꯦ ꯑꯩꯈꯣꯏꯁꯨ ꯃꯦꯝꯕꯔꯁꯤꯞꯇ ꯌꯥꯎꯒꯦ ꯍꯥꯏꯅ ꯑꯩ ꯅꯤꯡꯖꯕꯗꯣ ꯀꯨꯏꯔꯦꯕꯀꯣ꯫ ꯍꯥꯏꯕ ꯏꯀꯥꯏꯗꯅ ꯑꯩꯒꯤ ꯁꯨꯝ ꯍꯥꯏꯗ ꯂꯩꯕ꯫ ꯀꯩꯗꯧꯕꯩ ꯍꯥꯏꯕ ꯏꯀꯥꯏꯗꯣꯏꯅꯣ? ꯌꯥꯔꯣꯏꯗ꯭ꯔꯅꯦ ꯍꯥꯏꯅ ꯁꯨꯝ ꯅꯤꯡꯕꯀꯣ꯫ ꯑꯗꯨꯒꯨꯝꯕ ꯀꯩꯝꯇ ꯂꯩꯇꯦꯗ, ꯏꯅꯥꯎ ꯀꯣ꯫ ꯑꯗꯨꯗ ꯒꯣꯋꯥꯗꯩ ꯅꯨꯄꯥ ꯑꯃ ꯍꯥꯏꯕꯗ, "ꯑꯁ, ꯌꯥꯕ ꯃꯥꯜꯂꯦꯅ" ꯑꯩ ꯇꯧꯖꯔꯛꯄꯅꯦ, ꯁꯥꯔ꯫ ꯀꯔꯤꯝꯇ ꯀꯥꯏꯗꯦ, ꯀꯔꯤꯝꯇ ꯂꯩꯇꯦ꯫ ꯃꯗꯨꯒꯤ ꯃꯦꯝꯕꯔ ꯑꯣꯏꯕꯗꯅꯦ, ꯑꯉꯥꯡꯅꯤ, ꯑꯍꯟꯅꯤ, ꯑꯗꯨꯅꯤ, ꯑꯗꯥꯅꯤ, ꯊꯕꯛ ꯇꯧꯏ, ꯇꯧꯗꯦ, ꯀꯔꯤꯝꯇ ꯂꯩꯇꯦ꯫ ꯑꯩꯈꯣꯏ ꯁꯤꯗ ꯂꯩꯁꯦ, ꯏꯚꯟ ꯃꯤꯒꯤ ꯃꯌꯨꯝꯗ ꯊꯕꯛ ꯁꯨꯔꯒ ꯆꯠꯄ, ꯑꯗꯨꯒ ꯊꯥꯒꯤ ꯂꯨꯄꯥ 2000-3000 ꯐꯪꯖꯕ ꯃꯤ ꯐꯥꯎ ꯌꯥꯎꯏ꯫ ꯑꯗꯣ ꯑꯩꯈꯣꯏꯅ, "ꯑꯁ, ꯈꯔ ꯂꯩꯔꯀꯥꯟꯗ ꯑꯗꯨꯝ ꯌꯥꯎ" ꯍꯥꯏꯔꯁꯨ, ꯑꯩꯈꯣꯏꯅ ꯃꯈꯣꯏꯕꯨ ꯃꯤꯔꯥꯏꯕ ꯅꯠꯇꯦ꯫ ꯆꯦꯛ ꯁꯥꯕ ꯃꯤ ꯌꯥꯎꯋꯦ, ꯑꯗ ꯐꯤ ꯁꯥꯕ ꯂꯩꯁꯥꯕꯤ ꯌꯥꯎꯋꯦ, ꯐꯤ ꯁꯥꯕ ꯃꯧ ꯌꯥꯎꯋꯦ꯫ ꯑꯗꯨ ꯃꯗꯨ ꯀꯔꯤꯝꯇ ꯃꯁꯥꯒꯤ ꯑꯣꯏꯖꯕ ꯅꯠꯇꯦ꯫ ꯂꯨꯄꯥ 100ꯗꯪ ꯊꯥ ꯑꯃꯒꯤ ꯑꯋꯥ ꯑꯅꯥꯒꯤ ꯃꯇꯦꯡ ꯄꯥꯡꯈꯤꯕꯁꯤꯕꯨ ꯀꯌꯥꯝ ꯀꯥꯏꯒꯦ ꯈꯜꯂꯀꯥꯟꯗꯀꯣ, ꯑꯗꯨꯃꯥꯏꯅ ꯇꯧꯕꯅꯦ꯫ ꯑꯗꯨꯅ ꯑꯩꯈꯣꯏꯒꯤꯗꯤ ꯂꯣꯏꯅ ꯑꯗꯨꯝ ꯇꯔꯥꯝꯅ ꯑꯣꯛꯆꯩ꯫ ꯑꯗꯨꯒ ꯃꯥꯅ ꯌꯥꯎꯔꯝꯃꯒꯁꯨ ꯀꯅꯥꯒꯨꯝꯕ ꯈꯨꯗꯣꯡ ꯊꯤꯔꯦꯗꯅ, ꯃꯥ ꯄꯩꯁꯥ ꯍꯨꯟꯕ ꯉꯝꯗ꯭ꯔꯦ ꯍꯟꯗꯛ ꯊꯥꯁꯦ, ꯑꯩ ꯊꯥ 2-3ꯁꯦ ꯑꯩ ꯍꯨꯟꯕ ꯉꯝꯖꯗ꯭ꯔꯦ, ꯊꯥ 3-4 ꯂꯩꯔꯀꯥꯟꯗ ꯑꯩ ꯑꯃꯨꯛ ꯍꯨꯟꯖꯔꯛꯀꯦꯅ ꯍꯥꯏꯔꯛꯄ ꯑꯗꯨꯝ ꯌꯥꯎꯏ꯫ ꯑꯩꯈꯣꯏꯗ ꯇꯣꯉꯥꯟꯅ ꯃꯦꯁꯦꯖ ꯊꯥꯔꯛꯄ ꯑꯣꯔ ꯀꯣꯜ ꯇꯧꯔꯛꯄ, ꯃꯗꯨꯁꯨ ꯑꯗꯨꯝ ꯑꯦꯛꯁꯦꯞ ꯇꯧꯏ, ꯀꯔꯤꯝꯇ ꯀꯥꯏꯕ ꯂꯩꯇꯦ꯫ ꯑꯗꯨꯒ ꯃꯄꯨꯝ ꯑꯣꯏꯅ ꯆꯍꯤ ꯑꯃꯒꯤ ꯀꯣꯛ ꯊꯥꯡꯗꯣꯛꯈ꯭ꯔꯒ ꯑꯗꯨꯝ ꯇꯨꯃꯤꯟꯅ ꯑꯗꯨꯝ ꯂꯩꯕꯁꯨ ꯑꯗꯨꯝ ꯌꯥꯎꯏ꯫ ꯃꯗꯨ ꯈꯛꯇꯁꯨ ꯑꯃꯨꯛ ꯅꯠꯇꯦ, ꯊꯥꯒꯤ ꯑꯃꯨꯛꯁꯨ ꯊꯥꯡꯉꯒ ꯑꯩꯈꯣꯏꯅ ꯍꯌꯦꯡ ꯍꯥꯡꯆꯤꯠꯁꯦ ꯃꯤꯑꯣꯏ ꯑꯃꯒꯤ ꯃꯇꯦꯡ ꯄꯥꯡꯖꯒꯗꯧꯔꯤ, ꯗꯣꯅꯔꯁꯤꯡ ꯂꯩꯔꯤꯕ ꯃꯌꯥꯝꯁꯤꯒꯤ ꯃꯅꯨꯡꯗ ꯑꯍꯦꯟꯕ ꯁꯦꯟꯐꯝ ꯄꯥꯡꯕꯤꯒꯦ ꯍꯥꯏꯔꯕꯗꯤ ꯄꯥꯡꯕꯤꯕ ꯌꯥꯅꯤꯅ ꯑꯃꯨꯛ ꯍꯥꯏꯔꯨꯀꯥꯟꯗꯁꯨ ꯑꯉꯝꯕꯁꯤꯡꯗꯤ, "ꯑꯦ, ꯑꯩꯒꯤ ꯁꯤꯗ 1000 ꯂꯩꯔꯦ, ꯑꯩꯒꯤ 100 ꯂꯩꯔꯦ, ꯑꯩꯒꯤ 200 ꯂꯩꯔꯦꯅ" ꯑꯃꯨꯛꯀꯁꯨ ꯄꯨꯊꯣꯔꯛꯏ ꯍꯥꯏꯇꯥꯔꯦ꯫ ꯌꯥꯝꯕ ꯌꯥꯝꯗꯕ ꯑꯗꯨꯗꯒꯤꯁꯨ ꯂꯨꯄꯥ 5000-6000 ꯑꯃ ꯑꯗꯨꯝ ꯇꯥꯕ ꯌꯥꯎꯏ꯫ ꯑꯗꯨꯅ ꯑꯩꯈꯣꯏꯅ ꯃꯤꯉꯣꯟꯗ ꯄꯤꯖꯔꯤꯅꯤ ꯍꯥꯏꯇꯥꯔꯦ꯫ ꯇꯁꯦꯡꯕꯗꯤ ꯌꯥꯝꯅ ꯅꯨꯡꯁꯤꯕ ꯋꯥꯐꯝ ꯑꯃꯇꯪ ꯍꯥꯏꯖꯍꯧꯒꯦ꯫ ꯊꯥ 3 ꯈꯨꯗꯤꯡꯃꯛꯀꯤ ꯑꯩꯈꯣꯏꯁꯦ ꯑꯃꯨꯛꯃꯨꯛ ꯄꯨꯜꯂꯦ, ꯑꯗꯨꯒ ꯑꯩꯈꯣꯏ ꯐꯪꯁꯟ ꯑꯃ ꯇꯧꯏ꯫ ꯐꯪꯁꯟꯗꯨꯗ ꯏꯁꯩ ꯁꯛꯄ ꯈꯣꯠꯄ, ꯁꯩꯔꯦꯡ ꯊꯤꯕꯒ ꯇꯧꯕꯅꯤ꯫ ꯂꯩꯄꯥꯛꯀꯤ ꯏꯔꯥꯡ ꯂꯩꯕꯁꯤꯅ ꯑꯩꯈꯣꯏ ꯖꯨꯟꯗꯒꯤꯗꯤ ꯍꯥꯏꯔꯤꯕꯁꯤ ꯀꯔꯤꯃꯠꯇ ꯇꯧꯔꯛꯇ꯭ꯔꯦ꯫ ꯑꯗꯨꯕꯨ ꯂꯩꯄꯥꯛꯀꯤ ꯏꯔꯥꯡ ꯍꯦꯛ ꯐꯔꯛꯄ ꯀꯥꯟꯗ ꯑꯩꯈꯣꯏ ꯗꯣꯅꯔꯁ ꯈꯛꯇꯒꯤ ꯑꯣꯏꯕ ꯗꯣꯅꯔꯁ ꯃꯤꯠ ꯍꯥꯏꯗꯅ ꯊꯧꯔꯝ ꯑꯗꯨꯃꯛ ꯇꯧꯖꯩ ꯍꯥꯏꯕ ꯇꯥꯔꯦ, ꯏꯅꯥꯎ ꯀꯣ꯫ ꯍꯣꯏ, ꯁꯥꯔ꯫ ꯁꯥꯔꯒꯤ ꯗꯥꯏꯃꯟ ꯇꯤꯚꯤꯁꯤ ꯌꯥꯝꯅ ꯀꯥꯟꯅꯕ ꯑꯃ ꯑꯣꯏꯔꯦ꯫ ꯃꯁꯤꯅ ꯀꯥꯟꯅꯕ ꯍꯥꯏꯕꯨ ꯑꯩꯈꯣꯏ ꯍꯧꯖꯤꯛ ꯁꯦꯡꯅ ꯍꯥꯏꯔꯕꯗ ꯑꯩ ꯇꯤꯚꯤ ꯑꯇꯩ ꯌꯦꯡꯗꯦ꯫ ꯑꯩ ꯗꯥꯏꯃꯟ ꯇꯤꯚꯤꯁꯦ ꯑꯌꯥꯝꯕ ꯑꯁꯨꯝ ꯌꯦꯡ ꯂꯩꯖꯩ꯫ ꯑꯇꯩꯁꯨ ꯑꯗꯨꯝ ꯌꯦꯡꯕꯤꯌꯨ꯫ ꯑꯗꯨꯅ ꯃꯁꯤ ꯁꯥꯔꯒꯤꯁꯤ ꯑꯩꯅ ꯌꯥꯎꯖꯕꯗ ꯀꯔꯝ ꯀꯔꯝꯕ ꯗꯣꯀꯨꯃꯦꯟ ꯀꯔꯤ ꯀꯔꯤ ꯆꯪꯕ ꯈꯣꯠꯄ ꯀꯔꯤꯝꯇ ꯆꯪꯗꯦ꯫ ꯑꯗꯣ ꯃꯣꯕꯥꯏꯜ ꯐꯣꯟ ꯅꯝꯕꯔ ꯑꯃ, then ꯃꯤꯡ, ꯌꯨꯝꯅꯥꯛ, ꯂꯣꯏꯔꯦ꯫ ꯑꯗꯨꯗꯒꯤ ꯍꯦꯟꯅ ꯀꯔꯤꯝꯇ ꯆꯪꯗꯦ, ꯀꯔꯤꯝꯇ ꯂꯩꯇꯦ ꯍꯥꯏꯕ ꯇꯥꯏꯀꯣ꯫ ꯑꯗꯨ ꯁꯥꯔ, ꯀꯩꯅꯣ, ꯑꯩꯈꯣꯏ ꯂꯝꯁꯤꯒꯗꯤ ꯅꯛꯁꯨ ꯅꯛꯅꯩꯌꯦꯕꯀꯣ꯫ ꯅꯣꯡꯃ ꯐꯠ ꯂꯥꯎꯅ ꯂꯥꯛꯄ ꯀꯔꯤ ꯀꯥꯏꯅꯤ? ꯀꯔꯤꯝꯇ ꯀꯥꯏꯗꯦ꯫ ꯅꯣꯡꯃ ꯐꯠ ꯂꯥꯎꯅ ꯂꯥꯛꯄꯤꯕ, ꯅꯨꯡꯊꯤꯜ ꯄꯨꯛꯅꯤꯡ ꯋꯥꯔꯣꯜ ꯂꯣꯏꯔꯛꯄ ꯃꯇꯝꯗ ꯊꯦꯡꯅꯕ ꯌꯥꯏ, ꯑꯗꯨꯒ ꯄꯨꯛꯅꯤꯡ ꯋꯥꯔꯣꯜ ꯇꯧꯗ꯭ꯔꯤꯉꯩꯗ ꯑꯣꯏꯔꯒꯅ ꯑꯌꯨꯛꯀꯤ ꯃꯇꯝꯗ ꯑꯣꯏꯔꯒꯗꯤ ꯄꯨꯡ 10ꯗꯒꯤꯅ ꯄꯨꯡ 12 ꯐꯥꯎꯕꯒꯤ ꯃꯅꯨꯡꯗ ꯂꯥꯛꯄꯤꯔꯒꯗꯤ ꯑꯗꯨꯃꯛ ꯊꯦꯡꯅꯔꯦ ꯍꯥꯏꯕ ꯇꯥꯔꯦꯅꯦꯀꯣ꯫ ꯐꯔꯦ ꯁꯥꯔ, ꯑꯩ ꯃꯁꯤ ꯑꯝꯇ ꯌꯥꯎꯅꯉꯥꯏꯒꯤ ꯇꯧꯖꯔꯒꯦ꯫ ꯑꯗꯨ ꯑꯩ ꯅꯣꯡꯃ ꯑꯩ ꯂꯥꯛꯆꯔꯒꯦ ꯁꯥꯔ꯫ ꯄꯪꯀꯨꯏ ꯀꯨꯏꯗꯅ ꯂꯧꯁꯤꯡꯁꯨ ꯂꯣꯏꯁꯤꯜꯂꯛꯑꯦꯕ꯫ ꯊꯥꯒꯠꯆꯔꯤ ꯏꯅꯥꯎ, ꯁꯥꯔꯒꯤꯁꯦ꯫ ꯇꯔꯥꯝꯅ ꯑꯣꯛꯆꯔꯤ꯫ ꯍꯣꯏ, ꯁꯥꯔ꯫ ꯀꯔꯤꯝꯇ ꯀꯥꯏꯕ ꯂꯩꯇꯦ꯫ ꯍꯣꯏ, ꯁꯥꯔ꯫ ꯃꯤꯌꯥꯝꯒꯤꯗꯃꯛꯇ ꯃꯦꯝꯕꯔ ꯑꯃ ꯍꯦꯟꯒꯠꯂꯛꯄ ꯍꯥꯏꯕꯁꯤ ꯑꯩꯈꯣꯏꯒꯤꯗꯤ ꯂꯥꯏꯕꯛ ꯐꯕꯅꯤ ꯍꯥꯏꯕ ꯇꯥꯏ꯫ ꯍꯣꯏ, ꯁꯥꯔ꯫ ꯐꯔꯦ, ꯁꯥꯔ꯫ ꯊꯥꯒꯠꯆꯔꯤ, ꯊꯥꯒꯠꯆꯔꯤ꯫ ꯊꯝꯖꯔꯒꯦ, ꯁꯥꯔ꯫ ꯊꯥꯒꯠꯆꯔꯤ꯫ ꯁꯤꯗꯒꯤ ꯑꯩꯈꯣꯏ ꯅꯨꯡꯁꯤꯅꯕ ꯑꯗꯨꯝ ꯃꯔꯤ ꯑꯁꯤ ꯑꯗꯨꯝ ꯑꯣꯏꯗꯣꯏꯅꯦꯕ꯫ ꯑꯗ ꯑꯩꯅ ꯐꯪꯁꯟꯒ ꯇꯧꯕ ꯀꯥꯟꯗꯒ, ꯐꯪꯁꯟ ꯑꯃ ꯇꯧꯕꯁꯦ ꯑꯩꯈꯣꯏ ꯁꯤ ꯂꯝꯄꯥꯛꯁꯤꯃ ꯂꯩꯌꯦ, ꯁꯤꯗ ꯑꯩꯅ ꯋꯥꯏꯔꯒ ꯐꯪꯁꯟ ꯑꯃ ꯇꯧꯕ꯫ ꯑꯗꯣ ꯑꯩꯈꯣꯏ ꯏꯆꯤꯟ ꯏꯅꯥꯎꯁꯤꯡ ꯃꯌꯥꯝ ꯂꯥꯛꯏ, ꯐꯪꯁꯟꯒꯤ ꯈꯟꯕ ꯈꯣꯠꯄ ꯀꯩꯗꯧꯕ꯫ ꯑꯗꯣ ꯍꯧꯖꯤꯛꯇꯤ ꯑꯩꯈꯣꯏꯒꯤꯗꯤ ꯂꯝꯄꯥꯛꯇꯤ ꯂꯩꯖꯗꯦ꯫ ꯑꯗꯣ ꯃꯊꯪ ꯊꯧꯔꯝ ꯇꯧꯔꯁꯨ ꯁꯤꯗꯩ ꯈꯤꯇꯪ ꯆꯠꯊꯣꯛꯑꯒ ꯀꯝꯃ꯭ꯌꯨꯅꯤꯇꯤ ꯍꯣꯜ ꯑꯃ ꯂꯩ, ꯑꯗꯨꯗꯒ ꯊꯕꯛ ꯊꯧꯔꯝ ꯍꯦꯛ ꯇꯧꯕ ꯃꯌꯥꯝ, ꯑꯩ ꯏꯁꯩꯒ ꯁꯛꯍꯟꯕ, ꯑꯗꯒꯤꯗꯤ ꯀꯥꯈꯠꯂꯒ ꯃꯌꯥꯝ, "ꯑꯩ ꯑꯗꯨꯅꯦ ꯅꯍꯥꯟꯈꯩ ꯌꯥꯎꯕ, ꯑꯩ ꯑꯗꯨꯒꯤ ꯊꯧꯔꯝꯗ ꯌꯥꯎꯕ" ꯀꯥꯏꯅ ꯑꯩꯈꯣꯏ ꯁꯝꯅ ꯍꯥꯏꯔꯕꯗ ꯑꯃꯨꯖꯥꯎ ꯀꯥꯝꯕꯝ ꯍꯥꯏꯔꯦ꯫ ꯉꯁꯤ ꯑꯃꯨꯖꯥꯎꯁꯦ ꯑꯩꯅ ꯀꯝꯄꯦꯌꯔ ꯌꯥꯝ ꯇꯧꯔꯦ꯫ "ꯑꯩ ꯑꯃꯨꯖꯥꯎ ꯀꯥꯝꯕꯝ ꯍꯥꯏꯕ ꯗꯥꯏꯃꯟꯒꯤ ꯂꯥꯏꯚ ꯆꯥꯠꯇ ꯌꯥꯎꯕ ꯅꯨꯄꯥꯗꯨꯅꯦ ꯃꯌꯥꯝ" ꯀꯥꯏꯅ, "ꯑꯩ ꯑꯗꯨꯗꯒꯤꯅꯦ, ꯌꯥꯏꯔꯤꯄꯣꯛꯇꯒꯤꯅꯦ, ꯑꯩ ꯑꯪꯊꯥꯗꯒꯤꯅꯦ" ꯀꯥꯏꯅ, ꯃꯥꯒꯤ ꯂꯝꯒꯗꯣ ꯑꯗꯨꯝ ꯇꯥꯛꯆꯕ, "ꯑꯩ ꯄꯣꯔꯣꯛ ꯈꯣꯡꯖꯤꯟꯗꯩꯅꯦ" ꯀꯥꯏꯅ, ꯁꯨꯃꯥꯏꯅ ꯇꯧꯕ ꯍꯥꯏꯕ ꯇꯥꯔꯦ꯫ ꯃꯃꯥꯡꯗ ꯑꯗꯨꯝ ꯌꯥꯎꯕꯅꯦ, ꯑꯗꯨꯝ ꯗꯥꯏꯃꯟꯒꯤ ꯗꯣꯅꯔ ꯃꯤꯠ ꯑꯅ ꯑꯗꯨꯝ ꯌꯨꯇ꯭ꯌꯨꯕꯇ ꯆꯪꯕꯤꯌꯨ, ꯍꯥꯟꯅ ꯇꯧꯈꯤꯕ ꯊꯧꯔꯝꯁꯤꯡꯁꯨ ꯑꯗꯨꯝ ꯌꯥꯎꯋꯦ ꯍꯥꯏꯇꯥꯔꯦ꯫ ꯇꯦꯟꯁꯤꯟꯖꯒꯦ, ꯀꯣꯜ ꯑꯃ ꯂꯥꯛꯑꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯏꯌꯥꯝꯕ, ꯅꯅꯥꯎ ꯁꯦꯛꯁꯄꯤꯌꯔ ꯏꯀꯥꯏ ꯈꯨꯝꯅꯖꯔꯤ, ꯏꯌꯥꯝꯕ꯫ ꯑꯣ, ꯁꯦꯛꯁꯄꯤꯌꯔ, ꯇꯔꯥꯝꯅ ꯑꯣꯛꯆꯔꯤ, ꯇꯥꯛꯄꯤꯁꯤ꯫ ꯇꯥꯕꯤꯔꯤꯕ ꯃꯌꯥꯝ, ꯌꯦꯡꯕꯤꯔꯤꯕ ꯃꯌꯥꯝ ꯄꯨꯝꯅꯃꯛ ꯂꯝꯗꯝ ꯇꯥꯝꯅ ꯏꯀꯥꯏ ꯈꯨꯝꯅꯖꯔꯤ꯫ ꯅꯥꯗ ꯌꯦꯛꯇꯕ ꯀꯟꯅ ꯍꯣꯠꯅꯕꯤꯌꯨ ꯍꯥꯏꯗꯅ ꯍꯥꯏꯖꯒꯦ꯫ ꯂꯣꯛꯀꯤ ꯃꯇꯝꯅꯤꯅ ꯂꯣꯛꯁꯨ ꯌꯥꯝ ꯊꯨꯡꯅꯕ ꯃꯥꯜꯂꯦ ꯍꯟꯗꯛꯁꯦ ꯑꯃꯨꯛ꯫ ꯌꯥꯝ ꯆꯨꯝꯃꯤ, ꯐ꯭ꯂꯨ ꯂꯥꯛꯏ꯫ ꯏꯪꯕꯒ ꯑꯃꯨꯛ ꯇꯧꯔꯒ ꯏꯁꯤꯡ ꯑꯁꯥꯕ ꯊꯛꯄꯤꯌꯨ꯫ ꯏꯌꯥꯝꯕ, ꯏꯁꯝ ꯁꯝꯅ ꯃꯈꯥ ꯇꯥꯔꯛꯄꯗ ꯑꯩꯅ ꯍꯥꯏꯖꯅꯤꯡꯕꯁꯦ, ꯍꯧꯖꯤꯛ ꯄꯥꯎꯁꯦ ꯑꯃꯨꯛ ꯊꯥꯕ ꯍꯧꯔꯦ ꯍꯥꯏꯇꯥꯔꯦ꯫ ꯄꯥꯎ ꯏ ꯐꯣꯡꯕ ꯍꯧꯔꯦ ꯉꯔꯥꯡꯗꯒꯤ ꯁꯨꯝ ꯌꯦꯡꯖꯕꯗ꯫ ꯑꯗꯣ ꯃꯌꯥꯝꯒꯤꯗꯤ ꯈꯤꯇꯪꯗꯤ ꯌꯥꯡꯉꯒꯁꯨ ꯃꯁꯤꯃꯛꯅ ꯍꯦꯛꯇ ꯑꯩꯈꯣꯏꯒꯤ ꯀꯩꯅꯣꯁꯤ, ꯀꯩ ꯍꯥꯏꯅꯤ, ꯏꯔꯝꯗꯝꯁꯤꯗ ꯊꯣꯛꯏꯕ ꯍꯧꯖꯤꯛ ꯍꯧꯖꯤꯛꯀꯤ ꯇꯪꯗꯨ ꯂꯩꯇꯥꯗꯕ ꯄꯨꯟꯁꯤꯁꯤ ꯍꯟꯖꯤꯜꯂꯛꯑꯦ ꯍꯥꯏꯕꯃꯛꯇꯤ ꯅꯠꯇꯦ꯫ ꯁꯤꯗꯗꯤ ꯃꯃꯥꯡꯗ ꯑꯩꯅꯁꯨ ꯊꯝꯖꯕ, ꯑꯩꯒꯤꯗꯤ ꯌꯥꯝ ꯄꯦꯟꯖꯗꯕ ꯑꯃꯈꯛ ꯁꯨꯝ ꯐꯥꯎꯖꯕ ꯍꯥꯏꯇꯥꯔꯦ꯫ ꯏꯁꯥꯒꯤ ꯁꯣꯔ ꯍꯣꯜꯂꯤꯕꯁꯤꯐꯥꯎ ꯅꯣꯏ ꯁꯣꯔ ꯍꯣꯟꯕ ꯂꯦꯞꯄꯣ ꯀꯥꯏꯅ ꯍꯥꯏꯕꯅꯦꯅ ꯂꯧꯖꯩꯑꯕ ꯄꯥꯎ ꯏꯒꯤ ꯍꯧꯖꯤꯛꯀꯤ ꯃꯇꯥꯡꯁꯦ꯫ ꯌꯥꯝ ꯅꯨꯡꯉꯥꯏꯖꯗꯦ ꯍꯥꯏꯇꯥꯔꯦ꯫ ꯏꯒꯤ ꯃꯇꯥꯡꯁꯤꯗ ꯍꯧꯖꯤꯛ ꯃꯤꯌꯥꯝ ꯅꯨꯃꯤꯠ ꯈꯔꯅꯤ ꯂꯦꯞꯄꯨꯔꯀꯥꯟꯗ ꯐꯣꯡꯉꯛꯄꯁꯤ ꯈꯔ ꯈꯔ ꯃꯤꯠ ꯃꯥꯏꯗꯁꯨ ꯁꯤꯡꯉꯤ ꯍꯥꯏꯇꯥꯔꯦ, ꯏꯟꯇꯔꯅꯦꯠꯁꯨ ꯍꯥꯡꯕꯤꯗ꯭ꯔꯕꯅꯤꯅ꯫ ꯊꯥꯗꯣꯔꯛꯄ ꯐꯣꯡꯉꯛꯄꯁꯤꯃꯗꯤ ꯐꯔꯦ꯫ ꯑꯗꯨꯒ ꯃꯇꯨꯡ ꯇꯥꯕ ꯃꯈꯥ ꯇꯥꯕꯗꯁꯨ ꯊꯤꯡꯉꯛꯇ꯭ꯔꯒꯗꯤ ꯍꯦꯟꯅ ꯐꯅꯤ꯫ ꯑꯗꯨꯒ ꯊꯤꯡꯉꯛꯑꯒꯅ ꯗꯨ ꯑꯣꯔ ꯗꯥꯏꯗ ꯑꯩꯈꯣꯏꯒꯤ ꯃꯔꯤ ꯂꯩꯅꯕ EGIꯒꯤ ꯃꯇꯥꯡꯗ ꯑꯩꯈꯣꯏꯒꯤ ꯃꯅꯤꯄꯨꯔꯒꯤꯁꯨ ꯂꯩꯔꯤꯕ ꯑꯇꯩ ꯃꯔꯤ ꯂꯩꯅꯕ ꯄꯥꯎ ꯏꯁꯤꯡꯅꯁꯨ ꯃꯈꯜ ꯀꯌꯥꯒꯤ ꯁꯨꯝ ꯊꯤꯡꯉꯛꯇꯅꯕꯗ ꯊꯤꯡꯉꯛꯑꯒꯁꯨ ꯐꯣꯡꯅꯅꯕ ꯋꯥꯔꯦꯞꯀ ꯂꯧꯕꯒꯤ ꯃꯇꯥꯡ ꯈꯔ ꯁꯨꯝ ꯐꯣꯡꯕꯗꯧꯅ, ꯍꯥꯏꯗꯤ ꯂꯧꯅꯗꯩ ꯇꯧꯕꯗꯧꯅ ꯊꯦꯡꯅꯖꯩ ꯍꯥꯏꯇꯥꯔꯦ꯫ ꯄꯥꯎ ꯏꯁꯤꯗꯤ ꯑꯩꯒꯤ ꯑꯣꯏꯕ ꯃꯣꯠꯇꯗꯤ ꯁꯨꯡꯊꯤꯡ ꯍꯦꯛ ꯊꯤꯡꯍꯟꯅꯤꯡꯗꯦ꯫ ꯁꯟꯗꯦ ꯁꯨꯇꯤꯒ ꯊꯥꯔꯤꯁꯦ, ꯑꯗꯒꯤ ꯀꯨꯝꯍꯩ, ꯑꯩꯈꯣꯏꯒꯤ ꯀ꯭ꯂꯣꯖ ꯍꯣꯂꯤꯗꯦꯒ ꯂꯩꯔꯤꯁꯦ ꯑꯗꯨꯝ ꯐꯣꯡꯅꯗꯦ꯫ ꯁꯤꯐꯧꯗ ꯐꯣꯡꯍꯟꯅꯤꯡꯉꯤ, ꯃꯄꯥꯟꯗꯗꯤ ꯊꯤꯡꯕ ꯂꯩꯇꯦꯕ꯫ ꯑꯗꯨ ꯃꯅꯤꯄꯨꯔꯒꯤꯗꯤ ꯑꯩꯈꯣꯏꯒꯤ ꯉꯁꯤꯁꯦ ꯋꯥꯔꯤꯅꯤ, ꯊꯧꯗꯣꯛ ꯑꯃ, ꯀ꯭ꯂꯣꯖ ꯍꯣꯂꯤꯗꯦ ꯂꯩꯈ꯭ꯔꯒꯗꯤ, ꯃꯅꯤꯄꯨꯔꯒꯤ ꯁ꯭ꯇꯦꯠꯀꯤ ꯍꯣꯂꯤꯗꯦ ꯂꯩꯈ꯭ꯔꯒꯗꯤ ꯄꯥꯎ ꯏ ꯐꯣꯡꯗꯕꯒꯁꯦ ꯑꯗꯨꯝ ꯄꯥꯝꯖꯗꯦ, ꯐꯣꯡꯍꯟꯅꯤꯡꯉꯦ ꯍꯥꯏꯇꯥꯔꯦ ꯁꯨꯝ ꯄꯥꯎꯆꯦ꯫ ꯑꯗꯨꯒ ꯍꯧꯖꯤꯛ ꯀꯣꯇꯨꯅ ꯑꯃꯨꯛ ꯃꯈꯣꯏꯒꯤ ꯃꯕꯨꯛ ꯆꯥꯛ ꯂꯥꯝꯃꯛꯄ꯭ꯔꯥ ꯈꯪꯗꯦ, ꯑꯩꯈꯣꯏꯒꯤ ꯀꯩꯅꯣꯁꯤ, ꯍꯥꯏꯋꯦꯁꯤ ꯑꯃꯨꯛ ꯊꯥꯗꯣꯔꯛꯑꯦ, ꯕ꯭ꯂꯣꯀꯦꯠ ꯍꯥꯡꯇꯣꯛꯑꯦꯅ꯫ ꯃꯁꯤ ꯑꯩꯒꯤ ꯑꯣꯏꯕ ꯃꯣꯠꯇꯗꯤ ꯄꯩꯁꯥ ꯐꯪꯗ꯭ꯔꯦ, ꯒꯥꯔꯤ ꯆꯠꯄꯗ 15,000, 15,000ꯗꯣ ꯐꯪꯗ꯭ꯔꯦ, ꯅꯣꯡꯃꯩ ꯆꯤꯡꯗꯣꯟꯗ ꯑꯃꯨꯛ ꯍꯥꯡꯉꯁꯤ, ꯑꯩꯈꯣꯏ ꯌꯥꯝ ꯋꯥꯔꯦ, ꯄꯩꯁꯥ ꯌꯥꯎꯗ꯭ꯔꯗꯤ ꯍꯤꯡꯕ ꯌꯥꯕ ꯅꯠꯇ꯭ꯔꯦ, ꯑꯗꯨꯅ ꯑꯩꯈꯣꯏ ꯄꯩꯁꯥ ꯑꯃꯨꯛ ꯂꯧꯕ ꯍꯧꯔꯁꯤꯅ ꯍꯥꯡꯗꯣꯔꯛꯄꯅꯦꯅ ꯂꯧꯏ ꯍꯥꯏꯇꯥꯔꯦ꯫ ꯆꯞ ꯃꯥꯟꯅꯩ꯫ ꯍꯥꯏꯕꯗꯤ ꯍꯥꯏꯋꯦ ꯑꯅꯤꯁꯤꯗꯩꯗ ꯃꯣꯏꯅ ꯇꯧꯅꯤꯡ ꯃꯇꯝꯗ ꯇꯧꯕ ꯌꯥꯕ, ꯍꯥꯏꯋꯦꯁꯤ ꯍꯥꯏꯗꯤ ꯃꯈꯣꯏꯒꯤ ꯄꯩꯁꯥ ꯇꯥꯟꯐꯝ ꯂꯝꯕꯤ ꯑꯣꯏꯅ ꯂꯩꯔꯦ ꯍꯥꯏꯕ꯫ ꯃꯁꯤꯃꯗꯤ ꯆꯨꯝꯃꯦꯕ, ꯑꯩꯅ ꯆꯍꯤ 14, 5 ꯁꯨꯝ ꯊꯦꯡꯅꯖꯔꯛꯄꯁꯦ꯫ ꯑꯗꯨ ꯃꯁꯤ ꯇꯧꯍꯩꯕ ꯊꯕꯛ ꯑꯃꯗꯤ ꯅꯠꯇꯦ꯫ ꯑꯗꯨꯕꯨ ꯀꯔꯝ ꯀꯥꯟꯗ ꯏꯆꯤꯟ ꯏꯅꯥꯎꯁꯤꯡꯗꯨ ꯇꯧꯔꯒ ꯒ꯭ꯌꯥꯟ ꯇꯥꯔꯛꯀꯗꯧꯔꯤꯅꯣ? ꯄꯥꯡꯒꯜꯅ ꯊꯧꯅꯥꯅ ꯍꯨꯃꯥꯡꯅ ꯁꯨꯗꯅ ꯇꯧꯔꯒ ꯅꯨꯡꯉꯥꯏꯅ ꯆꯥꯎꯈꯠꯃꯤꯟꯅꯕ ꯌꯥꯕ, ꯍꯤꯡꯃꯤꯟꯅꯕ ꯌꯥꯕ ꯏꯔꯝꯗꯝ ꯃꯅꯤꯄꯨꯔꯁꯤꯗ ꯑꯉꯝ ꯑꯉꯝ ꯅꯨꯡꯉꯥꯏ ꯅꯨꯡꯉꯥꯏꯕ ꯊꯤꯅꯔꯒ ꯁꯨꯝ ꯆꯥꯅꯕꯁꯤꯗꯤ ꯑꯐꯕ ꯅꯠꯇꯦ꯫ ꯉꯁꯤ ꯗ꯭ꯔꯥꯏꯚꯔ ꯃꯈꯩ ꯂꯩꯔꯝꯗ꯭ꯔꯒꯗꯤ ꯏꯝꯐꯥꯜ ꯍꯥꯏꯕ ꯂꯩꯇꯦ, ꯍꯥꯏꯕ ꯂꯩꯇꯦ, ꯑꯗꯒꯤ ꯆꯤꯡ ꯍꯥꯏꯕ ꯂꯩꯇꯦ, ꯇꯝ ꯍꯥꯏꯕ ꯂꯩꯇꯦ, ꯄꯨꯁꯜꯂꯛꯏ ꯃꯌꯥꯝꯁꯤꯡꯁꯦ ꯑꯣꯏꯔꯤꯕ ꯃꯈꯣꯏꯁꯤꯡꯅ ꯄꯨꯁꯜꯂꯛꯑꯒ ꯆꯥꯃꯤꯟꯅꯕ ꯉꯥꯛꯇꯅꯦ ꯍꯥꯏꯇꯥꯔꯦ, ꯏꯌꯥꯝꯕꯀꯣ꯫ ꯑꯗꯨꯅ ꯁꯤ ꯇꯧꯅꯤꯡ ꯇꯧꯅꯤꯡꯕ ꯇꯧꯕꯁꯤꯃꯇꯪꯗꯤ ꯇꯧꯍꯟꯅꯤꯡꯗꯦ, ꯑꯗꯨꯕꯨ ꯒ꯭ꯌꯥꯟ ꯇꯥꯗ꯭ꯔꯒꯗꯤ ꯃꯇꯨꯡ ꯇꯥꯕꯁꯨ ꯅꯨꯃꯤꯠ 10ꯅꯤ 20ꯒꯤ ꯃꯇꯨꯡꯗ ꯑꯃꯨꯛ ꯑꯇꯣꯞꯄ ꯑꯃ ꯍꯦꯛꯇ ꯀꯧꯔꯛꯀꯗꯣꯏꯅꯤ꯫ ꯀꯧꯕꯗꯩ ꯈꯣꯡ ꯊꯥꯡꯒꯠꯇꯅ ꯁꯦꯝꯗꯅ ꯉꯥꯏ ꯂꯩꯔꯕ ꯃꯣꯏꯗꯤ꯫ ꯑꯗꯣ ꯁꯤꯃꯁꯨ ꯍꯥꯡꯗꯣꯔꯛꯄꯁꯤꯁꯨ ꯐꯔꯦ꯫ ꯃꯥꯟ ꯄꯨꯕ ꯗ꯭ꯔꯥꯏꯚꯔ ꯃꯈꯩ, ꯑꯩꯈꯣꯏ ꯒꯥꯔꯤ ꯊꯧꯔꯤꯕ ꯗ꯭ꯔꯥꯏꯚꯔ ꯃꯈꯩꯗ ꯈꯤꯇꯪ ꯑꯋꯥꯕꯗꯣ ꯄꯣꯠꯂꯨꯝ ꯑꯃꯗꯤ ꯊꯥꯡꯊꯕꯒꯨꯝ ꯊꯣꯛꯑꯦ ꯍꯥꯏꯒꯨꯝꯁꯨ ꯇꯧꯔꯒꯁꯨ, ꯍꯥꯡꯗꯣꯔꯛꯄꯒꯤ ꯅꯨꯡꯉꯥꯏꯕ ꯃꯔꯛꯇꯨꯗ ꯄꯩꯁꯥ ꯆꯥꯎ ꯆꯥꯎꯅ ꯂꯧꯕꯁꯤ ꯌꯦꯡꯁꯤꯟꯕꯤꯅꯤꯡꯉꯥꯏ ꯂꯩꯇꯦ ꯍꯥꯏꯇꯥꯔꯦ꯫ ꯑꯗꯨꯝ ꯄꯤ, ꯃꯁꯤꯁꯨ ꯌꯥꯝꯅ ꯌꯦꯡꯁꯤꯟꯕ ꯌꯥꯕꯒꯤ ꯃꯇꯥꯡ ꯃꯇꯝ ꯑꯃꯗꯤ ꯑꯣꯏꯔꯕꯅꯦ ꯍꯥꯏꯕ ꯋꯥꯐꯝꯁꯤꯇꯪ ꯑꯩ ꯊꯝꯖꯒꯦ꯫ ꯌꯥꯝ ꯊꯥꯒꯠꯆꯔꯤ꯫ ꯊꯥꯒꯠꯆꯔꯤ ꯁꯦꯛꯁꯄꯤꯌꯔ, ꯌꯥꯝ ꯐꯖꯕ ꯋꯥꯐꯝꯁꯨ ꯊꯝꯕꯤꯔꯝꯃꯦ, ꯁꯦꯛꯁꯄꯤꯌꯔꯒꯤ ꯋꯥꯐꯝ ꯍꯥꯏꯕ ꯇꯥꯔꯦ꯫ ꯇꯁꯦꯡꯅꯗꯤ ꯕ꯭ꯂꯣꯀꯦꯠ ꯍꯟꯗꯣꯛꯈ꯭ꯔꯦ ꯍꯥꯏꯔꯒꯁꯤ ꯉꯁꯥꯏꯒꯤ ꯕ꯭ꯂꯣꯀꯦꯠꯁꯦ ꯇꯧꯁꯟꯈ꯭ꯔꯒꯗꯤ ꯂꯥꯛꯏꯕ ꯒꯥꯔꯤ ꯃꯌꯥꯝꯗꯨꯗꯒꯤ ꯄꯩꯁꯥ ꯗꯤꯃꯥꯟ ꯇꯧꯕꯁꯤꯡꯗꯨ ꯂꯥꯛꯑꯣꯏꯗꯧꯔꯤꯕꯅꯤ꯫ ꯑꯗꯨꯅ ꯕ꯭ꯂꯣꯀꯦꯠꯇꯣ ꯍꯥꯡꯗꯣꯛꯑꯦ ꯍꯥꯏꯔꯒꯗꯤ ꯒꯥꯔꯤ ꯑꯃꯨꯛ ꯂꯥꯛꯇꯣꯏꯅꯤ, ꯒꯥꯔꯤ ꯑꯃꯨꯛ ꯂꯥꯛꯄꯁꯤ ꯄꯩꯁꯥ ꯑꯃꯨꯛ ꯈꯥꯏꯗꯣꯔꯤꯕꯅꯤ, ꯄꯩꯁꯥ ꯑꯃꯨꯛ ꯈꯥꯏꯕ ꯍꯥꯏꯁꯤ ꯄꯩꯁꯥ ꯐꯪꯗꯣꯔꯤꯕꯅꯦꯕ꯫ ꯑꯗꯨꯅ ꯄꯩꯁꯥ ꯂꯩꯔꯛꯇꯕꯒꯤ ꯑꯣꯏꯔꯝꯕ ꯌꯥꯏ꯫ ꯊꯥꯒꯠꯆꯔꯤ꯫ ꯑꯗꯨꯒ ꯑꯩ ꯚꯤꯗꯤꯑꯣ ꯑꯃꯇꯪ ꯑꯃꯨꯛ ꯎꯠꯆꯒꯦ꯫ ꯚꯤꯗꯤꯑꯣꯁꯤ ꯑꯩꯈꯣꯏ ꯁꯥꯔ ꯑꯣꯖꯤꯠ ꯈꯥꯕꯅ ꯊꯥꯕꯤꯔꯛꯄꯅꯤ꯫ ꯁꯥꯔ ꯑꯣꯖꯤꯠ ꯈꯥꯕꯒꯤ ꯚꯤꯗꯤꯑꯣꯁꯤ ꯃꯇꯪ ꯑꯩ ꯍꯥꯟꯅ ꯎꯠꯆꯔꯒ ꯃꯊꯪꯒꯤ ꯀꯣꯜꯁꯤ ꯂꯧꯈꯠꯆꯒꯦ꯫ ꯑꯣꯖꯥ ꯑꯣꯖꯤꯠ ꯈꯥꯕꯅ ꯊꯥꯕꯤꯔꯛꯄꯁꯤ ꯃꯁꯤꯅꯤ꯫ ꯃꯌꯥꯝ ꯚꯤꯗꯤꯑꯣꯁꯦ ꯑꯃꯨꯛꯇꯪ ꯌꯦꯡꯕꯤꯌꯨ꯫ ꯑꯩ ꯌꯥꯝꯅ ꯌꯥꯡꯅ ꯃꯊꯪꯒꯤ ꯀꯣꯜꯁꯨ ꯂꯧꯈꯠꯆꯒꯦ꯫ ꯂꯩꯃꯈꯣꯡꯗꯒꯤ ꯃꯣꯏꯔꯥꯡꯊꯦꯝ ꯃꯤꯈꯨꯕꯤ ꯆꯍꯤ 20ꯒꯤ ꯃꯃꯥꯡꯗ ꯃꯍꯥꯛꯀꯤ ꯃꯄꯨꯔꯣꯏꯕ ꯂꯥꯌꯦꯡꯅꯕ ꯄꯩꯁꯥ ꯂꯩꯇꯕꯗꯒꯤ ꯌꯨꯝꯐꯝꯁꯨ ꯌꯣꯟꯊꯣꯛꯈꯤ꯫ ꯃꯄꯨꯔꯣꯏꯕꯒꯤ ꯄꯨꯟꯁꯤꯁꯨ ꯀꯟꯕ ꯉꯝꯈꯤꯗꯦ꯫ ꯃꯄꯨꯔꯣꯏꯕ ꯂꯩꯈꯤꯗ꯭ꯔꯕ ꯃꯇꯨꯡꯗ ꯃꯆꯥꯅꯨꯄꯥ ꯑꯃ ꯅꯝꯕꯣꯜ ꯂꯥꯏꯇꯣꯟꯖꯝꯗ ꯂꯩꯕ ꯚꯥꯔꯥꯒꯤ ꯌꯨꯝ ꯑꯃꯗ ꯂꯩꯈꯤ꯫ ꯑꯗꯨꯕꯨ ꯍꯧꯈꯤꯕ ꯅꯣꯕꯦꯝꯕꯔꯒꯤ ꯇꯥꯡ 13ꯗ ꯅꯨꯃꯤꯗꯥꯡꯗ ꯃꯩꯅ ꯇꯨꯝꯅ ꯆꯥꯛꯈꯤꯗꯨꯅ ꯃꯤꯈꯨꯕꯤꯒꯤ ꯏꯃꯨꯡꯒꯤ ꯄꯣꯠ ꯆꯩ ꯄꯨꯝꯅꯃꯛ ꯇꯥꯡꯒꯣꯏ ꯇꯥꯅ ꯆꯥꯛꯈꯤ꯫ ꯃꯤꯈꯨꯕꯤꯒꯤ ꯂꯩꯍꯧꯔꯤꯕ ꯍꯥꯏꯕꯕꯨ ꯁꯦꯠꯍꯧ ꯆꯥꯍꯧꯕ, ꯃꯉꯣꯟꯗ ꯂꯩꯍꯧꯔꯤꯕ ꯁꯦꯠꯍꯧꯕ ꯐꯤꯔꯣꯟꯗꯨꯈꯛ ꯅꯠꯇꯅ ꯀꯔꯤꯒꯨꯝꯕ ꯑꯃꯠꯇ ꯂꯩꯍꯧꯗꯦ꯫ ꯑꯁꯤꯒꯨꯝꯕ ꯄꯥꯎ ꯑꯁꯤ ꯇꯥꯕꯗꯒꯤ LMG ꯃꯅꯤꯄꯨꯔꯅ ꯂꯨꯄꯥ 10,000 ꯃꯇꯦꯡ ꯄꯥꯡꯈ꯭ꯔꯦ꯫ ꯑꯗꯨꯅ ꯃꯩ ꯆꯥꯛꯈꯤꯕꯒꯤ ꯃꯤꯈꯨꯕꯤꯒꯤ ꯏꯃꯨꯡ ꯑꯗꯨꯒꯤꯅꯤ꯫ ꯃꯩꯍꯧ ꯂꯥꯡꯄꯣꯛ ꯍꯥꯏꯕꯁꯤ ꯑꯗꯨꯃꯛ ꯊꯣꯛꯏ, ꯌꯥꯝꯅ ꯆꯦꯛꯁꯤꯟꯕ, ꯑꯗꯨꯅ ꯇꯉꯥꯏꯐꯗꯕꯁꯨ ꯂꯩ꯫ ꯑꯁꯨꯛ ꯋꯥꯈ꯭ꯔꯕ ꯏꯃꯨꯡ ꯑꯃꯅ ꯑꯃꯨꯛ ꯃꯩꯍꯧ ꯂꯥꯡꯄꯣꯛ ꯊꯣꯛꯂꯛꯄ ꯃꯇꯝꯗ ꯃꯈꯣꯏꯒꯤꯅꯤ ꯍꯥꯏꯕꯗ, ꯀꯔꯤ ꯍꯥꯏꯅꯤ, ꯃꯩ ꯇꯨꯝꯅ ꯆꯥꯛꯈ꯭ꯔꯕ ꯃꯤꯒꯤ ꯚꯥꯔꯥꯗ ꯂꯩꯔꯒ ꯀꯗꯥꯏꯗꯒꯤ ꯏꯟꯁꯨꯔꯦꯟꯁ, ꯀꯗꯥꯏꯗꯒꯤ? ꯑꯗꯨꯅ ꯃꯁꯤꯒꯤꯗꯃꯛꯇ LMGꯅ ꯂꯨꯄꯥ 10,000 ꯈꯨꯗꯛꯇ ꯄꯥꯡꯕꯤꯕ ꯑꯁꯤꯒꯤꯗꯃꯛ LMGꯕꯨꯁꯨ ꯍꯟꯅ ꯍꯟꯅ ꯊꯥꯒꯠꯆꯔꯤ꯫ ꯍꯜꯂꯣ꯫ Good afternoon, James. ꯑꯩ ꯁꯣꯔꯣꯕꯂꯥ, ꯃꯦꯜꯕꯣꯔꯟ, ꯑꯣꯁꯇ꯭ꯔꯦꯂꯤꯌꯥꯗꯒꯤ꯫ ꯁꯣꯔꯣꯕꯂꯥ, ꯇꯔꯥꯝꯅ ꯑꯣꯛꯆꯔꯤ꯫ ꯌꯦꯡꯕꯤꯔꯤꯕ ꯃꯌꯥꯝꯕꯨꯁꯨ ꯈꯨꯔꯨꯝꯖꯔꯤ꯫ ꯑꯩꯅ ꯍꯧꯖꯤꯛ LMGꯒꯤ ꯂꯥꯎꯊꯣꯛꯄꯤꯕꯗꯨ ꯇꯥꯔꯛꯄꯗ ꯑꯁꯨꯝ ꯀꯩꯅꯣꯝꯃ ꯅꯤꯡꯁꯤꯡꯉꯛꯑꯦ꯫ ꯅꯍꯥꯟ ꯖꯦꯝꯁꯀ ꯇꯧꯔꯒ ꯀꯅꯥꯅ ꯃꯇꯦꯡ ꯄꯥꯡꯕꯤꯔ, ꯃꯩꯇꯩ ꯅꯣꯡꯁꯥꯅ ꯃꯇꯦꯡ ꯄꯥꯡꯕꯤꯔꯛꯄ꯭ꯔꯥ ꯍꯥꯏꯗꯤ ꯈꯪꯗ꯭ꯔꯦ꯫ ꯉꯁꯥꯏꯒꯤ ꯃꯩ ꯆꯥꯛꯈꯤꯕꯗꯒꯤ ꯃꯥꯒꯤ ꯄ꯭ꯔꯨꯐꯁꯤꯡ ꯖꯦꯀꯦꯠ ꯑꯃ ꯗꯔꯀꯥꯔ ꯑꯣꯏꯅ ꯍꯥꯏꯕꯗꯣ, ꯑꯗꯨꯒꯤ ꯄꯤꯕꯤꯈꯤꯕꯗꯣ, ꯑꯗꯨ ꯈꯪꯅꯤꯡ ꯅꯤꯡꯁꯤꯡꯉꯛꯑꯦ꯫ ꯑꯗꯨꯁꯨ ꯌꯥꯝ ꯍꯔꯥꯎꯖꯩ꯫ ꯍꯥꯏ, ꯃꯅꯒꯟꯒꯗꯣ ꯑꯁ ꯄꯨꯡꯆꯥꯛ ꯆꯥꯛꯑꯗꯅ ꯑꯝꯇ ꯃꯔꯥꯡ ꯃꯔꯥꯡ ꯂꯥꯡꯉꯦ, ꯅꯨꯡꯉꯥꯏꯇꯦ ꯑꯗꯨꯁꯨ꯫ ꯑꯗꯨꯁꯨ ꯂꯥꯟ ꯆꯦꯜꯂꯛꯄꯗꯩ ꯆꯥꯛꯏꯔꯣ, ꯑꯗꯨꯃꯥꯏꯅ ꯇꯧꯕꯗꯒꯤ ꯃꯩ ꯊꯥꯕꯗꯣ? ꯀꯨꯀꯤꯁꯤꯡꯅ ꯃꯩ ꯊꯥꯕꯗ ꯌꯨꯝ ꯃꯅꯨꯡꯗ ꯂꯩꯍꯧꯕ ꯖꯥꯠꯅꯤ, ꯂꯥꯟꯗ ꯍꯧꯈꯤꯕ ꯂꯥꯟꯗꯨꯗ ꯍꯥꯏꯕ ꯇꯥꯔꯦ꯫ ꯑꯗꯨꯒ ꯑꯩꯉꯣꯟꯗ ꯃꯩꯇꯩ ꯅꯣꯡꯁꯥꯅ ꯃꯇꯦꯡ ꯄꯥꯡꯕꯒꯤ ꯄꯤꯔꯛꯄ ꯄꯩꯁꯥ ꯈꯔ ꯂꯩꯕ, ꯑꯗꯨꯅ ꯑꯗꯨꯒꯤ ꯄꯩꯁꯥꯗꯨꯗꯒꯤ ꯑꯃꯨꯛ ꯂꯧꯊꯣꯛꯆꯔꯀꯥꯟꯗ ꯍꯧꯖꯤꯛꯀꯤ ꯃꯥꯒꯤ ꯄ꯭ꯔꯦꯁꯔ ꯒꯥꯔꯃꯦꯟꯗꯨ ꯂꯩꯅꯅꯕꯒꯤ ꯍꯥꯏꯕ ꯇꯥꯔꯦ꯫ ꯑꯩꯅ ꯄ꯭ꯔꯦꯁꯔ ꯒꯥꯔꯃꯦꯟ ꯀꯧꯕ꯫ ꯄ꯭ꯔꯦꯁꯔ ꯒꯥꯔꯃꯦꯟ ꯀꯧꯏ, ꯃꯗꯨ ꯑꯩꯈꯣꯏ ꯁ꯭ꯋꯥꯏꯗ ꯐꯪꯗꯦ꯫ ꯑꯗꯨꯒ ꯄ꯭ꯔꯦꯁꯔ ꯒꯥꯔꯃꯦꯟꯁꯤ ꯑꯃꯨꯛ ꯗꯦꯜꯂꯤꯗ ꯆꯦꯜꯂꯒ ꯑꯗꯨ ꯃꯉꯣꯟꯗ ꯍꯥꯏꯕ ꯇꯥꯔꯦ, ꯐꯨꯔꯤꯠ ꯑꯃ ꯍꯦꯛ ꯂꯤꯠꯄ ꯌꯥꯗꯕ, ꯃꯣꯏꯁꯤ ꯏꯟꯐꯦꯛꯁꯟ ꯊꯣꯛꯄ ꯖꯥꯠꯅꯤ, ꯌꯥꯝ ꯂꯨꯕ ꯖꯥꯠꯅꯤ꯫ ꯑꯗꯨꯅ ꯃꯩ ꯆꯥꯛꯄꯁꯦ ꯐꯠꯇ꯭ꯔꯤꯉꯩꯗ ꯍꯥꯏꯇꯥꯔꯦ, ꯑꯗꯨꯅ ꯄ꯭ꯔꯦꯁꯔ ꯒꯥꯔꯃꯦꯟꯗꯨ ꯂꯩꯔꯒ ꯈꯨꯠꯁꯤꯟꯅꯈ꯭ꯔꯦ꯫ ꯑꯗꯨꯒ ꯑꯩꯗꯤ ꯁꯟꯊꯣꯡ ꯀꯩꯅꯣꯗꯗꯤ ꯆꯠꯇꯤ ꯆꯠꯇ꯭ꯔꯦ ꯍꯥꯏꯇꯥꯔꯦ, ꯂꯝꯗꯨ ꯑꯩꯅ ꯆꯠꯄꯗꯁꯨ ꯈꯤꯇꯪ ꯈꯨꯌꯧꯅꯔꯕ, ꯑꯗꯨꯅ ꯄꯣꯠ ꯆꯩꯗꯨ ꯑꯣꯏꯅ ꯗꯥꯏꯔꯦꯛ ꯌꯧꯍꯜꯂꯒ ꯃꯣꯏꯗ ꯑꯣꯏꯅ ꯄꯤꯔꯦ꯫ ꯑꯗꯨꯒ ꯑꯗꯨꯒꯤ ꯚꯤꯗꯤꯑꯣꯗꯨꯁꯨ ꯑꯩꯅ ꯐꯦꯁꯕꯨꯛꯇꯁꯨ ꯊꯥꯒꯠꯄꯅꯤ꯫ ꯁꯔꯨꯛꯄꯨꯗꯤ ꯍꯥꯟꯅ ꯁꯛ ꯂꯥꯎꯅ ꯀꯥꯟꯅꯖꯕꯤ ꯐꯠ ꯍꯥꯟꯅ ꯄꯣꯠ ꯆꯩꯗꯨ ꯌꯧꯍꯟꯈ꯭ꯔꯦ꯫ ꯀꯩꯅꯣ ꯇꯧꯈꯤꯕꯗꯨꯅ꯫ ꯑꯗꯨꯅ, ꯑꯗꯨ ꯌꯥꯝ ꯅꯨꯡꯉꯥꯏꯖꯔꯦ꯫ ꯑꯗꯨꯁꯨ ꯃꯩꯇꯩ ꯅꯣꯡꯁꯥꯅꯁꯨ, ꯅꯣꯡꯁꯥꯕꯨꯁꯨ ꯊꯥꯒꯠꯆꯔꯤ ꯑꯩꯅ꯫ ꯑꯗꯨꯒ ꯑꯇꯣꯞꯄ ꯑꯃꯅ, ꯍꯣꯏ, ꯏꯃꯥ ꯑꯃꯨꯕꯤꯒꯤ ꯀꯩꯅꯣ ꯄꯥꯟꯕꯤꯈꯤꯕꯗꯣ ꯌꯥꯝ ꯅꯨꯡꯉꯥꯏꯖꯔꯦ꯫ ꯀꯦꯕꯜ ꯋꯥꯌꯔꯗꯨ ꯀꯌꯥꯃꯨꯛ ꯆꯪꯒꯦ? ꯀꯦꯕꯜ ꯋꯥꯌꯔꯁꯦ ꯌꯥꯝꯃꯦ ꯑꯗꯨꯝ, ꯃꯦꯗꯥꯝ꯫ ꯑꯗꯣ 5000ꯗ ꯑꯗꯨꯝ ꯏꯅꯞ ꯑꯗꯨꯝ ꯑꯣꯏꯔꯦ ꯍꯥꯏꯇꯥꯔꯦꯀꯣ꯫ ꯑꯣꯏꯒꯗ꯭ꯔꯣ? ꯍꯣꯏ, ꯐꯔꯦ, ꯐꯔꯦ꯫ ꯑꯗꯨ ꯑꯣꯏꯔꯒ, ꯍꯣꯏ, ꯑꯗꯨꯁꯨ ꯖꯦꯝꯁꯅꯗꯤ ꯂꯥꯎꯊꯣꯛꯄꯤꯈ꯭ꯔꯦ, ꯑꯗꯨ ꯃꯌꯥꯝ ꯃꯥꯡꯗ ꯍꯥꯏꯔꯔꯣꯏ ꯑꯩ꯫ ꯍꯣꯏ, ꯍꯣꯏ꯫ ꯊꯥ ꯊꯥꯒꯤꯗꯨꯁꯨ ꯑꯗꯨꯝ ꯑꯩꯉꯣꯟꯗ ꯑꯗꯨꯝ ꯍꯥꯏꯕꯤꯔꯛꯑꯣ꯫ ꯑꯩꯅ ꯑꯣꯏꯅ ꯏꯀꯥꯏꯖꯔꯦ, ꯖꯦꯝꯁꯅ ꯂꯥꯎꯊꯣꯛꯄꯤꯈ꯭ꯔꯦ꯫ ꯑꯗꯨꯅ ꯀꯩꯁꯨ ꯀꯥꯏꯕ ꯂꯩꯇꯦ꯫ ꯑꯗꯨꯒ ꯌꯥꯝ ꯅꯨꯡꯉꯥꯏꯔꯦ꯫ ꯀꯣꯂꯦꯟꯗꯣ ꯌꯥꯝ ꯀꯜꯂꯤꯌꯦ, ꯇꯤꯚꯤꯒ ꯊꯥꯡꯒꯠꯇꯅ꯫ ꯇꯤꯚꯤ, ꯑꯗꯨꯏ ꯇꯤꯚꯤꯗꯣ ꯌꯥꯝ ꯂꯨꯝꯕꯅꯦꯕ, ꯊꯥꯏꯅꯒꯤ ꯇꯤꯚꯤꯗꯣ꯫ ꯂꯨꯝꯕꯅꯦ꯫ ꯎꯄꯥꯏ ꯂꯩꯇꯦ, ꯑꯉꯥꯡꯁꯤꯡ꯫ ꯂꯨꯝꯕꯅꯦꯕ ꯐꯅꯌꯥꯝꯅ꯫ ꯍꯣꯏ꯫ ꯑꯗꯣ ꯃꯥ ꯊꯥꯡꯉꯤ ꯑꯣꯂꯦꯟꯗꯒ, ꯌꯥꯝ ꯅꯨꯡꯁꯤ꯫ ꯑꯣꯂꯦꯟꯁꯨ ꯏꯁꯩ ꯈꯨꯍꯩ ꯑꯃ ꯇꯧꯔꯦ, ꯃꯥꯁꯨ ꯐꯖꯅ ꯍꯩꯔꯦ꯫ ꯍꯣꯏ, ꯍꯣꯏ꯫ ꯉꯁꯥꯏꯁꯨ ꯗꯦꯃꯤꯒ ꯃꯕꯥꯅꯤ ꯇꯧꯕꯗ ꯑꯩ ꯉꯁꯤ ꯂꯣꯏ ꯇꯥꯊꯣꯛꯑꯦ, ꯉꯁꯤ ꯑꯩ ꯊꯕꯛ ꯂꯩꯇꯦꯕ꯫ ꯍꯣꯏ꯫ ꯁꯣꯄꯤꯡ ꯇꯧꯔꯒ ꯍꯜꯂꯛꯑꯒ ꯆꯥꯛ ꯆꯥꯊꯣꯛꯑꯒ ꯑꯩ ꯐ꯭ꯔꯤ ꯂꯩꯌꯦꯕ, ꯏꯆꯥꯅꯨꯄꯥꯁꯨ ꯑꯥꯐꯇꯔ ꯀꯦꯌꯔ ꯊꯝꯕꯅꯤꯅ ꯑꯩꯁꯦ꯫ ꯑꯗꯣ ꯂꯣꯏ ꯇꯥꯊꯣꯛꯑꯦ ꯉꯁꯤꯁꯨ꯫ ꯍꯣꯏ꯫ ꯑꯗ ꯌꯥꯝ ꯍꯩꯔꯦ, ꯗꯦꯃꯤꯁꯨ ꯐꯖꯅ ꯍꯩꯔꯦ꯫ ꯁꯤꯗꯩꯁꯨ ꯀꯟꯅ ꯍꯩꯒꯠꯂꯛꯏ, ꯍꯥꯏꯕꯗꯤ ꯃꯥꯁꯨ ꯉꯥꯡꯕ ꯈꯣꯠꯄ ꯀꯔꯤ ꯀꯔꯥ ꯏꯝꯄ꯭ꯔꯨꯚ ꯑꯣꯏꯔꯛꯏ, ꯃꯥꯁꯨ ꯈꯔ ꯏꯀꯥꯏꯕꯗꯣ ꯈꯔꯁꯨ ꯏꯝꯄ꯭ꯔꯨꯚ ꯑꯣꯏꯔꯛꯏ꯫ ꯑꯗꯒꯤ ꯑꯣꯂꯦꯅꯁꯨ ꯏꯜꯍꯜꯂꯤꯌꯦ, ꯖꯦꯅꯤ ꯍꯩꯅꯕ ꯍꯥꯏꯅ꯫ ꯑꯣꯂꯦꯅꯁꯨ ꯇꯥꯛꯄꯤꯔꯤ ꯌꯥꯝ ꯀꯟꯅ ꯍꯩꯅꯕ ꯍꯥꯏꯅ ꯄꯨꯁ ꯇꯧꯔꯤꯕ ꯃꯥꯁꯨ꯫ ꯍꯩꯌꯦ ꯑꯣꯂꯦꯟꯁꯨ, ꯑꯣꯖꯥ, ꯇꯤꯆꯔ ꯑꯃ ꯑꯣꯏꯔꯦ ꯃꯥꯁꯨ꯫ ꯑꯣꯖꯥ ꯑꯍꯩꯕ ꯑꯃ ꯑꯣꯏꯔꯦ꯫ ꯑꯗꯨꯒ ꯑꯃꯅ ꯑꯩꯅ ꯍꯥꯏꯖꯅꯤꯡꯕꯁꯦ, ꯂꯥꯁꯤꯄ꯭ꯔꯤꯌꯥꯒꯤ ꯃꯇꯥꯡꯗꯣ ꯀꯩ ꯀꯧꯏ? ꯑꯩꯈꯣꯏ ꯏꯆꯥꯅꯨꯄꯤ ꯍꯥꯏꯒꯗ꯭ꯔꯥ, ꯂꯥꯁꯤꯄ꯭ꯔꯤꯌꯥꯒꯤ ꯃꯇꯥꯡꯁꯦ, ꯍꯣꯏ, ꯃꯌꯥꯝꯅꯕꯨꯗꯤ ꯑꯗꯨꯝ ꯖꯦꯝꯁꯇꯁꯨ ꯍꯪꯕꯤ, ꯀꯅꯥꯅꯣꯝꯃ ꯑꯗꯨꯝ ꯇꯣꯏꯅ ꯍꯪꯕꯤꯔꯛꯄ ꯌꯥꯎꯋꯦ꯫ ꯑꯩ ꯀꯩꯅꯣ ꯆꯥꯠꯇꯁꯨ ꯑꯩ ꯅꯣꯡꯃ ꯊꯦꯡꯅꯈ꯭ꯔꯦ, ꯂꯥꯁꯤꯄ꯭ꯔꯤꯌꯥꯒꯤ ꯃꯇꯦꯡ ꯄꯥꯡꯃꯤꯟꯅꯁꯤ ꯈꯣꯠꯃꯤꯟꯅꯁꯤ ꯀꯥꯏꯅ ꯍꯥꯏꯕ꯫ ꯑꯗꯣ ꯉꯔꯥꯡꯁꯨ ꯖꯦꯝꯁꯇ ꯄꯥꯡꯕꯤꯒꯗ꯭ꯔꯥ ꯍꯥꯏꯕ ꯌꯥꯎꯈ꯭ꯔꯦ꯫ ꯑꯗꯣ ꯑꯩꯅ ꯇꯥꯖꯕꯗ ꯁꯨꯅꯤꯜꯒ ꯑꯩꯒ ꯄꯥꯎ ꯐꯥꯎꯅꯖꯩ, ꯗꯨꯕꯥꯏꯒꯤ ꯁꯨꯅꯤꯜꯒ꯫ ꯍꯧꯖꯤꯛ ꯂꯥꯁꯤꯄ꯭ꯔꯤꯌꯥꯅ ꯆꯠꯀꯗꯧꯔꯤꯕ ꯈꯣꯡꯊꯥꯡꯁꯦ ꯍꯞꯇꯥ 2ꯒꯤ ꯑꯣꯏꯅ ꯗꯨꯕꯥꯏꯗꯅꯦꯕ ꯃꯣꯏꯒꯤ ꯃꯤꯇꯤꯡ, ꯃꯣꯏ ꯀꯟꯐꯔꯦꯟꯁ ꯑꯗꯨꯗꯅꯦꯕ ꯍꯧꯖꯤꯛ ꯇꯥꯔꯤꯁꯦ, ꯗꯨꯕꯥꯏꯗ ꯇꯥꯏꯌꯦꯕ꯫ ꯑꯗꯨ ꯗꯨꯕꯥꯏꯗ ꯇꯥꯕꯁꯤꯗ ꯍꯧꯖꯤꯛ ꯍꯣꯇꯦꯜ ꯅꯨꯡꯗꯦꯜ ꯀꯔꯤ ꯀꯔꯥ ꯇꯥꯡꯉꯦ ꯀꯥꯏꯅꯒ ꯂꯥꯁꯤꯄ꯭ꯔꯤꯌꯥ ꯃꯄꯥꯅꯒ ꯍꯥꯏꯕꯤꯔꯛꯏꯁꯦ ꯆꯨꯝꯕꯨꯗꯤ ꯆꯨꯝꯃꯦꯕ꯫ ꯃꯌꯥꯝꯒꯤ ꯀꯟꯇ꯭ꯔꯤ ꯃꯌꯥꯝꯒꯤ ꯃꯌꯥꯝꯁꯦ ꯑꯩꯈꯣꯏ ꯏꯟꯗꯤꯌꯥꯒꯤ ꯄ꯭ꯔꯥꯏꯝ ꯃꯤꯅꯤꯁꯇꯔ, ꯐ꯭ꯔꯥꯟꯁꯇꯒꯤ ꯀꯔꯤꯗꯒꯤ ꯃꯣꯏ ꯃꯔꯨ ꯑꯣꯏꯕ ꯃꯤ ꯃꯌꯥꯝꯗꯣ ꯂꯣꯏ ꯌꯥꯎꯔꯒ ꯀꯟꯐꯔꯦꯟꯁ ꯀꯔꯤ ꯀꯔꯥ ꯁꯨꯝ ꯌꯥꯎꯗꯣꯏꯅꯤꯅ ꯍꯧꯖꯤꯛ ꯍꯣꯇꯦꯜꯁꯤꯡꯁꯦ ꯍꯦꯛꯇ ꯗꯕꯜ ꯄ꯭ꯔꯥꯏꯁꯇ ꯂꯣꯏ ꯍꯦꯟꯒꯠꯈ꯭ꯔꯦꯕ꯫ ꯑꯗꯨꯕꯨ ꯅꯍꯥꯟ ꯍꯣꯇꯦꯜ ꯕꯨꯛ ꯇꯧꯕꯗ ꯂꯨꯄꯥ ꯂꯥꯈ 4 ꯍꯦꯟꯅ ꯆꯪꯈ꯭ꯔꯦ ꯀꯥ ꯍꯣꯇꯦꯜꯗ, ꯑꯗꯨ ꯌꯥꯝ ꯇꯥꯡꯉꯦ ꯍꯥꯏ꯫ ꯑꯗꯨꯅ ꯑꯇꯣꯞꯄ ꯑꯃꯃꯨꯛ ꯕꯨꯛ ꯇꯧꯔꯦ ꯍꯥꯏꯕꯁꯨ ꯇꯥꯖꯔꯦ ꯑꯩ ꯁꯨꯅꯤꯜꯅ ꯍꯥꯏꯔꯛꯄꯒꯤ ꯃꯇꯨꯡ ꯏꯟꯅ, ꯗꯨꯕꯥꯏꯒꯤ ꯁꯨꯅꯤꯜꯅ ꯍꯥꯏꯔꯛꯄꯒꯤ ꯃꯇꯨꯡ ꯏꯟꯅ꯫ ꯑꯗꯨꯒ ꯂꯥꯁꯤꯄ꯭ꯔꯤꯌꯥꯒꯤ ꯑꯦꯀꯥꯎꯟꯗꯁꯨ ꯃꯣꯏꯅ 50,000 ꯑꯃ ꯍꯥꯟꯅ ꯍꯥꯞꯈ꯭ꯔꯦ꯫ ꯑꯗꯨꯒ ꯑꯥꯗ ꯗꯨꯕꯥꯏꯗ ꯀꯩ ꯀꯩ ꯗꯔꯀꯥꯔ ꯑꯣꯏꯔꯛꯄ ꯃꯀꯨꯞ ꯃꯆꯥ ꯀꯔꯤ ꯀꯔꯥ ꯂꯩꯔꯛꯄ ꯃꯇꯝꯗꯁꯨ ꯃꯣꯏꯅ ꯃꯇꯦꯡ ꯄꯥꯡꯒꯅꯤꯅꯁꯨ ꯑꯃꯨꯛ ꯍꯥꯏꯕꯤꯔꯛꯑꯦ ꯑꯩꯉꯣꯟꯗ꯫ ꯑꯗꯣ ꯉꯁꯤꯁꯨ ꯃꯥ ꯄꯨꯡ ꯀꯌꯥꯒꯤ ꯐ꯭ꯂꯥꯏꯠꯅꯣꯗꯤ ꯈꯪꯗ꯭ꯔꯦ, ꯗꯨꯕꯥꯏ ꯉꯥꯏꯁꯨ ꯌꯧꯗꯣꯏꯅꯦ꯫ ꯗꯦꯜꯂꯤ ꯇꯨ ꯗꯨꯕꯥꯏꯁꯦ ꯑꯣꯟꯂꯤ 4 ꯑꯋꯥꯔꯁ ꯐ꯭ꯂꯥꯏꯠ ꯈꯛꯇꯅꯤ, ꯏꯝꯐꯥꯜ ꯂꯥꯛꯄꯅꯕꯨ ꯍꯦꯟꯅ ꯁꯥꯡꯉꯦ꯫ ꯑꯗꯣ ꯁꯨꯅꯤꯜꯅ ꯑꯦꯌꯥꯔꯄꯣꯔꯠꯇꯒꯤ ꯃꯣꯏ ꯄꯤꯛ ꯑꯞ ꯇꯧꯅꯤ ꯍꯥꯏꯌꯦ꯫ ꯃꯣꯏ ꯏꯃꯥꯒ, ꯂꯥꯁꯤꯄ꯭ꯔꯤꯌꯥ ꯏꯃꯥꯒ ꯃꯥꯒ ꯂꯥꯛꯀꯅꯤ ꯍꯥꯏꯁꯤꯁꯨ ꯑꯩꯅ ꯁꯨꯝ ꯃꯌꯥꯝꯗ ꯁꯨꯝ ꯈꯪꯍꯟꯖꯅꯤꯡꯕ꯫ ꯃꯌꯥꯝ ꯂꯥꯁꯤꯄ꯭ꯔꯤꯌꯥꯒꯤ ꯃꯇꯦꯡ ꯄꯥꯡꯕꯤꯅꯤꯡꯕꯁꯤꯡꯅ ꯋꯥꯖꯕꯗꯣ ꯃꯥꯒꯤ ꯀꯩ ꯀꯥ ꯀꯣꯟꯅꯖꯔꯣꯏꯗ꯭ꯔꯥ, ꯑꯩꯈꯣꯏꯒꯤꯗꯃꯛꯇꯅꯦ ꯃꯥꯅ ꯍꯥꯏꯗꯤ ꯁ꯭ꯇꯦꯟ ꯇꯧꯔꯒ ꯉꯥꯡꯕꯤꯔꯤꯁꯦ ꯑꯉꯥꯡ ꯃꯥ, ꯅꯨꯄꯤ ꯃꯆꯥ ꯃꯥꯅ꯫ ꯑꯗꯨꯒꯤꯁꯨ ꯃꯌꯥꯝꯁꯨ ꯈꯤꯇꯪ ꯍꯥꯏꯗꯤ ꯁꯛꯁꯦꯁꯄꯨꯗꯤ ꯑꯣꯏꯅꯕ, ꯍꯣꯏ, ꯑꯣꯏꯕꯨꯗꯤ ꯑꯣꯏꯒꯅꯤ, ꯃꯥꯅ ꯉꯥꯡꯕ ꯈꯣꯠꯄ ꯍꯩꯕ ꯈꯣꯠꯄ ꯑꯩꯈꯣꯏꯒꯤꯗꯃꯛꯇ ꯁ꯭ꯇꯦꯟ ꯇꯧꯕꯤꯅꯤꯅ꯫ ꯑꯗꯣ ꯑꯩꯅ ꯗꯥꯏꯃꯟ ꯇꯤꯚꯤ ꯇꯥꯕꯤꯕ ꯃꯌꯥꯝꯗ ꯈꯪꯍꯟꯖꯅꯤꯡꯕꯁꯦ, ꯑꯩꯈꯣꯏꯒꯤ ꯃꯩꯇꯩ ꯗꯨꯕꯥꯏꯗ ꯂꯩꯕꯁꯤꯡ, ꯍꯣꯏ, ꯃꯣꯏꯅ ꯑꯌꯥꯝꯕ ꯑꯗꯨꯝ ꯃꯇꯦꯡ ꯄꯥꯡꯕꯤꯔꯅꯤ ꯍꯥꯏꯅ, ꯄꯥꯡꯁꯨ ꯄꯥꯡꯈ꯭ꯔꯦ, 51,000 ꯑꯃꯁꯨ ꯍꯥꯟꯅ ꯊꯥꯈ꯭ꯔꯦ꯫ ꯑꯗꯨ ꯑꯇꯩ ꯑꯇꯩ ꯑꯋꯥꯠꯄꯁꯤꯡꯁꯨ ꯃꯣꯏꯅ ꯇꯧꯒꯗꯧꯔꯤ ꯑꯁꯣꯝꯗ ꯍꯥꯏꯕꯗꯣ ꯑꯩꯅ ꯁꯨꯝ ꯃꯌꯥꯝꯗ ꯁꯨꯝ ꯈꯪꯍꯟꯖꯅꯤꯡꯕ꯫ ꯑꯗꯨꯒꯤ ꯐꯣꯟ ꯇꯧꯖꯔꯛꯄꯅꯤ꯫ ꯑꯗꯨꯒ ꯑꯃꯅ ꯏꯟꯁꯄꯦꯛꯇꯔ ꯄꯌꯥꯏꯒꯤ, ꯑꯩꯗꯤ ꯍꯣꯏ, ꯍꯧꯖꯤꯛꯇꯤ ꯑꯅꯧꯕꯁꯤꯅ ꯑꯅꯧꯕ ꯑꯣꯏꯔꯦ, ꯏꯕꯦꯝꯆꯥꯒꯤ ꯋꯥꯔꯤꯁꯤꯅ ꯕꯥꯃꯣꯟꯒ ꯀꯩꯅꯣꯒꯒꯤ ꯋꯥꯔꯤꯅꯤ, ꯁꯤꯁꯨ ꯌꯥꯝꯅ ꯐꯖꯩ꯫ ꯑꯗꯣ ꯍꯧꯖꯤꯛꯁꯨ ꯑꯗꯨꯝ ꯆꯠꯅꯔꯤꯕ꯭ꯔꯥ ꯍꯥꯏꯗꯤ ꯈꯪꯗ꯭ꯔꯦ, ꯑꯩꯈꯣꯏ ꯃꯇꯝꯗꯁꯨ ꯑꯗꯨꯝ ꯇꯧꯅꯕꯅꯤ꯫ ꯑꯗꯣ ꯑꯩꯒꯤ ꯃꯣꯠꯇꯗꯤ ꯀꯩꯁꯨ ꯂꯩꯇꯕ꯭ꯔꯥ ꯍꯥꯏꯅ ꯈꯜꯂꯤꯗ, ꯕꯥꯃꯣꯟ ꯑꯣꯏꯒꯦꯔꯥ, ꯃꯩꯇꯩ ꯑꯣꯏꯒꯦꯔꯥ, ꯕ꯭ꯔꯥꯍꯃꯤꯟ ꯑꯣꯏꯒꯦꯔꯥ, ꯍꯤꯟꯗꯨ ꯑꯣꯏꯒꯦꯔꯥ, ꯑꯩꯈꯣꯏ ꯄꯨꯝꯅꯃꯛ ꯑꯃꯠꯇꯅꯦꯅ ꯈꯟꯗꯣꯛꯑꯦ ꯑꯩꯒꯤ ꯃꯣꯠꯇꯗꯤ꯫ ꯑꯩ ꯐꯥꯎꯕ ꯑꯉꯧꯕ ꯅꯨꯄꯥꯗ ꯂꯩꯔꯛꯏꯁꯤꯅꯦ꯫ ꯑꯗꯣ ꯑꯩ ꯍꯧꯖꯤꯛ ꯀꯩꯝꯇ ꯈꯜꯂꯨꯗꯦ, ꯁꯤꯅ ꯃꯩꯇꯩꯅꯤ, ꯁꯤ ꯃꯩꯇꯩ ꯅꯠꯇꯦ ꯀꯥꯏꯅ ꯑꯩꯉꯣꯟꯗ ꯀꯩꯝꯇ ꯈꯜꯂꯨꯕ ꯐꯥꯎꯔꯛꯄ ꯂꯩꯇꯦ ꯑꯩꯉꯣꯟꯗ꯫ ꯑꯗꯨꯒꯨꯝꯕ ꯂꯩꯈꯤꯗꯦ꯫ ꯑꯗꯣ ꯑꯩꯈꯣꯏ ꯏꯃꯥ ꯕꯕꯥꯅꯁꯨ ꯑꯗꯨꯝ ꯑꯩꯉꯣꯟꯗ ꯊꯥꯖꯈꯤꯕꯅꯤꯅ, ꯑꯩ ꯑꯁꯇ꯭ꯔꯦꯂꯤꯌꯥ ꯅꯨꯄꯥ ꯑꯃꯗ ꯃꯌꯨꯝ ꯄꯥꯟꯗꯣꯔꯦꯀ ꯍꯥꯏꯕꯗ ꯑꯩꯈꯣꯏ ꯕꯕꯥ, ꯑꯩꯈꯣꯏ ꯏꯃꯥ ꯑꯩꯈꯣꯏꯅ ꯑꯩꯉꯣꯟꯗ ꯊꯥꯖꯕ ꯊꯝꯕꯅꯤꯅ, ꯍꯥꯏꯗꯤ ꯑꯩꯅ ꯆꯠꯈꯤ ꯃꯐꯝꯗ ꯑꯩꯁꯦ ꯑꯗꯨꯝ, ꯀꯩ ꯍꯥꯏꯅꯤ, ꯑꯦꯗꯖꯁ ꯇꯧꯅꯤ ꯍꯥꯏꯕꯁꯦ ꯃꯣꯏꯅ ꯈꯪꯕꯅꯤꯅ, ꯑꯩꯈꯣꯏ ꯕꯕꯥꯅ ꯂꯩꯔꯤꯉꯩꯗ ꯍꯥꯏꯕꯤꯔꯝꯃꯦꯕ꯫ "ꯑꯁ, ꯑꯁꯇ꯭ꯔꯦꯂꯤꯌꯥꯗꯤ ꯂꯥꯞꯄꯤꯍꯦ ꯕꯦꯝꯃ" ꯍꯥꯏꯔꯝꯃꯦꯕ꯫ ꯑꯗꯨ ꯃꯉꯥꯏꯔꯦ ꯃꯥꯅ ꯍꯥꯏꯔꯝꯕꯕꯨ, ꯑꯇꯩ ꯀꯔꯤꯝ ꯍꯥꯏꯔꯝꯗꯦ ꯑꯩꯉꯣꯟꯗ꯫ ꯑꯗꯨꯝ ꯌꯥꯔꯒ, ꯃꯣꯏ ꯃꯌꯥꯝ ꯑꯗꯨꯝ ꯌꯥꯔꯒ, ꯑꯩꯅ ꯑꯗꯨꯝ ꯗꯤꯁꯤꯖꯟ ꯇꯧꯖꯕꯗꯣ ꯃꯣꯏꯅ ꯑꯗꯨꯝ ꯌꯥꯕꯤꯌꯦꯕ꯫ ꯑꯗꯨꯒ ꯏꯟꯁꯄꯦꯛꯇꯔ ꯄꯌꯥꯏꯒꯤ ꯑꯀꯣꯟꯕꯒꯤ, ꯍꯥꯏꯕꯗꯤ ꯊꯥꯏꯅꯒꯤ ꯍꯟꯖꯤꯜꯂꯛꯄ ꯍꯥꯏꯇꯥꯔꯦ꯫ ꯍꯟꯖꯤꯜꯂꯛꯄꯁꯤꯗ ꯏꯆꯦ ꯁꯨꯅꯤꯇꯥꯅꯁꯨ ꯉꯔꯥꯡ ꯄꯟꯕꯤꯈꯤꯕꯅꯤ꯫ ꯏꯆꯦ ꯁꯨꯅꯤꯇꯥꯗꯤ ꯑꯁ ꯃꯃꯤꯡꯒꯁꯦ ꯂꯣꯏ ꯆꯤꯟꯐꯥꯒ ꯄꯨꯏ ꯃꯥꯗꯤ꯫ ꯑꯁ, ꯀꯔꯤꯕ? ꯑꯇꯣꯝꯕꯒ ꯃꯥꯒꯤ ꯃꯌꯥꯝꯕꯁꯤꯅ ꯗꯤꯂꯤꯞ ꯀꯨꯃꯥꯔ ꯍꯥꯏꯕ ꯑꯣꯏꯔ ꯃꯥꯜꯂꯦ꯫ ꯑꯁ, ꯃꯣꯏ ꯑꯅꯤꯒꯤ ꯄꯥꯔꯠꯇꯣ ꯌꯥꯝ ꯐꯖꯩꯌꯦ, ꯃꯣꯏ ꯑꯅꯤꯒꯤ ꯄꯥꯔꯠꯁꯦ꯫ ꯑꯗꯨꯒ ꯑꯩꯅ ꯈ꯭ꯋꯥꯏꯗꯒꯤ ꯉꯥꯎꯖꯕ ꯖꯦꯝꯁꯅ ꯍꯤꯟꯗꯤ ꯉꯥꯡꯕꯁꯦ, ꯖꯦꯝꯁꯅ ꯍꯤꯟꯗꯤ ꯉꯥꯡꯕꯁꯦ ꯑꯩꯈꯣꯏ ꯃꯤꯌꯥꯡꯆꯥꯅ ꯉꯥꯡꯕꯒ ꯆꯞ ꯃꯥꯟꯅꯩꯌꯦꯕ꯫ ꯑꯩꯈꯣꯏꯁꯨ ꯍꯤꯟꯗꯤ ꯉꯥꯡꯕ ꯍꯩꯀꯣ, ꯍꯩꯔꯁꯨ ꯑꯩꯈꯣꯏ ꯃꯩꯇꯩꯂꯣꯟ, ꯃꯩꯇꯩꯔꯣꯝꯒꯤ ꯃꯤꯁꯤꯡ, ꯅꯣꯔꯠ ꯏꯁꯇꯔꯟꯒꯤ ꯁꯥꯏꯠꯇꯒꯤ ꯃꯤꯅ ꯉꯥꯡꯕ ꯍꯤꯟꯗꯤꯁꯦ ꯑꯩꯈꯣꯏ ꯃꯤꯌꯥꯡꯆꯥꯒꯤ ꯇꯥꯏꯞꯇ ꯉꯥꯡꯕ ꯉꯝꯗꯦꯕ꯫ ꯃꯤꯌꯥꯡꯆꯥꯒꯤ ꯇꯥꯏꯞꯇ ꯍꯥꯏꯗꯤ ꯈꯦꯠꯅꯕ ꯍꯥꯏꯇꯥꯔꯦ ꯈꯔ꯫ ꯑꯗꯣ ꯖꯦꯝꯁꯅ ꯉꯥꯡꯕ ꯍꯤꯟꯗꯤꯁꯤꯗꯤ ꯄꯨꯔꯥ ꯃꯌꯥꯡꯆꯥꯅ ꯉꯥꯡꯕꯗꯧꯅ ꯐꯖꯅ ꯇꯧꯋꯦꯕ꯫ ꯌꯥꯝ ꯍꯩꯌꯦ ꯍꯤꯟꯗꯤ ꯉꯥꯡꯕꯒꯤ ꯀꯩꯅꯣꯁꯦ꯫ ꯑꯩꯒꯤ ꯃꯔꯛꯁꯨ ꯑꯃꯨꯛ ꯊꯥꯖꯔꯀꯥꯟꯗ, ꯃꯦꯗꯥꯝ, ꯑꯩꯅ ꯔꯦꯗꯤꯑꯣꯒꯤ ꯍꯥꯏꯇꯥꯔꯦꯀꯣ, ꯔꯦꯗꯤꯑꯣꯒꯤ ꯑꯩꯈꯣꯏꯒꯤ ꯗꯦꯜꯂꯤꯗ ꯂꯩꯔꯤꯕ ꯏꯟꯐꯣꯔꯃꯦꯁꯟ ꯕ꯭ꯔꯣꯗꯀꯥꯁꯇꯤꯡꯒꯤ ꯑꯩꯈꯣꯏ ꯇꯣꯉꯥꯟ ꯇꯣꯉꯥꯟꯕ ꯃꯌꯥꯝ ꯂꯩ ꯍꯥꯏꯇꯥꯔꯦ꯫ ꯃꯌꯥꯝ ꯑꯩꯈꯣꯏ ꯃꯦꯗꯥꯝ ꯈꯣꯏ ꯑꯇꯩ ꯑꯇꯩ ꯋꯥꯔꯤ ꯁꯥꯟꯅꯕ, ꯑꯩꯒ ꯄꯥꯎ ꯐꯥꯎꯅꯕ, ꯐꯣꯟꯗ ꯋꯥꯔꯤ ꯁꯥꯟꯅꯕꯗ, ꯋꯥꯔꯤ ꯁꯨꯝ ꯁꯥꯟꯅꯕꯗ ꯍꯥꯏꯇꯥꯔꯦ, "ꯖꯦꯝꯁ, मुझे ऐसा नहीं लगता है कि तुम मणिपुर से हो" ꯍꯥꯏꯌꯦꯕ꯫ "ꯅꯪ ꯃꯅꯤꯄꯨꯔꯗꯒꯤꯅꯦ ꯁꯤ ꯊꯥꯖꯗꯦ" ꯑꯗꯨꯝ ꯍꯥꯏꯖꯥꯠꯅꯤ꯫ जैसे कि हमारे, ꯍꯥꯏꯗꯤ ꯃꯣꯏ ꯑꯗꯥꯏꯗ ꯂꯩꯕ ꯃꯤꯒ ꯋꯥꯔꯤ ꯁꯥꯟꯅꯕꯗꯧꯅ ꯇꯧꯏ ꯀꯥꯏꯅ ꯍꯥꯏꯔꯛꯄꯒꯨꯝꯕ, ꯑꯗꯩ ꯃꯄꯥꯟꯗ ꯁꯨꯝ ꯆꯠꯊꯣꯛꯄ ꯈꯣꯠꯄ ꯇꯧꯀꯥꯟꯗ ꯀꯌꯥꯝ ꯀꯨꯏꯅ ꯃꯄꯥꯟꯗ ꯂꯩꯔꯛꯀꯦ ꯍꯥꯏꯕꯒꯨꯝꯕ, ꯁꯤꯒꯤ ꯋꯥꯍꯪꯁꯦ ꯑꯗꯨꯝ ꯍꯪꯉꯦ꯫ ꯈꯪꯗꯦ, ꯑꯗꯨꯝ ꯑꯩꯗꯤ ꯆꯨꯝꯅ ꯑꯗꯨꯝ ꯉꯥꯡꯈꯤꯕꯅꯤ, ꯁꯦꯝꯕ ꯈꯣꯠꯄꯗꯤ ꯀꯔꯤꯁꯨ ꯂꯩꯕꯗꯤ ꯅꯠꯇꯦ ꯍꯥꯏꯇꯥꯔꯦ꯫ ꯑꯗꯣ ꯑꯩꯅ ꯊꯦꯡꯅꯕ ꯑꯦꯛꯁꯄꯤꯔꯤꯌꯦꯟꯁꯇꯨꯅꯦ ꯑꯩꯅ ꯈꯤꯇꯪ ꯁꯤꯌꯔ ꯇꯧꯖꯩ꯫ ꯏꯝꯐꯥꯜꯒꯤ ꯁ꯭ꯇꯥꯏꯜꯗ ꯉꯥꯡꯉꯁꯨ ꯑꯗꯨꯝ ꯃꯥꯜꯂꯦ, ꯑꯗꯒꯤ ꯑꯥꯔꯃꯤꯒꯤ ꯁ꯭ꯇꯥꯏꯜꯗ ꯃꯥ ꯉꯥꯡꯉꯁꯨ ꯑꯗꯨꯝ ꯃꯥꯜꯂꯦ꯫ ꯑꯗꯨꯒꯨꯝꯕ ꯋꯥꯔꯤꯁꯤꯡꯗꯣ ꯑꯗꯨꯝ ꯃꯌꯥꯝꯕꯗꯨꯒ ꯃꯅꯥꯎꯅꯨꯄꯥꯗꯨꯒ ꯂꯩꯅꯔꯤꯕ ꯃꯔꯤꯗꯨꯗ ꯃꯌꯥꯝꯕꯗꯨꯅ ꯈꯜꯂꯨꯕꯗ ꯃꯥꯁꯦ ꯐꯦꯛꯁꯟ ꯀꯥꯡꯕꯨꯒꯤ ꯑꯣꯏꯔꯝꯒꯅꯤ ꯀꯥꯏꯅꯒ ꯑꯗꯨꯃꯥꯏꯅꯒ ꯀꯥꯞꯄꯨꯔꯒ ꯂꯥꯁꯇꯗꯤ ꯃꯣꯏ ꯑꯁꯦꯡꯕ ꯑꯇꯟꯋꯥꯗꯤꯅꯤ, ꯅꯦꯇꯥꯖꯤ ꯁꯨꯚꯥꯁ ꯆꯟꯗ꯭ꯔ ꯈꯪꯕꯤꯕ꯭ꯔꯥ, ꯑꯗꯒꯤ ꯑꯩꯈꯣꯏꯒꯤ ꯀꯔꯤ ꯚꯒꯠ ꯁꯤꯡ ꯈꯪꯕ꯭ꯔꯥ ꯀꯥꯏꯅ ꯍꯥꯏꯕꯒꯤ ꯃꯇꯥꯡꯗꯨꯁꯨ ꯐꯖꯩ꯫ ꯑꯗꯨꯁꯨ ꯑꯣꯏꯕ ꯌꯥꯕ ꯊꯕꯛꯅꯦꯕ꯫ ꯃꯥꯅꯤ, ꯃꯥꯅꯤ꯫ ꯔꯤꯌꯦꯂꯤꯇꯤ ꯑꯣꯏꯕ ꯌꯥꯕꯅꯦꯕ꯫ ꯑꯗꯨꯒꯨꯝꯕꯒꯤ ꯗꯥꯏꯂꯣꯛ ꯀꯩ ꯍꯥꯞꯆꯤꯟꯕꯤꯕꯗꯣ ꯌꯥꯝ ꯐꯖꯔꯦ꯫ ꯑꯗꯨꯒ ꯑꯩ ꯄꯣꯏꯟ ꯑꯝꯇꯪꯒ ꯁꯦꯝꯖꯍꯧꯔꯦ꯫ ꯉꯁꯥꯏꯒꯤ ꯃꯕꯣꯛꯇꯨꯒ ꯑꯅꯧꯕꯒꯤꯁꯤꯅ, ꯑꯅꯧꯕꯒꯤꯗꯣ, ꯏꯕꯦꯝꯆꯥꯒꯤꯗꯣ, ꯃꯕꯣꯛꯇꯨꯅ ꯃꯁꯨ ꯅꯨꯄꯤꯒ ꯋꯥꯔꯤ ꯁꯥꯟꯅꯕꯒꯤ ꯃꯇꯥꯡꯗꯁꯨ ꯌꯥꯝ ꯐꯖꯩꯌꯦ꯫ ꯃꯕꯦꯟꯒ ꯃꯁꯨꯒ ꯋꯥꯔꯤ ꯁꯥꯟꯅꯕꯒꯤ ꯃꯇꯥꯡꯗꯁꯨ ꯃꯥꯅꯒ ꯍꯣꯡꯗꯣꯛꯇꯅ ꯈꯣꯠꯇꯣꯛꯇꯅ ꯃꯁꯨ ꯅꯨꯄꯤꯗꯨꯗ ꯊꯦꯝꯕꯒ ꯋꯥꯔꯤꯒ ꯍꯪꯗꯣꯛꯄꯒꯤ ꯃꯇꯥꯡꯗꯣ ꯑꯗꯨꯁꯨ ꯌꯥꯝ ꯐꯖꯩ꯫ ꯑꯗꯨꯃ ꯍꯥꯏꯖꯒꯦ꯫ ꯌꯥꯔꯦ, ꯌꯥꯔꯦ, ꯑꯩ ꯁꯤ ꯍꯥꯏꯖꯔꯒ ꯊꯝꯖꯔꯒꯦ꯫ Thank you, thank you, madam. ꯍꯣꯏ꯫ ꯇꯧꯖꯔꯛꯄꯅꯤ꯫ ꯃꯕꯣꯛꯅ ꯑꯩ ꯑꯃꯗꯣ ꯊꯨꯅ ꯀꯥꯞꯆꯔꯛꯀꯅꯤꯀꯣ꯫ ꯐꯅꯤ, ꯐꯅꯤ, ꯐꯅꯤ꯫ ꯍꯣꯏ, ꯍꯣꯏ, ꯍꯣꯏ꯫ ꯊꯥ ꯊꯥꯒꯤꯗꯨꯁꯨ ꯑꯗꯨꯝ ꯍꯥꯏꯕꯤꯔꯛꯑꯣ, ꯑꯩ ꯑꯗꯨꯝ Thank you, thank you, thank you. ꯊꯥꯒꯠꯆꯔꯤ꯫ ꯊꯝꯖꯔꯦ, ꯊꯝꯖꯔꯦ꯫ ꯌꯥꯝ ꯅꯨꯡꯉꯥꯏꯖꯩ꯫ ꯑꯗꯨꯒ ꯁꯥꯔ ꯑꯣꯀꯦꯟꯗ꯭ꯔꯣ ꯈꯨꯔꯈꯨꯜꯗꯒꯤ ꯗꯥꯏꯃꯟ ꯇꯤꯚꯤꯗꯅꯦꯅ ꯍꯥꯏꯗꯨꯅ ꯂꯨꯄꯥ 2000 ꯁꯥꯔ ꯑꯣꯀꯦꯟꯗ꯭ꯔꯣ ꯍꯧꯖꯤꯛ ꯀꯥꯞꯄꯤꯔꯛꯄꯅꯤ꯫ ꯊꯥꯒꯠꯆꯔꯤ꯫ ꯂꯥꯏꯚ ꯇꯧꯔꯤꯉꯩꯗ, ꯗ꯭ꯌꯨꯔꯤꯡ ꯂꯥꯏꯚ ꯇꯧꯔꯤꯉꯩꯗ ꯀꯥꯞꯄꯛꯄꯅꯤꯅ ꯑꯩꯈꯣꯏꯅ ꯅꯣꯇꯤꯁ ꯇꯧꯗꯕ, ꯈꯪꯗꯕꯁꯨ ꯑꯗꯨꯝ ꯌꯥꯎꯋꯤ꯫ ꯑꯗꯨꯒ ꯈꯪꯉꯛꯄ ꯃꯇꯝꯗ ꯍꯥꯏꯕ ꯇꯥꯔꯦ, ꯄꯤꯕꯤꯔꯛꯄ ꯑꯁꯤꯒꯤꯗꯃꯛ ꯊꯥꯒꯠꯆꯔꯤ꯫ ꯑꯩꯈꯣꯏꯅ ꯇꯧꯖꯕ ꯊꯕꯛ ꯊꯧꯔꯝꯁꯤꯡꯗ ꯍꯥꯏꯕ ꯇꯥꯔꯦ, ꯌꯥꯝ ꯁꯦꯡꯅ ꯍꯥꯏꯔꯒꯗꯤ, ꯗꯥꯏꯃꯟ ꯇꯤꯚꯤꯅ ꯑꯩꯈꯣꯏꯅ ꯍꯣꯠꯅꯖꯕ ꯊꯕꯛ ꯊꯧꯔꯝꯁꯤꯡ, ꯔꯦꯚꯤꯅ꯭ꯌꯨ ꯍꯥꯏꯇꯥꯔꯦꯀꯣ, ꯍꯧꯖꯤꯛꯇꯤ ꯏꯟꯇꯔꯅꯦꯠ ꯌꯥꯗꯕꯅꯤꯅ ꯑꯩꯈꯣꯏꯁꯦ ꯑꯗꯨꯝ ꯔꯦꯚꯤꯅ꯭ꯌꯨ ꯌꯥꯝ ꯁꯣꯜꯂꯦ ꯍꯥꯏꯕ ꯇꯥꯏ꯫ ꯑꯗꯨꯅ ꯃꯁꯤꯒꯤꯗꯃꯛꯇꯁꯨ ꯃꯦꯗꯥꯝ ꯅꯟꯗꯤꯅꯤ, ꯑꯗꯩ ꯃꯩꯇꯩ ꯅꯣꯡꯁꯥ ꯇꯤꯝꯅꯒ ꯇꯧꯔꯀꯥꯟꯗ ꯊꯥꯛꯑꯒ ꯐꯥꯔꯛꯑꯀꯥꯟꯗ, ꯃꯩꯇꯩ ꯅꯣꯡꯁꯥꯒꯤ ꯏꯆꯤꯟ ꯏꯅꯥꯎꯁꯤꯡꯗꯣ ꯅꯍꯥꯟ ꯄꯨꯂꯞ ꯂꯥꯛꯄꯗ ꯑꯩꯗꯤ ꯁꯤꯔꯕꯅꯤ, ꯃꯤꯒꯤ ꯃꯇꯦꯡ ꯄꯥꯡꯕꯅꯤ, ꯃꯣꯏꯗꯤ ꯑꯇꯣꯞꯄ ꯑꯃꯒꯤ ꯃꯇꯦꯡ ꯄꯥꯡꯕ ꯂꯥꯛꯄꯅꯦꯕ꯫ ꯑꯗꯩꯗ ꯑꯩꯉꯣꯟꯗ, "ꯏꯌꯥꯝꯕ, ꯁꯤꯅ ꯑꯗꯨꯒꯤ ꯃꯇꯦꯡꯗꯨꯒꯤ ꯑꯣꯏꯕꯤꯔꯣꯅ" ꯍꯥꯏꯔꯦ꯫ ꯑꯗꯨꯒ ꯑꯃꯨꯛ ꯃꯣꯏꯅ ꯑꯃꯨꯛ ꯑꯣꯟꯊꯣꯔꯀꯥꯟꯗ, "ꯏꯌꯥꯝꯕ, ꯃꯇꯦꯡ ꯑꯃꯒ ꯋꯥꯠꯂꯤꯅ" ꯍꯥꯏ꯫ ꯑꯩ, "ꯀꯔꯤꯒꯤꯅꯣꯅ" ꯍꯥꯏ꯫ "ꯁꯤꯃꯒ ꯄꯥꯏꯕꯤꯌꯣꯅ" ꯍꯥꯏ꯫ "ꯁꯤꯅ ꯀꯩꯅꯣꯅ" ꯍꯥꯏ꯫ "ꯂꯨꯄꯥ 7000 ꯈꯛꯇꯅꯦ, ꯑꯗꯣ ꯑꯉꯥꯡꯈꯩꯒꯤ ꯇꯣꯂꯣꯞ ꯄꯤꯕꯗ ꯀꯣꯟꯅꯗꯦꯅ ꯍꯥꯏꯕꯗꯣ ꯑꯗꯨꯒꯤꯅ" ꯍꯥꯏꯔꯦ꯫ ꯑꯩꯅ, "ꯑꯁ, ꯑꯣꯟꯊꯣꯛꯄꯅꯤ, ꯑꯩꯁꯦ ꯆꯤꯟ ꯌꯥꯎꯕꯗꯒꯤ ꯄꯉꯥꯡꯗ ꯉꯥꯡꯕꯗ ꯑꯩꯁꯦ ꯄꯨꯊꯔꯛꯏ, ꯃꯥꯏ ꯃꯥꯏ ꯍꯥꯏꯕꯗꯒꯤ ꯂꯩꯃꯥꯡ ꯌꯧꯔꯦꯅꯦ" ꯍꯥꯏ꯫ ꯃꯣꯏꯅ, "ꯑꯁ, ꯅꯠꯇꯦ, ꯅꯠꯇꯦ, ꯏꯌꯥꯝꯕ, ꯏꯌꯥꯝꯕ ꯇꯧꯕꯤꯔꯤꯁꯦ ꯑꯗꯨ ꯑꯗꯨ ꯇꯧꯕ" ꯍꯥꯏꯇꯥꯔꯦ꯫ ꯑꯗꯨꯗ 7000 ꯑꯃꯁꯨ ꯄꯤꯕꯤꯔꯝꯃꯦ ꯍꯥꯏꯇꯥꯔꯦ꯫ Thank you so much, sir ꯑꯣꯀꯦꯟ꯫ ꯑꯗꯨꯒ ꯁꯤꯖꯤꯟꯅꯐꯝ ꯑꯗꯨꯝ ꯇꯥꯛꯄꯤꯔꯛꯁꯦ, ꯗꯥꯏꯃꯟ ꯇꯤꯚꯤꯗ ꯑꯗꯨꯝ ꯄꯤꯕꯤꯔꯛꯄ ꯑꯣꯏꯔꯁꯨ, ꯀꯔꯤꯒꯨꯝꯕ ꯑꯗꯨꯒꯨꯝꯕ ꯃꯐꯝ ꯑꯃꯗ ꯁꯤꯖꯤꯟꯅꯧ ꯍꯥꯏꯅ ꯂꯩꯔꯒꯁꯨ ꯑꯗꯨꯃꯛ ꯇꯥꯛꯄꯤꯔꯛꯑꯣ ꯍꯥꯏꯕ ꯋꯥꯐꯝꯁꯤ ꯊꯝꯖꯒꯦ꯫ ꯃꯁꯤꯅꯦ ꯑꯩꯈꯣꯏꯅ ꯇꯧꯖꯔꯤꯕ ꯊꯕꯛ ꯊꯧꯔꯝꯁꯤꯡꯁꯤꯒꯤ ꯍꯥꯏꯕ ꯇꯥꯔꯦ꯫ ꯑꯗꯣ ꯉꯁꯤꯁꯦ ꯌꯥꯝ ꯅꯨꯡꯉꯥꯏꯕ ꯅꯨꯃꯤꯠ ꯑꯃꯁꯨ ꯑꯣꯏꯌꯦ꯫ ꯃꯌꯥꯝ ꯌꯥꯏꯐ ꯃꯥꯡꯒꯣꯜ ꯄꯤꯃꯤꯟꯅꯁꯦ꯫ ꯑꯩꯈꯣꯏꯒꯤ ꯏꯆꯥꯅꯨꯄꯤ, ꯑꯣꯂꯦꯟꯒꯤ ꯃꯆꯥꯅꯨꯄꯤ ꯍꯥꯏꯖꯕ ꯇꯥꯏ, ꯂꯟꯆꯦꯟꯕꯤ ꯁꯥꯄꯝ, daughter of Olen Sapam and ꯕꯤꯖꯦꯟꯇꯤꯕꯂꯥ, ꯈꯣꯡꯖꯣꯝ ꯕꯖꯥꯔꯗꯒꯤ꯫ ꯑꯩꯈꯣꯏꯒꯤ ꯁ꯭ꯇꯥꯐ ꯑꯣꯂꯦꯟꯒꯤ ꯃꯆꯥꯅꯨꯄꯤꯅꯤ꯫ ꯑꯗꯨꯅ ꯉꯁꯤꯁꯦ ꯕꯔꯊꯗꯦꯅꯤ ꯃꯥꯒꯤ꯫ ꯕꯔꯊꯗꯦꯅ ꯌꯥꯝ ꯆꯥꯎꯅ, ꯑꯗꯒꯤ ꯑꯩꯈꯣꯏꯅ ꯁꯦꯜ ꯊꯨꯝ ꯃꯥꯡꯍꯟꯗꯅ ꯇꯧꯍꯟꯗꯅ ꯇꯧꯕꯒꯤ ꯂꯩꯇꯦ, ꯃꯃꯤꯡꯒꯤ ꯑꯣꯏꯅ ꯍꯥꯏꯕ ꯇꯥꯏ꯫ ꯑꯗ ꯑꯉꯥꯡꯅꯤꯅ ꯑꯉꯥꯡ ꯃꯆꯥ ꯑꯃꯁꯦ ꯀꯦꯛ ꯃꯆꯥ ꯑꯃꯒ ꯀꯛꯅꯤꯡꯕꯒꯥꯏꯁꯨ ꯑꯗꯨꯃꯥꯏꯅꯁꯨ ꯍꯦꯛꯀꯥꯟ ꯍꯧꯖꯤꯛꯀꯥꯟꯗꯤ ꯂꯣꯏ ꯂꯩ꯫ ꯑꯩꯈꯣꯏꯅ ꯕꯔꯊꯗꯦꯒꯥꯏ ꯑꯩꯈꯣꯏ ꯃꯇꯝꯗꯗꯤ ꯀꯔꯥꯏ ꯕꯔꯊꯗꯦꯅꯣ? ꯕꯣꯔꯥ ꯂꯨꯄꯥ 5 ꯐꯥꯎ ꯂꯩꯕꯤꯔꯛꯇꯦ, ꯕꯔꯊꯗꯦꯅꯤ ꯀꯥꯏꯅ ꯇꯧꯁꯨ ꯇꯧꯔꯛꯇꯦ ꯍꯥꯏꯇꯥꯔꯦ꯫ ꯑꯩꯈꯣꯏꯅ ꯈꯔ ꯆꯥꯎꯔꯛ ꯈꯣꯠꯂꯀꯥꯟꯗ ꯕꯔꯊꯗꯦꯅꯤ ꯀꯥꯏꯅ ꯃꯌꯥꯝꯅꯒ "ꯑꯁ, ꯍꯦꯄꯤ ꯕꯔꯊꯗꯦ" ꯀꯥꯏꯅ ꯇꯧꯔ ꯐꯦꯁꯕꯨꯛꯀ ꯊꯣꯛꯂꯛꯄꯗꯒꯤ, ꯑꯣꯔꯀꯨꯠ ꯀꯥꯏꯅ ꯅꯍꯥꯟꯋꯥꯏ ꯐꯦꯁꯕꯨꯛꯀꯤ ꯃꯃꯥꯡ ꯂꯩꯔꯝꯃꯤ꯫ ꯑꯗꯥꯏꯗꯨꯗꯒ ꯕꯔꯊꯗꯦ ꯁꯦꯂꯦꯕ꯭ꯔꯦꯁꯟꯅꯤ ꯀꯥꯏꯅ ꯇꯧꯔ ꯃꯌꯥꯝꯅ ꯐ꯭ꯔꯦꯟ ꯃꯉꯥ ꯇꯔꯨꯛꯅ ꯋꯤꯁ ꯄꯤꯔꯛꯑꯗꯤ ꯂꯣꯏꯔꯦ ꯅꯨꯡꯉꯥꯏꯕꯁꯦ꯫ ꯑꯗꯨꯅ many many happy returns of the day, ꯂꯟꯆꯦꯟꯕꯤ ꯁꯥꯄꯝ꯫ ꯑꯌꯨꯛ ꯉꯟꯇꯥ ꯗꯥꯏꯃꯟꯁꯤꯗ ꯂꯥꯛꯑꯦ ꯑꯣꯂꯦꯟꯒ꯫ "ꯂꯟꯆꯦꯟꯕꯤ, ꯍꯦꯄꯤ ꯕꯔꯊꯗꯦꯅ" ꯍꯥꯏꯕꯗ "thank you" ꯀꯥꯏꯅ꯫ ꯁꯣ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯗꯅ ꯂꯩꯕꯥꯛꯁꯤꯒꯤ ꯑꯐꯕ ꯑꯣꯏꯗꯅ, ꯑꯗꯨꯒꯨꯝꯕ ꯃꯃꯣꯝꯂꯣꯏ ꯑꯃ ꯑꯣꯏꯔꯁꯅꯨ꯫ ꯄꯨꯟꯁꯤ ꯅꯨꯡꯁꯥꯡꯕ, ꯃꯩ, ꯏꯁꯤꯡ, ꯅꯨꯡꯁꯤꯠ, ꯈꯨꯗꯣꯡꯊꯤꯕ ꯄꯨꯝꯅꯃꯛꯇꯒꯤ ꯇꯥꯏꯕꯪ ꯃꯄꯨꯅ ꯉꯥꯛꯊꯣꯛꯄꯤꯗꯅ ꯄꯨꯟꯁꯤ ꯅꯨꯡꯁꯥꯡꯕ ꯏꯆꯥ ꯑꯣꯏꯔꯁꯅꯨ꯫ ꯑꯣꯂꯦꯟꯒꯤ ꯑꯍꯥꯟꯕ ꯃꯆꯥꯅꯤ꯫ ꯁꯤꯒ ꯆꯞ ꯃꯥꯟꯅꯕ ꯑꯃꯁꯨ ꯂꯩꯔꯤ, ꯏꯆꯥꯅꯨꯄꯤ ꯑꯃ꯫ Anyway, thank you so much, ꯑꯉꯥꯡꯁꯤꯒꯤ ꯄꯨꯟꯁꯤ ꯃꯌꯥꯝ ꯋꯤꯁ ꯄꯤꯕꯤꯕ ꯑꯗꯨꯒꯤꯗꯃꯛꯇꯁꯨ ꯊꯥꯒꯠꯆꯔꯤ꯫ ꯁꯣ, ꯃꯊꯪꯒꯤ ꯀꯣꯜ ꯈꯨꯗꯣꯡꯆꯥꯕ ꯑꯃꯨꯛ ꯄꯤꯖꯔꯤ꯫ ꯀꯣꯂꯔꯗ ꯁꯔꯨꯛ ꯌꯥꯕꯤꯌꯨ, ꯐꯣꯡꯗꯣꯛꯄꯤꯌꯨ꯫ ꯉꯁꯤꯒꯤ ꯊꯧꯔꯝ ꯑꯁꯤꯒꯤ ꯃꯈꯥ ꯇꯥꯔꯛꯄꯗ ꯑꯗꯣꯝ ꯑꯗꯣꯝꯒꯤ ꯄꯨꯛꯅꯤꯡꯗ ꯐꯥꯎꯕꯤꯔꯛꯄ ꯋꯥꯈꯜꯂꯣꯟꯁꯤꯡ ꯑꯁꯤꯒꯤ ꯃꯇꯝ ꯑꯗꯨꯝ ꯂꯩꯖꯔꯤ꯫ ꯄꯨꯡꯈꯥꯏ ꯑꯃ ꯍꯦꯟꯅ ꯊꯧꯔꯝꯁꯤꯗ ꯂꯩꯖꯔꯤ꯫ ꯑꯗ ꯉꯁꯤ ꯃꯊꯪ ꯀꯣꯂꯔ ꯂꯧꯈꯠꯆꯒꯦ꯫ ꯍꯜꯂꯣ꯫ ꯍꯜꯂꯣ, ꯁꯥꯔ, ꯑꯩ ꯈꯦꯡꯃꯟꯗꯒꯤ ꯂꯥꯡꯂꯦꯟꯇꯣꯟ ꯂꯁꯦꯝ꯫ ꯇꯔꯥꯝꯅ ꯑꯣꯛꯆꯔꯤ, ꯂꯥꯡꯂꯦꯟꯇꯣꯟ, ꯊꯧꯔꯝ ꯁꯔꯨꯛ ꯌꯥꯕꯤꯔꯛꯄ꯫ ꯇꯥꯛꯄꯤꯌꯨ, ꯀꯔꯤ ꯀꯔꯤ ꯍꯥꯏꯕꯤꯅꯤꯡꯉꯤ? ꯁꯥꯔ, ꯁꯥꯔ ꯍꯣꯏꯒꯤ ꯄ꯭ꯔꯣꯒ꯭ꯔꯥꯝ ꯌꯥꯎꯕ ꯐꯪꯗꯕꯁꯤ ꯌꯥꯝ ꯅꯨꯡꯉꯥꯏꯇꯦ꯫ ꯅꯦꯠ ꯀꯔꯤꯗꯤ ꯎꯄꯥꯏ ꯂꯩ, ꯂꯥꯡꯂꯦꯟꯇꯣꯟ? ꯎꯄꯥꯏ ꯂꯩꯇꯕꯅꯤꯅ꯫ ꯎꯄꯥꯏ ꯂꯩꯇꯦꯅꯦꯀꯣ꯫ ꯑꯩꯈꯣꯏꯁꯨ ꯌꯥꯝ ꯅꯨꯡꯉꯥꯏꯇꯦ, ꯃꯌꯥꯝꯒ ꯁꯦꯠꯅ ꯈꯥꯏꯅꯕꯒꯤ꯫ ꯑꯗꯨꯒ ꯏꯟꯁꯄꯦꯛꯇꯔ ꯇꯌꯥꯏ ꯀꯥꯏꯅ ꯑꯍꯤꯡꯗ ꯋꯥꯅꯒ ꯁꯟꯗꯣꯛꯆꯔꯒ, ꯅꯣꯡꯉꯥꯜꯂꯀꯥꯟꯗ ꯃꯤ 20,000 ꯂꯩꯔꯝꯕ, ꯅꯨꯃꯤꯠ ꯑꯗꯒꯤ ꯅꯨꯡꯊꯤꯜꯗ ꯃꯤ 40,000 ꯂꯩꯕ, ꯃꯊꯪꯒꯤ ꯅꯨꯃꯤꯠ ꯅꯣꯡꯃ ꯅꯤꯅꯤꯗ 50,000-60,000ꯒ ꯀ꯭ꯔꯣꯁ ꯇꯧꯖꯕꯗꯨ ꯌꯥꯝ ꯅꯨꯡꯉꯥꯏꯕꯅꯤ꯫ ꯍꯧꯖꯤꯛꯇꯤ ꯌꯦꯡꯕꯤꯅꯕ ꯂꯩꯇ꯭ꯔꯦ, ꯇꯥꯕꯤꯅꯕ ꯂꯩꯇ꯭ꯔꯦ, ꯃꯤ 5,000ꯒ 6ꯀ ꯂꯩꯕꯁꯤꯗꯀꯣ, ꯑꯩꯈꯣꯏꯅ ꯍꯣꯠꯅꯖꯔꯤꯕꯁꯦ ꯑꯔꯦꯝꯕ ꯂꯣꯏꯅ ꯇꯥꯔꯦ꯫ ꯆꯥꯕꯤꯅꯕ ꯂꯩꯇ꯭ꯔꯦ, ꯍꯨꯟꯗꯣꯛꯑꯦ ꯍꯥꯏꯇꯥꯔꯦꯅꯦ ꯑꯔꯦꯝꯕꯗ꯫ ꯍꯣꯏ, ꯁꯥꯔ꯫ ꯂꯥꯡꯂꯦꯟꯇꯣꯟ, ꯀꯔꯤ ꯇꯥꯛꯄꯤꯌꯨ꯫ ꯍꯥꯏꯅꯤ, ꯃꯌꯥꯝꯒꯤꯅꯤꯅ ꯂꯩꯕꯥꯛꯀꯤ ꯑꯋꯥꯕ ꯅꯨꯡꯉꯥꯏꯕꯗ ꯑꯩꯈꯣꯏꯁꯨ ꯑꯗꯨꯝ ꯁꯔꯨꯛ ꯌꯥꯔꯦ, ꯁꯥꯔ꯫ ꯀꯔꯤꯗꯤ ꯎꯄꯥꯏ ꯂꯩ? ꯃꯌꯥꯝ ꯄꯨꯟꯅ ꯎꯄꯥꯏ ꯂꯩꯇꯕꯅꯤꯅ꯫ ꯑꯗꯨ ꯁꯥꯔ ꯍꯣꯏꯒꯤ ꯄ꯭ꯔꯣꯒ꯭ꯔꯥꯝꯁꯦ ꯑꯗꯨꯝ ꯁꯟꯇꯣꯛꯑꯦꯅ ꯍꯥꯏ, ꯑꯗꯣ ꯅꯦꯠꯁꯤꯅ ꯎꯄꯥꯏ ꯂꯩꯇꯕꯅꯤꯅ ꯃꯐꯝ ꯃꯇꯝ ꯆꯥꯅ ꯇꯧꯒꯗꯕꯗꯣ ꯉꯝꯗ꯭ꯔꯦ, ꯁꯥꯔ, ꯌꯥꯎꯕꯗꯣ꯫ ꯍꯣꯏ꯫ ꯊꯥꯒꯠꯆꯔꯤ꯫ ꯑꯗꯣ ꯁꯣꯏꯗꯅꯃꯛꯀꯤ ꯅꯨꯃꯤꯠ 5ꯅꯤ ꯑꯃꯁꯨ ꯌꯩꯊꯣꯛꯈ꯭ꯔꯦ꯫ ꯀꯔꯤ ꯍꯥꯏꯗꯣꯏꯅꯣ ꯈꯪꯗ꯭ꯔꯦ꯫ ꯅꯦꯠꯀꯤꯗꯤ ꯊꯥꯖꯕꯒꯤ ꯋꯥꯡꯃꯗ ꯍꯥꯏꯗꯨꯅꯤ ꯂꯩꯔꯤꯁꯦ꯫ ꯑꯗꯣ ꯋꯥꯏ ꯐꯥꯏꯗꯤ ꯑꯗꯨꯝ ꯌꯥꯏ, ꯋꯥꯏ ꯐꯥꯏ ꯄꯨꯁꯤꯟꯕ ꯉꯝꯕ, ꯋꯥꯏ ꯐꯥꯏ ꯂꯩꯕ ꯀꯥꯡꯕꯨꯒꯤꯗꯤ ꯐꯩꯗꯣ ꯇꯧꯔꯤꯁꯦ꯫ ꯍꯣꯏ, ꯁꯥꯔ꯫ ꯑꯗꯨ ꯁꯥꯔ, ꯐꯣꯟ ꯀꯣꯜ ꯇꯧꯔꯒ ꯑꯩꯈꯣꯏꯒꯤ ꯀꯣꯜ ꯀꯟꯐꯔꯦꯟꯁꯇ ꯇꯥꯕ ꯌꯥꯅꯕꯒꯤ, ꯁꯥꯔ ꯍꯣꯏꯒꯤ ꯁꯟꯗꯣꯛꯏꯕ ꯊꯧꯔꯝꯁꯤꯡꯁꯦ ꯅꯦꯠ ꯌꯥꯗ꯭ꯔꯤꯉꯩ ꯃꯅꯨꯡꯁꯤꯗ ꯁꯦꯝꯕꯤꯕ ꯌꯥꯒꯗ꯭ꯔꯥꯅ ꯍꯥꯏꯖꯒꯦ꯫ ꯑꯗꯨꯅꯤ꯫ ꯃꯤ ꯑꯃꯅ ꯐꯣꯟ ꯇꯧꯔꯗꯤ ꯐꯣꯟ ꯑꯃ ꯄꯥꯏꯔꯒ ꯂꯩꯔꯅꯤ, ꯃꯤ ꯑꯃꯅ ꯑꯃꯨꯛ ꯇꯧꯔꯗꯤ ꯑꯩꯈꯣꯏ ꯐꯣꯟ ꯑꯅꯤ ꯁꯨꯗꯕ ꯌꯥꯔꯣꯏ, ꯃꯤ ꯑꯍꯨꯝꯗꯗꯤ ꯐꯣꯟ ꯃꯔꯤ ꯁꯨꯔꯛꯇꯕ ꯌꯥꯔꯣꯏ꯫ ꯑꯗꯣ ꯀꯟꯐꯔꯦꯟꯁ ꯇꯧꯔꯒ ꯐꯣꯟ ꯑꯃꯗꯒꯤ ꯃꯊꯪ ꯃꯊꯪ ꯇꯧꯕꯗꯤ ꯌꯥꯏ ꯍꯥꯏꯕꯕꯨ, ꯃꯗꯨꯒꯤ ꯑꯃꯨꯛ ꯃꯤ ꯑꯃꯅ ꯄꯥꯏꯔꯒ ꯁꯦꯟꯅꯔꯒ ꯂꯩꯕ ꯑꯃ ꯆꯪꯗꯣꯏꯅꯤꯗꯣ꯫ ꯃꯤꯁꯤꯁꯨ ꯑꯩꯈꯣꯏꯁꯤꯁꯨ ꯌꯥꯝꯅ ꯌꯥꯝꯕ ꯅꯠꯇꯕꯅꯤꯅ ꯍꯥꯏꯕ ꯇꯥꯏ꯫ ꯑꯗꯨ ꯇꯥꯕ ꯍꯥꯏꯔꯦ ꯍꯥꯏꯗꯅ ꯐꯣꯟꯗꯨꯗꯒ ꯂꯥꯏꯟ ꯁꯝꯕ ꯌꯥꯔꯣꯏꯗꯣꯏꯅꯤ꯫ ꯐꯣꯟꯗꯨ ꯁ꯭ꯄꯤꯀꯔ ꯃꯃꯥꯡꯗ ꯂꯩꯔꯛꯀꯗꯣꯏꯅꯤ꯫ ꯁ꯭ꯄꯤꯀꯔ ꯃꯃꯥꯡꯗ ꯂꯩꯕ ꯍꯥꯏꯕꯗꯨ ꯃꯌꯦꯛ ꯁꯦꯡꯕ ꯁꯦꯡꯗꯕ ꯍꯥꯏꯕ ꯑꯃ, ꯑꯗꯒꯤ ꯂꯥꯛꯀꯗꯧꯔꯤꯅꯤꯗꯣ꯫ ꯁꯤꯁꯨ ꯑꯗꯨꯝ ꯅꯨꯡꯉꯥꯏꯇꯕꯅꯤ ꯍꯥꯏꯕ ꯇꯥꯔꯦ, ꯏꯆꯜ꯫ ꯀꯔꯤ ꯍꯥꯏꯗꯣꯏꯅꯣ ꯈꯪꯗꯦ, ꯍꯧꯖꯤꯛꯁꯦ ꯌꯥꯝ ꯅꯨꯡꯉꯥꯏꯇꯕ, ꯑꯩꯈꯣꯏꯅ ꯍꯦꯟꯅ ꯅꯨꯡꯉꯥꯏꯇꯦ꯫ ꯑꯩꯈꯣꯏꯒꯤ ꯃꯦꯝꯕꯔ ꯃꯌꯥꯝ ꯑꯃ, ꯏꯟ ꯇꯔꯝꯁ ꯑꯣꯐ ꯂꯤꯁꯤꯡ ꯂꯤꯁꯤꯡꯗ, ꯊꯥꯎꯖꯟꯗ ꯍꯥꯏꯕ ꯇꯥꯔꯦ, ꯆꯨꯝꯅ ꯃꯤ 5-10ꯒ ꯅꯠꯇ꯭ꯔꯦꯕ, ꯃꯤ ꯂꯥꯈ 1ꯒꯤ ꯃꯌꯥ ꯍꯦꯟꯅ ꯑꯩꯈꯣꯏ ꯊꯧꯔꯝꯁꯤ ꯌꯥꯎꯗꯕꯁꯤꯗꯅꯦ, ꯑꯩꯈꯣꯏ ꯑꯣꯟꯊꯣꯛꯅ ꯅꯨꯡꯉꯥꯏꯖꯈꯤꯗ꯭ꯔꯕ ꯍꯥꯏꯕ ꯇꯥꯏ꯫ ꯀꯔꯤ ꯍꯥꯏꯗꯣꯏꯅꯣ, ꯎꯄꯥꯏ ꯂꯩꯖꯗꯦ ꯍꯥꯏꯕ ꯇꯥꯔꯦ꯫ ꯑꯗꯨꯅꯦ ꯁꯥꯔ, ꯉꯥꯏꯍꯥꯛ ꯄꯣꯊꯥ ꯄꯣꯊꯥ ꯑꯩꯈꯣꯏ ꯐꯤ ꯁꯥꯅ ꯁꯥꯅ ꯁꯥꯔꯒꯤ ꯊꯧꯔꯝ ꯇꯥꯖ ꯇꯥꯖ ꯌꯦꯡꯖꯔꯒ ꯃꯌꯥꯝ ꯂꯥꯏꯚ ꯆꯦꯠꯇ ꯂꯩꯕ ꯏꯆꯤꯜ ꯏꯅꯥꯎ ꯃꯌꯥꯝꯒ ꯋꯥꯔꯤ ꯋꯥꯇꯥꯏ ꯇꯧꯗꯅ ꯉꯥꯏꯍꯥꯛ ꯄꯣꯊꯥꯕꯗꯨꯁꯨ ꯐꯪꯗ꯭ꯔꯕꯅꯤꯅ, ꯑꯗꯩ ꯃꯌꯥꯝꯒꯤ ꯑꯋꯥꯕꯁꯦ ꯂꯥꯂꯦꯟꯇꯣꯟ, ꯑꯩꯈꯣꯏꯗꯤ ꯑꯃꯨꯛ ꯍꯦꯟꯅ ꯅꯨꯡꯉꯥꯏꯖꯗ꯭ꯔꯤꯕꯅꯤꯗꯣ꯫ ꯃꯁꯤ ꯄꯨꯝꯅꯃꯛꯁꯤ ꯍꯥꯟꯅꯗꯒꯤ ꯌꯦꯡꯉꯣ, ꯑꯩꯅ ꯔꯦꯗꯤꯑꯣ ꯇꯧꯔꯤꯅꯦꯅ ꯔꯦꯗꯤꯑꯣ ꯆꯍꯤ 5.5, 6ꯇ ꯑꯩꯅ ꯇꯧꯖꯔꯝꯕꯗꯨ, ꯔꯦꯗꯤꯑꯣꯁꯤꯅ ꯑꯍꯜ ꯂꯃꯟꯁꯤꯡ, ꯏꯃꯥ ꯏꯕꯦꯜꯁꯤꯡ ꯃꯌꯥꯝ ꯇꯥꯍꯟꯖꯔꯝꯕꯅꯤꯗꯣ꯫ ꯃꯗꯨꯗꯒꯤ ꯑꯩꯅ ꯔꯦꯗꯤꯑꯣꯗ ꯄꯣꯊꯥꯔꯛꯄꯒꯤ, ꯑꯩꯅ ꯔꯦꯗꯤꯑꯣ ꯌꯥꯎꯗꯕꯒꯤ ꯏꯃꯥ ꯏꯕꯦꯜꯁꯤꯡꯒꯤ ꯑꯋꯥꯕ ꯂꯩꯔꯤꯉꯩꯗꯨꯗ ꯑꯃꯨꯛ ꯅꯦꯠꯇ ꯈꯔ ꯈꯔ ꯇꯥꯔꯦ, ꯑꯍꯜ ꯂꯃꯟꯁꯤ ꯐꯣꯟ ꯄꯥꯏꯕ ꯍꯩꯇꯕꯁꯨ ꯐꯣꯟ ꯈꯔ ꯈꯔ ꯄꯥꯏꯔꯦ, ꯈꯔ ꯈꯔ ꯇꯥꯖꯔꯦꯅ ꯇꯧꯕ ꯅꯦꯠꯇꯣ ꯑꯃꯨꯛ ꯊꯤꯡꯖꯤꯟꯕꯤꯈ꯭ꯔꯦꯗꯣ꯫ ꯇꯁꯦꯡꯅ ꯍꯥꯏꯔꯗꯤ ꯍꯟꯗꯛꯀꯤ ꯊꯣꯛꯂꯤꯕ ꯊꯧꯗꯣꯛ ꯋꯥꯊꯣꯛꯁꯦ ꯑꯩꯉꯣꯟꯗꯗꯤ ꯂꯣꯏꯅ ꯁꯤꯡꯅꯕꯒꯨꯝ ꯊꯣꯛꯑꯦ ꯍꯥꯏꯇꯥꯔꯦ꯫ ꯑꯗꯨꯅ ꯑꯋꯥꯕꯗ ꯑꯋꯥꯕꯅꯦ, ꯌꯥꯝ ꯅꯨꯡꯉꯥꯏꯇꯦꯌꯦ꯫ ꯑꯗꯩ ꯏꯃꯥ ꯏꯕꯦꯜꯁꯤꯡꯅꯒ ꯇꯝꯃꯛꯄꯗꯀꯣ, ꯊꯃꯣꯏ ꯁꯣꯛꯄ, ꯊꯃꯣꯏ ꯀꯥꯏꯕ ꯄꯥꯎꯒ ꯌꯥꯝ ꯂꯥꯛꯆꯥꯠꯅꯤꯗ, ꯌꯥꯝ ꯅꯨꯡꯉꯥꯏꯇꯖꯥꯠꯅꯤ꯫ ꯑꯗꯣ ꯃꯈꯥꯗꯤ ꯑꯩ ꯇꯥꯖꯔꯔꯣꯏ, ꯁ꯭ꯋꯥꯏꯗ ꯑꯗꯨꯝ ꯇꯣꯛꯆꯔꯒꯦ꯫ ꯊꯥꯒꯠꯆꯔꯤ ꯂꯥꯡꯂꯦꯇꯣꯟ꯫ ꯑꯗꯨꯗꯤ ꯋꯥꯐꯝꯁꯤꯅ ꯂꯣꯏꯕꯤꯔꯦꯀꯣ? ꯑꯣ, ꯂꯣꯏꯖꯔꯦ ꯁꯥꯔ꯫ ꯈꯔ ꯈꯥꯡꯃꯤꯟꯅꯔꯁꯤ, ꯈꯔ ꯉꯥꯏꯃꯤꯟꯅꯔꯁꯤ꯫ ꯑꯋꯥꯕꯒꯤ ꯃꯇꯝ ꯁꯣꯏꯗꯅ ꯂꯣꯏꯈꯤꯒꯅꯤ, ꯅꯨꯡꯉꯥꯏꯕꯒꯤ ꯃꯤꯀꯨꯞ ꯁꯣꯏꯗꯅ ꯂꯥꯛꯀꯅꯤ꯫ ꯑꯗꯨꯅ ꯊꯤꯡꯕ ꯀꯔꯤꯁꯨ ꯉꯝꯃꯣꯏ, ꯃꯇꯝ ꯄꯨꯝꯅꯃꯛꯇ ꯁꯣꯏꯗꯅꯃꯛꯀꯤ ꯃꯗꯨꯒꯤ ꯇꯥꯟꯖꯥ ꯃꯇꯝ ꯑꯃ ꯂꯥꯛꯈꯤꯒꯅꯤ ꯍꯥꯏꯕꯒꯤ ꯊꯥꯖꯕꯗꯨꯒ ꯂꯣꯏꯅꯅ ꯉꯥꯏꯃꯤꯟꯅꯔꯁꯤ꯫ ꯃꯇꯝꯗꯣ ꯑꯃꯨꯛ ꯑꯅꯧꯕ ꯌꯦꯅꯤꯡ ꯍꯨꯜꯂꯛꯄ, ꯑꯅꯧꯕ ꯕꯁꯟꯇ ꯔꯤꯇꯨ ꯑꯃꯨꯛ ꯂꯥꯛꯄ ꯃꯇꯝ ꯑꯗꯣ ꯁꯣꯏꯗꯅ ꯀꯅꯥꯅꯁꯨ ꯊꯤꯡꯕ ꯉꯝꯃꯣꯏꯗ꯫ ꯃꯇꯝ ꯑꯃꯗꯤ ꯁꯣꯏꯗꯅ ꯂꯥꯛꯈꯤꯒꯅꯤ꯫ ꯑꯗꯨꯅ ꯑꯋꯥꯕ ꯃꯤꯀꯨꯞ ꯄꯨꯝꯅꯃꯛ ꯂꯣꯏꯈ꯭ꯔꯒ ꯅꯨꯡꯉꯥꯏꯕ ꯃꯤꯀꯨꯞ ꯑꯃꯨꯛ ꯍꯟꯅ ꯂꯥꯛꯄꯗꯨ ꯈꯧꯔꯥꯡꯅ ꯉꯥꯏꯔꯤ ꯉꯁꯤꯁꯨ꯫ ꯑꯗꯨꯅ ꯃꯌꯥꯝꯗꯒꯤ ꯍꯦꯟꯅ ꯑꯩꯅ ꯍꯦꯟꯅ ꯈꯧꯔꯥꯡꯅ ꯉꯥꯏꯖꯔꯤ꯫ ꯃꯔꯝꯗꯤ ꯀꯩꯒꯤꯅꯣꯅ ꯍꯥꯏꯖꯕ ꯀꯥꯟꯗ, ꯏꯆꯜ ꯏꯆꯦꯁꯤꯡ ꯃꯌꯥꯝ ꯐꯤ ꯁꯥꯗꯨꯅ ꯂꯩꯔꯝꯕ ꯀꯌꯥ, ꯃꯣꯕꯥꯏꯜ ꯐꯣꯟ ꯑꯇꯥꯡꯕ ꯄꯥꯏꯕ ꯉꯝꯖꯗꯕ, ꯏꯟꯇꯔꯅꯦꯠ ꯀꯣꯠꯄ ꯐꯪꯕ ꯉꯝꯖꯗꯕ, ꯂꯣꯏꯖꯤꯡ ꯂꯣꯌꯥꯗ ꯂꯩꯕ, ꯅꯣꯡꯃꯒꯤ ꯆꯥꯛ ꯆꯔꯥ ꯑꯃ ꯐꯥꯎꯕꯗ ꯆꯥꯒꯅꯤ ꯆꯥꯔꯣꯏ ꯍꯥꯏꯅ ꯈꯪꯗꯕ, ꯆꯥꯛꯂꯨꯛ ꯄꯨꯈꯝ ꯃꯄꯥꯟꯗ ꯉꯥꯔꯧ ꯌꯥꯎꯗꯕ ꯃꯤꯑꯣꯏ ꯀꯌꯥ ꯃꯔꯨꯝ, ꯊꯕꯛ ꯁꯨꯔꯒ ꯂꯩꯖꯕ ꯀꯌꯥ, ꯐꯥꯝꯗ ꯂꯩꯕ ꯀꯌꯥ ꯄꯤꯛ ꯊꯟꯅ ꯂꯩꯔꯤ꯫ ꯃꯈꯣꯏꯁꯤꯡ ꯑꯗꯨ ꯋꯥꯏꯐꯥꯏ ꯂꯩꯔꯁꯨ ꯋꯥꯏꯐꯥꯏ ꯁꯝꯕꯒꯤ ꯃꯇꯝ ꯂꯩꯇꯦ, ꯐꯣꯟ ꯑꯆꯧꯕ ꯑꯇꯥꯡꯕ ꯄꯥꯏꯕꯒꯤ ꯃꯇꯝ ꯂꯩꯇꯦ, ꯐꯤ ꯁꯥꯕꯤ ꯑꯃꯅ ꯐꯣꯟ ꯑꯇꯥꯡꯕ ꯄꯥꯏꯕꯒꯤ ꯑꯔꯊ ꯂꯩꯇꯦ, ꯁꯅꯥ ꯁꯥꯔꯤꯕ ꯑꯃꯅ ꯃꯍꯥꯛ ꯇꯤꯚꯤ ꯌꯦꯡꯕꯒꯤ ꯃꯊꯧ ꯇꯥꯗꯦ, ꯔꯦꯗꯤꯑꯣ ꯊꯥꯔꯒ ꯇꯥꯕꯅ ꯍꯦꯟꯅ ꯃꯈꯣꯏꯗ ꯅꯨꯡꯉꯥꯏꯖꯩ꯫ ꯎ ꯁꯨꯔꯤꯕ ꯃꯤ ꯑꯃꯅ ꯇꯤꯚꯤ ꯌꯦꯡꯉꯒ ꯎ ꯁꯨꯕ ꯌꯥꯕ ꯅꯠꯇꯦ꯫ ꯑꯗꯨꯅ ꯁꯨꯕ ꯅꯣꯝꯕ ꯀꯌꯥ ꯃꯔꯨꯝ ꯇꯧꯔꯒ ꯂꯩꯖꯔꯤꯕ ꯃꯤꯑꯣꯏ ꯀꯌꯥ ꯑꯃꯁꯦ ꯃꯈꯣꯏꯒꯤ ꯃꯅꯤꯡ ꯊꯨꯡꯗꯅ ꯂꯩꯔꯤꯕ ꯑꯁꯤꯒꯤ ꯃꯤꯠꯂꯨ ꯄꯤꯔꯥꯡꯁꯦ ꯑꯃꯨꯛꯇꯪ ꯇꯩꯊꯣꯛꯄ ꯉꯝꯖꯔꯕꯗꯤ ꯍꯥꯏꯗꯅꯅꯦ꯫ ꯑꯗꯨꯅ ꯑꯩꯗꯤ ꯃꯌꯥꯝꯗ ꯍꯥꯏꯖꯔꯤꯕꯗꯨꯅꯤ, ꯃꯁꯤꯒꯤ ꯅꯤꯡꯕꯁꯤ ꯍꯦꯛ ꯊꯨꯡꯗ꯭ꯔꯤꯕ ꯐꯥꯎꯕ ꯌꯨꯝꯗ ꯍꯜꯂꯔꯣꯏ ꯍꯥꯏꯗꯅ ꯌꯨꯝ ꯆꯪꯖꯗ꯭ꯔꯕꯅꯤ꯫ ꯀꯥ ꯑꯃꯗ ꯐꯤ ꯊꯥꯔ ꯇꯨꯝ ꯂꯩꯔꯤꯅꯦ꯫ ꯁꯤ ꯃꯌꯥꯝ ꯀꯥꯎꯕꯤꯒꯅꯨ꯫ ꯃꯁꯤꯒꯤ ꯅꯨꯃꯤꯠ ꯑꯁꯦ ꯁꯣꯏꯗꯅ ꯃꯪ ꯐꯥꯎꯅꯕ ꯉꯥꯏꯃꯤꯟꯅꯁꯤ ꯍꯥꯏꯇꯥꯔꯦ꯫ ꯃꯇꯝ ꯂꯥꯛꯆꯅꯤꯗ, ꯂꯥꯏꯔꯕꯒꯤꯁꯨ, ꯎꯄꯥꯏ ꯂꯩꯇꯕꯒꯤꯁꯨ, ꯈꯨꯗꯣꯡ ꯆꯥꯗꯕꯒꯤꯁꯨ ꯍꯥꯏꯕ ꯇꯥꯏ꯫ Thank you so much, ꯊꯥꯒꯠꯆꯔꯤ꯫ ꯍꯟꯅ ꯍꯟꯅ ꯉꯁꯤꯒꯤ ꯊꯧꯔꯝ ꯑꯁꯤꯗ ꯌꯥꯎꯕꯤꯔꯛꯄ ꯃꯌꯥꯝ ꯄꯨꯝꯅꯃꯛꯁꯨ꯫ ꯑꯗꯨꯒ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯑꯗꯨꯝ ꯃꯤꯅꯤꯠ 20 ꯍꯦꯟꯅ ꯊꯧꯔꯝ ꯑꯁꯤꯒꯤ ꯂꯩꯔꯤ, ꯁꯔꯨꯛ ꯌꯥꯕꯤꯁꯤ ꯃꯌꯥꯝꯅ꯫ ꯑꯗꯨꯅ ꯍꯜꯂꯣ꯫ ꯏꯕꯨꯡꯉꯣ, ꯁꯤꯡꯖꯃꯩ ꯌꯨꯝꯅꯥꯝꯊꯦꯡꯒꯤ ꯄꯨꯔꯨꯁꯝ ꯁꯅꯥꯇꯣꯝꯕꯤ ꯏꯆꯦꯅꯤ꯫ ꯇꯔꯥꯝꯅ ꯑꯣꯛꯆꯔꯤ ꯏꯆꯦ, ꯇꯥꯛꯄꯤꯌꯨ, ꯀꯔꯤ ꯋꯥꯐꯝ ꯍꯥꯏꯕꯤꯅꯤꯡꯕ? ꯑꯍꯥꯟꯕꯗ ꯑꯣꯂꯦꯟꯒꯤ ꯃꯆꯥ ꯏꯕꯦꯝꯃ ꯂꯟꯆꯦꯟꯕꯤ ꯁꯥꯄꯝꯒꯤ ꯃꯄꯣꯛ ꯅꯨꯃꯤꯠꯅ ꯂꯥꯛꯄꯗ ꯄꯨꯟꯁꯤꯕ ꯅꯨꯡꯁꯥꯡꯕ, ꯑꯗꯨꯅ ꯊꯧꯒꯜ ꯉꯝꯕ, ꯌꯥꯏꯐꯕ, ꯃꯍꯩ ꯃꯁꯤꯡꯗ ꯃꯄꯨꯡ ꯐꯥꯕ ꯑꯣꯏꯔꯁꯅꯨ ꯍꯥꯏꯗꯅ ꯏꯆꯦꯅ ꯊꯧꯅꯤꯖꯔꯤ꯫ ꯑꯗꯨꯒ ꯏꯃꯥ ꯃꯨꯕꯤꯒꯤ ꯏꯄ꯭ꯋꯥꯅ ꯇꯤꯚꯤ ꯁꯝꯕꯤꯔꯨꯕꯗꯣ ꯑꯩ ꯌꯥꯝ ꯅꯨꯡꯉꯥꯏꯖꯩ꯫ ꯑꯩꯒꯤ ꯑꯄꯣꯛꯄ ꯏꯃꯥꯁꯨ ꯉꯥꯏꯔꯦ, ꯑꯩꯈꯣꯏꯒꯤ ꯑꯍꯜ ꯑꯣꯏꯁꯤꯜꯂꯛꯄ ꯃꯇꯝꯗ ꯇꯤꯚꯤꯁꯤ ꯌꯦꯡꯉꯒ ꯑꯩꯈꯣꯏꯒꯤ ꯋꯥꯈꯜ ꯄꯣꯊꯥꯖꯕ, ꯃꯈꯣꯏꯒꯤ ꯐꯤꯂꯝꯒꯁꯦ ꯑꯩꯈꯣꯏꯗꯒꯤ ꯃꯣꯏꯅ ꯍꯦꯟꯅ ꯈꯪꯖꯥꯠꯅꯤ, ꯌꯦꯡꯕꯨ ꯌꯦꯡꯈ꯭ꯔꯒꯗꯤꯕꯀꯣ, ꯁꯤꯗꯩ ꯁꯤ ꯂꯥꯛꯑꯅꯤ, ꯁꯤꯗꯩ ꯁꯤ ꯂꯥꯛꯑꯅꯤꯅ ꯃꯣꯏꯒꯤ ꯅꯨꯡꯉꯥꯏꯖꯕꯗꯣ, ꯑꯗꯣ ꯏꯃꯥꯗꯁꯨ ꯃꯗꯨ ꯐꯪꯒꯅꯤ ꯈꯟꯕꯗ ꯑꯩ ꯌꯥꯝ ꯅꯨꯡꯉꯥꯏꯖꯕ ꯑꯃ ꯄꯣꯛꯏ꯫ ꯍꯣꯏ, ꯏꯆꯦ꯫ ꯑꯗꯨꯒ ꯀꯩꯅꯣꯒꯤ ꯈꯣꯡꯖꯣꯝ ꯁꯥꯄꯝ ꯑꯣꯏꯔꯝꯒꯗ꯭ꯔꯥ, ꯉꯁꯤ ꯅ꯭ꯌꯨꯁꯄꯦꯄꯔꯗ ꯌꯥꯎꯕ ꯑꯩꯈꯣꯏꯒꯤ ꯁꯥꯃꯨꯔꯧꯒꯤ ꯔꯤꯍꯦꯕꯤꯂꯤꯇꯦꯁꯟ ꯁꯦꯟꯇꯔ ꯑꯃꯗ ꯂꯩꯕꯅꯦꯅ ꯇꯧꯔꯒ ꯑꯩꯈꯣꯏꯒꯤ ꯐꯨꯕꯗꯒꯤ ꯍꯦꯟꯗꯣꯛꯈꯤꯗꯅ ꯂꯩꯈꯤꯗꯕꯗꯣ, ꯇꯁꯦꯡꯅꯃꯛꯀꯤ ꯅꯨꯡꯉꯥꯏꯖꯗꯦ꯫ ꯃꯌꯥꯝꯒꯤꯗꯃꯛꯇ ꯑꯩꯈꯣꯏꯅ ꯔꯤꯍꯦꯕꯤꯂꯤꯇꯦꯁꯟ ꯁꯦꯟꯇꯔ ꯑꯃ ꯍꯥꯡꯉꯒ ꯊꯧꯒꯜ ꯇꯧꯕꯅꯦꯅ ꯈꯟꯕꯤꯕ ꯂꯩꯕ ꯇꯥꯔꯒꯗꯤ, ꯑꯗꯨꯛ ꯌꯥꯝꯅ ꯋꯥꯈꯜ ꯈꯟꯊꯕ ꯉꯝꯗꯕ ꯄꯣꯠꯇ ꯑꯩꯈꯣꯏꯒꯤ ꯀꯩꯅꯣ, ꯅꯤꯁꯥ ꯆꯥꯏ ꯍꯥꯏꯗꯅꯕꯨ ꯍꯦꯛꯇ ꯌꯥꯝ ꯇꯝꯊꯤꯅ ꯐꯨꯔꯒ, ꯑꯗꯨꯒ ꯑꯗꯨꯛ ꯆꯥꯎꯕ ꯐꯤꯕꯝꯗ ꯁꯣꯛꯍꯜꯂꯒ ꯑꯩꯈꯣꯏꯒꯤ ꯂꯩꯈꯤꯗꯕ ꯍꯥꯏꯕꯁꯦ ꯂꯥꯏꯕꯛ ꯊꯤꯕꯅꯤ ꯍꯥꯏꯅ ꯈꯜꯂꯤ꯫ ꯃꯤ ꯑꯃꯒꯤ ꯄꯨꯟꯁꯤꯒꯤ ꯃꯃꯜꯁꯦ ꯃꯁꯛ ꯈꯪꯒꯗꯕꯅꯤ꯫ ꯄꯨꯟꯁꯤ ꯑꯃꯕꯨ ꯑꯗꯨꯛ ꯂꯥꯏꯅ ꯃꯥꯡꯍꯟꯕꯗꯨꯗꯤ ꯑꯩ ꯇꯁꯦꯡꯅ ꯊꯃꯣꯏ ꯀꯥꯏ ꯍꯥꯏꯅꯤꯡꯉꯤ꯫ ꯃꯗꯣ ꯂꯩꯍꯧꯔꯤꯕ ꯃꯆꯜ ꯑꯅꯤꯗꯨꯒꯤ ꯊꯃꯣꯏꯗ ꯅꯨꯡꯉꯥꯏꯔꯝꯃꯣꯏꯗꯧꯕꯗꯣ, ꯑꯗꯣꯝ ꯑꯗꯣꯝꯒꯤ ꯑꯩꯈꯣꯏꯒꯤ ꯊꯧꯗꯣꯛꯇꯨꯗ ꯌꯥꯎꯔꯨꯔꯤꯕ ꯈꯨꯗꯤꯡꯃꯛꯅꯁꯨ ꯋꯥꯈꯜ ꯐꯥꯊꯍꯟꯅꯤꯡꯉꯤ꯫ ꯑꯗꯨꯛ ꯌꯥꯝꯅ ꯋꯥꯈꯜ ꯈꯟꯊꯕ ꯉꯝꯕ ꯃꯤꯁꯛ ꯑꯃ ꯑꯣꯏꯒꯅꯤ ꯍꯥꯏꯗꯅ ꯃꯌꯥꯝꯒꯤ ꯊꯕꯛ ꯇꯧꯒꯅꯤ, ꯊꯧꯒꯜ ꯇꯧꯒꯅꯤꯅ ꯇꯧꯔꯒ ꯑꯗꯨ ꯌꯧꯕ ꯄꯥꯎꯇꯥꯛ ꯃꯌꯥꯝ ꯑꯃ ꯄꯤꯔꯒ ꯇꯞꯅ ꯇꯞꯅ ꯂꯥꯏꯌꯦꯡꯕꯤꯕ ꯌꯥꯏ꯫ ꯑꯗꯨ ꯅꯠꯇꯗꯅ ꯍꯦꯛꯇ ꯇꯝꯊꯤꯅ ꯐꯨꯔꯒ ꯑꯣꯠꯂꯒ ꯂꯩꯈꯤꯗꯕ ꯍꯥꯏꯕꯁꯦ, ꯃꯁꯦ ꯈꯨꯟꯅꯥꯏꯁꯤꯗ ꯑꯃꯨꯛ ꯍꯟꯅ ꯊꯣꯛꯇꯕꯁꯨ ꯑꯣꯏꯁꯅꯨꯅ ꯍꯥꯏꯅꯤꯡꯉꯤ꯫ ꯃꯗꯨ ꯃꯁꯤ ꯈꯨꯗꯤꯡꯃꯛꯁꯦ ꯃꯈꯥ ꯇꯥꯕꯁꯨ ꯇꯧꯗꯅꯕ ꯌꯥꯔꯤꯃꯈꯩꯗꯤ ꯃꯁꯤ ꯊꯤꯡꯖꯤꯟꯕ ꯌꯥꯕꯒꯤ ꯄꯣꯠ ꯑꯃ ꯑꯣꯏꯒꯅꯤꯅ ꯑꯩꯅ ꯈꯟꯖꯩ꯫ ꯃꯁꯤꯃꯗꯤ ꯃꯁꯤ ꯑꯩꯈꯣꯏꯅ ꯌꯥꯝ ꯐꯖꯅ ꯈꯟꯕ ꯑꯃ ꯇꯧꯏ꯫ ꯑꯁꯣꯏꯔꯤꯕꯁꯦ ꯃꯇꯨꯡ ꯇꯥꯕꯗ ꯑꯩꯈꯣꯏꯅ ꯁꯤꯃ ꯇꯧꯔꯒꯗꯤ ꯁꯣꯏꯈꯤꯅꯤ ꯍꯥꯏꯕꯗꯣ ꯑꯀꯤꯕ ꯑꯃ ꯂꯩꯅꯅꯕ ꯌꯥꯔꯤꯃꯈꯩꯗꯤ ꯃꯁꯤ ꯑꯩꯈꯣꯏꯅ ꯊꯤꯡꯖꯤꯟꯕ ꯐꯩꯌꯦꯅ ꯑꯩ ꯃꯁꯤꯃꯇꯪꯗꯤ ꯑꯩ ꯊꯝꯖꯅꯤꯡꯉꯤ꯫ ꯃꯔꯤ ꯂꯩꯅꯕ ꯑꯣꯊꯣꯔꯤꯇꯤꯅꯁꯨ ꯃꯁꯤ ꯌꯦꯡꯁꯤꯜꯍꯟꯅꯤꯡꯉꯤ꯫ ꯂꯩꯔꯤꯕ ꯄꯣꯠꯁꯦ, ꯄꯨꯟꯁꯤꯒꯤ ꯃꯃꯜꯁꯦ ꯃꯁꯛ ꯈꯪꯕ ꯍꯥꯏꯕꯁꯦ ꯈ꯭ꯋꯥꯏꯗꯒꯤ ꯃꯣꯁ ꯏꯝꯄꯣꯔꯇꯦꯟꯅꯤ ꯍꯥꯏꯕꯁꯦ ꯃꯁꯤꯃ ꯈꯛꯇꯪꯗꯤ ꯑꯩ ꯈꯪꯍꯟꯅꯤꯡꯉꯤ ꯍꯥꯏꯕꯁꯦ ꯃꯁꯤ ꯏꯔꯩꯆꯥ ꯄꯨꯝꯅꯃꯛꯀꯤ ꯃꯐꯝꯗ ꯑꯩꯍꯥꯛꯅ ꯃꯁꯤꯃ ꯈꯛꯇꯪꯗꯤ ꯑꯩ ꯄꯤꯖꯔꯤ꯫ ꯊꯥꯒꯠꯆꯔꯤ꯫ ꯁꯤꯗꯪ ꯍꯥꯏꯖꯔꯒꯦ, ꯍꯣꯏ꯫ ꯏꯆꯦꯅ꯫ ꯏꯆꯦ, ꯑꯩꯈꯣꯏꯒꯤ ꯁꯟꯇꯣꯁ ꯍꯥꯏꯕ ꯇꯥꯔꯦ, ꯏꯌꯥꯝꯕ, ꯑꯩꯈꯣꯏꯅ ꯗꯥ ꯁꯟꯇꯣꯁ ꯍꯥꯏꯔꯒ ꯀꯧꯕꯅꯤ꯫ ꯑꯗꯣ ꯏꯌꯥꯝꯕꯁꯤ ꯉꯜꯂꯤꯉꯩ ꯃꯇꯝꯗ ꯍꯥꯏꯕ ꯇꯥꯔꯦ, ꯃꯥ ꯅꯤꯁꯥ ꯄꯨꯁꯥ, ꯃꯣꯏ, ꯍꯣꯏ, ꯗ꯭ꯔꯒ ꯌꯨꯖꯔꯅꯤ, ꯃꯥꯁꯦ ꯗ꯭ꯔꯒ ꯁꯤꯖꯤꯟꯅꯕꯅꯤ꯫ ꯑꯗꯨꯕꯨ ꯗ꯭ꯔꯒ ꯁꯤꯖꯤꯟꯅꯩ ꯍꯥꯏꯔꯒꯁꯨ ꯃꯥ ꯂꯥꯏ ꯌꯦꯛꯄ ꯌꯥꯝꯅ ꯍꯩ꯫ ꯂꯥꯏ ꯌꯦꯛꯄ, ꯗꯨꯀꯥꯟꯒꯤ ꯑꯩꯈꯣꯏꯒꯤ ꯃꯤꯒꯤ ꯀꯩꯅꯣꯁꯤꯡ ꯌꯦꯛꯄ ꯈꯣꯠꯄ, ꯑꯗꯨ ꯁꯦꯟ ꯇꯥꯟꯕ ꯌꯥꯝ ꯀꯜꯂꯦ꯫ ꯈꯔ ꯀꯨꯏꯔꯦ ꯃꯥꯒ ꯑꯩꯈꯣꯏꯒ ꯂꯣꯏꯅꯔꯛꯄꯁꯦ, ꯑꯩꯈꯣꯏꯒꯤ ꯃꯊꯛ ꯃꯊꯛꯅꯤ꯫ ꯂꯥꯏꯔꯤꯛ ꯂꯥꯏꯁꯨ ꯈꯔ ꯑꯗꯨꯝ ꯐꯅ ꯑꯗꯨꯝ ꯍꯧꯔꯦ꯫ ꯑꯩꯈꯣꯏ ꯁ꯭ꯀꯨꯜꯒꯤ ꯀꯔꯤꯒꯤꯗ ꯌꯥꯝꯅ ꯊꯋꯥꯏ ꯌꯥꯎꯅ ꯑꯩꯈꯣꯏꯒꯤ ꯀ꯭ꯂꯥꯁ 4ꯒꯨꯝꯕ 5ꯒꯨꯝꯕ ꯃꯥꯅ ꯍꯦꯜꯂꯛꯑꯦ ꯑꯩꯈꯣꯏꯗꯒꯤ꯫ ꯑꯗꯨꯒ ꯌꯥꯝ ꯂꯣꯏꯅꯔꯛꯄꯅꯦ꯫ ꯑꯩꯒꯤ ꯅꯨꯡꯒꯤ ꯃꯨꯔꯇꯤ ꯍꯥꯏꯗꯅ ꯑꯦꯜꯕꯝ ꯑꯃꯈꯛ ꯅꯍꯥꯟꯋꯥꯏ ꯅꯝꯃꯦ, 2003-4 ꯑꯗꯨꯋꯥꯏꯗ ꯅꯝꯃꯦ꯫ ꯅꯨꯡꯒꯤ ꯃꯨꯔꯇꯤꯁꯤ ꯑꯩꯅ ꯅꯝꯕ ꯀꯥꯟꯗ, ꯑꯩꯈꯣꯏꯒꯤ ꯀꯤꯔꯟ ꯍꯥꯏꯗꯅ ꯑꯩꯈꯣꯏ ꯏꯅꯥꯎ ꯑꯃꯒ ꯇꯧꯔꯒ ꯅꯝꯃꯤꯟꯅꯕꯅꯤ ꯏꯁꯩꯁꯦ ꯇꯧꯔꯀꯥꯟꯗ꯫ ꯑꯗꯩꯗ ꯑꯩꯈꯣꯏꯒꯤ ꯅꯨꯡꯁꯤ ꯗꯥ ꯁꯟꯇꯣꯁꯁꯦ ꯅꯨꯄꯤ ꯍꯦꯔꯣꯏꯟꯒꯤ ꯃꯕꯨꯡ ꯁꯥꯍꯜꯂꯦ ꯍꯥꯏꯇꯥꯔꯦ ꯑꯩꯅ꯫ ꯑꯗꯨꯒ ꯃꯥꯁꯤ ꯄꯨꯂꯤꯁꯁꯨ ꯁꯥꯏ꯫ ꯑꯗꯩ ꯅꯨꯡꯒꯤ ꯃꯨꯔꯇꯤ ꯍꯥꯏꯕ ꯑꯦꯜꯕꯝꯗꯣ, ꯃꯗꯨ ꯀꯦꯁꯦꯠꯇꯣ ꯍꯧꯖꯤꯛꯀꯥꯟꯗꯤ ꯀꯗꯥꯏꯗ ꯂꯩꯈ꯭ꯔꯕꯅꯣ ꯑꯩ ꯊꯤꯕꯗ ꯍꯧꯖꯤꯛꯀꯥꯟꯗꯤ ꯊꯤꯕꯁꯨ ꯈꯪꯗ꯭ꯔꯦ꯫ ꯑꯗ ꯍꯧꯃꯤꯟꯅꯔꯦ ꯍꯥꯏꯇꯥꯔꯦ, ꯑꯩꯈꯣꯏ ꯂꯣꯏꯅꯔꯛꯑꯦ, ꯇꯤꯟꯅꯔꯛꯑꯦ ꯃꯥꯁꯦ꯫ ꯑꯗꯨꯒ ꯀꯣꯟꯅ ꯑꯗꯨꯒꯤ ꯃꯊꯪ ꯃꯊꯪ ꯃꯊꯪꯗ ꯍꯥꯏꯇꯥꯔꯦ, ꯃꯥ ꯐꯦꯃꯤꯂꯤꯒꯤ ꯀꯩꯅꯣꯗꯒꯤ ꯈꯤꯇꯪ ꯇꯥꯝꯊꯣꯛꯈ꯭ꯔꯀꯥꯟꯗ ꯃꯥ ꯗ꯭ꯔꯒ ꯁꯤꯖꯤꯟꯅꯔꯛꯈꯤ꯫ ꯑꯗꯨꯒ ꯃꯥ ꯂꯥꯏ ꯌꯦꯛꯄ, ꯒꯥꯔꯤ ꯅꯝꯕꯔ ꯊꯥꯕ, ꯑꯩꯈꯣꯏꯒꯤ ꯒꯥꯔꯤꯒꯤ ꯇꯥꯇꯥꯒꯨꯝꯕ ꯀꯔꯤꯒꯨꯝꯕꯗ ꯕ꯭ꯂꯣ ꯍꯣꯔꯟꯒ ꯍꯥꯏꯕꯒꯨꯝꯕ, ꯊꯦꯡꯖꯤꯟꯕꯤꯔꯛꯀꯅꯨ ꯍꯥꯏꯕ, ꯒꯥꯔꯤ MN04 ꯑꯗꯨ ꯅꯝꯕꯔ ꯊꯥꯕꯤ ꯈꯣꯠꯄꯤꯁꯤ ꯌꯥꯝꯅ ꯁꯨꯃꯥꯏꯅ ꯇꯧꯕ ꯍꯥꯏꯇꯥꯔꯦ꯫ ꯑꯗꯨꯒ ꯗꯨꯀꯥꯟꯒꯤ ꯑꯩꯈꯣꯏ ꯀꯩꯅꯣꯁꯤꯡꯁꯤ ꯌꯥꯝꯅ ꯌꯦꯛꯄ, ꯍꯧꯖꯤꯛꯇꯤ ꯂꯣꯏꯅ ꯐ꯭ꯂꯦꯛꯁꯅ ꯃꯍꯨꯠ ꯁꯤꯟꯈ꯭ꯔꯦ꯫ ꯃꯗꯨꯒꯤ ꯃꯇꯝꯗꯒꯤ ꯍꯧꯔꯀꯥꯟꯗ ꯌꯥꯝꯅ ꯇꯧꯖꯕꯅꯤ ꯏꯌꯥꯝꯕꯁꯦ꯫ ꯑꯗꯨꯒ ꯃꯥꯁꯤ ꯈꯪꯍꯧꯗꯅ ꯍꯟꯗꯛ ꯃꯌꯨꯝꯗꯒꯤ ꯂꯥꯛꯑꯒ ꯃꯤꯑꯣꯏ ꯈꯔꯅ ꯗ꯭ꯔꯒ ꯁꯤꯖꯤꯟꯅꯕꯅꯤ ꯍꯥꯏꯗꯅ ꯃꯍꯥꯛꯄꯨ ꯄꯨꯈꯤ ꯍꯥꯏ꯫ ꯑꯩ ꯆꯞ ꯆꯥꯕꯗꯤ ꯑꯩꯅ ꯎꯖꯧꯕ ꯅꯠꯇꯕꯅꯤꯅ ꯈꯪꯗ꯭ꯔꯦ꯫ ꯃꯆꯟꯅꯨꯄꯤꯅ ꯄꯥꯎꯆꯦꯗ ꯇꯝꯕꯒꯤ ꯃꯇꯨꯡ ꯏꯟꯅ ꯅꯣꯡꯃꯩ ꯄꯥꯏꯕ ꯃꯤ ꯈꯔꯅ ꯄꯨꯈꯤ ꯍꯥꯏ꯫ ꯍꯣꯏ, ꯗ꯭ꯔꯒ ꯁꯤꯖꯤꯟꯅꯕ ꯂꯩꯔꯤꯕꯁꯤꯡ ꯑꯗꯨ ꯑꯆꯨꯝꯕ ꯂꯝꯕꯤ ꯑꯃꯗ ꯂꯥꯛꯅꯅꯕꯒꯤꯗꯃꯛ ꯃꯥꯕꯨ ꯐꯥꯕꯤꯕ, ꯄꯨꯟꯕꯤꯕ, ꯍꯣꯠꯅꯕꯤꯕ ꯑꯗꯨꯒꯤꯗꯃꯛꯇꯕꯨꯗꯤ ꯐꯔꯦ꯫ ꯑꯗꯨꯒ ꯃꯊꯪ ꯃꯊꯪ ꯏꯃꯨꯡ ꯃꯅꯨꯡꯅ ꯈꯣꯡꯒꯨꯜ ꯂꯤꯔꯨꯕ ꯃꯇꯝꯗ ꯃꯍꯥꯛꯀꯤ ꯂꯩꯐꯝ ꯈꯪꯗꯕ, ꯑꯗꯨꯒ ꯂꯩꯐꯝ ꯈꯪꯂꯒꯁꯨ ꯀꯣꯟꯅ ꯆꯪꯒꯦ ꯌꯥꯔꯛꯇꯕ, ꯎꯅꯒꯦ ꯌꯥꯔꯛꯇꯕ ꯑꯁꯤꯅꯆꯤꯡꯕ ꯀꯌꯥ ꯃꯔꯨꯝ ꯊꯣꯛꯈꯤꯕ ꯊꯧꯗꯣꯛꯁꯤꯡ ꯑꯗꯨꯅ ꯀꯣꯟꯅ ꯃꯍꯥꯛ ꯔꯤꯝꯁꯇ ꯂꯩꯔꯦ, ꯂꯥꯛꯎ ꯍꯥꯏꯗꯨꯅ ꯀꯧꯔꯛꯄ ꯃꯇꯝ ꯑꯗꯨꯗꯗꯤ ꯑꯣꯛꯁꯤꯖꯦꯟ ꯊꯥꯖꯤꯜꯂꯒ ꯂꯩꯔꯝꯕ, ꯀꯣꯛꯇ ꯄꯣꯝꯕ, ꯁꯣꯛꯄꯅꯆꯤꯡꯕ ꯃꯆꯟꯅꯨꯄꯤꯅ ꯍꯥꯏꯕ ꯈꯕꯔꯗꯒ ꯌꯥꯎꯏ꯫ ꯑꯗꯣ ꯃꯁꯤꯃꯛꯇꯤ ꯈꯔ ꯆꯦꯛꯁꯤꯟꯅ ꯍꯥꯏꯕ ꯇꯥꯔꯦ꯫ ꯇꯉꯥꯏ ꯐꯗꯅ ꯋꯥꯔꯛ ꯋꯥꯇꯦꯝꯕꯒꯤ ꯊꯕꯛ ꯇꯧꯕ ꯂꯩꯔꯒꯁꯨ, ꯁꯤꯕ ꯅꯥꯅꯅꯕꯒꯤ ꯊꯕꯛꯇꯤ ꯇꯧꯗꯕ ꯆꯨꯝꯕ꯭ꯔꯥ? ꯑꯗꯨꯒ ꯃꯁꯤꯗ ꯑꯥꯏꯟꯒꯤ ꯑꯣꯏꯕ ꯃꯤꯠꯌꯦꯡ ꯑꯃꯇꯪꯁꯨ ꯃꯤꯌꯥꯝꯅ ꯌꯦꯡꯕꯤꯌꯨ ꯍꯥꯏꯕ ꯋꯥꯐꯝ ꯑꯃꯅꯤ ꯍꯥꯏꯕ ꯇꯥꯔꯦ꯫ ꯌꯥꯝ ꯁꯦꯡꯅ ꯑꯃꯨꯛ ꯍꯥꯏꯔꯒꯗꯤ ꯑꯩꯈꯣꯏ ꯏꯆꯦ ꯁꯅꯥꯇꯣꯝꯕꯤꯒꯤꯁꯨ ꯃꯔꯤꯁꯤ ꯈꯔ ꯑꯗꯨꯝ ꯀꯣꯏꯔꯞ ꯊꯣꯛꯑꯒꯁꯨ ꯃꯔꯤꯁꯤ ꯑꯗꯨꯝ ꯈꯔ ꯅꯛꯄ ꯍꯥꯏꯇꯥꯔꯦ꯫ ꯑꯃꯔꯣꯝꯗ ꯈꯣꯡꯖꯣꯝ ꯅꯤꯉꯣꯜꯅꯤ ꯑꯩꯈꯣꯏꯒꯤ ꯀꯩꯅꯣꯁꯤ, ꯗꯥ ꯁꯟꯇꯣꯁꯀꯤ ꯃꯃꯥꯁꯤ, ꯑꯗꯨꯒ ꯑꯩꯈꯣꯏꯒꯤ ꯈꯣꯡꯖꯣꯝ ꯅꯤꯉꯣꯜ ꯄꯣꯛꯏꯕ ꯃꯃꯥꯁꯤ ꯑꯃꯨꯛ ꯑꯩꯈꯣꯏ ꯏꯆꯦ ꯁꯅꯥꯇꯣꯝꯕꯤꯒꯤꯗꯤ ꯑꯃꯨꯛ ꯍꯥꯏꯇꯥꯔꯦ, ꯃꯆꯤꯟ ꯃꯅꯥꯎꯁꯤꯡ ꯊꯣꯛꯄ ꯍꯥꯏꯕ ꯇꯥꯔꯦ꯫ ꯑꯗꯨꯒ ꯁꯤꯅꯤ ꯅꯨꯡꯉꯥꯏꯇꯕ ꯊꯧꯗꯣꯛꯁꯤꯡ ꯍꯥꯏꯕ ꯇꯥꯔꯦ꯫ ꯑꯗꯨꯅ ꯃꯁꯤ ꯑꯃ ꯑꯣꯏꯔꯦ, ꯑꯃ ꯑꯣꯏꯔꯦ, ꯌꯦꯡꯁꯤꯟꯕꯤꯕ ꯑꯃꯗꯤ ꯃꯈꯣꯏꯕꯨ ꯆꯨꯝꯅ ꯍꯥꯏꯕ ꯇꯥꯔꯦ, ꯑꯆꯨꯝꯕ ꯂꯝꯕꯤꯗ ꯄꯨꯔꯛꯅꯕ ꯍꯣꯠꯅꯕꯗ ꯅꯤꯁꯥ ꯆꯥꯔꯦ ꯍꯥꯏꯗꯨꯅ ꯍꯦꯛꯇ ꯐꯨꯔꯒ ꯍꯥꯠꯀꯗ꯭ꯔꯅꯤ? ꯃꯁꯤꯒꯨꯝꯕꯁꯤ ꯀꯗꯥꯏꯗꯅꯣ ꯑꯁꯣꯏꯕꯗ ꯂꯩꯔꯝꯕ ꯌꯥꯏ, ꯌꯦꯡꯁꯤꯟꯕꯤꯌꯨ ꯍꯥꯏꯕ ꯋꯥꯐꯝꯁꯤ ꯊꯝꯖꯒꯦ꯫ ꯊꯥꯒꯠꯆꯔꯤ꯫ ꯅꯨꯡꯉꯥꯏꯇꯕ ꯊꯧꯗꯣꯛ ꯀꯌꯥ ꯊꯣꯛꯂꯤ꯫ ꯏꯃꯨꯡ ꯃꯅꯨꯡꯅꯗꯤ ꯀꯌꯥꯝ ꯋꯥꯖꯔꯝꯒꯅꯤ, ꯑꯗꯨꯒ ꯃꯆꯟꯅꯨꯄꯤ ꯂꯩꯔꯤꯕ ꯈꯣꯠꯂꯤꯕꯗꯨ ꯃꯕꯨꯡ ꯑꯃ ꯂꯩ ꯍꯥꯏꯕꯗꯨꯅꯤ꯫ ꯑꯗꯨ ꯃꯃꯥ ꯂꯩꯈꯤꯗ꯭ꯔꯦ, ꯃꯃꯥ ꯏꯕꯦꯝꯃ ꯂꯩꯈꯤꯗ꯭ꯔꯦ꯫ ꯑꯗꯨ ꯏꯃꯨꯡ ꯑꯗꯨꯗ ꯁꯤꯒꯨꯝꯕ ꯊꯣꯛꯄꯒꯤ ꯊꯧꯗꯣꯛ ꯋꯥꯊꯣꯛꯁꯤꯗꯤ ꯇꯁꯦꯡꯅ ꯍꯥꯏꯀꯥꯟꯗ ꯅꯨꯡꯗꯤ ꯅꯨꯡꯉꯥꯏꯇꯦ꯫ ꯑꯗꯨꯅ ꯑꯦꯅꯤꯋꯦ, ꯋꯥꯐꯝꯁꯤꯃꯁꯨ ꯁꯤꯌꯔ ꯇꯧꯕꯤꯔꯛꯄ ꯁꯤꯒꯤꯗꯃꯛꯇꯗꯤ ꯊꯥꯒꯠꯆꯔꯤ ꯁꯤꯒꯤ ꯊꯧꯔꯝ ꯑꯁꯤꯗ꯫ ꯇꯔꯥꯝꯅ ꯑꯣꯛꯆꯔꯤ ꯉꯁꯤꯒꯤ ꯊꯧꯔꯝ ꯑꯁꯤꯒꯤ ꯃꯈꯥ ꯇꯥꯔꯛꯄꯗ ꯗꯣꯛꯇꯔ ꯒꯤꯜꯕꯔꯠ ꯗꯦꯜꯂꯤꯗꯒꯤꯅ ꯁꯔꯨꯛ ꯌꯥꯕꯤꯔꯛꯄ꯫ ꯊꯥꯒꯠꯆꯔꯤ꯫ ꯉꯁꯤꯁꯦ ꯇꯣꯄꯤꯛꯁꯦ ꯇꯣꯄꯤꯛ ꯑꯃ ꯑꯣꯏꯅ ꯑꯩ ꯊꯝꯖꯒꯦ꯫ ꯑꯗꯣ ꯃꯌꯥꯝꯗꯁꯨ ꯑꯋꯥ ꯅꯨꯡꯉꯥꯏ ꯑꯣꯏꯔꯣ, ꯑꯗꯒꯤ ꯁꯖꯦꯁꯟ ꯑꯣꯏꯕꯁꯨ ꯌꯥꯎꯔꯦ, ꯅꯨꯡꯉꯥꯏ ꯅꯨꯡꯉꯥꯏꯕꯁꯨ, ꯑꯗꯒꯤ ꯅꯨꯡꯉꯥꯏꯇꯕ ꯋꯥꯁꯨ ꯂꯣꯏꯅ ꯊꯝꯕꯤꯔꯦ꯫ ꯑꯗꯨꯅ ꯑꯗꯨꯗꯒꯤ ꯈꯔ ꯅꯥꯀꯣꯏꯅꯅ ꯂꯥꯛꯆꯔꯒ ꯑꯩꯅ ꯉꯁꯤ ꯊꯝꯖꯅꯤꯡꯉꯤꯁꯦ ꯑꯩꯈꯣꯏꯒꯤ ꯃ꯭ꯌꯥꯟꯃꯥꯔ ꯀꯟꯐ꯭ꯂꯤꯛ ꯍꯥꯏꯕ ꯇꯥꯔꯦ, ꯇꯣꯄꯤꯛ ꯑꯃ ꯑꯣꯏꯅ, ꯑꯃꯗꯤ ꯑꯩꯈꯣꯏ ꯃꯁꯤꯒꯤ ꯐꯣꯜ ꯑꯥꯎꯠ ꯂꯣꯏꯅꯅ ꯃꯅꯤꯄꯨꯔꯒꯤ ꯀ꯭ꯔꯥꯏꯁꯤꯁ ꯑꯁꯤꯗ ꯏꯟꯗꯤꯌꯥꯒꯤ ꯀꯔꯤ ꯑꯦꯖꯦꯟꯗꯥ ꯍꯥꯏꯕꯁꯤꯗ ꯊꯝꯖꯒꯦ꯫ ꯉꯁꯤ ꯑꯩꯈꯣꯏ ꯂꯣꯏꯅꯃꯛꯇꯤ ꯅꯪꯒꯗꯕ ꯃꯥꯟꯗꯦ ꯊꯝꯗꯣꯏꯁꯦ, ꯑꯗꯣ ꯄꯥꯔꯠ ꯈꯔ ꯍꯥꯏꯕ ꯇꯥꯔꯦ ꯉꯁꯤꯒꯤ ꯑꯣꯏꯅ ꯊꯝꯖꯒꯦ꯫ ꯍꯌꯦꯡ ꯂꯣꯏꯁꯤꯟꯕ ꯌꯥꯕ꯭ꯔꯥ ꯌꯦꯡꯖꯒꯦ, ꯇꯥꯟꯖꯥ ꯐꯪꯖꯔꯒꯗꯤ꯫ ꯑꯗꯨꯅ ꯊꯝꯖꯗꯣꯏꯁꯦ ꯑꯩꯈꯣꯏ ꯗꯤꯇꯦꯜꯁ ꯅꯠꯇꯕꯤꯗ ꯇꯉꯥꯏ ꯐꯗꯅ ꯍꯥꯏꯕ ꯇꯥꯔꯦ, ꯈꯪꯗꯕ ꯌꯥꯗꯕ ꯑꯗꯨ ꯑꯩ ꯑꯗꯨꯝ ꯑꯣꯏꯅ ꯍꯥꯏꯂꯥꯏꯠ ꯇꯧꯖꯔꯛꯀꯦ꯫ ꯑꯩꯈꯣꯏꯒꯤ ꯉꯁꯤ ꯑꯩꯅ ꯊꯝꯖꯅꯤꯡꯉꯤꯁꯦ ꯑꯩꯈꯣꯏꯒꯤ ꯇꯣꯄꯤꯛꯁꯦ ꯍꯟꯗꯛꯇ ꯑꯩꯈꯣꯏ ꯅ꯭ꯌꯨꯁ ꯄꯦꯄꯔ ꯈꯔꯗꯁꯨ ꯑꯗꯨꯝ ꯌꯥꯎꯋꯦ, ꯅꯦꯁꯅꯦꯜꯒꯤ ꯑꯣꯏꯕ꯫ ꯑꯗꯨꯒ ꯑꯗꯒꯤ ꯑꯃꯨꯛ ꯑꯩ ꯏꯁꯥꯅ ꯈꯔꯒ, ꯀꯔꯤ ꯍꯥꯏꯇꯥꯔꯦ, ꯈꯪꯖꯕ ꯈꯔ ꯄꯨꯟꯅ ꯍꯥꯏꯕ ꯇꯥꯔꯦ, ꯄꯨꯜꯂꯞꯅ ꯏꯟꯗꯤꯌꯥꯒꯤ ꯐꯣꯔꯦꯟ ꯄꯣꯂꯤꯁꯤ ꯑꯃꯗꯤ ꯑꯁꯤꯒꯤ ꯃꯇꯥꯡꯗꯅꯤ꯫ ꯑꯗꯣ ꯍꯥꯏꯕꯗꯤ ꯑꯩꯈꯣꯏꯒꯤ ꯃ꯭ꯌꯥꯟꯃꯥꯔ ꯀ꯭ꯔꯥꯏꯁꯤꯁ ꯑꯁꯤꯗ ꯀꯔꯤ ꯆꯦꯟꯖꯦꯁ ꯂꯩꯕ, ꯑꯗꯒꯤ ꯃꯥꯒꯤ ꯂꯥꯛꯄ ꯌꯥꯕ ꯑꯁꯤ ꯍꯥꯏꯕꯁꯤꯗꯅꯤ꯫ ꯑꯗꯨꯅ ꯅꯩꯅꯕ ꯌꯥꯕ ꯑꯗꯨ ꯈꯛꯇꯅꯤ ꯊꯝꯖꯅꯤꯡꯕꯁꯦ꯫ ꯑꯗꯨꯅ ꯏꯟꯗꯤꯌꯥꯅ ꯑꯩꯈꯣꯏꯒꯤ, ꯑꯩꯈꯣꯏ ꯀꯩ ꯍꯥꯏꯇꯥꯔꯦ, ꯀ꯭ꯔꯥꯏꯁꯤꯁ ꯑꯁꯤꯗ ꯇꯨꯃꯤꯟ ꯂꯩꯕꯒꯤ ꯃꯔꯝꯁꯤꯡꯁꯦ ꯑꯣꯏꯔꯝꯕ ꯌꯥꯕꯁꯤꯡ ꯑꯗꯨꯝ ꯈꯔ ꯃꯌꯥꯝ ꯁ꯭ꯄꯦꯀꯨꯂꯦꯠ ꯇꯧꯕꯁꯤꯁꯨ ꯂꯩꯅꯔꯦ꯫ ꯑꯗꯨꯅ ꯍꯥꯏꯂꯥꯏꯠ ꯈꯔ ꯇꯧꯖꯒꯦ꯫ ꯑꯩꯈꯣꯏꯒꯤ ꯊꯥꯁꯤꯒꯤ ꯅꯕꯦꯝꯕꯔ 16ꯇ ꯍꯥꯏꯕ ꯇꯥꯔꯦ, ꯑꯩꯈꯣꯏ ꯃ꯭ꯌꯥꯟꯃꯥꯔꯒꯤ ꯑꯩꯈꯣꯏꯒꯤ ꯃꯥꯒꯤ ꯃꯤꯂꯤꯇꯔꯤ ꯑꯃꯗꯤ ꯑꯦꯟꯇꯤ ꯖꯨꯟꯇꯥ ꯒ꯭ꯔꯨꯞ ꯑꯅꯤꯒꯤ ꯃꯔꯛꯇ ꯏꯟꯗꯤꯌꯥꯟ ꯕꯣꯔꯗꯔ ꯃꯅꯥꯛꯇ ꯑꯩꯈꯣꯏꯒꯤ ꯃꯥꯒꯤ ꯐꯥꯏꯠ ꯇꯧꯅꯕꯅ ꯍꯥꯏꯕ ꯇꯥꯔꯦ꯫ ꯑꯗꯨꯅ ꯃꯔꯝ ꯑꯣꯏꯔꯒ ꯔꯤꯐ꯭ꯂꯛꯁ ꯑꯃ, ꯑꯩꯈꯣꯏ ꯔꯤꯐ꯭ꯌꯨꯖꯤꯒꯤ ꯃꯥꯒꯤ ꯏꯟꯐ꯭ꯂꯛꯁꯁꯦ ꯃꯤꯖꯣꯔꯥꯝꯗ ꯑꯩꯈꯣꯏ ꯆꯪꯂꯛꯈꯤꯕ ꯂꯩꯔꯦ꯫ ꯑꯗꯩ ꯃꯁꯤꯗ ꯏꯟꯗꯤꯌꯥꯅ ꯁꯤꯁꯦꯁꯟ ꯍꯥꯏꯕ ꯇꯥꯔꯦ, ꯑꯩꯈꯣꯏꯒꯤ ꯀꯔꯤ ꯍꯥꯏꯇꯥꯔꯦ, ꯃꯥꯏ ꯂꯦꯞꯅꯅꯕ ꯁꯤꯌꯥꯔ ꯇꯧꯈꯤꯕ ꯂꯩ꯫ ꯑꯗꯒꯤ ꯑꯥꯔꯝ ꯀꯟꯐ꯭ꯂꯤꯛ ꯃ꯭ꯌꯥꯟꯃꯥꯔꯗ ꯌꯦꯡꯕ ꯃꯇꯝꯗ ꯍꯧꯖꯤꯛ ꯍꯧꯖꯤꯛ ꯂꯩꯔꯤꯕ ꯁꯤꯆꯨꯋꯦꯁꯟ ꯑꯁꯤꯗ ꯍꯥꯏꯕ ꯇꯥꯔꯦ, ꯍꯧꯈꯤꯕ ꯊꯥꯗꯒꯤ ꯃ꯭ꯌꯥꯟꯃꯥꯔ ꯃꯤꯂꯤꯇꯔꯤ ꯖꯨꯟꯇꯥ ꯑꯁꯤ ꯑꯩꯈꯣꯏꯒꯤ ꯑꯆꯧꯕ ꯃꯥꯒꯤ ꯀꯣꯑꯣꯔꯗꯤꯅꯦꯇꯦꯗ ꯑꯣꯐꯦꯟꯁꯤꯞ ꯄ꯭ꯔꯣꯕ꯭ꯂꯦꯝ ꯑꯃ, ꯍꯥꯏ ꯊ꯭ꯔꯤ ꯏꯊꯅꯤꯛ ꯑꯥꯔꯝ ꯐꯣꯔꯁꯦꯁꯀꯤ ꯑꯦꯂꯥꯌꯟꯁꯇꯒꯤ ꯑꯁꯤ ꯃꯥꯌꯣꯛꯅꯔꯦ ꯍꯥꯏꯕ ꯑꯗꯨꯝ ꯑꯩꯈꯣꯏ ꯑꯌꯥꯝꯕꯅ ꯄꯥꯎꯁꯤꯗ ꯊꯦꯡꯅꯔꯦ꯫ ꯑꯗꯨ ꯈꯪꯅꯔꯕꯁꯨ ꯉꯥꯛꯇꯅꯤ꯫ ꯑꯗꯨꯅ ꯃꯁꯤꯅ ꯑꯩꯈꯣꯏ ꯃꯔꯝ ꯑꯣꯏꯔꯦ ꯍꯥꯏꯔꯒ ꯇꯥꯎꯟꯁ ꯀꯌꯥ ꯑꯃ, ꯑꯗꯒꯤ ꯁꯦꯀ꯭ꯌꯨꯔꯤꯇꯤ ꯑꯥꯎꯠꯄꯣꯁ ꯀꯌꯥ ꯑꯃ ꯃꯣꯏ ꯈꯨꯗꯨꯝ ꯆꯟꯁꯤꯟꯈꯤꯕ, ꯑꯗꯒꯤ ꯏ-ꯄꯥꯎꯗꯒꯤ ꯊꯦꯡꯅꯔꯦ꯫ ꯑꯗꯒꯤ ꯃꯈꯣꯏꯒꯤ ꯏꯔꯥꯡ ꯑꯁꯤꯅ ꯃꯔꯝ ꯑꯣꯏꯔꯒ ꯐꯣꯜ ꯑꯥꯎꯠ ꯍꯥꯏꯕ ꯇꯥꯔꯦ, ꯑꯩꯈꯣꯏꯒꯤ ꯏꯟꯗꯤꯌꯥꯒꯤ ꯑꯦꯖꯣꯏꯅꯤꯡ ꯑꯦꯔꯤꯌꯥ ꯍꯥꯏꯕ ꯇꯥꯏ, ꯆꯤꯟ ꯑꯃꯗꯤ ꯁꯒꯥꯡ ꯔꯤꯖꯅꯦꯜ ꯑꯩꯈꯣꯏꯒꯤ ꯃꯤꯂꯤꯇꯦꯟꯁꯤꯡꯒ ꯑꯩꯈꯣꯏꯒꯤ ꯊꯣꯛꯅꯕ ꯂꯥꯟ ꯑꯗꯨꯗ ꯃꯔꯝ ꯑꯣꯏꯔꯒ ꯃꯤꯑꯣꯏ ꯀꯌꯥ ꯑꯃ, ꯆꯥꯎꯔꯥꯛꯅ 5,000ꯃꯨꯛ ꯑꯩꯈꯣꯏꯒꯤ ꯃꯤꯖꯣꯔꯥꯝꯗ ꯆꯦꯟꯁꯤꯜꯂꯛꯄꯒꯤ ꯑꯩꯈꯣꯏ ꯋꯥꯔꯤ ꯂꯩꯈ꯭ꯔꯦ꯫ ꯑꯗꯨ ꯃꯁꯤꯒꯤ ꯃꯅꯨꯡꯗ ꯍꯥꯏꯕ ꯇꯥꯏ, ꯑꯩꯈꯣꯏꯒꯤ ꯃꯤꯂꯤꯇꯔꯤ ꯄꯥꯔꯁꯣꯅꯦꯜꯁꯨ ꯌꯥꯎꯏ ꯍꯥꯏꯕꯒꯤ ꯃꯦꯗꯤꯌꯥ ꯔꯤꯄꯣꯔꯠ ꯑꯩꯈꯣꯏꯅ ꯊꯦꯡꯅꯈ꯭ꯔꯦ꯫ ꯑꯗꯨꯅ ꯍꯥꯏꯔꯤꯕ ꯑꯣꯐꯦꯟꯁꯤꯞ ꯑꯣꯏꯕ ꯑꯁꯤꯅ ꯍꯥꯏꯕ ꯇꯥꯔꯦ, ꯖꯨꯟꯇꯥ ꯍꯥꯏꯔꯤꯕꯁꯤꯡ, ꯖꯨꯟꯇꯥꯒꯤꯗꯃꯛꯇꯗꯤ ꯆꯦꯂꯦꯟꯖ ꯑꯃ ꯑꯣꯏꯒꯅꯤ꯫ ꯑꯗꯣ ꯅꯤꯡꯁꯤꯡꯕ ꯌꯥꯏ, ꯑꯩꯈꯣꯏꯒꯤ 2021ꯗꯒꯤ ꯏꯂꯦꯛꯇꯦꯗ ꯒꯚꯔꯟꯃꯦꯟꯠ ꯑꯃ ꯑꯣꯡ ꯁꯥꯟ ꯁꯨ ꯀꯤꯒꯤ ꯃꯥꯒꯤ ꯂꯩꯔꯝꯕ ꯑꯗꯨ ꯑꯩꯈꯣꯏꯒꯤ ꯃꯤꯂꯤꯇꯔꯤꯅ ꯁꯤꯖ ꯇꯧꯕꯗꯒꯤ ꯀꯟꯐ꯭ꯂꯤꯛ ꯑꯁꯤ ꯑꯗꯨꯝ ꯍꯧꯔꯛꯈ꯭ꯔꯦ ꯍꯥꯏꯕ ꯇꯥꯔꯦ꯫ ꯑꯗ PDF, ꯃꯥ PDF, peoples defence force ꯀꯌꯥ ꯑꯃ, ꯑꯗꯒꯤ ꯑꯃꯨꯛ ꯃꯥꯒꯤ ꯄ꯭ꯔꯣ ꯗꯦꯃꯣꯀ꯭ꯔꯦꯁꯤ ꯒ꯭ꯔꯨꯞ, ꯑꯥꯔꯃꯤ ꯀꯨꯞ ꯂꯩꯕꯗꯒꯤ ꯍꯥꯏꯕ ꯇꯥꯔꯦ, ꯑꯁꯨꯝꯕ ꯏꯁꯇꯥꯕ꯭ꯂꯤꯁ ꯇꯧꯈꯤꯕ ꯂꯩꯔꯦ ꯍꯥꯏꯕ ꯇꯥꯔꯦ꯫ ꯑꯗꯨꯅ ꯑꯩꯈꯣꯏꯅ ꯈꯪꯉꯤ, ꯍꯥꯏꯔꯤꯕꯁꯤꯡ ꯑꯁꯤꯅ ꯀꯟꯇ꯭ꯔꯤ ꯑꯁꯤꯗ ꯑꯩꯈꯣꯏ ꯑꯣꯄꯔꯦꯠ ꯇꯧꯕ, ꯑꯗꯒꯤ ꯑꯃꯨꯛ ꯖꯣꯏꯟ ꯐꯣꯔꯁ ꯑꯣꯏꯅ ꯋꯦꯜ ꯑꯣꯔꯒꯅꯥꯏꯖ ꯇꯧꯕ, ꯏꯟꯀ꯭ꯂꯨꯗꯤꯡ ꯃꯥꯒꯤ ꯊ꯭ꯔꯤ ꯕ꯭ꯔꯗꯔꯍꯨꯗ ꯑꯦꯂꯥꯌꯟꯁ ꯌꯥꯎꯅ ꯏꯊꯅꯤꯛ ꯑꯥꯔꯝ ꯒ꯭ꯔꯨꯞ, ꯃꯈꯣꯏꯒꯤ ꯕꯦꯇꯜ ꯍꯦꯟꯅ ꯑꯩꯈꯣꯏ ꯀꯟꯈꯠꯂꯛꯄꯒꯤ ꯄꯥꯎ ꯂꯣꯏꯅꯃꯛꯇ ꯊꯦꯡꯅꯈ꯭ꯔꯦ ꯍꯥꯏꯕ ꯇꯥꯔꯦ, ꯈꯪꯕꯅꯦ, ꯄꯥꯎ ꯏꯁꯤꯗ ꯌꯥꯎꯔꯕꯅꯤꯅ꯫ ꯑꯗꯨꯅ ꯍꯥꯏꯔꯤꯕꯁꯤꯡ ꯑꯁꯦ ꯂꯩꯕ ꯇꯥꯔꯒꯁꯨ ꯃꯈꯣꯏꯒꯤ ꯄꯣꯂꯤꯇꯤꯀꯦꯜ ꯑꯟꯔꯦꯁ ꯑꯃ ꯂꯩꯔꯤꯁꯦ ꯌꯦꯡꯕ ꯑꯃꯗꯤ ꯆꯪꯉꯤ꯫ ꯑꯩꯈꯣꯏ ꯏꯟꯗꯤꯌꯥꯒꯤ ꯀꯩꯅꯣꯗ ꯌꯦꯡꯕ ꯃꯇꯝꯗ꯫ ꯑꯗꯨꯅ ꯈꯖꯤꯛꯇꯪ ꯈꯤꯇꯪ ꯁꯤꯌꯥꯔ ꯇꯧꯖꯔꯛꯀꯦ ꯁ꯭ꯋꯥꯏ ꯃꯇꯥꯡꯗ꯫ ꯕꯦꯛꯒ꯭ꯔꯥꯎꯟ ꯑꯃ ꯍꯥꯏꯕ ꯇꯥꯔꯦ, 1948ꯇ ꯃꯈꯣꯏ ꯃꯇꯝꯗꯨꯒꯤ ꯕꯔꯃꯥ ꯍꯥꯏꯕ ꯇꯥꯔꯦ, ꯍꯧꯖꯤꯛꯅ ꯃ꯭ꯌꯥꯟꯃꯥꯔ ꯍꯥꯏꯔꯤꯕ ꯂꯝ ꯑꯁꯤ ꯑꯩꯈꯣꯏ ꯕ꯭ꯔꯤꯇꯤꯁ ꯀꯣꯂꯣꯅꯤꯌꯦꯜ ꯔꯨꯜꯗꯒꯤ ꯏꯟꯗꯤꯄꯦꯟꯗꯦꯟꯁ ꯐꯪꯂꯦ꯫ ꯑꯗꯨꯀꯥꯟꯗ ꯃꯥꯒꯤ ꯄꯥꯔꯂꯤꯌꯥꯃꯦꯟꯇꯔꯤ ꯗꯦꯃꯣꯀ꯭ꯔꯦꯁꯤ ꯐꯦꯁ ꯑꯃ ꯂꯩꯔꯦ꯫ ꯑꯗꯩ ꯍꯥꯏꯔꯤꯕ ꯀꯟꯇ꯭ꯔꯤ ꯑꯁꯤꯅ ꯗꯦꯃꯣꯀ꯭ꯔꯦꯁꯤꯗ ꯕꯦꯁ ꯇꯧꯕ ꯃꯥꯒꯤ ꯄꯥꯔꯂꯤꯌꯥꯃꯦꯟꯇꯔꯤ ꯁꯤꯁꯇꯦꯝ ꯑꯃ ꯏꯁꯇꯥꯕ꯭ꯂꯤꯁ ꯇꯧꯔꯦ꯫ ꯑꯗꯒꯤ 1962ꯗ ꯌꯥꯝꯅ ꯃꯔꯨ ꯑꯣꯏꯕ ꯑꯩꯈꯣꯏꯒꯤ ꯐꯦꯁ, ꯃꯥꯒꯤ ꯐꯥꯔꯁ ꯃꯤꯂꯤꯇꯔꯤ ꯔꯨꯜ ꯂꯩꯔꯦ ꯍꯥꯏꯕ ꯇꯥꯔꯦ꯫ ꯑꯗꯨꯅ ꯆꯍꯤꯁꯤꯗ ꯃꯥꯒꯤ ꯖꯦꯅꯔꯦꯜ ꯅꯦ ꯋꯤꯟꯅ ꯑꯩꯈꯣꯏꯒꯤ ꯃꯥꯒꯤ ꯃꯤꯂꯤꯇꯔꯤꯒꯤ ꯗꯤꯛꯇꯦꯇꯔꯁꯤꯞ ꯏꯁꯇꯥꯕ꯭ꯂꯤꯁ ꯇꯧꯔꯦ꯫ ꯑꯗꯨꯏ ꯃꯇꯝꯗꯨꯗ ꯀꯟꯇ꯭ꯔꯤ ꯑꯁꯤꯒꯤ ꯁꯣꯜ ꯃꯥꯒꯤ ꯄꯣꯂꯤꯇꯤꯀꯦꯜ ꯄꯥꯔꯇꯤ ꯑꯁꯤ ꯕꯔꯃꯥ ꯁꯣꯁꯤꯌꯦꯂꯤꯁ ꯄ꯭ꯔꯣꯒ꯭ꯔꯥꯝ ꯄꯥꯔꯇꯤ ꯍꯥꯏꯕ, BSPP ꯍꯥꯏꯕꯁꯤꯅ ꯑꯣꯏꯔꯦ꯫ ꯑꯗꯒꯤ ꯁꯦꯀꯦꯟ ꯐꯦꯁ ꯑꯣꯐ ꯃꯥꯒꯤ ꯄꯣꯂꯤꯇꯤꯀꯦꯜ ꯀꯟꯐ꯭ꯂꯤꯛ ꯑꯃ ꯂꯥꯛꯄꯒꯤ ꯃꯇꯥꯡ ꯍꯥꯏꯕ ꯇꯥꯏ, 1980 ꯁ꯭ꯋꯥꯏꯗ ꯃꯥꯒꯤ ꯏꯀꯣꯅꯣꯃꯤꯛ ꯗꯤꯀ꯭ꯂꯥꯏꯟ ꯑꯃꯗꯤ ꯀꯔꯞꯁꯟꯅ ꯃꯔꯝ ꯑꯣꯏꯔꯒ ꯄꯥꯛ ꯁꯟꯅ ꯑꯟꯔꯦꯁ ꯍꯥꯏꯕꯗꯣ ꯑꯣꯏꯈꯤ ꯍꯥꯏꯕ ꯇꯥꯔꯦ꯫ ꯑꯗꯒꯤ ꯑꯃꯨꯛ ꯃꯥꯒꯤ 1988 ꯁ꯭ꯋꯥꯏꯗ ꯖꯦꯅꯔꯦꯜ ꯁꯣ ꯃꯥꯎꯡꯅ ꯑꯩꯈꯣꯏꯒꯤ ꯒꯚꯔꯟꯃꯦꯟꯠ ꯁꯤꯖ ꯇꯧꯔꯦ꯫ ꯑꯗꯩ ꯉꯁꯥꯏꯒꯤ BSPP ꯑꯗꯨꯕꯨꯅꯤ꯫ ꯑꯗꯨꯗꯒꯤ ꯑꯃꯨꯛ ꯃꯤꯂꯤꯇꯔꯤꯅ ꯁ꯭ꯇꯦꯠ ꯄꯤꯁ ꯑꯃꯗꯤ ꯃꯥꯒꯤ ꯗꯤꯕꯂꯞꯃꯦꯟ ꯀꯥꯎꯟꯁꯤꯜ, SPDC ꯑꯁꯤꯒꯤ ꯃꯈꯥꯗ ꯑꯩꯈꯣꯏꯒꯤ ꯔꯨꯜ ꯀꯟꯇꯤꯅ꯭ꯌꯨ ꯇꯧꯈꯤ ꯍꯥꯏꯕ ꯇꯥꯔꯦ꯫ ꯑꯗꯨ ꯃꯔꯛꯇ ꯍꯤꯁꯇ꯭ꯔꯤ ꯃꯌꯥꯝ ꯑꯃꯗꯤ ꯂꯩ, ꯑꯗꯨ ꯇꯦꯟꯁꯤꯟꯖꯔꯛꯀꯦ꯫ ꯑꯗꯨꯅ ꯑꯩꯈꯣꯏꯒꯤ ꯗꯦꯃꯣꯀ꯭ꯔꯦꯇꯤꯛ ꯇ꯭ꯔꯥꯟꯁꯤꯁꯟ ꯐꯦꯁ ꯂꯥꯛꯄꯒꯤ ꯃꯇꯥꯡ ꯍꯥꯏꯕ ꯇꯥꯏ, 2010ꯁꯤꯗ SPDCꯅ ꯏꯂꯦꯛꯁꯟ ꯇꯧꯕꯒꯤ ꯃꯇꯥꯡ ꯂꯩꯈ꯭ꯔꯦ꯫ ꯑꯗꯩ ꯃꯇꯝꯗꯨꯗ ꯃꯥꯏ ꯑꯩꯈꯣꯏꯒꯤ ꯀ꯭ꯋꯥꯁꯤ ꯁꯤꯚꯤꯂꯤꯌꯟ ꯒꯚꯔꯟꯃꯦꯟ ꯑꯃꯒꯤꯗꯃꯛ ꯍꯥꯏꯕ ꯇꯥꯔꯦ꯫ ꯑꯗꯒꯤ ꯑꯃꯨꯛ 2015 ꯆꯍꯤꯁꯤꯗ ꯑꯣꯡ ꯁꯥꯟ ꯁꯨ ꯀꯤꯒꯤ National League for Democracy, NLD ꯑꯁꯤꯅ ꯏꯂꯦꯛꯁꯟ ꯃꯥꯏ ꯄꯥꯛꯂꯦ ꯍꯥꯏꯕ ꯇꯥꯔꯦ꯫ ꯑꯗꯨꯒ ꯑꯃꯨꯛ 2021 ꯃꯤꯂꯤꯇꯔꯤ ꯀꯨꯞ ꯑꯃꯗꯤ ꯃꯥꯒꯤ ꯁꯕꯁꯤꯀ꯭ꯋꯦꯟ ꯁꯤꯚꯤꯜ ꯋꯥꯔ ꯂꯥꯛꯄꯒꯤ ꯄꯦꯔꯠ ꯑꯣꯏꯔꯛꯄꯒꯤ ꯃꯇꯥꯡꯁꯤꯗ ꯑꯩꯈꯣꯏꯒꯤ ꯑꯃꯨꯛ ꯌꯦꯡꯕ ꯃꯇꯝꯗ 2020 ꯏꯂꯦꯛꯁꯟꯗ NLD party ꯑꯁꯤꯅ ꯂꯦꯟꯁꯂꯥꯏꯠ ꯚꯤꯛꯇꯔꯤ ꯑꯣꯏꯕꯗꯒꯤ ꯃꯤꯂꯤꯇꯔꯤ ꯃꯔꯛꯇ ꯁ꯭ꯄꯥꯔꯛ ꯇꯦꯟꯁꯟ ꯑꯣꯏꯔꯛꯄ ꯍꯧꯔꯦ ꯍꯥꯏꯕ ꯇꯥꯔꯦ꯫ ꯑꯗꯨꯗꯒꯤ ꯇꯠꯃꯥꯗꯧ ꯃꯤꯂꯤꯇꯔꯤ ꯑꯁꯤꯅ ꯑꯩꯈꯣꯏ ꯏꯂꯦꯛꯇꯣꯔꯦꯜ ꯐ꯭ꯔꯣꯗꯅꯤ ꯍꯥꯏꯗꯅ ꯃꯔꯥꯜ ꯁꯤꯕꯤꯔꯦ꯫ ꯃꯁꯤꯒꯤ ꯃꯈꯥ ꯇꯥꯔꯛꯄꯗ 2021ꯒꯤ ꯐꯦꯕ꯭ꯔꯨꯋꯥꯔꯤꯗ ꯀꯨꯞ ꯇꯧꯔꯦ꯫ ꯁꯨꯃꯥꯏꯅ ꯂꯥꯛꯑꯦ꯫ ꯑꯗꯣ ꯍꯥꯏꯔꯤꯕ ꯀꯨꯞ ꯑꯁꯤꯅ ꯃꯔꯝ ꯑꯣꯏꯔꯒ ꯄꯥꯛ ꯁꯟꯅ ꯄ꯭ꯔꯣꯇꯦꯁ ꯇꯧꯔꯛꯄ ꯍꯧꯔꯦ꯫ ꯑꯗꯒꯤ ꯃꯥꯁ ꯑꯟꯔꯦꯁ, ꯑꯗꯒꯤ ꯑꯃꯨꯛ ꯔꯦꯖꯤꯁꯇꯦꯟꯁ ꯒ꯭ꯔꯨꯞ ꯁꯦꯝꯒꯠꯂꯛꯄꯒꯤ ꯂꯝꯕꯤꯁꯦ ꯂꯥꯛꯂꯦ꯫ ꯁꯤꯒꯤ ꯃꯈꯥ ꯇꯥꯔꯛꯄꯗ ꯑꯦꯟꯇꯤ ꯖꯨꯟꯇꯥ ꯑꯥꯔꯝ ꯃꯥꯒꯤ ꯁ꯭ꯇ꯭ꯔꯒꯜ ꯂꯥꯛꯂꯦ꯫ ꯑꯗꯒꯤ ꯑꯩꯈꯣꯏꯒꯤ the National Unity Government, NUG ꯑꯃ ꯖꯨꯟꯇꯥꯒ ꯄꯦꯔꯦꯂꯦꯜ ꯑꯣꯏꯕ ꯒꯚꯔꯟꯃꯦꯟ ꯑꯃ ꯁꯦꯝꯂꯦ꯫ ꯍꯥꯏꯔꯤꯕ NUG ꯑꯩꯈꯣꯏꯒꯤ ꯒꯚꯔꯟꯃꯦꯟ ꯑꯁꯤꯒꯤ ꯄꯥꯟꯗꯝ ꯍꯥꯏꯇꯥꯔꯒꯗꯤ ꯃꯥꯒꯤ ꯑꯣꯄꯣꯖꯤꯁꯟ ꯒ꯭ꯔꯨꯞꯁꯤꯡ ꯄꯨꯟꯁꯤꯟꯕꯅꯤ꯫ ꯑꯗꯨꯒ ꯄꯣꯁ ꯖꯨꯟꯇꯥ ꯑꯩꯈꯣꯏꯒꯤ ꯃ꯭ꯌꯥꯟꯃꯥꯔ ꯏꯁꯇꯥꯕ꯭ꯂꯤꯁ ꯇꯧꯔꯦ꯫ ꯑꯗꯩ 2021 ꯁꯦꯞꯇꯦꯝꯕꯔꯗ NUGꯅ ꯖꯨꯟꯇꯥꯒꯤ ꯃꯥꯌꯣꯛꯇ ꯋꯥꯔ ꯂꯥꯎꯊꯣꯛꯂꯦ ꯍꯥꯏꯕ ꯇꯥꯔꯦ꯫ ꯑꯗꯨꯒ ꯑꯃꯨꯛ ꯄꯤꯄꯜꯁ ꯗꯤꯐꯦꯟꯁ ꯐꯣꯔꯁ ꯑꯁꯦ ꯁꯦꯝꯂꯦꯕ꯫ ꯁꯨꯃꯥꯏꯅ ꯂꯩ꯫ ꯑꯗꯩ ꯍꯧꯖꯤꯛ ꯍꯪꯕ ꯌꯥꯔꯒꯗꯤ ꯃ꯭ꯌꯥꯟꯃꯥꯔꯗ ꯏꯊꯅꯤꯛ ꯀꯟꯐ꯭ꯂꯤꯛ ꯃꯌꯥꯝ ꯑꯃ ꯏꯟꯖꯣꯔ ꯇꯧꯔꯤꯁꯦ, ꯇꯧꯔꯤꯅꯣ ꯍꯥꯏꯕꯁꯤꯗ ꯃꯥꯒꯤ ꯕꯦꯛꯒ꯭ꯔꯥꯎꯟ ꯈꯔ ꯌꯦꯡꯕ ꯌꯥꯕꯁꯦ ꯑꯩꯈꯣꯏꯅ ꯑꯍꯥꯟꯕꯗ ꯏꯊꯅꯤꯛ ꯗꯥꯏꯚꯔꯁꯤꯇꯤ, ꯃꯥꯒꯤ ꯏꯟꯏꯀ꯭ꯋꯦꯂꯤꯇꯤ, ꯃ꯭ꯌꯥꯟꯃꯥꯔ ꯑꯁꯤ ꯑꯩꯈꯣꯏꯒꯤ ꯀꯔꯤ ꯍꯥꯏꯕ ꯇꯥꯔꯦ, ꯑꯩꯈꯣꯏ ꯏꯊꯅꯤꯛ ꯗꯥꯏꯚꯔꯁꯤꯇꯤ ꯌꯥꯝꯅ ꯂꯩꯕ ꯑꯃꯅꯤ꯫ ꯑꯗꯒꯤ ꯑꯃꯨꯛ ꯃꯥꯒꯤ ꯂꯝꯁꯤꯗ ꯗꯤꯁꯇꯤꯡ ꯏꯊꯅꯤꯛ ꯒ꯭ꯔꯨꯞꯁꯦ 100ꯒꯤ ꯃꯊꯛꯇ ꯍꯥꯏꯕ ꯇꯥꯔꯦ, ꯌꯥꯝꯅ ꯌꯥꯝꯃꯦ꯫ ꯃꯈꯣꯏꯁꯨ ꯍꯥꯏꯇꯥꯔꯦ, ꯁꯤ ꯂꯩ, ꯑꯥꯏꯗꯦꯟꯇꯤꯐꯥꯏ ꯋꯤꯗꯤꯟ it's border ꯁꯨꯃꯥꯏꯅ ꯍꯥꯏꯕ ꯇꯥꯔꯦ꯫ ꯑꯗꯒꯤ ꯑꯗꯨꯝ ꯑꯣꯏꯅꯃꯛ ꯃꯦꯖꯣꯔꯤꯇꯤ ꯑꯣꯏꯔꯤꯕ ꯃꯥꯒꯤ ꯕꯃꯔ ꯑꯅ ꯑꯃ ꯂꯩꯔꯤꯁꯦ, ꯕꯃꯔ ꯄꯤꯄꯜꯁꯤꯡꯗ ꯁꯣꯁꯥꯏꯇꯤꯗ ꯃꯥꯒꯤ ꯄ꯭ꯔꯤꯚꯤꯂꯦꯖ ꯄꯣꯖꯤꯁꯟꯁꯤꯡ ꯍꯤꯁꯇꯣꯔꯤꯀꯦꯂꯤ ꯑꯣꯏ, ꯑꯗꯨꯒ ꯑꯃꯨꯛ ꯒꯚꯔꯟꯃꯦꯟ ꯑꯃꯗꯤ ꯃꯤꯂꯤꯇꯔꯤ ꯀꯟꯇ꯭ꯔꯣꯜꯁꯨ ꯇꯧꯔꯦꯕ꯫ ꯑꯁꯤꯒꯨꯝꯕ ꯀꯌꯥꯁꯤꯅ ꯑꯩꯈꯣꯏꯒꯤ ꯏꯊꯅꯤꯛ ꯃꯥꯏꯅꯣꯔꯤꯇꯤ ꯒ꯭ꯔꯨꯞ ꯀꯌꯥꯗꯤ ꯃꯥꯔꯖꯤꯅꯦꯂꯥꯏꯁ ꯑꯃꯗꯤ ꯗꯤꯁꯀ꯭ꯔꯤꯃꯤꯅꯦꯠ ꯑꯣꯏ ꯍꯥꯏꯕꯒꯤ ꯚꯔꯁꯟꯁꯤꯡ ꯃꯌꯥꯝ ꯑꯃ ꯂꯩꯔꯤ꯫ ꯑꯗꯨꯅ ꯃꯊꯪꯗ ꯑꯩꯈꯣꯏꯒꯤ ꯂꯤꯒꯦꯁꯤ ꯑꯣꯐ ꯃꯥꯏ ꯀꯣꯂꯣꯅꯤꯌꯦꯂꯤꯖꯝ ꯑꯃꯗꯤ ꯃꯥꯒꯤ ꯗꯤꯚꯤꯖꯟꯁꯤ ꯌꯦꯡꯕ ꯃꯇꯝꯗ ꯍꯥꯏꯇꯥꯔꯦ, ꯃ꯭ꯌꯥꯟꯃꯥꯔꯒꯤ ꯏꯊꯅꯤꯛ ꯀꯟꯐ꯭ꯂꯤꯛ ꯑꯁꯦ ꯗꯤꯞ ꯔꯨꯠ ꯑꯣꯏꯕ ꯀꯟꯇ꯭ꯔꯤ ꯑꯁꯤꯒꯤ ꯃꯥꯒꯤ ꯄꯣꯁ ꯀꯣꯂꯣꯅꯤꯌꯦꯜꯒꯤ ꯇꯣꯉꯥꯟꯕ ꯋꯥꯔꯤꯁꯤꯡ ꯂꯩꯖꯔꯦ꯫ ꯑꯗꯨꯅ ꯕ꯭ꯔꯤꯇꯤꯁ ꯀꯣꯂꯣꯅꯤꯌꯦꯜꯒꯤ ꯔꯨꯜ ꯂꯩꯔꯤꯉꯩꯒꯤ ꯏꯊꯅꯤꯛ ꯒ꯭ꯔꯨꯞꯁꯤꯡꯒꯤ ꯃꯔꯛꯇ ꯗꯤꯚꯤꯖꯟ ꯃꯥꯒꯤ ꯑꯦꯛꯖꯥꯕꯔꯦꯠ ꯑꯩꯈꯣꯏꯒꯤ ꯇꯧꯈꯤ ꯍꯥꯏꯕ ꯇꯥꯔꯦ꯫ ꯃꯗꯨꯅ ꯃꯔꯝ ꯑꯣꯏꯔꯒ ꯑꯩꯈꯣꯏꯒꯤ ꯃꯥꯏꯅꯣꯔꯤꯇꯤ ꯀꯜꯆꯔ, ꯃꯥꯒꯤ ꯂꯦꯡꯒ꯭ꯋꯦꯖ ꯀꯌꯥꯁꯤꯡ ꯁꯄ꯭ꯔꯦꯁ ꯇꯧꯕ, ꯑꯗꯩ ꯕꯃꯔꯁꯤꯡꯒꯤ ꯐꯦꯚꯔꯗ ꯂꯩꯕ, ꯑꯗꯩ ꯍꯤꯁꯇ꯭ꯔꯤꯗ ꯂꯩ ꯍꯥꯏꯕ ꯇꯥꯔꯦ꯫ ꯑꯗꯨꯅ ꯍꯥꯏꯔꯤꯕ ꯏꯟꯏꯀ꯭ꯋꯦꯂꯤꯇꯤꯒꯤ ꯃꯥꯟꯅꯗꯕꯁꯤꯡ ꯑꯁꯤꯒꯤ ꯂꯤꯒꯦꯁꯤ ꯑꯁꯤ ꯑꯥꯐꯇꯔ ꯏꯟꯗꯤꯄꯦꯟꯗꯦꯟꯁ ꯐꯥꯎꯕꯗ ꯑꯗꯨꯝ ꯄꯔꯁꯤꯁ ꯇꯧꯔꯤ ꯍꯥꯏꯕ ꯇꯥꯔꯦ꯫ ꯑꯗꯨꯅ ꯑꯗꯨꯒꯤ ꯃꯊꯪꯗ ꯃꯥꯒꯤ ꯑꯥꯔꯝ ꯁ꯭ꯇ꯭ꯔꯒꯜ ꯑꯃꯗꯤ ꯔꯤꯄ꯭ꯔꯦꯁꯟ ꯑꯁꯤꯗ ꯌꯦꯡꯕꯗ ꯑꯩꯈꯣꯏꯒꯤ ꯏꯊꯅꯤꯛ ꯃꯥꯏꯅꯣꯔꯤꯇꯤ ꯒ꯭ꯔꯨꯞꯁꯤꯡꯒꯤ ꯒ꯭ꯔꯤꯚꯥꯟꯁꯦꯁ ꯃꯌꯥꯝꯁꯤꯅ ꯑꯥꯔꯝ ꯏꯊꯅꯤꯛ ꯑꯩꯈꯣꯏꯒꯤ ꯏꯔꯞ ꯑꯣꯏꯔꯛꯄꯅꯤ ꯍꯥꯏꯕꯗ ꯂꯥꯜ ꯑꯣꯏꯅ ꯂꯧꯋꯦ꯫ ꯑꯗꯨꯅ ꯏꯟꯗꯤꯄꯦꯟꯗꯦꯟꯁ ꯃꯇꯨꯡꯗ ꯃ꯭ꯌꯥꯟꯃꯥꯔꯗ ꯑꯩꯈꯣꯏ ꯔꯤꯕꯦꯂꯤꯌꯟ ꯑꯃꯗꯤ ꯏꯟꯁꯔꯖꯦꯟꯁꯤ ꯀꯌꯥ ꯑꯃ ꯋꯤꯠꯅꯦꯁ ꯑꯣꯏ ꯍꯥꯏꯕ ꯇꯥꯔꯦ꯫ ꯑꯗꯨꯅ ꯏꯊꯅꯤꯛ ꯒ꯭ꯔꯨꯞ ꯀꯌꯥ ꯂꯩꯕꯁꯤꯡꯒꯤ ꯃꯅꯨꯡꯗ ꯈꯨꯗꯝ ꯑꯣꯏꯅ ꯑꯩꯈꯣꯏ ꯀꯥꯌꯦꯟ ꯁ꯭ꯇꯦꯠꯇ ꯀꯔꯦꯟ ꯅꯦꯁꯅꯦꯜ ꯂꯤꯕꯔꯦꯁꯟ ꯑꯥꯔꯃꯤ ꯍꯥꯏꯕ ꯑꯃ ꯂꯩꯔꯦ, ꯑꯗꯒꯤ ꯀꯆꯤꯟ ꯁ꯭ꯇꯦꯠꯇ ꯀꯆꯤꯟ ꯏꯟꯗꯤꯄꯦꯟꯗꯦꯟꯁ ꯑꯥꯔꯃꯤ ꯂꯩꯔꯦ, ꯁꯥꯟ ꯁ꯭ꯇꯦꯠꯇ ꯁꯥꯟ ꯁ꯭ꯇꯦꯠ ꯑꯥꯔꯃꯤ ꯂꯩꯔꯦ, ꯑꯗꯒꯤ ꯑꯃꯨꯛ ꯑꯇꯣꯞꯄ ꯒ꯭ꯔꯨꯞ ꯀꯌꯥꯒꯤ ꯃꯔꯛꯇ ꯃꯈꯣꯏꯒꯤ ꯑꯣꯇꯣꯅꯣꯃꯤ ꯑꯦꯁꯔꯠ ꯇꯧꯔꯛꯄ, ꯑꯗꯒꯤ ꯑꯣꯔ ꯃꯥꯒꯤ ꯁꯦꯜꯐ ꯗꯤꯇꯔꯃꯤꯅꯦꯁꯟ ꯐꯪꯅꯅꯕ ꯇꯧꯕ ꯀꯌꯥ ꯑꯃꯁꯨ ꯂꯩ꯫ ꯑꯗꯨꯅ ꯍꯧꯈꯤꯕ ꯍꯧꯖꯤꯛ ꯑꯣꯏꯔꯤꯕ ꯍꯤꯁꯇ꯭ꯔꯤꯗ ꯑꯗꯨꯝ ꯈꯪꯗꯕ, ꯑꯗꯨꯝ ꯃꯌꯥꯝꯁꯨ ꯂꯣꯏ ꯈꯪꯉꯕ ꯉꯥꯛꯇꯅꯤ꯫ ꯑꯗꯨꯅ ꯃꯊꯪꯗ ꯔꯣꯍꯤꯡꯒ꯭ꯌꯥ ꯑꯁꯤ ꯂꯥꯛꯏ, ꯌꯥꯝ ꯃꯔꯨ ꯑꯣꯏꯕ ꯂꯥꯛꯆꯔꯛꯀꯗꯣꯏꯁꯦ꯫ ꯔꯣꯍꯤꯡꯒ꯭ꯌꯥꯒꯤ ꯀ꯭ꯔꯥꯏꯁꯤꯁ ꯃꯁꯤꯅ ꯏꯊꯅꯤꯛ ꯃꯥꯒꯤ ꯄꯔꯁꯤꯀ꯭ꯌꯨꯁꯟꯒꯤ ꯃꯥꯒꯤ ꯁ꯭ꯇꯥꯔꯛ ꯍꯥꯏꯕ ꯇꯥꯔꯦ, ꯁ꯭ꯇꯥꯔꯛ ꯑꯦꯛꯖꯥꯝꯄꯜ ꯑꯃꯗꯤ ꯑꯣꯏꯔꯦ꯫ 2020, ꯁꯣꯔꯤ, 2017ꯗ ꯑꯩꯈꯣꯏꯒꯤ ꯃ꯭ꯌꯥꯟꯃꯥꯔ ꯃꯤꯂꯤꯇꯔꯤꯅ ꯔꯣꯍꯤꯡꯒ꯭ꯌꯥꯒꯤ ꯑꯒꯦꯟꯁꯇ ꯕ꯭ꯔꯨꯇꯦꯜ ꯀ꯭ꯔꯦꯛꯗꯥꯎꯟ ꯑꯃ ꯇꯧꯈꯤꯕ ꯂꯩꯔꯦ꯫ ꯑꯗꯨꯅ ꯃꯔꯝ ꯑꯣꯏꯔꯦ ꯍꯥꯏꯔꯒ ꯋꯥꯏꯗ ꯁ꯭ꯄ꯭ꯔꯦꯗ ꯀꯤꯂꯤꯡ ꯑꯣꯏꯈꯤꯕ, ꯑꯗꯒꯤ ꯔꯦꯞ ꯗꯤꯁꯄ꯭ꯂꯦꯁꯃꯦꯟ ꯑꯣꯏꯈꯤ꯫ ꯑꯗꯨꯅ ꯌꯨꯅꯥꯏꯇꯦꯗ ꯅꯦꯁꯟꯁꯅ ꯐꯥꯎꯕꯗ ꯑꯗꯨꯒꯨꯝꯕ ꯑꯦꯇ꯭ꯔꯣꯁꯤꯇꯤꯁ ꯑꯒꯦꯟꯁ ꯔꯣꯍꯤꯡꯒ꯭ꯌꯥꯁꯦ ꯖꯦꯅꯣꯁꯥꯏꯗꯅꯤ ꯍꯥꯏꯈꯤꯕꯁꯨ ꯂꯩꯔꯦꯕ꯫ ꯑꯗꯨꯅ ꯃꯊꯪꯗ 2021ꯗ ꯀꯨꯞ ꯑꯃꯗꯤ ꯃꯁꯤꯅ ꯏꯊꯅꯤꯛ ꯀꯟꯐ꯭ꯂꯤꯛꯇ ꯂꯩꯕ ꯏꯝꯄꯦꯛ ꯑꯁꯤꯗ ꯑꯃꯨꯛ ꯌꯦꯡꯕ ꯃꯇꯝꯗ ꯍꯥꯏꯔꯤꯕ ꯆꯍꯤꯁꯤꯗ ꯃ꯭ꯌꯥꯟꯃꯥꯔꯗ ꯀꯨꯞ ꯂꯩꯕꯁꯤꯅ ꯃꯈꯥ ꯇꯥꯅ ꯏꯊꯅꯤꯛ ꯇꯦꯟꯁꯟ ꯑꯦꯛꯖꯥꯕꯔꯦꯠ ꯑꯣꯏꯔꯛꯄꯅꯤ, ꯑꯗꯒꯤ ꯀꯨꯞ ꯑꯁꯤꯅ ꯃꯔꯝ ꯑꯣꯏꯔꯒ ꯏꯊꯅꯤꯛ ꯃꯥꯏꯅꯣꯔꯤꯇꯤ ꯒ꯭ꯔꯨꯞ ꯃꯥꯌꯣꯛꯇ ꯚꯥꯏꯑꯣꯂꯦꯟꯁ ꯍꯦꯟꯒꯠꯂꯛꯈꯤ꯫ ꯑꯗꯒꯤ ꯑꯁꯤ ꯑꯩꯈꯣꯏꯒꯤ military seek to suppress dissent and consolidate its power ꯍꯥꯏꯕ ꯇꯥꯔꯦ꯫ ꯏꯁꯦ ꯁꯨꯃꯥꯏꯅ ꯂꯥꯛꯑꯦ꯫ ꯑꯗꯨꯒꯤ ꯑꯃꯨꯛ ꯃꯈꯥ ꯇꯥꯔꯛꯄꯗ ꯏꯟꯗꯤꯌꯥ ꯃ꯭ꯌꯥꯟꯃꯥꯔ ꯔꯤꯂꯦꯁꯟꯁꯤꯞ ꯏꯝꯄꯣꯔꯇꯦꯟꯁꯁꯦ, ꯁꯤꯗ ꯏꯟꯗꯤꯌꯥ ꯑꯃꯗꯤ ꯑꯩꯈꯣꯏꯒꯤ ꯃ꯭ꯌꯥꯟꯃꯥꯔ ꯑꯁꯤ ꯑꯩꯈꯣꯏ ꯍꯤꯁꯇ꯭ꯔꯤꯗ ꯃꯥꯅ ꯌꯥꯝꯅ ꯔꯤꯆ ꯀꯜꯆꯔꯦꯜ ꯑꯃꯗꯤ religious exchange dating back century ꯍꯥꯏꯕ ꯇꯥꯔꯦ, ꯁꯨꯃꯥꯏꯅ ꯂꯩꯌꯦ꯫ ꯑꯗꯣ ꯃꯦꯟ ꯄꯣꯏꯟꯠꯇ ꯂꯥꯛꯆꯔꯀꯥꯟꯗ ꯑꯩꯈꯣꯏ ꯃꯥꯒꯤ FMRꯁꯦ, ꯐ꯭ꯔꯤ ꯃꯨꯚꯃꯦꯟ ꯔꯤꯖꯤꯝꯁꯦ, ꯑꯩꯈꯣꯏꯅ ꯈꯪꯉꯦꯕ ꯏꯟꯗꯤꯌꯥ ꯃ꯭ꯌꯥꯟꯃꯥꯔꯁꯦ ꯕꯣꯔꯗꯔ ꯑꯦꯔꯤꯌꯥ ꯃꯅꯥꯛꯇ ꯂꯩꯕꯁꯤꯡ ꯑꯩꯈꯣꯏ ꯀꯔꯤ ꯍꯥꯏꯕ ꯇꯥꯏ, ꯆꯪꯊꯣꯛ ꯆꯪꯁꯤꯟ ꯇꯧꯔꯒ ꯂꯥꯛꯈꯤꯕꯒꯤ ꯂꯩꯈ꯭ꯔꯦ꯫ ꯑꯗꯨ ꯃꯃꯥꯡꯗ ꯑꯩ ꯈꯔꯗꯤ ꯊꯝꯖꯈ꯭ꯔꯦ, ꯑꯗꯨꯅ ꯍꯟꯖꯤꯟꯖꯔꯔꯣꯏꯒꯦ꯫ ꯑꯗꯨꯅ ꯈꯖꯤꯛꯇꯪ ꯍꯥꯏꯔꯕꯗ ꯑꯩꯈꯣꯏ FMRꯒꯤ ꯃꯇꯥꯡꯗ 16 ꯀꯤꯂꯣꯃꯤꯇꯔꯗꯤ ꯑꯩꯈꯣꯏ ꯆꯪꯊꯣꯛ ꯆꯪꯁꯤꯟ ꯌꯥꯔꯝꯃꯦ, ꯑꯗꯣ ꯚꯤꯁꯥ ꯌꯥꯎꯗꯕꯤꯗ꯫ ꯑꯗꯒꯤ ꯑꯇꯣꯞꯄ ꯑꯃꯅ ꯃꯥꯒꯤ ꯅꯣꯔꯠ ꯏꯁꯇꯔꯟ ꯁ꯭ꯇꯦꯠ ꯍꯥꯏꯕ ꯇꯥꯔꯦ, ꯑꯩꯈꯣꯏ ꯃꯔꯤ, ꯅꯣꯔꯠ ꯏꯁꯇꯔꯟ ꯁ꯭ꯇꯦꯠ ꯃꯔꯤ, ꯑꯔꯨꯅꯥꯆꯜ ꯄ꯭ꯔꯗꯦꯁꯅꯦ, ꯅꯥꯒꯥꯂꯦꯟ, ꯃꯅꯤꯄꯨꯔ ꯑꯃꯗꯤ ꯃꯤꯖꯣꯔꯥꯝꯒ ꯕꯥꯎꯟꯗ꯭ꯔꯤ ꯇꯥꯏꯅꯔꯒ ꯂꯩ꯫ ꯑꯗꯨ ꯃꯊꯪꯗ ꯑꯩ ꯂꯥꯛꯆꯅꯤꯡꯉꯤꯁꯦ ꯀꯜꯆꯔꯦꯜ ꯂꯤꯡꯀꯦꯖꯇ ꯌꯦꯡꯂꯛꯄ ꯃꯇꯝꯗꯁꯨ, ꯒꯤꯚꯟ ꯏꯟꯗꯤꯌꯥꯁ ꯕꯨꯗꯤꯁ ꯍꯦꯔꯤꯇꯦꯖ ꯍꯥꯏꯕ ꯇꯥꯔꯦ, ꯏꯟꯗꯤꯌꯥꯟ ꯃ꯭ꯌꯥꯟꯃꯥꯔꯁꯦ ꯁꯤꯌꯔ ꯑꯩꯈꯣꯏꯒꯤ ꯀ꯭ꯂꯣꯁ ꯀꯜꯆꯔꯦꯜ ꯇꯥꯏꯁ ꯑꯃ ꯂꯩꯔꯤ, ꯑꯗꯩ ꯑ ꯁꯦꯟꯁ ꯑꯣꯐ ꯗꯤꯞ ꯀꯤꯟꯁꯤꯞ ꯑꯁꯨꯃꯥꯏꯅ ꯂꯩ꯫ ꯑꯗꯨꯅ ꯍꯥꯏꯖꯅꯤꯡꯉꯤ꯫ ꯑꯗꯨꯒ ꯑꯗꯒꯤ ꯑꯃꯨꯛ ꯁꯤꯌꯔ ꯍꯦꯔꯤꯇꯦꯖ ꯂꯩꯕꯁꯤꯅ ꯏꯟꯗꯤꯌꯥꯅ ꯑꯩꯈꯣꯏꯒꯤ ꯕꯥꯒꯟꯗ ꯍꯥꯏꯕ ꯇꯥꯔꯦ, ꯂꯩꯕ ꯃꯥꯒꯤ ꯑꯅꯟꯗ ꯇꯦꯝꯄꯜ ꯑꯃꯗꯤ ꯑꯩꯈꯣꯏꯒꯤ ꯀꯔꯤ ꯗꯦꯃꯦꯖ, ꯃꯥꯒꯤ ꯄꯦꯒꯣꯗꯥꯁ ꯀꯌꯥ ꯀꯟꯖꯥꯔ ꯑꯃꯗꯤ ꯔꯦꯁꯇꯣꯔ ꯇꯧꯕꯒꯤ ꯏꯅꯤꯁꯤꯌꯦꯇꯤꯚ ꯀꯌꯥ ꯂꯧꯈꯠꯈꯤꯕꯒꯤ ꯂꯩꯔꯤ ꯍꯥꯏꯕ ꯇꯥꯔꯦ꯫ ꯑꯗ ꯃꯊꯪꯗ ꯖꯤꯑꯣꯒ꯭ꯔꯥꯐꯤꯀꯦꯜ ꯁꯤꯒꯅꯤꯐꯤꯀꯦꯟꯁꯇ ꯌꯦꯡꯕ ꯇꯥꯔꯒꯁꯨ, ꯑꯩꯈꯣꯏ ꯏꯟꯗꯤꯌꯥꯒ ꯃ꯭ꯌꯥꯟꯃꯥꯔꯒ 1643 ꯀꯤꯂꯣꯃꯤꯇꯔꯁꯦ ꯂꯦꯟ ꯕꯣꯔꯗꯔ ꯁꯤꯌꯥꯔ ꯇꯧꯔꯤ, ꯑꯗꯨꯒ ꯃꯥꯒꯤ maritime boundary Bay of Bengal ꯁꯤ ꯂꯩꯔꯤ꯫ ꯑꯗꯨꯅ ꯍꯥꯏꯔꯤꯕꯁꯤꯡ ꯑꯁꯤ ꯑꯦꯁꯤꯌꯥꯟ ꯀꯟꯇ꯭ꯔꯤꯒ ꯁꯝꯅꯕ ꯑꯦꯖꯣꯏꯅꯤꯡ ꯑꯦꯔꯤꯌꯥ ꯑꯃꯗꯤ ꯁꯥꯎꯠ ꯏꯁ ꯑꯁꯤꯒꯤ ꯑꯩꯈꯣꯏꯒꯤ ꯁꯝꯅꯒꯗꯕ ꯒꯦꯠꯋꯦ ꯑꯣꯏꯔꯤꯕꯅꯤ꯫ ꯑꯗꯨꯅ ꯂꯣꯏꯅꯅ ꯃꯔꯨꯑꯣꯏꯕ ꯑꯃꯅ ꯑꯦꯛ ꯏꯁ ꯑꯃꯗꯤ ꯅꯥꯏꯕꯔꯍꯨꯗ ꯐꯥꯔꯁ ꯄꯣꯂꯤꯁꯤ ꯑꯃ ꯑꯣꯏꯅ ꯍꯥꯏꯇꯥꯔꯦ, ꯑꯩꯈꯣꯏꯒꯤ ꯃ꯭ꯌꯥꯟꯃꯥꯔꯒ ꯀꯣꯑꯣꯄꯔꯦꯁꯟ ꯄꯤꯅꯗꯨꯅ ꯍꯧꯖꯤꯛ ꯂꯩꯔꯤꯕꯅꯤ ꯍꯥꯏꯕ ꯇꯥꯔꯦ꯫ ꯑꯗꯨꯅ ꯃꯊꯪꯗ ꯃꯥꯒꯤ ꯀꯃꯔꯁꯤꯌꯦꯜ ꯀꯣꯑꯣꯄꯔꯦꯁꯟꯗ ꯌꯦꯡꯕ ꯃꯇꯝꯗ ꯁꯤꯗꯩꯁꯤꯗ ꯌꯦꯡꯕ ꯃꯇꯝꯗ ꯏꯟꯗꯤꯌꯥꯁꯦ ꯑꯩꯈꯣꯏꯒꯤ ꯃ꯭ꯌꯥꯟꯃꯥꯔꯒꯤ ꯐꯤꯐ ꯂꯥꯔꯖꯦꯁ ꯇ꯭ꯔꯦꯗꯤꯡ ꯄꯥꯔꯠꯅꯔ ꯑꯃ ꯑꯣꯏꯔꯤꯕꯅꯦꯕ ꯑꯩꯈꯣꯏ ꯏꯟꯗꯤꯌꯥꯁꯦ꯫ ꯑꯗꯒꯤ ꯑꯃꯨꯛ ꯃꯥꯒꯤ ꯕꯥꯏꯂꯦꯇꯔꯦꯜ ꯇ꯭ꯔꯦꯗ ꯑꯁꯤꯁꯨ US dollar 1.03 billion 2021 ꯑꯃ ꯁꯤꯗꯒꯤꯅ 22 ꯑꯁꯤꯗ ꯂꯩꯈꯤ꯫ ꯑꯗꯨꯝ ꯑꯣꯏꯅꯃꯛ ꯒ꯭ꯔꯣꯠ ꯑꯁꯦ ꯅꯣꯠ ꯑꯩꯈꯣꯏ ꯀꯔꯤ ꯍꯥꯏꯇꯥꯔꯦ, ꯀꯃꯦꯟꯁꯨꯔꯦꯕꯜ ꯋꯤꯠ the potential ꯍꯥꯏꯕ ꯇꯥꯔꯦ, ꯆꯥꯟꯅꯗꯕ ꯍꯥꯏꯇꯥꯔꯦ, ꯑꯗꯨꯃ ꯑꯣꯏꯔꯦ ꯂꯩ꯫ ꯑꯗꯒꯤ ꯏꯟꯗꯤꯌꯥ ꯃ꯭ꯌꯥꯟꯃꯥꯔ ꯕꯥꯏꯂꯦꯇꯔꯦꯜ ꯇ꯭ꯔꯦꯗ ꯑꯁꯤ ꯑꯦꯁꯤꯟꯒꯤ ꯃꯈꯥꯗ ꯑꯩꯈꯣꯏꯒꯤ ꯀꯟꯗꯛ ꯇꯧꯕꯅꯤ, ꯍꯥꯏꯕꯗꯤ India Trade in Goods Agreement, ꯑꯥꯏꯇꯤꯒꯥ ꯍꯥꯏꯕ ꯑꯃꯒ, ꯑꯗꯒꯤ India Duty Free Tariff Preference, DFTP ꯁ꯭ꯀꯤꯝꯁꯤꯗ ꯂꯩ꯫ ꯑꯗꯨꯅ ꯃꯊꯪꯗ ꯏꯟꯚꯦꯁꯠꯃꯦꯟꯠ ꯌꯦꯡꯕ ꯃꯇꯝꯗ ꯑꯩꯈꯣꯏ 2022ꯒꯤ ꯖꯅꯋꯥꯔꯤ 31 ꯁꯤꯗꯩꯁꯤꯗ ꯐꯥꯎꯕꯗ ꯏꯟꯗꯤꯌꯥꯒꯤ ꯄꯣꯖꯤꯁꯟ ꯑꯁꯦ A level position ꯑꯣꯏ, with an approved investment of US dollar 773.038 millions by 34 Indian enterprises ꯁꯤ ꯑꯣꯏꯌꯦꯕ꯫ ꯑꯗꯩ 13 Indian public sector undertakings ꯃ꯭ꯌꯥꯟꯃꯥꯔꯗ ꯂꯩꯔꯤ, ꯗꯤꯐꯦꯟꯁ ꯁꯦꯛꯇꯔꯗ, ꯑꯗꯩ with a concentration in oil and gas, ꯑꯗꯒꯤ ꯁꯨꯃꯥꯏꯅ ꯂꯩꯔꯦ꯫ ꯑꯗꯨꯅ ꯃꯊꯪꯗ ꯑꯃꯨꯛ ꯏꯅꯔꯖꯤ ꯀꯣꯑꯣꯄꯔꯦꯁꯟꯗ ꯌꯦꯡꯕ ꯃꯇꯝꯗꯁꯨ ꯑꯩꯈꯣꯏ ꯄꯣꯇꯦꯟꯁꯤꯌꯦꯜꯂꯤ ꯃ꯭ꯌꯥꯟꯃꯥꯔ ꯑꯁꯦ ꯏꯅꯔꯖꯤ ꯁꯦꯛꯇꯔꯗ ꯏꯝꯄꯣꯔꯇꯦꯟ ꯄꯥꯔꯠꯅꯔ ꯑꯃ ꯑꯗꯨꯝ ꯑꯣꯏ, ꯍꯥꯏꯕꯗꯤ future offshore gas pipe can be pipe to India ꯁꯨꯃꯥꯏꯅ ꯂꯩꯔꯦ꯫ ꯑꯗꯨꯅ ꯂꯥꯛꯀꯗꯕ ꯄꯣꯠ ꯉꯥꯛꯇ ꯁꯤꯃ ꯂꯩꯔꯦ꯫ ꯑꯗꯨ ꯃꯔꯨꯑꯣꯏꯕ ꯑꯃꯅꯤ꯫ ꯑꯗꯣ ꯍꯧꯖꯤꯛ ꯍꯧꯖꯤꯛ ꯏꯟꯗꯤꯌꯥꯁꯦ ꯀꯔꯤ ꯀꯔꯤ ꯑꯣꯏꯔꯤ ꯍꯥꯏꯕꯗ ꯑꯩꯈꯣꯏ ꯃ꯭ꯌꯥꯟꯃꯥꯔꯒ ꯇꯧꯅꯕ ꯃꯇꯝꯗ ꯍꯥꯏꯕ ꯇꯥꯔꯦ, ꯖꯣꯏꯟ ꯋꯥꯔꯀꯤꯡ ꯒ꯭ꯔꯨꯞ, JWC ꯁꯤꯗ ꯑꯣꯟ ꯑꯣꯏꯜ ꯑꯦꯟ ꯒ꯭ꯌꯥꯁ ꯁꯤꯕ ꯑꯃ ꯂꯩꯔꯦ, ꯑꯗꯒꯤ and Joint Steering Committee, JSC ꯍꯥꯏꯕ ꯂꯩꯔꯦ, and the Joint Working Group on Power Cooperation and the Joint Working Group on Renewable Energy ꯁꯨꯃꯥꯏꯅ ꯂꯩꯔꯤꯕ, ꯁꯨꯃꯥꯏꯅ ꯂꯥꯛꯀꯗꯕ ꯄꯣꯠꯁꯦ ꯂꯣꯏ ꯂꯩꯔꯦ ꯍꯧꯖꯤꯛꯁꯦ꯫ ꯑꯗꯨꯅ ꯃꯊꯪꯗ ꯏꯟꯐ꯭ꯔꯥꯁ꯭ꯇ꯭ꯔꯛꯆꯔ ꯀꯅꯦꯛꯇꯤꯚꯤꯇꯤꯗ ꯌꯦꯡꯕ ꯃꯇꯝꯗ ꯑꯩꯈꯣꯏꯒꯤ ꯏꯟꯗꯤꯌꯥꯅ ꯃ꯭ꯌꯥꯟꯃꯥꯔꯗ ꯏꯟꯐ꯭ꯔꯥꯁ꯭ꯇ꯭ꯔꯛꯆꯔ ꯄ꯭ꯔꯣꯖꯦꯛꯇ ꯍꯦꯚꯤꯂꯤ ꯏꯟꯚꯦꯁ ꯇꯧꯔꯤ꯫ ꯈꯨꯗꯝ ꯑꯣꯏꯅ ꯀꯥꯂꯥꯗꯥꯟ ꯃꯜꯇꯤ ꯃꯣꯗꯦꯜ ꯇ꯭ꯔꯥꯟꯁꯤꯠ ꯇ꯭ꯔꯥꯟꯁꯄꯣꯔꯠ ꯄ꯭ꯔꯣꯖꯦꯛ, ꯃꯁꯤꯒꯤ ꯄꯥꯟꯗꯝꯗꯤ ꯑꯩꯈꯣꯏꯒꯤ ꯁꯥꯎꯠ ꯏꯁ ꯑꯦꯁꯤꯌꯥꯒ ꯏꯟꯗꯤꯌꯥꯒꯤ ꯅꯣꯔꯠ ꯏꯁꯇꯔꯟ ꯑꯩꯈꯣꯏꯒꯤ ꯁ꯭ꯇꯦꯠꯁꯤꯡ ꯀꯅꯦꯛꯁꯟ, ꯃꯥꯏ ꯀꯅꯦꯛ ꯇꯧꯕꯒꯤ꯫ ꯑꯗꯨ ꯃꯃꯥꯡꯗ ꯍꯥꯟꯅ ꯊꯝꯖꯈ꯭ꯔꯦ, ꯍꯟꯖꯤꯟꯖꯔꯣꯏꯒꯦ꯫ ꯑꯗꯨꯅ ꯑꯗꯒꯤ ꯇꯦꯟꯁꯟꯖꯔꯛꯄꯗ ꯑꯩꯈꯣꯏꯒꯤ, ꯑꯗꯒꯤ ꯃꯥꯒꯤ ꯑꯃꯨꯛ ꯑꯃꯁꯨ ꯂꯩꯔꯤ, ꯇ꯭ꯔꯥꯏꯂꯦꯇꯔꯦꯜ ꯍꯥꯏꯋꯦ ꯄ꯭ꯔꯣꯖꯦꯛ ꯍꯥꯏꯕ ꯑꯃ꯫ ꯁꯤꯅꯁꯨ ꯏꯟꯗꯤꯌꯥꯒꯤ ꯅꯣꯔꯠ ꯏꯁ, ꯃ꯭ꯌꯥꯟꯃꯥꯔ ꯑꯗꯒꯤ ꯊꯥꯏꯂꯦꯟ ꯁꯝꯅꯒꯗꯕ ꯏꯁ ꯋꯦꯁ ꯀꯣꯔꯤꯗꯣꯔ ꯑꯣꯏꯔꯤꯕꯅꯤ꯫ ꯑꯗꯨ ꯃꯃꯥꯡꯗ ꯂꯣꯏꯅꯃꯛꯇꯤ ꯊꯝꯈ꯭ꯔꯕꯅꯤꯅ ꯗꯤꯇꯦꯜꯁꯇꯤ ꯍꯥꯏꯖꯗ꯭ꯔꯦ꯫ ꯑꯗꯨꯅ ꯑꯃꯅ 2022ꯒꯤ ꯁꯦꯞꯇꯦꯝꯕꯔꯗ ꯏꯟꯗꯤꯌꯥ ꯃ꯭ꯌꯥꯟꯃꯥꯔ ꯂꯩꯕꯥꯛ ꯑꯅꯤꯅ ꯄ꯭ꯔꯣꯖꯦꯛ ꯑꯦꯒ꯭ꯔꯤꯃꯦꯟ ꯑꯃ ꯁꯥꯏꯟ ꯇꯧꯅꯩ꯫ ꯀꯔꯤꯒꯤꯅꯣ ꯍꯥꯏꯕꯗ ꯃ꯭ꯌꯥꯟꯃꯥꯔꯒꯤ ꯇꯃꯨꯗ ꯃꯣꯗꯔꯟ ꯏꯟꯇꯤꯒ꯭ꯔꯦꯇꯦꯗ ꯆꯦꯛ ꯄꯣꯁ ꯑꯃ ꯀꯟꯁꯇ꯭ꯔꯛꯁꯟꯒꯤ ꯇꯧꯋꯦ꯫ ꯑꯗꯨꯒꯤ ꯃꯊꯪꯗ ꯗꯤꯕꯂꯞꯃꯦꯟ ꯀꯣꯑꯣꯄꯔꯦꯁꯟ ꯁꯤꯗꯩꯁꯤꯗ ꯑꯃꯨꯛ ꯌꯦꯡꯕꯗ ꯏꯟꯗꯤꯌꯥꯒꯤ ꯑꯣꯏꯅ ꯃ꯭ꯌꯥꯟꯃꯥꯔꯗ ꯂꯩꯕ ꯗꯤꯕꯂꯞꯃꯦꯟ ꯑꯦꯁꯤꯁꯇꯦꯟꯁ ꯄꯣꯔꯠꯐꯣꯂꯤꯑꯣ ꯑꯁꯦ ꯍꯧꯖꯤꯛ US dollar 1.75 ꯕꯤꯂꯤꯌꯟꯁꯀꯤ ꯃꯊꯛꯇꯅꯦꯕ ꯍꯧꯖꯤꯛ ꯂꯩꯔꯤꯕꯁꯦ꯫ ꯑꯗꯩ ꯃꯥꯒꯤ bulk of this ꯃꯥꯒꯤ ꯑꯦꯁꯤꯁꯇꯦꯟꯁ ꯏꯁ ꯒ꯭ꯔꯥꯟ ꯐꯟꯗꯦꯗ ꯁꯨꯃꯥꯏꯅ ꯂꯩꯔꯦ꯫ ꯈꯨꯗꯝ ꯑꯣꯏꯅ ꯀꯗꯥꯏꯋꯥꯏꯗ ꯑꯦꯁꯤꯁꯇꯦꯟꯁ ꯄꯤꯒꯦ ꯍꯥꯏꯔꯕꯗ assistance in setting up Myanmar Institute of Information Technologies ꯂꯩꯔꯦ, Advanced Centre for Agriculture Research and Education ꯂꯩꯔꯦ, Myanmar India Centre for Enforcement, sorry, Enhancement of IT Skill ꯂꯩꯔꯦ, ꯑꯗꯒꯤ ꯔꯥꯈꯥꯏꯟ ꯁ꯭ꯇꯦꯠ ꯗꯤꯕꯂꯞꯃꯦꯟ ꯄ꯭ꯔꯣꯒ꯭ꯔꯥꯝ ꯁꯤꯒꯨꯝꯕꯁꯨ ꯂꯩꯔꯦ꯫ ꯑꯗꯨꯒꯤ ꯃꯊꯪꯗ ꯁꯦꯀ꯭ꯌꯨꯔꯤꯇꯤ ꯁꯤꯒꯅꯤꯐꯤꯀꯦꯟꯁꯇ ꯌꯦꯡꯕ ꯃꯇꯝꯗ ꯃ꯭ꯌꯥꯟꯃꯥꯔꯗ ꯄꯣꯂꯤꯇꯤꯀꯦꯜ ꯁ꯭ꯇꯦꯕꯤꯂꯤꯇꯤ ꯂꯩꯕ ꯍꯥꯏꯕꯁꯦ ꯏꯟꯗꯤꯌꯥꯒꯤꯗꯃꯛꯇꯗꯤ ꯌꯥꯝꯅ ꯃꯔꯨ ꯑꯣꯏꯕ ꯑꯃꯅꯤ꯫ ꯍꯥꯏꯕꯗꯤ ꯔꯤꯖꯅꯦꯜ ꯁꯦꯀ꯭ꯌꯨꯔꯤꯇꯤ ꯀꯟꯁꯔꯟꯗ ꯍꯥꯏꯕ ꯇꯥꯔꯦ ꯌꯦꯡꯕ ꯃꯇꯝꯗ꯫ ꯑꯗꯨꯅ ꯃ꯭ꯌꯥꯟꯃꯥꯔꯗ ꯁ꯭ꯇꯦꯕꯜ ꯑꯩꯈꯣꯏꯒꯤ ꯑꯣꯏꯗꯕꯅ ꯏꯟꯗꯤꯌꯥꯒꯤ ꯅꯣꯔꯠ ꯏꯁꯇꯔꯟ ꯁ꯭ꯇꯦꯠꯁꯤꯡꯗ ꯑꯌꯦꯠꯄ ꯑꯗꯨꯃꯛ ꯑꯣꯏꯒꯅꯤ꯫ ꯑꯗꯣ ꯃꯗꯨꯅ ꯃꯔꯝ ꯑꯣꯏꯔꯒ ꯕꯣꯔꯗꯔ ꯁꯦꯀ꯭ꯌꯨꯔꯤꯇꯤ ꯑꯃꯗꯤ ꯃꯥꯒꯤ ꯏꯊꯅꯤꯛ ꯏꯟꯁꯔꯖꯦꯟꯁꯤꯗ ꯆꯦꯂꯦꯟꯖ ꯂꯥꯛꯄ ꯍꯥꯏꯕꯁꯦ ꯑꯗꯨꯝ ꯍꯧꯅꯁꯥꯅꯦ꯫ ꯑꯗꯒꯤ ꯃꯔꯨ ꯑꯣꯏꯕ ꯑꯃꯅ ꯏꯟꯗꯤꯌꯥꯅ ꯃꯤꯂꯤꯇꯔꯤ ꯑꯦꯁꯤꯁꯇꯦꯟꯁ ꯄꯤꯔꯤ ꯁꯤꯌꯥꯔ ꯕꯣꯔꯗꯔꯗ ꯂꯩꯕ ꯁꯦꯀ꯭ꯌꯨꯔꯤꯇꯤ ꯊ꯭ꯔꯦꯠꯁꯤꯡ ꯑꯦꯗ꯭ꯔꯦꯁ ꯇꯧꯕꯒꯤ ꯍꯥꯏꯕ ꯇꯥꯔꯦ꯫ ꯑꯗꯩ ꯃꯊꯪꯗ ꯍ꯭ꯌꯨꯃꯦꯅꯤꯇꯦꯔꯤꯌꯥꯟ ꯑꯦꯗ ꯑꯦꯟ ꯃꯥꯏ ꯗꯤꯖꯥꯁꯇꯔ ꯔꯤꯂꯤꯐꯇ ꯌꯦꯡꯕ ꯇꯥꯔꯁꯨ ꯁꯤꯗ ꯑꯃꯨꯛ ꯌꯦꯡꯁꯦ꯫ ꯑꯩꯈꯣꯏꯒꯤ ꯏꯟꯗꯤꯌꯥꯅ ꯑꯩꯈꯣꯏ ꯃ꯭ꯌꯥꯟꯃꯥꯔꯗ ꯅꯦꯆꯔꯦꯜ ꯀꯦꯂꯥꯃꯤꯇꯤꯁ ꯍꯥꯏꯕ ꯇꯥꯔꯦ, ꯁꯥꯏꯀ꯭ꯂꯣꯟ ꯃꯣꯔꯥꯅ ꯂꯩꯈꯤ 2017ꯗ, ꯑꯗꯩ ꯀꯣꯃꯦꯟ 2015 ꯂꯩꯔꯦ, ꯑꯗꯩ ꯁꯥꯟ ꯁ꯭ꯇꯦꯠ ꯑꯥꯔꯊꯀ꯭ꯋꯦꯛ 2010 ꯂꯩꯔꯦ, ꯂꯣꯏꯅꯅ ꯍꯟꯗꯛꯇ ꯊꯣꯛꯈꯤꯕ ꯁꯥꯏꯀ꯭ꯂꯣꯟꯗ ꯑꯣꯄꯔꯦꯁꯟ ꯀꯔꯨꯅꯥ ꯍꯥꯏꯅ 2023, ꯁꯤꯒꯨꯝꯕ ꯀꯌꯥꯗ ꯄ꯭ꯔꯣꯝꯞꯠꯂꯤ ꯔꯦꯁꯄꯣꯟ ꯑꯃꯗꯤ ꯃꯥꯒꯤ ꯔꯦꯟꯗꯔꯤꯡ ꯑꯦꯁꯤꯁꯇꯦꯟꯁ ꯄꯤꯈꯤꯕꯁꯤꯡ ꯂꯣꯏ ꯊꯦꯡꯅꯈ꯭ꯔꯦ꯫ ꯑꯗꯒꯤ ꯀꯣꯚꯤꯗ-19ꯒꯤꯗꯁꯨ ꯃ꯭ꯌꯥꯟꯃꯥꯔꯗ ꯁꯄꯣꯔꯠ ꯇꯧꯕ ꯑꯣꯏꯅ 20 ꯃꯤꯂꯤꯌꯟ ꯗꯣꯁꯦꯁ ꯍꯦꯟꯅ ꯑꯩꯈꯣꯏ ꯚꯦꯛꯁꯤꯟ ꯁꯄ꯭ꯂꯥꯏ ꯇꯧꯈꯤ, ꯒꯤꯐ ꯑꯣꯏꯅꯁꯨ ꯑꯣꯏꯔꯦ, ꯀꯃꯔꯁꯤꯌꯦꯜ ꯁꯄ꯭ꯂꯥꯏ ꯑꯣꯏꯅꯁꯨ ꯁꯨꯝ ꯂꯩꯔꯦ꯫ ꯑꯗꯣ ꯈꯨꯗꯝ ꯑꯣꯏꯅ ꯄꯤꯕꯗꯣ ꯁꯨꯝ ꯄꯤꯕꯅꯦ ꯑꯩꯈꯣꯏ ꯅꯩꯅꯕ ꯌꯥꯕ ꯅꯨꯡꯉꯥꯏꯅꯕꯅ꯫ ꯑꯗꯨꯅ ꯍꯌꯦꯡ ꯃꯈꯥ ꯇꯥꯕꯁꯦ ꯊꯝꯖꯔꯛꯀꯦ꯫ ꯁꯨꯝꯕ ꯃꯌꯥꯝꯁꯦ ꯂꯩꯕꯅꯤꯅ ꯀꯟꯁꯔꯟꯁꯦ ꯀꯗꯥꯏꯗ ꯑꯣꯏꯕꯒꯦ ꯍꯥꯏꯕꯁꯦ ꯏꯝꯄꯣꯔꯇꯦꯟ ꯑꯣꯏꯕꯁꯤꯡ ꯑꯗꯣ ꯊꯝꯖꯕꯅꯦ꯫ ꯌꯥꯝ ꯁꯥꯡꯕꯗꯤ ꯑꯣꯏꯔꯦ, ꯑꯗꯣ ꯍꯌꯦꯡ ꯃꯈꯥ ꯂꯣꯏꯁꯤꯟꯅꯕꯁꯨ ꯍꯣꯠꯅꯖꯒꯦ꯫ ꯁ꯭ꯋꯥꯏ ꯈꯛꯇꯪ ꯊꯝꯖꯒꯦ, ꯑꯣꯖꯥ ꯖꯦꯝꯁ꯫ ꯊꯥꯒꯠꯆꯔꯤ, ꯗꯣꯛꯇꯔ ꯒꯤꯜꯕꯔꯠ꯫ ꯑꯗꯣ ꯀꯥꯟꯅꯕ ꯋꯥꯐꯝꯁꯤꯡ ꯊꯝꯕꯤꯔꯝꯕ ꯑꯁꯤꯒꯤꯗꯃꯛ ꯍꯟꯅ ꯍꯟꯅ ꯊꯥꯒꯠꯆꯔꯤ꯫ Thank you so much. ꯃꯌꯥꯝ꯫ ꯊꯥꯒꯠꯆꯔꯤ ꯇꯦꯡꯕꯥꯡꯕꯤꯔꯛꯄ ꯑꯩꯈꯣꯏꯒꯤ ꯑꯣꯖꯥ ꯈꯨꯔꯥꯏꯖꯝ ꯁꯣꯚꯥꯁꯆꯟꯗ꯭ꯔ ꯁꯒꯣꯜꯕꯟꯗꯒꯤꯅ ꯗꯣꯅꯔꯒꯤ ꯍꯥꯏꯕ ꯇꯥꯔꯦ, ꯗꯣꯅꯔ ꯌꯥꯎꯕꯒꯤ ꯂꯨꯄꯥ 1,200 ꯑꯃ ꯀꯥꯞꯄꯤꯔꯛꯑꯦ꯫ ꯑꯗꯨꯒ ꯂꯨꯄꯥ 1,000 ꯑꯍꯦꯟꯕ ꯍꯥꯏꯕ ꯇꯥꯔꯦ, ꯑꯋꯥ ꯑꯅꯥꯒꯤ ꯄꯤꯕꯤꯔꯛꯑꯦ꯫ ꯃꯁꯤꯒꯤꯗꯃꯛꯇꯁꯨ ꯊꯥꯒꯠꯆꯔꯤ ꯑꯣꯖꯥ, ꯇꯦꯡꯕꯥꯡꯕꯤꯔꯛꯄ꯫ ꯑꯗꯨꯒ ꯊꯧꯔꯝ ꯑꯁꯤꯕꯨ ꯇꯥꯕꯤꯔꯝꯃꯒꯗꯤ, ꯌꯦꯡꯕꯤꯔꯝꯃꯒꯗꯤ, ꯑꯃꯨꯛꯀꯁꯨ ꯍꯟꯅ ꯊꯥꯒꯠꯆꯔꯤ ꯑꯣꯖꯥꯕꯨꯁꯨ꯫ ꯑꯗꯨꯒ ꯇꯦꯡꯕꯥꯡꯕꯤꯕ ꯈꯔ ꯑꯃꯅꯤꯇꯪꯁꯨ ꯂꯥꯎꯊꯣꯛꯆꯒꯦ꯫ ꯑꯣꯖꯥ ꯁꯨꯕꯥꯁꯆꯟꯗ꯭ꯔ ꯁꯒꯣꯜꯕꯟꯗꯒꯤꯅ ꯍꯧꯖꯤꯛ ꯉꯥꯏꯍꯥꯛꯀꯤ ꯃꯃꯥꯡꯗ ꯀꯥꯞꯄꯤꯔꯝꯕꯅꯤ꯫ ꯑꯗꯨꯒ ꯂꯨꯄꯥ 1,000 ꯑꯍꯦꯟꯕ ꯁꯦꯟꯐꯝ ꯍꯥꯏꯕ ꯇꯥꯔꯦ, ꯄꯤꯕꯤꯔꯛꯄ ꯈꯨꯔꯥꯏꯖꯝ ꯁꯨꯕꯥꯁꯆꯟꯗ꯭ꯔ ꯁꯒꯣꯜꯕꯟꯗꯒꯤꯅ ꯄꯤꯕꯤꯔꯛꯄ ꯍꯟꯅ ꯍꯟꯅ ꯊꯥꯒꯠꯆꯔꯤ꯫ ꯑꯋꯥ ꯑꯅꯥꯒꯤꯗ ꯁꯤꯖꯤꯟꯅꯕꯤꯌꯨ, ꯑꯦꯅꯤ ꯃꯐꯝ ꯑꯃꯗ ꯁꯤꯖꯤꯟꯅꯕꯤꯌꯨ ꯍꯥꯏꯗꯨꯅ ꯇꯥꯛꯄꯤꯔꯛꯏ꯫ ꯀꯣꯜ ꯑꯃ ꯉꯁꯤꯒꯤ ꯊꯧꯔꯝꯁꯤꯒꯤ ꯑꯔꯣꯏꯕ ꯀꯣꯜ ꯑꯣꯏꯅ ꯂꯧꯈꯠꯆꯒꯦ꯫ ꯑꯗꯨꯒ ꯍꯦꯝꯕ ꯒꯨꯔꯨꯃꯌꯨꯝ ꯃꯅꯤ ꯕꯦꯒ ꯇꯥꯍꯧꯔꯦ, ꯑꯣꯏꯅꯥꯝ ꯀ꯭ꯌꯥꯝꯒꯩꯗꯒꯤꯅ ꯑꯣꯏꯅꯥꯝ ꯁꯑꯣꯝꯕꯨꯡꯒꯤ ꯃꯔꯛꯇ ꯍꯌꯦꯟ ꯃꯈꯥ ꯂꯩꯀꯥꯏ ꯎꯆꯤꯋꯥ ꯐꯥꯎꯕꯗ ꯇꯥꯍꯧꯔꯦ꯫ SBI ATM card, ꯄꯣꯁ ꯑꯣꯐꯤꯁꯀꯤ ATM card, credit card, blood donation card, service card ꯌꯥꯎꯈ꯭ꯔꯦ꯫ ꯗ꯭ꯔꯥꯏꯚꯤꯡ ꯂꯥꯏꯁꯦꯟꯁ ꯑꯁꯤꯅꯆꯤꯡꯕ ꯌꯥꯎꯈ꯭ꯔꯦ꯫ ꯀ꯭ꯌꯥꯝꯒꯩ ꯃꯃꯥꯡ ꯂꯩꯀꯥꯏꯗꯒꯤ ꯒꯨꯔꯨꯃꯌꯨꯝ ꯍꯦꯝꯕ꯫ ꯀꯔꯤꯒꯨꯝꯕ ꯀꯅꯥꯒꯨꯝꯕꯅ ꯈꯪꯕꯤꯔꯕꯗꯤ ꯗꯥꯏꯃꯟ ꯇꯤꯚꯤꯒꯤ ꯂꯩꯕꯤꯔꯤꯕ ꯅꯝꯕꯔ ꯑꯅꯤꯃꯛꯁꯤꯗ ꯈꯨꯟꯕ ꯌꯥꯎꯕꯤꯔꯒꯗꯤ ꯍꯥꯏꯔꯤꯕ ꯃꯅꯤ ꯕꯦꯒ ꯑꯁꯤ ꯄꯤꯕꯤꯌꯨ ꯍꯥꯏꯕ ꯋꯥꯐꯝꯁꯤꯃꯇꯪꯁꯨ ꯊꯝꯖꯔꯤ꯫ ꯃꯔꯨꯑꯣꯏꯅ ꯃꯗꯨꯗ ꯌꯥꯎꯈꯤꯕ ꯀꯥꯔꯗꯁꯤꯡ ꯑꯗꯨꯅꯤ꯫ ꯃꯔꯨꯑꯣꯏꯕꯗꯤ SBI ATM card ꯑꯃꯨꯛ ꯍꯟꯅ ꯇꯥꯟꯊꯣꯛꯄꯗ ꯋꯥꯈ꯭ꯔꯕ ATM card, credit card, blood donation card, service card, driving licence ꯍꯥꯏꯔꯤꯕꯁꯤꯡ ꯑꯁꯤ ꯌꯥꯎꯈ꯭ꯔꯦ꯫ ꯑꯗꯨꯒ ꯃꯥꯒꯤ ꯃꯣꯕꯥꯏꯜ ꯅꯝꯕꯔꯕꯨꯗꯤ 8787754115ꯅꯤ꯫ ꯀ꯭ꯌꯥꯝꯒꯩ ꯃꯃꯥꯡ ꯂꯩꯀꯥꯏꯗꯒꯤ ꯒꯨꯔꯨꯃꯌꯨꯝ ꯍꯦꯝꯕ꯫ ꯊꯣꯏꯗꯣꯛ ꯍꯦꯟꯗꯣꯛꯅ ꯒꯨꯔꯨꯃꯌꯨꯝ ꯍꯦꯝꯕ ꯀꯣꯜ ꯇꯧꯕ ꯑꯗꯨꯝ ꯌꯥꯎꯕ, ꯑꯩꯈꯣꯏꯒꯤ ꯗꯣꯅꯔꯁꯇꯁꯨ ꯌꯥꯎꯕ ꯏꯅꯥꯎꯅꯤ꯫ ꯑꯗꯨꯒ ꯗꯥꯏꯃꯟꯒꯤ ꯏ ꯋꯥꯠꯂꯦ ꯍꯥꯏꯕ ꯃꯇꯝꯗ ꯏ ꯃꯇꯦꯡ ꯍꯦꯛꯇ ꯄꯥꯡꯕ ꯑꯗꯨꯒꯨꯝꯕ ꯕ꯭ꯂꯗ ꯗꯣꯅꯔ ꯑꯃꯁꯨ ꯑꯣꯏꯕꯅꯤ꯫ ꯏꯅꯥꯎꯁꯤꯒꯤ ꯃꯥꯒꯤ ꯇꯥꯍꯧꯔꯤꯕ ꯀꯥꯔꯗ ꯑꯁꯤ ꯇꯥꯍꯧꯔꯤꯕ ꯃꯐꯝ ꯃꯌꯥꯝ ꯑꯃꯨꯛꯇꯒ ꯅꯤꯡꯁꯤꯡꯖꯒꯦ꯫ ꯁꯣꯝꯒꯤ ꯃꯥꯏꯀꯩꯗ ꯈꯨꯟꯕ ꯌꯥꯎꯕꯤꯔꯒꯗꯤ ꯑꯗꯨꯒꯤ ꯈꯨꯗꯣꯡꯆꯥꯕꯗꯨ ꯄꯤꯕꯤꯌꯨ꯫ ꯀ꯭ꯌꯥꯝꯒꯩꯗꯒꯤꯅ ꯑꯣꯏꯅꯥꯝ ꯁꯑꯣꯝꯕꯨꯡ ꯍꯥꯏꯕ ꯃꯁꯤꯒꯤ ꯃꯔꯛꯇ ꯇꯥꯍꯧꯕꯅꯤ꯫ ꯑꯗꯨꯒ ꯂꯩꯀꯥꯏ ꯎꯆꯤꯋꯥ ꯐꯥꯎꯕ, ꯁꯤꯅꯤ ꯆꯠꯂꯨꯕꯁꯤꯒꯤ ꯃꯐꯝꯁꯦ ꯍꯥꯏꯕ ꯇꯥꯔꯦ꯫ ꯍꯌꯦꯟ ꯃꯈꯥ ꯂꯩꯀꯥꯏ ꯎꯆꯤꯋꯥ ꯐꯥꯎꯕ ꯆꯠꯂꯨꯕꯅꯤ꯫ ꯑꯗꯨꯅ ꯍꯥꯏꯔꯤꯕꯁꯤꯗ ꯈꯨꯟꯕꯤꯔꯒꯗꯤ ꯃꯇꯦꯡ ꯄꯥꯡꯕꯤꯌꯨ ꯍꯥꯏꯕ ꯇꯥꯔꯦ꯫ ꯑꯗꯨꯒ ꯊꯥꯒꯠꯆꯔꯤ ꯄꯨꯝꯅꯃꯛ꯫ ꯉꯁꯤꯒꯤ ꯂꯥꯁ ꯀꯣꯜ ꯑꯣꯏꯅ ꯂꯧꯈꯠꯆꯔꯤ꯫ ꯍꯜꯂꯣ꯫ ꯍꯜꯂꯣ, ꯁꯥꯔ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯁꯥꯔ, ꯑꯟꯖꯨ ꯄꯦꯔꯪ, ꯀ꯭ꯋꯥꯀꯩꯊꯦꯜ꯫ ꯁꯥꯔ, ꯑꯩꯅ ꯍꯧꯖꯤꯛ ꯀꯩꯅꯣꯗ, ꯁꯥꯔꯒꯤ ꯍꯥꯟꯅ ꯃꯃꯥꯡꯗ ꯑꯩꯅ 1000 ꯗꯥꯏꯃꯟ ꯇꯤꯚꯤ ꯑꯣꯏꯅ ꯑꯩꯅ ꯊꯥꯖꯈꯤꯕ ꯅꯝꯕꯔꯗꯨꯗ ꯉꯁꯤꯁꯦ ꯑꯩꯅ ꯇ꯭ꯔꯥꯏ ꯇꯧꯖꯔꯒ 500 ꯑꯅꯤꯈꯛ ꯆꯪꯁꯤꯟꯈ꯭ꯔꯦ, ꯑꯗꯨ ꯀꯥꯞꯆꯈ꯭ꯔꯦ꯫ ꯁꯥꯔ, ꯑꯝꯇ ꯐꯪꯕꯤꯕ꯭ꯔꯥ, ꯑꯝꯇ ꯌꯦꯡꯕꯤꯌꯨ ꯍꯥꯏꯅ ꯑꯩ ꯂꯥꯏꯚꯁꯦ ꯉꯁꯥꯏꯗꯒꯤ ꯑꯣꯠꯆꯕꯅꯦꯕꯀꯣ꯫ ꯑꯗꯨꯝ ꯕꯤꯖꯤ ꯑꯃꯨꯛ ꯂꯩ, ꯑꯃꯨꯛ ꯁꯨꯝ ꯇꯧꯋꯦ꯫ ꯑꯗꯩ ꯑꯩꯗꯤ ꯇꯤꯚꯤꯗ ꯌꯦꯡꯕꯁꯨ ꯅꯠꯇꯕ, ꯌꯨꯇꯨꯕꯇ ꯁꯨꯝ ꯌꯦꯡꯕꯅꯤꯅꯀꯣ, ꯁꯥꯔ꯫ ꯍꯣꯏ, ꯍꯣꯏ꯫ ꯑꯗꯨꯒꯤꯅꯦ, ꯁꯥꯔ, ꯃꯦꯁꯦꯖꯄꯨꯗꯤ ꯑꯩ ꯊꯥꯖꯈꯤꯕꯅꯦꯕ, ꯁꯥꯔ, ꯃꯃꯥꯡꯗ ꯑꯩꯅ ꯊꯥꯖꯕ ꯁꯥꯔꯒꯤ ꯅꯝꯕꯔ ꯑꯣꯏꯕ꯭ꯔꯥ? ꯑꯗꯨꯗꯕꯨꯗꯤ ꯑꯩ ꯁ꯭ꯀ꯭ꯔꯤꯟꯁꯣꯠ ꯑꯗꯨꯝ ꯊꯥꯕꯤꯈ꯭ꯔꯕ ꯅꯠꯇ꯭ꯔꯣ? ꯊꯥꯖꯈ꯭ꯔꯦ, ꯁꯥꯔ꯫ ꯁ꯭ꯀ꯭ꯔꯤꯟꯁꯣꯠ ꯑꯩꯉꯣꯟꯗ ꯋꯦꯇꯤꯡ ꯍꯥꯏꯔꯒꯗꯤ ꯑꯃꯗꯤ ꯂꯩꯕ ꯃꯥꯜꯂꯦ꯫ ꯅꯦꯠ ꯀꯩꯅꯣ ꯇꯧꯕꯒꯤ ꯑꯣꯏꯔꯝꯗꯧ ꯃꯥꯜꯂꯦ꯫ ꯑꯗꯨꯒ ꯀꯔꯤ ꯑꯦꯀꯥꯎꯟꯁꯤ ꯀꯔꯤꯅꯦ ꯍꯥꯏꯕ? ꯅꯤꯡꯊꯧꯖꯝ? ꯑꯩ ꯏꯁꯥ ꯑꯟꯖꯨ ꯄꯦꯕꯝ ꯑꯅ, ꯑꯟꯖꯨ ꯕꯂꯥ ꯄꯦꯕꯝ ꯑꯅ, ꯑꯟꯖꯨ ꯕꯂꯥ ꯄꯦꯕꯝ꯫ ꯑꯟꯖꯨ ꯕꯂꯥ ꯍꯥꯏꯅ ꯑꯦꯀꯥꯎꯟꯗꯗꯤ ꯑꯗꯨꯃꯥꯏꯅ ꯊꯣꯛꯑꯝꯒꯅꯤ ꯑꯩꯒꯤ꯫ ꯑꯣꯀꯦ꯫ SBI ꯑꯦꯀꯥꯎꯟꯗ ꯄꯦꯕꯝ ꯑꯟꯖꯨ ꯕꯂꯥ ꯍꯥꯏꯕ꯫ ꯒꯨꯒꯜ ꯄꯦꯗ ꯑꯣꯏꯕ? ꯑꯩꯅꯗꯤ ꯁꯥꯔ ꯀꯩꯅꯣꯗ ꯄꯦꯇꯤꯑꯦꯝ ꯁꯤꯖꯤꯟꯅꯕꯅꯤꯅ ꯑꯩꯅ ꯄꯦꯇꯤꯑꯦꯝꯗꯩ ꯀꯥꯞꯄꯀꯣ, ꯄꯦꯇꯤꯑꯦꯝ ꯑꯣꯏꯅ ꯁꯤꯖꯤꯟꯅꯩꯌꯦꯕ ꯑꯩꯗꯤ꯫ ꯑꯣ, ꯄꯦꯇꯤꯑꯦꯝ ꯑꯣꯏ ꯁꯤꯖꯤꯟꯅꯩ, ꯄꯦꯇꯤꯑꯦꯝꯗꯒꯤꯀꯣ? ꯑꯣ, ꯁꯥꯔ꯫ ꯉꯥꯏꯍꯥꯛꯇꯪ ꯃꯥ ꯑꯞꯗꯦꯠ ꯑꯣꯏꯔꯛꯇꯕꯒꯤ ꯑꯣꯏꯔꯝꯒꯅꯤ꯫ ꯑꯗꯨꯒ ꯑꯗꯨꯝ ꯌꯥꯝ ꯅꯨꯡꯉꯥꯏꯔꯦ, ꯑꯗꯨꯝ ꯏꯁꯤꯟꯖꯔꯒꯦ꯫ ꯑꯗꯨꯝ ꯀꯩꯅꯣꯒꯤꯁꯦ ꯑꯩꯉꯣꯟꯗ ꯋꯦꯇꯤꯡ ꯍꯥꯏꯔꯒ ꯂꯩꯔꯦ꯫ ꯄꯦꯕꯝ ꯑꯟꯖꯨꯕꯂꯥꯁꯦ ꯍꯥꯟꯅꯁꯨ ꯇꯦꯡꯕꯥꯡꯕꯤꯕꯗꯨꯅꯦꯕꯀꯣ꯫ ꯑꯗꯨꯅ ꯑꯩꯈꯣꯏ ꯈꯪꯖꯔꯦ꯫ ꯑꯗꯣ ꯁꯥꯔꯒ ꯁꯨꯃꯥꯏꯅ ꯐꯪꯕꯁꯦ ꯌꯥꯝ ꯅꯨꯡꯉꯥꯏꯌꯦ꯫ ꯌꯥꯝ ꯅꯨꯡꯉꯥꯏ꯫ ꯑꯟꯖꯨꯒꯤ 500 ꯑꯅꯤ ꯍꯥꯏꯕ ꯇꯥꯔꯦꯀꯣ? ꯁꯥꯔ꯫ ꯀꯔꯤ ꯀꯔꯤꯗ ꯁꯤꯖꯤꯟꯅꯖꯧꯒꯦ? ꯁꯥꯔ, ꯑꯩ ꯃꯊꯛꯀꯤꯗꯤ ꯄ꯭ꯔꯌꯥꯁ ꯇꯧꯕꯤꯔꯤꯕ ꯃꯌꯥꯝꯁꯦ ꯁꯥꯔ ꯑꯗꯨꯝꯗꯤ ꯌꯦꯡꯖꯕꯀꯣ, ꯑꯗꯨꯒ ꯂꯥꯏꯚꯀꯨꯝꯕꯗ ꯑꯩꯅ ꯁꯨꯃꯥꯏꯅ ꯀꯣꯜ ꯇꯧꯔ ꯁꯔꯨꯛ ꯌꯥꯕꯁꯤꯗꯤ ꯑꯩꯉꯣꯟꯗ ꯌꯥꯝꯗꯤ ꯇꯧꯗꯤ ꯇꯧꯖꯅꯤꯡꯉꯒ ꯑꯩꯅ ꯍꯦꯛ ꯇꯧ ꯀꯥꯟꯗꯅ ꯕꯤꯖꯤ ꯑꯣꯏꯕ, ꯗꯥꯎ ꯌꯥꯗꯕꯅꯅꯤ ꯈꯪꯗꯦ, ꯑꯗꯨꯝ ꯐꯪꯗꯕꯒ ꯑꯣꯏꯕꯒꯀꯣ꯫ ꯁꯥꯔꯅ ꯇꯧꯕꯤꯔꯤꯕ ꯃꯌꯥꯝꯁꯦ ꯎꯖꯕꯗ ꯑꯩꯁꯨ ꯑꯩꯒꯤ ꯉꯝꯖꯕ ꯑꯩꯒꯤ ꯁꯥꯏꯠꯇꯒꯤ ꯑꯣꯏꯅ ꯌꯥꯝꯗꯤ ꯌꯥꯝꯗꯦ, ꯑꯗꯩ ꯏꯀꯥꯏꯗꯅ ꯑꯁꯨꯛ ꯀꯨꯏꯕꯁꯦ ꯑꯩ ꯂꯥꯟꯁꯤꯒꯤ ꯏꯔꯥꯡꯁꯤꯒꯤ ꯀꯩꯅꯣ ꯇꯧꯕꯗ ꯑꯩꯈꯣꯏ ꯂꯥꯟꯖꯦꯟꯅꯕꯕꯨꯗꯤ ꯌꯥꯎꯗꯦ, ꯑꯗꯨꯒ ꯇꯧꯔꯤꯕ ꯑꯋꯥ ꯑꯅꯥ ꯇꯥꯔꯤꯕ ꯈꯨꯗꯤꯡꯃꯛꯁꯤꯒꯤ ꯑꯣꯏꯅꯗꯤ ꯁꯥꯔ ꯑꯗꯨꯛꯀꯤ ꯃꯇꯤꯛ ꯅꯨꯡꯉꯥꯏꯖꯗꯦ꯫ ꯑꯗꯨ ꯃꯌꯥꯝꯁꯨ ꯇꯧꯅꯤꯡꯉꯤ, ꯇꯧꯕꯁꯨ ꯉꯝꯖꯗꯕ ꯃꯇꯦꯡꯁꯦꯀꯣ꯫ ꯑꯗꯨꯒꯤꯗꯃꯛꯇ ꯁꯥꯔꯒꯤꯗ ꯑꯣꯏꯅ ꯑꯗꯨꯃꯥꯏꯅ ꯉꯝꯖꯕ ꯈꯤꯇꯪꯗꯤ ꯑꯩꯅ ꯀꯩꯅꯣ ꯇꯧꯖꯕꯗ ꯑꯩꯅ ꯈꯔ ꯎꯄꯥꯏ ꯑꯣꯏꯒꯗꯣꯏꯁꯤ ꯁꯥꯔꯗ ꯇꯧꯕꯅ ꯈꯤꯇꯪ ꯂꯥꯏꯒꯗ꯭ꯔꯥꯅ ꯑꯩ ꯇꯧꯖꯕꯅꯦꯕ ꯁꯥꯔ꯫ Thank you Anju, ꯌꯥꯝ ꯅꯨꯡꯉꯥꯏꯖꯩ ꯇꯦꯡꯕꯥꯡꯕꯤꯔꯛꯄꯀꯣ, ꯑꯗꯨꯒ ꯈꯪꯍꯟꯕꯤꯔꯦ꯫ ꯂꯣꯏꯈꯤ ꯇꯥꯔꯦꯅ ꯑꯩ ꯉꯁꯥꯏꯗꯩ ꯐꯪ ꯐꯪ ꯆꯣꯡꯉꯦꯕꯀꯣ ꯁꯥꯔ꯫ ꯍꯣꯏ, ꯂꯣꯏꯁꯨ ꯂꯣꯏꯔꯦ, ꯑꯟꯖꯨꯅ ꯑꯔꯣꯏꯕꯁꯨ ꯑꯣꯏꯔꯦ ꯍꯥꯏꯕ ꯇꯥꯔꯦ꯫ ꯌꯥꯝ ꯅꯨꯡꯉꯥꯏꯖꯔꯦ ꯑꯟꯖꯨꯀꯣ꯫ Thank you so much Anju ꯇꯦꯡꯕꯥꯡꯕꯤꯕꯒꯤꯗꯃꯛ, ꯃꯃꯥꯡꯗꯁꯨ ꯑꯗꯨꯃꯛ ꯇꯦꯡꯕꯥꯡꯕꯤꯔꯦ꯫ ꯃꯌꯥꯝ ꯄꯨꯝꯅꯃꯛ ꯍꯥꯏꯇꯥꯔꯦ, ꯑꯩꯈꯣꯏ ꯃꯌꯥꯝ ꯄꯨꯟꯁꯤꯟꯅꯔꯀꯥꯟꯗꯅꯤ ꯑꯩꯈꯣꯏꯅ ꯉꯝꯖꯔꯤꯕꯁꯤꯡ ꯑꯁꯦ꯫ ꯃꯁꯤꯒꯤꯗꯃꯛꯇꯕꯨꯅꯤ ꯑꯩꯈꯣꯏꯅ ꯍꯣꯠꯅꯖꯔꯤꯕ ꯃꯌꯥꯝ ꯍꯥꯏꯕ ꯇꯥꯔꯦꯀꯣ꯫ ꯑꯗꯨꯅ ꯑꯣꯟꯊꯣꯛꯅ ꯅꯨꯡꯉꯥꯏꯖꯈ꯭ꯔꯦ꯫ ꯇꯦꯛꯇ ꯀꯥꯏꯗꯕ, ꯅꯥꯗ ꯌꯦꯛꯇꯕ ꯑꯣꯏꯕꯤꯌꯨ꯫ ꯑꯋꯥꯕꯗꯁꯤꯡ ꯑꯩꯈꯣꯏꯅ ꯃꯇꯦꯡ ꯄꯥꯡꯂꯤꯕꯁꯤꯡ ꯑꯁꯦ ꯑꯩꯈꯣꯏ ꯏꯁꯥ ꯏꯁꯥꯗꯁꯨ ꯇꯥꯗꯕ ꯑꯣꯏꯁꯅꯨ, ꯑꯗꯨꯒ ꯇꯥꯔꯛꯄ ꯃꯇꯝꯗꯁꯨ ꯍꯥꯏꯕ ꯇꯥꯔꯦ, ꯃꯗꯨ ꯄꯪꯋꯥ ꯋꯥꯗꯕ ꯑꯗꯨꯝ ꯍꯥꯏꯕ ꯇꯥꯔꯦ꯫ ꯃꯤꯑꯣꯏꯕꯁꯦ ꯑꯋꯥꯕꯅ ꯂꯣꯏꯅ ꯌꯣꯝꯃꯒ ꯂꯩꯕ ꯉꯥꯛꯇꯅꯤ꯫ ꯑꯗꯨꯕꯨ ꯄꯨꯝꯅꯃꯛꯁꯦ ꯉꯁꯤ ꯑꯩꯈꯣꯏꯅ ꯃꯤꯒꯤ ꯑꯋꯥꯕ ꯎꯔꯀꯥꯟꯗ ꯑꯩꯈꯣꯏꯅ ꯃꯇꯦꯡ ꯈꯖꯤꯛꯇ ꯑꯣꯏꯔꯁꯨ ꯄꯥꯡꯕ ꯉꯝꯃꯤꯁꯦ ꯃꯇꯝ ꯆꯨꯞꯄꯗ ꯄꯥꯡꯕ ꯉꯝꯖꯒꯦ ꯍꯥꯏꯗꯅꯀꯣ ꯑꯩꯈꯣꯏ ꯂꯦꯞꯃꯤꯟꯅꯔ ꯂꯣꯏꯔꯦ꯫ Thank you so much Anju. Thank you. ꯁꯥꯔ꯫ ꯌꯥꯝ ꯅꯨꯡꯉꯥꯏꯖꯔꯦ꯫ ꯑꯗꯨꯒ ꯇꯦꯡꯕꯥꯡꯕꯤꯔꯛꯄ ꯑꯣꯀꯦꯟꯗ꯭ꯔꯣ ꯈꯨꯔꯈꯨꯜꯗꯒꯤ ꯑꯋꯥ ꯑꯅꯥꯒꯤꯗꯃꯛꯇ ꯂꯨꯄꯥ 2000 ꯄꯥꯡꯕꯤꯔꯛꯄ, ꯑꯗꯨꯒ ꯂꯥꯏꯔꯦꯟꯖꯝ ꯕꯤꯖꯦꯟ ꯂꯨꯄꯥ 1000 ꯑꯋꯥ ꯑꯅꯥꯒꯤ ꯄꯥꯡꯕꯤꯔꯛꯄ, ꯅꯤꯉꯣꯝꯕꯝ ꯁꯨꯕꯗꯅꯤ ꯂꯨꯄꯥ 1000, ꯕꯤꯗ꯭ꯌꯥꯂꯛꯁꯃꯤꯒꯤ ꯑꯃ 500 ꯑꯃ 500 ꯑꯃꯅ ꯑꯋꯥ ꯑꯅꯥꯗ ꯄꯥꯡꯕꯤꯈꯣꯅ, ꯅꯤꯔꯣꯗꯥ ꯒꯨꯋꯥꯍꯥꯇꯤꯗꯒꯤꯅ ꯂꯨꯄꯥ 1000, ꯔꯤꯂꯤꯐ ꯀꯦꯝꯞꯇ ꯆꯠꯄ ꯃꯇꯝꯗ ꯑꯉꯥꯡꯁꯤꯡꯒꯤ ꯑꯆꯥꯄꯣꯠ ꯂꯩꯕꯗ ꯁꯤꯖꯤꯟꯅꯕꯤꯌꯨ ꯍꯥꯏꯅ ꯂꯨꯄꯥ 1000 ꯄꯤꯕꯤꯔꯛꯄ, ꯂꯩꯃ ꯑꯣꯏꯅꯥꯝꯅ ꯉꯔꯥꯡ ꯂꯨꯄꯥ 500 ꯀꯥꯞꯄꯤꯔꯛꯄ, ꯈꯨꯔꯥꯏꯖꯝ ꯁꯨꯔꯆꯟꯗ꯭ꯔꯅ ꯗꯣꯅꯔꯁꯀꯤ ꯌꯥꯎꯕꯒꯤ ꯂꯨꯄꯥ 1200 ꯆꯍꯤ ꯑꯃꯒꯤ ꯄꯦꯗ ꯇꯧꯊꯣꯛꯄꯤꯕ, ꯂꯣꯏꯅꯅ ꯂꯨꯄꯥ 1000ꯅ ꯑꯋꯥ ꯑꯅꯥꯒꯤ ꯇꯣꯉꯥꯟꯕ ꯑꯍꯦꯟꯕ ꯁꯦꯟꯐꯝ ꯑꯃ ꯍꯥꯞꯄꯤꯕ, ꯑꯟꯖꯨ ꯄꯦꯕꯝꯒꯤ ꯂꯨꯄꯥ 500, 200 ꯍꯥꯏꯕ ꯇꯥꯔꯦ, ꯑꯋꯥ ꯑꯅꯥꯒꯤ ꯄꯤꯕꯤꯔꯛꯄ, thank you so much꯫ ꯑꯗꯨꯒ ꯁꯔ ꯁꯒꯣꯜꯕꯟꯗꯒꯤ ꯈꯨꯔꯥꯏꯖꯝ ꯁꯣꯕꯥꯆꯟꯗ꯭ꯔ, ꯌꯥꯎꯕꯤꯒꯗꯕ ꯗꯣꯅꯔꯒꯤ ꯒ꯭ꯔꯨꯞꯇꯨꯗ ꯃꯦꯁꯦꯖ ꯈꯔ ꯌꯥꯝ ꯂꯥꯛꯄ, ꯈꯔ ꯌꯥꯝ ꯂꯥꯛꯇꯕ, ꯍꯥꯏꯕ ꯑꯅꯤꯗꯨꯒꯤ ꯃꯅꯨꯡꯗꯨꯗ ꯀꯔꯝꯕꯗ ꯍꯥꯞꯆꯧꯒꯦ ꯍꯥꯏꯕꯗꯨ ꯃꯦꯁꯦꯖ ꯑꯝꯇꯪꯒ ꯊꯥꯕꯤꯔꯗꯤ ꯌꯥꯝꯅ ꯅꯨꯡꯉꯥꯏꯖꯒꯅꯤ ꯉꯁꯤꯒꯤ ꯊꯧꯔꯝ ꯑꯁꯤꯗ ꯍꯥꯏꯕ ꯇꯥꯔꯦ꯫ ꯍꯟꯅ ꯍꯟꯅ ꯊꯥꯒꯠꯆꯔꯤ꯫ ꯉꯁꯤꯁꯤ ꯌꯥꯝꯅ ꯅꯨꯡꯉꯥꯏꯔꯕ ꯅꯨꯃꯤꯠ ꯑꯃ ꯍꯥꯏꯖꯕ ꯇꯥꯔꯦ꯫ ꯑꯩꯈꯣꯏꯒꯤ ꯑꯋꯥ ꯑꯅꯥ ꯄꯨꯕꯤꯔꯤꯕ ꯗꯥꯏꯃꯟꯒꯤ ꯁ꯭ꯇꯥꯐ ꯑꯃ ꯑꯣꯏꯔꯤꯕ ꯃꯌꯥꯝꯅ ꯊꯔꯣ ꯁꯥꯕꯤ ꯍꯥꯏꯔꯁꯨ ꯗꯥꯏꯃꯟꯒꯤ ꯊꯔꯣꯅ ꯈꯪꯅꯔ ꯂꯩꯔꯕ ꯑꯩꯒꯤ ꯏꯅꯥꯎ ꯅꯨꯡꯁꯤꯔꯕ ꯑꯣꯂꯦꯟꯒꯤ ꯃꯆꯥꯅꯨꯄꯤ ꯂꯟꯆꯦꯟꯕꯤ ꯁꯥꯄꯝꯒꯤ ꯃꯍꯥꯛꯀꯤ ꯕꯔꯊꯗꯦꯅꯤ꯫ ꯂꯣꯏꯅꯅ ꯑꯁꯤꯒꯤꯗꯃꯛꯇ many many happy returns of the day, ꯅꯨꯡꯉꯥꯏꯔꯕ ꯏꯆꯥꯒꯤ ꯁꯤꯒꯨꯝꯕ ꯕꯔꯊꯗꯦ ꯊꯧꯔꯝꯁꯤ ꯗꯥꯏꯃꯟ ꯇꯤꯚꯤꯗ ꯂꯥꯎꯊꯣꯛꯆꯕ ꯐꯪꯖꯕ ꯃꯁꯤ ꯃꯉꯥꯏꯔꯦ꯫ ꯑꯗꯨꯒ ꯅꯥꯗ ꯌꯦꯛꯇꯕ ꯄꯨꯟꯁꯤ ꯅꯨꯡꯁꯥꯡꯕ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯑꯣꯏꯔꯁꯅꯨ ꯍꯥꯏꯕ ꯌꯥꯏꯐꯕ ꯑꯐꯕꯗꯨ ꯄꯤꯖꯔꯤ꯫ ꯃꯌꯥꯝ ꯄꯨꯝꯅꯃꯛꯅꯁꯨ ꯌꯥꯏꯐꯕ ꯑꯐꯕ ꯄꯤꯕꯤꯔꯛꯄꯒꯤꯗꯃꯛ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯔꯤ꯫ ꯂꯣꯏꯅꯅ ꯉꯁꯤꯒꯤ ꯊꯧꯔꯝ ꯑꯁꯤ ꯃꯄꯨꯡ ꯐꯥꯍꯟꯕꯤꯔꯤꯕ ꯄꯨꯝꯅꯃꯛꯄꯨ ꯏꯀꯥꯏ ꯈꯨꯝꯅꯖꯔꯤ꯫ ꯉꯥꯏꯍꯥꯛꯀꯤ ꯃꯇꯨꯡꯗ ꯄꯨꯡ 3 ꯇꯥꯔꯛꯄ ꯃꯇꯝꯗ ꯑꯃꯨꯛ ꯍꯟꯅ ꯑꯦꯟꯇꯔꯇꯦꯟꯃꯦꯟ ꯄ꯭ꯔꯣꯒ꯭ꯔꯥꯝꯗ ꯁꯔꯨꯛ ꯁꯣꯏꯗꯅ ꯌꯥꯕ ꯀꯥꯎꯕꯤꯒꯅꯨ꯫ ꯉꯥꯏꯍꯥꯛꯇꯪꯁꯨ ꯑꯋꯥꯕ ꯀꯥꯎꯊꯣꯛꯃꯤꯟꯅꯁꯤ, ꯂꯣꯏꯅꯅ ꯑꯋꯥ ꯑꯅꯥ ꯀꯌꯥꯗ ꯇꯦꯡꯕꯥꯡꯃꯤꯟꯅꯁꯤ, ꯑꯩꯈꯣꯏ ꯑꯩꯈꯣꯏꯗꯁꯨ ꯑꯋꯥꯕ ꯇꯥꯗꯅꯕꯒꯤꯗꯃꯛ꯫ ꯑꯗꯨꯒ ꯉꯁꯤꯒꯤꯗꯃꯛꯇꯗꯤ ꯃꯇꯥꯡ ꯑꯁꯤꯗ ꯑꯃꯨꯛ ꯍꯟꯅ ꯖꯦꯝꯁ ꯍꯩꯒ꯭ꯔꯨꯖꯝꯅ ꯈꯨꯔꯨꯝꯖꯔꯤ꯫ And take care. ꯌꯨꯝ ꯑꯃ ꯁꯥꯕꯗ ꯃꯈꯣꯡ ꯂꯤꯡꯍꯟꯕ, ꯀꯜꯍꯟꯕ ꯃꯊꯧ ꯇꯥꯕꯒꯨꯝꯅ, ꯑꯉꯥꯡ ꯑꯃ ꯁꯦꯝꯕꯗꯁꯨ ꯄꯤꯛꯂꯤꯉꯩꯗꯒꯤ ꯀꯨꯞꯅ ꯁꯦꯟꯅꯗꯨꯅ ꯂꯝꯖꯤꯡ ꯂꯝꯇꯥꯛꯄꯤꯕ ꯃꯊꯧ ꯇꯥꯏ꯫ ꯑꯗꯨꯅ ꯆꯍꯤ ꯀꯌꯥꯗꯒꯤ ꯑꯉꯥꯡ ꯀꯌꯥ ꯑꯃ ꯂꯣꯏꯅꯗꯨꯅ ꯁꯦꯝꯕꯤꯕ ꯁꯥꯕꯤꯕꯒꯤ ꯑꯦꯛꯁꯄꯤꯔꯤꯌꯦꯟꯁ ꯂꯩꯔꯕ ꯑꯣꯖꯥ ꯀꯌꯥ ꯑꯃꯅ ꯑꯗꯣꯝꯒꯤ ꯑꯉꯥꯡꯁꯤꯡ ꯑꯗꯨꯕꯨ ꯂꯝꯖꯤꯡ ꯂꯝꯇꯥꯛꯄꯤꯅꯕ ꯉꯥꯏꯗꯨꯅ ꯂꯩꯖꯔꯤ ꯅ꯭ꯌꯨ ꯕꯦꯕꯤ ꯏꯪꯂꯤꯁ ꯁ꯭ꯀꯨꯜ, ꯀꯛꯆꯤꯡꯗ꯫ ꯑꯩꯉꯣꯟꯗ ꯑꯉꯥꯡꯁꯦ ꯍꯥꯏꯈꯤꯅꯦꯕ, ꯃꯉꯣꯟꯗ ꯁꯨꯡꯌꯦꯡ ꯌꯦꯡꯉꯨꯅꯨ꯫ ꯅ꯭ꯌꯨ ꯕꯦꯕꯤ ꯏꯪꯂꯤꯁ ꯁ꯭ꯀꯨꯜ ꯀꯛꯆꯤꯡꯒꯤ ꯏꯪ 2023-24ꯒꯤ ꯑꯦꯗꯃꯤꯁꯟꯒꯤꯗꯃꯛ ꯂꯥꯛꯂꯤꯕ ꯅꯣꯕꯦꯝꯕꯔꯒꯤ ꯇꯥꯡ 30ꯗꯒꯤ ꯍꯥꯡꯗꯣꯛꯆꯔꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ, 8794112869꯫ New baby English school, Kakching. ꯃꯤꯌꯥꯝꯒꯤꯗꯃꯛꯇ ꯈꯨꯗꯣꯡ ꯆꯥꯅꯅꯕꯒꯤꯗꯃꯛꯇ ꯂꯩꯖꯔꯦ ꯁꯤꯡꯖꯃꯩ ꯚꯥꯒ꯭ꯌꯕꯇꯤ ꯂꯩꯀꯥꯏꯗ ꯀꯦꯀꯔ꯫ ꯇꯣꯉꯥꯟ ꯇꯣꯉꯥꯟꯕ ꯑꯣꯀꯦꯖꯟꯁꯤꯡ, ꯑꯗꯣꯝ ꯑꯗꯣꯝꯒꯤ ꯏꯆꯥꯁꯤꯡꯒꯤ ꯕꯔꯊꯗꯦ, ꯍꯩꯖꯤꯡꯄꯣꯠ, ꯂꯨꯍꯣꯡꯕ, ꯅꯨꯡꯉꯥꯏ ꯌꯥꯏꯐꯕ ꯊꯕꯛ ꯊꯧꯔꯝꯁꯤꯡꯗ ꯁꯤꯖꯤꯟꯅꯅꯕꯒꯤꯗꯃꯛꯇ ꯃꯈꯜ ꯃꯊꯦꯜ ꯀꯌꯥꯒꯤ ꯀꯦꯛ ꯃꯈꯜꯁꯤꯡ ꯉꯁꯤ ꯉꯁꯤꯃꯛ ꯑꯣꯔꯗꯔ ꯇꯧꯕꯤꯌꯨ꯫ ꯃꯈꯥꯗ ꯄꯤꯖꯔꯤꯕ ꯅꯝꯕꯔ 7085964679 ꯑꯃꯗꯤ 8837231574꯫ ꯍꯧꯖꯤꯛ ꯍꯧꯖꯤꯛ ꯑꯣꯏꯔꯤꯕ ꯁꯤꯖꯟ ꯑꯁꯤꯗ ꯑꯗꯣꯝꯅ ꯀꯦꯖꯤ 4ꯒꯤ ꯀꯦꯛ ꯑꯃ ꯂꯧꯕꯤꯕ ꯇꯥꯔꯒꯗꯤ ꯀꯦꯖꯤ 1 ꯐ꯭ꯔꯤꯗ ꯍꯥꯞꯆꯔꯒ ꯀꯦꯖꯤ 5ꯒꯤ ꯑꯣꯏꯅ ꯄꯤꯖꯒꯅꯤ꯫ ꯃꯈꯜ ꯃꯈꯥ ꯀꯌꯥꯒꯤ ꯐ꯭ꯂꯦꯕꯔꯗ, ꯃꯈꯜ ꯀꯌꯥꯒꯤ ꯁ꯭ꯇꯥꯏꯜꯁꯤꯡꯗ ꯑꯗꯣꯝ ꯑꯗꯣꯝꯅ ꯄꯨꯛꯅꯤꯡ ꯆꯤꯡꯁꯤꯟꯐꯝ ꯑꯣꯏꯔꯕ ꯀꯦꯛ ꯃꯈꯜ ꯀꯌꯥ ꯐꯪꯕꯤꯒꯅꯤ꯫ ꯑꯃꯨꯛꯇꯪꯗꯤ ꯂꯦꯡꯁꯤꯟꯕꯤꯔꯛꯇꯨꯅ ꯁꯤꯡꯖꯃꯩ ꯚꯥꯒ꯭ꯌꯕꯇꯤ ꯂꯩꯀꯥꯏꯗ ꯂꯩꯔꯤꯕ ꯀꯦꯀꯔꯗ ꯂꯦꯡꯁꯤꯟꯕꯤꯔꯣ꯫ ꯌꯥꯝꯅ ꯑꯦꯐꯣꯔꯗꯦꯕꯜ ꯑꯣꯏꯕ ꯄ꯭ꯔꯥꯏꯁꯇꯁꯨ ꯑꯗꯣꯝ ꯑꯗꯣꯝꯒꯤ ꯈꯨꯗꯣꯡ ꯆꯥꯅꯅꯕ ꯊꯝꯖꯔꯤ꯫ ꯉꯁꯤ ꯉꯁꯤꯃꯛ ꯑꯣꯔꯗꯔ ꯇꯧꯕꯤꯌꯨ, ꯈꯨꯗꯣꯡꯆꯥꯕꯁꯤ ꯃꯥꯡꯍꯟꯕꯤꯒꯅꯨ꯫